ꯅꯥꯎꯕ, ꯑꯣꯟꯁꯤꯟꯅꯔꯨꯔꯅꯨ꯫ ꯂꯥꯛꯑꯣ, ꯆꯠꯁꯤ ꯂꯥꯛꯑꯣꯕ꯫ ꯑꯩ ꯇꯜꯂꯦꯕ꯫ ꯄꯥꯕꯨꯡꯅ ꯍꯥꯏꯕꯗꯅꯦ, ꯑꯁꯤꯒꯤ ꯅꯨꯄꯥꯁꯦ ꯑꯉꯥꯡ ꯁꯅꯥ ꯊꯠꯂꯨꯕꯒꯤ ꯋꯥꯊꯣꯛꯀ ꯌꯥꯝ ꯊꯣꯛꯑꯦ ꯍꯥꯏꯌꯦ꯫ ꯂꯥꯛꯑꯣ, ꯆꯠꯁꯤ ꯂꯥꯛꯑꯣ꯫ ꯑꯣꯟꯁꯤꯟꯅꯔꯨꯅꯣꯕ, ꯑꯩ ꯀꯤꯖꯩꯌꯦꯕ꯫ ꯂꯥꯛꯑꯣꯕ꯫ ꯏꯆꯦ, ꯑꯩ ꯌꯥꯝ ꯄꯦꯟꯗꯦꯗ꯫ ꯑꯩ ꯀꯤꯟ ꯑꯝꯇꯪ ꯊꯤꯜꯂꯝꯒꯦ꯫ ꯑꯁ, ꯅꯥꯎꯕ, ꯅꯪ ꯁꯤꯗꯤ ꯇꯜꯂꯤꯍꯦ꯫ ꯂꯥꯛꯑꯣ, ꯆꯠꯁꯤ ꯂꯥꯛꯑꯣ ꯍꯥꯏꯕ꯫ ꯅꯪ ꯑꯗꯨ ꯍꯦꯛ ꯇꯧꯔꯨꯕꯗꯅꯦ, ꯋꯥ ꯃꯌꯥꯝ ꯌꯥꯝꯅꯔꯛꯇꯣꯏꯅꯦ꯫ ꯂꯥꯛꯑꯣ, ꯆꯠꯁꯤ ꯂꯥꯛꯑꯣ꯫ ꯍꯣꯏ ꯆꯦꯆꯦ꯫ ꯑꯍꯟ, ꯃꯊꯪꯗꯤꯅꯦꯀꯣ, ꯋꯥ ꯉꯥꯡꯕꯗ ꯏꯆꯥ ꯏꯅꯥꯎꯅꯤ ꯈꯜꯂꯒ ꯈꯔ ꯈꯔ ꯐꯖ ꯐꯖꯅ ꯉꯥꯡꯕ ꯇꯝꯃꯣ, ꯈꯪꯉꯕ? ꯆꯦ, ꯆꯠꯁꯤ ꯂꯥꯛꯑꯣ꯫ ꯆꯠꯂꯨꯅꯦꯍꯦ, ꯁꯛꯇꯥꯃꯛꯅ꯫ ꯑꯩꯉꯣꯟꯗꯀꯥꯁꯨ ꯑꯃꯨꯛ ꯄꯥꯎꯇꯥꯛꯀꯁꯨ ꯄꯤꯔꯤ꯫ ꯊꯥꯖꯟꯗꯅꯕ ꯊꯥꯕꯝꯕꯨ ꯍꯦꯛ ꯂꯩꯔꯣꯏ꯫ ꯑꯣ, ꯄꯥꯝꯃꯨꯈ꯭ꯔꯦꯗ꯫ ꯅꯣꯏꯅꯗꯤ ꯈꯪꯗ꯭ꯔꯤꯕ꯫ ꯑꯣ, ꯅꯨꯡꯉꯥꯏꯇꯦꯗ꯫ ꯃꯆꯦ ꯑꯁꯦ ꯇꯠꯇꯣꯔꯕꯅꯤꯅꯦ ꯁꯦ ꯑꯩ ꯈꯨꯠꯇꯁꯦ꯫ ꯃꯆꯦ ꯑꯁꯦ ꯆꯍꯤ 3ꯃꯨꯛꯀ ꯂꯩꯔꯗꯤ ꯂꯩꯁꯥꯕꯤ ꯗꯕꯜꯒꯗꯣ ꯐꯥꯔꯅꯤꯅꯦ ꯁꯦ꯫ ꯄꯥꯝꯃꯨꯈ꯭ꯔꯦꯗ꯫ ꯑꯁꯤ ꯍꯥꯠꯇꯣꯛꯄꯤꯗꯣꯏꯁꯦ ꯑꯩꯅ꯫ ꯑꯣ, ꯑꯩ 50,000 ꯃꯥꯡꯕ ꯌꯥꯗꯦ꯫ 50,000ꯁꯦ ꯑꯩꯒꯤ ꯑꯣꯏꯗꯅ ꯊꯣꯛꯄꯗꯤ ꯌꯥꯔꯣꯏ꯫ ꯑꯁ, ꯏꯁꯥꯁꯦ ꯀꯩꯗꯧꯔꯕꯅꯣ ꯈꯪꯗꯦꯅꯦ꯫ ꯏꯪꯊꯝ ꯆꯟꯕꯅ ꯂꯣꯏꯔꯦ ꯏꯁꯥꯁꯦ꯫ ꯑꯁ, ꯀꯩꯅꯣ ꯏꯪꯉꯦ ꯌꯥꯝꯅ꯫ ꯀꯣꯛꯁꯤꯁꯨ ꯆꯤꯛꯄꯗ ꯌꯥꯗ꯭ꯔꯦ꯫ ꯑꯁ, ꯏꯁꯥꯁꯦ ꯌꯥꯝꯅ ꯆꯣꯛꯊꯔꯦ꯫ ꯀꯣꯛꯁꯤꯁꯨ ꯉꯥꯎꯔꯤ ꯉꯥꯎꯔꯤ ꯇꯧꯋꯦ꯫ ꯍꯩꯃꯥ, ꯑꯉꯥꯡꯈꯩ ꯁ꯭ꯀꯨꯜ ꯍꯜꯂꯦꯗꯅ ꯐꯅ ꯑꯗꯨꯝ ꯇꯥꯟ ꯆꯥꯅꯩꯅꯦ꯫ ꯑꯩꯅ ꯇꯟ ꯍꯧꯕ ꯂꯣꯏꯕꯒ ꯂꯥꯛꯄꯒ ꯆꯞ ꯆꯥꯅꯔꯦ꯫ ꯅꯥꯎꯕꯗꯣ ꯉꯁꯥꯏ ꯒꯨꯂꯤ ꯆꯥꯔꯒ ꯁ꯭ꯀꯨꯜ ꯀꯥꯈꯤꯕꯅꯤꯅꯦ꯫ ꯃꯁꯥꯗꯨꯕꯨ ꯀꯃꯥꯏꯅ ꯇꯧꯔꯖꯥꯠꯅꯣ? ꯑꯩ ꯑꯝꯇ ꯍꯪꯕꯤꯔꯨꯈꯤꯒꯦ꯫ ꯅꯥꯎꯕ, ꯅꯪ ꯅꯁꯥꯗꯨꯕꯨ ꯀꯃꯥꯏꯅ ꯇꯧꯔꯒꯦ? ꯉꯁꯥꯏ ꯒꯨꯂꯤ ꯆꯥꯔꯒ ꯁ꯭ꯀꯨꯜ ꯆꯠꯈꯤꯕꯗꯨꯕꯨ ꯏꯐ ꯐꯒꯠꯄ ꯃꯥꯟꯗꯕ꯭ꯔꯥ? ꯑꯗꯣ ꯐꯠꯇ ꯐꯠꯇ꯭ꯔꯒꯅꯅꯦ, ꯒꯨꯂꯤ ꯆꯥꯅꯕ ꯇꯧꯍꯧꯁꯤꯀꯣ꯫ ꯌꯥꯝ ꯍꯦꯟꯖꯤꯟꯗ꯭ꯔꯤꯉꯩꯗ ꯆꯥꯍꯧꯁꯤ꯫ ꯑꯣ, ꯏꯃꯥꯇꯣꯟ, ꯏꯁꯥꯁꯦ ꯏꯅꯨꯡ ꯅꯨꯡꯉꯥꯏꯇꯦ꯫ ꯉꯁꯥꯏ ꯒꯨꯂꯤ ꯆꯥꯁꯤꯟꯕꯒꯗꯤ ꯈꯔ ꯐꯕ꯭ꯔꯥꯅ ꯈꯜꯂꯝꯕꯅꯦ꯫ ꯑꯗꯣ ꯏꯁꯥꯁꯦ ꯂꯥꯏꯍꯧ ꯌꯥꯎꯕ꯭ꯔꯥ ꯈꯪꯗꯦ, ꯏꯪꯊꯝ ꯌꯥꯝ ꯆꯜꯂꯦ, ꯏꯃꯥꯇꯣꯟ꯫ ꯍꯩꯃꯥ, ꯑꯗꯨꯗꯤ ꯒꯨꯂꯤꯅꯦ ꯊꯨꯅ ꯆꯥꯍꯧꯅꯕ ꯇꯧꯁꯦ꯫ ꯏꯃꯥꯅꯅꯦ ꯇꯟ ꯍꯧꯕꯅꯦ, ꯇꯟꯗꯣ ꯂꯣꯏꯍꯧꯔꯕꯅꯦ꯫ ꯆꯦꯆꯦ ꯅꯕꯥꯅꯤꯅꯦ ꯆꯥꯕ ꯍꯧꯔꯝꯃꯣ꯫ ꯏꯃꯥ ꯒꯨꯂꯤ ꯂꯩꯔꯨꯒꯦꯀꯣ ꯐꯥꯔꯃꯥꯁꯤꯗꯒꯤ꯫ ꯀꯨꯏꯔꯣꯏ, ꯐꯠ ꯂꯥꯎꯅ ꯂꯩꯔꯨꯒꯦ꯫ ꯗ꯭ꯔꯦꯁꯇꯨꯁꯨ ꯍꯣꯡꯗꯣꯛꯑꯣꯅꯦ ꯅꯥꯎꯕ ꯅꯪꯕꯣ꯫ ꯑꯗꯨꯒ ꯇꯟꯗꯣ ꯆꯥꯕ ꯍꯧꯔꯝꯃꯣꯀꯣ ꯆꯦꯆꯦꯒ꯫ ꯏꯃꯥ ꯒꯨꯂꯤ ꯐꯠ ꯂꯥꯎꯅ ꯂꯩꯔꯨꯒꯦ꯫ ꯀꯨꯏꯔꯣꯏ꯫ ꯍꯣꯏ ꯏꯃꯥꯇꯣꯟ꯫ ꯍꯣꯏ, ꯍꯣꯡꯗꯣꯛꯑꯒꯦ ꯗ꯭ꯔꯦꯁꯁꯨ꯫ ꯇꯥꯗ, ꯂꯥꯏꯍꯧꯒꯤ ꯒꯨꯂꯤ ꯈꯤꯇ ꯄꯤꯕꯤꯌꯨꯕ꯫ ꯁꯣꯝ ꯏꯁꯥꯒꯤ ꯑꯣꯏꯕꯤꯔꯕ꯭ꯔꯥ? ꯑꯩꯒꯤꯗꯤ ꯅꯠꯆꯗꯦ꯫ ꯑꯩꯒꯤ ꯏꯆꯥꯅꯨꯄꯥꯒꯤꯅꯤ꯫ ꯑꯣ, ꯑꯗꯣ ꯃꯁꯥꯗꯣ ꯀꯩꯀꯩ ꯇꯧꯏ ꯍꯥꯏꯒꯦ? ꯇꯥꯗ, ꯑꯉꯥꯡꯗꯣ ꯍꯧꯖꯤꯛ ꯌꯥꯝ ꯀꯟꯅ ꯏꯪꯊꯝ ꯆꯜꯍꯧꯋꯦ꯫ ꯉꯁꯥꯏꯗꯤ ꯃꯀꯣꯛ ꯈꯔ ꯆꯤꯛꯏ, ꯕꯪ ꯕꯪ ꯁꯥꯒꯠꯂꯦ ꯈꯣꯠꯂꯦꯅ ꯇꯧꯔꯝꯕꯅꯦ꯫ ꯑꯗꯣ ꯄꯦꯔꯥꯁꯤꯇꯥꯃꯣꯜ ꯑꯃꯗꯤ ꯊꯥꯕꯗꯒꯤ ꯁꯥꯒꯠꯄꯗꯤ ꯈꯔ ꯍꯟꯕ ꯃꯥꯜꯂꯦ꯫ ꯑꯗꯣ ꯍꯧꯖꯤꯛꯇꯤ ꯌꯥꯝ ꯀꯟꯅ ꯏꯪꯊꯝ ꯆꯜꯍꯧꯋꯦ꯫ ꯑꯣ, ꯍꯣꯏ, ꯍꯣꯏ, ꯀꯩꯁꯨ ꯇꯧꯔꯣꯏꯗ꯫ ꯁꯦ, ꯁꯦ, ꯑꯩꯅ ꯁꯤꯗ ꯄꯤꯔꯤꯕ ꯒꯨꯂꯤꯈꯩꯁꯦ ꯁꯤ ꯄꯤꯖꯕꯤꯌꯣ, ꯑꯗꯨꯝ ꯐꯅꯤꯗ꯫ ꯁꯤꯒꯤ ꯑꯦꯟꯇꯤꯕꯥꯌꯣꯇꯤꯛꯁꯤꯅꯅꯦ, ꯅꯣꯡꯃꯗ ꯑꯃꯨꯛꯇꯪ ꯄꯤꯖꯕꯤꯌꯣ, ꯑꯗꯨꯒ ꯁꯤꯒꯤꯁꯤꯅ ꯅꯣꯡꯃꯗ ꯑꯅꯤꯔꯛ ꯑꯅꯤꯔꯛ ꯄꯤꯖꯒꯗꯕ꯫ ꯆꯥꯛ ꯆꯥ ꯇꯣꯛꯑ ꯃꯇꯨꯡꯗ ꯄꯤꯖꯕꯤꯌꯨꯀꯣ꯫ ꯂꯨꯄꯥ 270 ꯇꯥꯔꯦ꯫ ꯁꯦ, ꯁꯦ, ꯁꯤ ꯂꯩꯔꯦ꯫ ꯑꯣ, ꯍꯣꯏ ꯇꯥꯗ, ꯌꯥꯝ ꯅꯨꯡꯉꯥꯏꯖꯔꯦ ꯑꯗꯨꯗꯤ꯫ ꯄꯩꯁꯥꯁꯦ ꯁꯤꯗ ꯂꯩꯖꯔꯦ꯫ ꯍꯩꯃꯥ, ꯑꯥꯗꯒꯤꯁꯤꯕꯨ ꯏꯕꯦꯝꯃ ꯊꯕꯥ ꯅꯠꯇ꯭ꯔꯥꯅꯦ? ꯑꯁ, ꯃꯥꯗꯤ ꯊꯣꯛꯏꯕ ꯊꯧꯗꯣꯛꯁꯤꯡꯁꯦ ꯑꯝꯇ ꯇꯥꯔꯝꯈꯤꯔꯣꯏꯅꯦ ꯇꯧꯔꯤꯁꯦ꯫ ꯊꯦꯡꯅꯔꯤꯉꯩꯁꯤꯗ ꯋꯥꯔꯤ ꯄꯨꯝꯕ ꯍꯥꯏꯍꯧꯗꯕ ꯌꯥꯗꯦ꯫ ꯏꯕꯦꯝꯃ, ꯏꯕꯦꯝꯃ ꯊꯕꯥ ꯅꯠꯇ꯭ꯔꯣ? ꯀꯗꯥꯏ ꯆꯠꯂꯨꯏꯅꯣ ꯅꯪꯕꯣ? ꯑꯁ, ꯎꯗꯕꯒ ꯀꯨꯏꯔꯦꯗ꯫ ꯁꯤꯗ ꯑꯝꯇ ꯂꯥꯛꯑꯣ꯫ ꯍꯩꯃꯥ, ꯏꯅꯦ, ꯏꯅꯦ ꯀꯥꯏ ꯆꯠꯄꯤꯔꯨꯕꯅꯣ? ꯏꯅꯦꯁꯨ ꯎꯗꯕ ꯌꯥꯝ ꯀꯨꯏꯔꯦ꯫ ꯑꯣ, ꯏꯅꯦꯁꯦ ꯐꯤ ꯍꯧꯒꯦꯅ ꯂꯪ ꯂꯧꯕ ꯂꯥꯛꯄꯅꯤꯅꯦ꯫ ꯑꯁ, ꯅꯪꯗꯤ ꯅꯁꯛ ꯅꯆꯨꯒ ꯌꯥꯝꯅ ꯊꯣꯛꯑꯝꯃꯦꯅ꯫ ꯅꯁꯛꯀꯗꯣ ꯌꯥꯝ ꯐꯖ ꯊꯣꯛꯑꯝꯃꯦꯕꯣ꯫ ꯏꯅꯦꯁꯤꯗꯤ, ꯏꯅꯦꯅ ꯍꯦꯛ ꯍꯥꯏꯕꯁꯤꯃ꯫ ꯍꯦ, ꯐꯥꯒꯤ ꯅꯠꯇꯦꯅꯦ ꯏꯅꯦꯅ ꯍꯥꯏꯔꯤꯁꯦ, ꯑꯋꯣꯏꯅꯀꯤꯅꯤꯅꯦ꯫ ꯑꯗꯣ ꯀꯃꯥꯏ ꯀꯃꯥꯏ ꯇꯧꯒꯦ ꯏꯕꯨꯡꯉꯣꯗꯨꯗꯤ? ꯂꯨꯅꯒ ꯇꯧꯕꯤꯕ꯭ꯔꯣ ꯅꯪꯕꯨ? ꯍꯣꯏ, ꯇꯧꯕꯤꯌꯦ ꯏꯅꯦ꯫ ꯑꯩꯁꯨ ꯏꯆꯥꯅꯨꯄꯥꯗꯣ ꯃꯁꯥ ꯉꯝꯍꯧꯗꯦꯅ ꯒꯨꯂꯤ ꯂꯩꯕ ꯂꯥꯛꯑꯝꯕꯅꯦ꯫ ꯏꯅꯦꯒ ꯊꯦꯡꯅꯕꯁꯦ ꯌꯥꯝ ꯐꯔꯦꯅꯦ꯫ ꯑꯩꯁꯨ ꯑꯩꯈꯣꯏ ꯈꯨꯔꯥꯇꯣꯟꯒꯤ ꯄꯥꯎ ꯍꯪꯅꯤꯡ ꯍꯪꯅꯤꯡ ꯂꯩꯔꯝꯃꯤꯅꯦ꯫ ꯑꯩꯈꯣꯏ ꯈꯨꯔꯥꯇꯣꯟꯗꯨꯕꯨ ꯒ꯭ꯌꯥꯟ ꯈꯔꯒ ꯇꯥꯔꯕꯣ ꯏꯅꯦ? ꯑꯩꯈꯣꯏ ꯈꯨꯔꯥꯇꯣꯟꯗꯣ ꯏꯅꯦ, ꯑꯩꯕꯨ ꯌꯥꯝꯅ ꯋꯥꯔꯧꯈ꯭ꯔ ꯃꯥꯅꯦ꯫ ꯃꯥꯅ ꯍꯥꯏꯕꯗ ꯌꯥꯗꯦ ꯍꯥꯏꯗꯨꯅ ꯑꯩꯕꯨ ꯉꯁꯤ ꯐꯥꯎꯕ ꯍꯪꯂꯗ꯭ꯔꯦ꯫ ꯅꯪꯗꯤ ꯄꯥꯎꯁꯦ ꯑꯃꯠꯇ ꯇꯥꯔꯝꯈꯤꯔꯣꯏꯅꯦ꯫ ꯑꯩꯅ ꯅꯪ ꯀꯧꯔꯛꯏꯗꯣ ꯁꯤꯒꯤ ꯃꯔꯝꯁꯦ ꯍꯥꯏꯒꯦꯅ ꯀꯧꯔꯛꯏꯕꯅꯤꯅꯦ꯫ ꯏꯅꯦ, ꯀꯩꯗꯧꯕ ꯌꯥꯎꯔꯒꯦ ꯏꯅꯦ? ꯀꯩꯗꯧꯕ ꯌꯥꯎꯔꯒꯦꯕ ꯏꯅꯦ? ꯁꯦ, ꯍꯥꯏꯌꯣꯕ꯫ ꯊꯕꯥ, ꯅꯪꯅ ꯍꯦꯛ ꯆꯠꯈꯤꯕ ꯅꯤꯅꯤ ꯁꯨꯕ ꯅꯨꯃꯤꯠꯇꯅꯦ, ꯅꯪ ꯈꯨꯔꯥꯇꯣꯟꯁꯦ ꯌꯨ ꯇꯞꯇꯥꯏꯉꯩ ꯉꯥꯎꯔꯒ ꯃꯥꯗꯤ ꯄꯨꯈ꯭ꯔꯤꯗ ꯑꯣꯟꯊꯔꯕꯖꯥꯠꯅꯤ꯫ ꯄꯨꯈ꯭ꯔꯤꯗ ꯑꯣꯟꯊꯕꯗꯨꯁꯨ ꯀꯅꯥꯝꯇꯅ ꯎꯍꯧꯗ꯭ꯔꯕꯖꯥꯠꯅꯤ꯫ ꯑꯗꯨꯒꯗꯤ ꯑꯁ, ꯄꯨꯈ꯭ꯔꯤꯗ ꯇꯥꯁꯟꯕꯗꯣ ꯏꯁꯤꯡ ꯁꯣꯛꯄ ꯀꯨꯝꯃꯨꯕꯖꯥꯠꯅꯤ ꯑꯉꯥꯡꯈꯩꯅ꯫ ꯑꯗꯨꯝ ꯃꯍꯩ ꯃꯍꯩ ꯌꯣꯝꯖꯟꯅꯔꯒ ꯂꯧꯈꯠꯂꯦ ꯅꯪ ꯈꯨꯔꯥꯇꯣꯟꯗꯣ꯫ ꯑꯗꯣ ꯀꯟꯕꯗꯤ ꯉꯝꯍꯧꯗ꯭ꯔꯦ꯫ ꯃꯊꯧ ꯃꯉꯝꯗꯨꯁꯨꯅꯦ ꯃꯌꯥꯝ ꯆꯪꯗꯅ ꯄꯥꯡꯊꯣꯛꯈ꯭ꯔꯦ꯫ ꯅꯪꯉꯣꯟꯗ ꯍꯥꯏꯒꯗꯕꯗꯨꯁꯨ ꯅꯪꯒꯤ ꯂꯪꯅꯥ ꯂꯪꯖꯤꯟ ꯈꯪꯗꯦꯗꯣ꯫ ꯑꯗꯨꯅ ꯍꯥꯏꯕ ꯉꯝꯍꯧꯗ꯭ꯔꯦ ꯏꯕꯦꯝꯃ꯫ ꯊꯕꯥ, ꯏꯅꯦ ꯍꯣꯏꯁꯨꯅꯦ ꯂꯣꯏꯅ ꯈꯪꯉꯤ꯫ ꯅꯪꯅ ꯀꯌꯥꯝ ꯋꯥꯅ ꯅꯪ ꯈꯨꯔꯥꯇꯣꯟꯒꯤ ꯃꯅꯥꯛꯇ ꯂꯩꯈꯤ ꯍꯥꯏꯕ꯫ ꯅꯪ ꯈꯨꯔꯥꯇꯣꯟꯁꯤꯁꯨ ꯌꯨ ꯉꯥꯎꯔꯒ ꯐꯠꯇꯦꯗꯣ꯫ ꯁꯥꯟꯅꯩ ꯌꯨꯅꯩꯗꯅ ꯀꯅꯥꯒꯤ ꯑꯗꯨꯅꯦꯒ ꯑꯗꯥꯅꯦꯒ ꯇꯧꯗꯅ ꯄꯨꯁꯟꯗꯅ ꯅꯨꯄꯥ ꯃꯌꯥꯝ ꯑꯃ꯫ ꯐꯔꯕꯅꯤꯗ ꯊꯕꯥ ꯑꯁꯤꯅ꯫ ꯅꯪꯅꯕꯨꯗꯤ ꯅꯨꯡꯉꯥꯏꯔꯝꯃꯣꯏ ꯍꯥꯏꯕꯕꯨꯅꯦ, ꯃꯊꯣꯡ ꯌꯥꯝꯅ ꯆꯥꯗꯦ ꯅꯪ ꯈꯨꯔꯥꯇꯣꯟꯁꯦ꯫ ꯏꯅꯦ, ꯑꯩꯅ ꯆꯠꯈꯤꯕꯗꯨꯗ ꯈꯨꯔꯥꯇꯣꯟꯗꯣ ꯑꯩꯕꯨ ꯌꯥꯝꯅ ꯋꯥꯔꯧꯗꯨꯅ ꯑꯩꯕꯨ ꯌꯦꯡꯅꯤꯡꯗ꯭ꯔꯦ ꯍꯥꯏꯗꯨꯅ ꯆꯠꯈ꯭ꯔ ꯃꯥꯅꯦ꯫ ꯈꯨꯔꯥꯇꯣꯟꯒꯤ ꯃꯊꯧ ꯃꯉꯝ ꯐꯥꯎꯕ ꯌꯥꯎꯍꯟꯕꯤꯗ꯭ꯔꯦ ꯑꯩꯁꯦ꯫ ꯑꯥꯗꯒꯤꯁꯤꯕꯨ ꯏꯕꯣꯆꯧꯕꯒꯤ ꯅꯨꯄꯤ ꯑꯇꯣꯝꯕꯤꯗꯣ ꯅꯠꯇ꯭ꯔꯥꯅꯦ? ꯀꯔꯤ ꯋꯥꯔꯤꯅꯣ ꯃꯥꯅ ꯑꯁꯤꯒꯤ ꯍꯅꯨꯕꯤꯁꯤꯒ ꯆꯤꯛꯊ ꯆꯤꯛꯊꯗꯅꯒ ꯁꯥꯔꯤꯁꯤꯕꯣ? ꯑꯩ ꯂꯨꯝꯃꯒ ꯇꯥꯔꯨꯒꯦ꯫ ꯀꯔꯤ ꯋꯥꯔꯤꯅꯣꯕ ꯑꯁꯤꯒꯤ ꯍꯅꯨꯕꯤꯁꯤꯅꯒ ꯅꯣꯛꯐꯦꯠ ꯅꯣꯛꯐꯦꯠꯀ ꯇꯧꯗꯅ ꯀꯔꯤꯒꯤ ꯒꯩꯋꯥ ꯑꯃꯨꯛ ꯀꯝꯖꯤꯜꯂꯤꯖꯥꯠꯅꯣ? ꯑꯁꯤꯒꯤ ꯑꯇꯣꯝꯕꯤꯁꯤꯅ ꯃꯔꯣꯟ ꯑꯃ ꯁꯨꯛꯇꯣꯏꯒ ꯄꯩꯗꯣꯏꯒ ꯀꯩꯅꯣꯕ ꯇꯧꯔꯤꯁꯤꯕꯣ? ꯑꯩ ꯊꯨꯅ ꯂꯨꯝꯃꯒ ꯇꯥꯔꯨꯈꯤꯒꯦ꯫" ꯊꯕꯥ, ꯀꯞꯀꯅꯨꯁꯦ꯫ ꯏꯅꯦ ꯍꯣꯏ ꯑꯩꯈꯣꯏ ꯑꯁꯨꯛ ꯌꯥꯝ ꯂꯩꯔꯤꯁꯤꯗꯤ꯫ ꯑꯗꯣ ꯏꯅꯦ ꯋꯥ ꯍꯥꯏꯒꯦ, ꯏꯅꯦ ꯍꯣꯏꯅ ꯍꯦꯛ ꯈꯨꯠ ꯊꯤꯡꯖꯤꯜꯂꯨꯕꯁꯨ ꯉꯝꯗꯦꯗꯣ, ꯑꯋꯣꯠ ꯑꯄꯥ ꯁꯥꯏꯅ ꯍꯥꯏꯕꯤꯗꯣꯏꯅꯤ꯫ ꯑꯗꯨꯅꯅꯦ, ꯏꯅꯦ ꯋꯥ ꯍꯥꯏꯒꯦ ꯇꯥꯎ꯫ ꯍꯤꯡꯒꯣꯜ ꯁꯝꯕꯜꯁꯦ ꯌꯥꯝꯅ ꯆꯥꯎꯏ꯫ ꯏꯟꯈꯠꯂꯛꯂꯤꯕ ꯅꯍꯥꯔꯣꯟꯁꯤꯡꯁꯤꯅ ꯆꯪ ꯆꯪꯗꯅ ꯌꯨꯝꯗꯨꯗ ꯀꯩ ꯀꯩꯅꯣ ꯇꯧꯏ ꯈꯣꯠꯂꯦꯅ ꯉꯔꯥꯡ ꯅꯍꯥꯟꯗꯁꯨ ꯋꯥꯊꯣꯛ ꯌꯥꯝꯅ ꯊꯣꯛꯈꯤ꯫ ꯏꯕꯨꯡꯉꯣꯒ ꯅꯪꯒ ꯂꯥꯛꯎ꯫ ꯑꯗꯨꯒꯅꯦ, ꯁꯣ ꯂꯣꯟꯖꯜꯂꯨ꯫ ꯑꯗꯨꯒꯅꯦ, ꯍꯤꯡꯒꯣꯜꯁꯤꯡꯁꯦ ꯅꯃꯥ ꯄꯥꯅꯕ ꯍꯣꯠꯅꯧ ꯅꯪꯉꯣꯟꯗ ꯀꯣ꯫ ꯍꯣꯏ ꯏꯅꯦ, ꯑꯩ ꯅꯣꯡꯃ ꯂꯥꯛꯆꯔꯒꯦ ꯇꯥꯃꯣꯒ, ꯑꯗꯨꯒ ꯀꯩ ꯀꯩꯅꯣ ꯈꯟꯅꯅꯕ ꯏꯅꯦ ꯍꯣꯏꯁꯨ ꯂꯩꯕꯤꯔꯝꯃꯣ, ꯋꯥ ꯇꯥꯊꯣꯛ ꯇꯥꯁꯤꯟ ꯇꯧꯃꯤꯟꯅꯅꯕ꯫ ꯀꯔꯤꯅꯣꯅꯦ ꯑꯋꯣꯠ ꯑꯄꯥ ꯁꯥꯕ ꯀꯥꯏꯅ ꯍꯥꯏꯁꯤꯕꯣ? ꯍꯤꯡꯒꯣꯜ ꯅꯃꯥ ꯄꯥꯜꯂꯨ ꯅꯪꯉꯣꯟꯗ ꯀꯥꯏꯅ ꯇꯧꯔꯤꯁꯤꯅ ꯀꯩꯅꯣ? ꯍꯩꯁ, ꯃꯁꯤ ꯏꯕꯣꯆꯧꯕꯒꯤ ꯂꯝ ꯊꯨꯝꯁꯦ ꯃꯉꯣꯟꯗ ꯅꯃꯥ ꯄꯥꯜꯂꯒ ꯄꯨꯔꯒ ꯆꯠꯈꯤꯒꯦ ꯁꯤꯅꯤꯅꯦ ꯃꯥꯅ ꯈꯜꯂꯤꯁꯦ꯫ ꯑꯇꯣꯝꯕꯤ ꯍꯥꯏꯕ ꯑꯇꯣꯝꯕꯤꯁꯦ ꯉꯝꯈ꯭ꯔꯦꯗꯀꯣ ꯂꯥꯏꯃ꯫ ꯑꯁ, ꯅꯨꯡꯁꯤꯔꯣꯏꯗꯣꯔꯤꯍꯦ ꯑꯩꯗꯤ꯫ ꯀꯌꯥꯗ ꯉꯝꯈ꯭ꯔꯤꯅꯣ ꯌꯦꯡꯉꯨꯅꯦꯁꯦ꯫ ꯏꯁ, ꯉꯔꯥꯡ ꯅꯍꯥꯟꯗ ꯂꯥꯛꯑꯒ ꯍꯤꯡꯒꯣꯜ ꯁꯝꯕꯜꯁꯦ ꯏꯁ, ꯅꯪꯉꯣꯟꯗ ꯄꯥꯜꯂꯨꯅꯕ ꯍꯣꯠꯅꯧ ꯀꯥꯏꯅꯒ꯫ ꯃꯁꯤꯒꯤ ꯍꯅꯨꯕꯤꯁꯤꯁꯨꯅꯦ, ꯐꯔꯝꯃꯣꯏꯍꯦ ꯌꯥꯝꯅ꯫ ꯍꯧꯖꯤꯛꯀꯥꯟꯒꯤ ꯑꯇꯣꯝꯕꯤꯁꯤꯡꯁꯦ ꯑꯣꯟꯊꯣꯛꯅ ꯉꯝꯈ꯭ꯔꯦꯗꯀꯣ꯫ ꯑꯁ, ꯃꯁꯥꯒꯤ ꯑꯣꯏꯖꯕꯇꯪꯅꯤꯅꯦ ꯃꯣꯏꯅ ꯊꯤꯔꯤꯁꯦ꯫ ꯅꯨꯄꯥꯁꯤ ꯇꯣꯂꯣꯞ ꯆꯥꯏ, ꯏꯅꯥ ꯀꯩꯔꯥ ꯈꯨꯜꯂꯤ, ꯂꯝ ꯊꯨꯝ ꯂꯩꯌꯦꯅ ꯑꯇꯣꯝꯕꯤ ꯑꯣꯏꯖꯔꯨꯔꯒꯦꯅ ꯐꯟ ꯂꯥꯎꯅ ꯆꯣꯡꯁꯤꯜꯂꯛꯏꯕꯅꯤꯅꯦꯁꯦ꯫ ꯍꯩꯁ, ꯋꯥꯐꯝꯁꯦ ꯏꯕꯣꯆꯧꯕ ꯈꯪꯍꯟꯕꯅ ꯆꯨꯝꯒꯅꯤ꯫ ꯃꯁꯤꯒꯤ ꯑꯇꯣꯝꯕꯤꯁꯦ, ꯃꯁꯤꯒꯤ ꯃꯈꯨꯠꯇꯅꯦ ꯂꯣꯏꯅꯃꯛ ꯃꯥꯡ ꯇꯥꯛꯇꯣꯏ ꯁꯔꯨꯛꯄꯨꯗꯤꯅꯦ, ꯑꯩ ꯏꯕꯣꯆꯧꯕꯗ ꯍꯥꯏꯕꯅ ꯆꯨꯝꯒꯅꯤ꯫ ꯏꯕꯣꯆꯧꯕꯗꯨ ꯑꯣꯐꯤꯁ ꯆꯠꯂꯝꯒꯅꯤꯅꯦ꯫ ꯍꯣꯔꯦꯟ ꯍꯜꯂꯛꯄ ꯉꯥꯏꯔꯒꯅꯦ ꯍꯦꯛꯇ ꯍꯥꯏꯔꯒꯦ ꯑꯩ꯫ ꯊꯕꯥ, ꯐꯔꯦ ꯐꯔꯦ, ꯅꯪꯁꯨ ꯅꯆꯥ ꯃꯁꯥ ꯉꯝꯍꯧꯗꯕꯅꯤꯅꯅꯦ, ꯆꯪꯉꯣ ꯆꯪꯉꯣ ꯌꯨꯝꯗ꯫ ꯑꯗꯣ, ꯑꯩꯅ ꯍꯥꯏꯕꯗꯣ ꯀꯥꯎꯅꯨꯀꯣ꯫ ꯂꯥꯛꯑꯣ ꯅꯣꯡꯃ ꯏꯕꯨꯡꯉꯣꯗꯨꯒ ꯈꯔ ꯊꯨꯅ꯫ ꯐꯔꯦ ꯐꯔꯦ, ꯏꯅꯦꯁꯨꯅꯦ ꯆꯠꯈ꯭ꯔꯒꯦ꯫ ꯆꯪꯉꯣꯀꯣ ꯑꯗꯨꯗꯤ ꯊꯕꯥ ꯅꯪꯁꯨ꯫ ꯏꯅꯦ, ꯌꯨꯝꯗ ꯆꯪꯉꯨꯈꯤꯁꯦ ꯑꯩꯈꯣꯏꯗ꯫ ꯁꯤꯗꯒꯤ ꯄꯪꯂꯥꯞ ꯂꯥꯞꯇ꯭ꯔꯦ꯫ ꯁꯤꯗꯒꯤ ꯈꯔ ꯆꯠꯂꯒ ꯑꯗꯨꯝ ꯂꯩꯔꯦ꯫ ꯑꯩꯈꯣꯏ ꯌꯨꯝꯗꯤ ꯌꯥꯝ ꯅꯛꯑꯦ ꯏꯅꯦ꯫ ꯏꯕꯦꯝꯃ ꯊꯕꯥ, ꯏꯅꯦꯅꯦ ꯆꯪꯉꯔꯣꯏꯒꯦ꯫ ꯒꯥꯔꯤ ꯅꯪꯗꯗꯅ ꯇꯣꯛꯑꯔꯅꯤ꯫ ꯑꯩꯈꯣꯏꯒꯤꯗꯤ ꯂꯋꯥꯏꯅꯤꯅꯅꯦ, ꯒꯥꯔꯤ ꯅꯪꯍꯧꯗ꯭ꯔꯗꯤ ꯈꯣꯡꯅ ꯍꯟꯕꯁꯨ ꯍꯦꯛꯇ ꯐꯔꯛ ꯇꯥꯏꯗꯣ꯫ ꯏꯅꯦ ꯅꯣꯡꯃ ꯑꯃ ꯐꯖꯅ ꯂꯥꯛꯀꯦ ꯉꯟꯇꯥ꯫ ꯆꯥꯛꯀ ꯆꯥꯗꯣꯏꯅꯤ ꯅꯣꯏꯗ꯫ ꯉꯁꯤꯒꯤꯗꯤ ꯏꯅꯦ ꯆꯠꯈ꯭ꯔꯒꯦꯀꯣ꯫ ꯐꯔꯦ, ꯐꯔꯦ, ꯆꯪꯉꯣ, ꯆꯪꯉꯣ ꯅꯪꯁꯨ꯫ ꯏꯅꯦꯅ ꯍꯦꯛ ꯍꯥꯏꯕꯁꯤꯗꯤ, ꯂꯋꯥꯏ ꯍꯥꯏꯕꯕꯨ ꯀꯩꯅꯣ ꯏꯅꯦ? ꯂꯋꯥꯏ ꯍꯥꯏꯕꯁꯤꯗꯤ ꯃꯤ ꯃꯤꯗ ꯈꯥꯏꯕꯅꯦ, ꯂꯝꯗ ꯈꯥꯏꯗꯕꯅꯦ ꯏꯅꯦ꯫ ꯍꯣꯏ ꯏꯅꯦ, ꯑꯗꯨꯗꯤ ꯑꯩꯁꯨ ꯏꯁꯥ ꯃꯁꯥ ꯉꯝꯍꯧꯗꯕꯅꯤꯅ ꯆꯪꯈ꯭ꯔꯒꯦ ꯏꯅꯦ꯫ ꯏꯅꯦꯁꯨ ꯐꯖꯅ ꯒꯥꯔꯤ ꯇꯣꯡꯕꯤꯔꯣꯀꯣ ꯑꯗꯨꯗꯤ꯫ ꯏꯅꯦꯅ ꯅꯇꯧ ꯌꯦꯡꯕꯅꯤꯗ꯫ ꯍꯣꯏ, ꯍꯣꯏ, ꯆꯪꯉꯣ, ꯆꯪꯉꯣ꯫ ꯏꯅꯦꯁꯨ ꯇꯣꯡꯈ꯭ꯔꯒꯦꯀꯣ ꯑꯗꯨꯗꯤ꯫ ꯅꯥꯎꯕ, ꯅꯪ ꯆꯦꯆꯦꯒ ꯇꯟ ꯆꯥꯔꯕ ꯅꯠꯇ꯭ꯔꯣ? ꯎꯝ, ꯆꯥꯔꯦ꯫ ꯑꯗꯣ ꯏꯃꯥꯇꯣꯟ, ꯒꯨꯂꯤ ꯂꯩꯔꯛꯇ꯭ꯔꯕꯣ? ꯂꯩꯔꯛꯑꯦ, ꯂꯩꯔꯛꯑꯦ꯫ ꯑꯗꯣ ꯇꯟ ꯆꯥꯔꯕꯅꯤꯅ ꯁꯦ, ꯁꯤꯒꯤ ꯒꯨꯂꯤ ꯑꯃꯁꯦ ꯁꯤ ꯑꯣꯏꯅ ꯆꯥꯔꯣ꯫ ꯑꯗꯨꯒ ꯁꯤꯁꯤꯅ ꯑꯦꯟꯇꯤꯕꯥꯌꯣꯇꯤꯛꯅꯦꯕꯀꯣ꯫ ꯑꯦꯟꯇꯤꯕꯥꯌꯣꯇꯤꯛꯁꯦ ꯍꯣꯔꯦꯟ ꯅꯨꯡꯗꯥꯡ ꯑꯣꯏꯅ ꯆꯥꯔꯁꯤ꯫ ꯅꯣꯡꯃꯗ ꯑꯃꯈꯛꯇꯪ ꯆꯥꯒꯗꯕꯅꯦꯅ ꯍꯥꯏ꯫ ꯑꯗꯨꯗꯤ ꯁꯤꯒꯤ ꯒꯨꯂꯤ ꯑꯃꯁꯦ, ꯁꯤꯁꯦ ꯍꯧꯖꯤꯛ ꯆꯥꯁꯜꯂꯣ꯫ ꯏꯃꯥ ꯏꯁꯤꯡ ꯄꯨꯕꯤꯔꯛꯀꯦ꯫ ꯉꯥꯛꯇꯪ ꯉꯥꯏꯔꯝꯃꯣꯀꯣ꯫ ꯉꯁꯤꯗꯤ ꯇꯣꯂꯣꯞ ꯐꯪꯕ ꯅꯨꯃꯤꯠꯅꯤꯅ ꯉꯥ ꯑꯆꯧꯕ ꯑꯝꯇ ꯂꯩꯈꯤꯒꯦꯁꯦ꯫ ꯁꯕꯥꯅ ꯊꯣꯡꯕ ꯉꯥꯒꯤ ꯃꯍꯥꯎꯁꯤꯗꯤ ꯍꯥꯎꯋꯦ ꯍꯦꯛꯇ꯫ ꯁꯕꯥꯅ ꯍꯦꯛ ꯂꯥꯛꯄꯗꯒꯤꯅ ꯉꯁꯤ ꯐꯥꯎꯁꯤꯗ ꯁꯤꯃ ꯋꯥꯠꯂꯤ, ꯁꯤꯃ ꯂꯩꯒꯦ, ꯁꯤꯃ ꯆꯥꯒꯦ, ꯅꯣꯡꯃꯇ ꯍꯦꯛ ꯍꯥꯏꯗꯦꯗ꯫ ꯍꯟꯗꯛ ꯂꯥꯛꯏꯕ ꯅꯣꯡꯃꯥꯏꯖꯤꯡ ꯅꯨꯃꯤꯠꯁꯤꯗ ꯃꯈꯣꯏ ꯑꯍꯨꯝꯁꯦ ꯀꯔꯤ ꯀꯩꯅꯣ ꯈꯔ ꯁꯦꯠꯅ ꯆꯥꯅꯕ ꯈꯔ ꯂꯩꯕꯤ ꯇꯥꯔꯦ꯫ ꯏꯍꯦ, ꯀꯥꯎꯏꯅꯦ꯫ ꯏꯕꯣꯝꯆꯥꯗꯒꯤ ꯉꯥ ꯈꯔ ꯂꯧꯒꯦ ꯇꯧꯕꯅꯤꯅꯦ꯫ ꯍꯦꯛꯇ ꯀꯥꯎꯏꯅꯦ꯫ ꯍꯦꯟꯇꯣꯛꯀꯦ ꯇꯧꯏꯅꯦ ꯁꯦ꯫ ꯑꯦ, ꯇꯥꯃꯣ, ꯇꯥꯃꯣꯁꯦ ꯉꯁꯤꯗꯤ ꯃꯨꯠ ꯑꯃꯗ ꯆꯪꯉꯛꯏꯀꯣ꯫ ꯋꯥꯈꯜꯒꯁꯦ ꯌꯥꯝ ꯅꯨꯡꯉꯥꯏꯕ ꯃꯥꯜꯂꯤꯗ꯫ ꯍꯣꯏꯅꯦ, ꯈꯔ ꯅꯨꯡꯉꯥꯏꯅꯦ꯫ ꯉꯁꯤꯁꯦ ꯇꯣꯂꯣꯞꯁꯨ ꯐꯪꯕ, ꯉꯥ ꯑꯃꯇ ꯅꯉꯣꯟꯗꯒꯤ ꯂꯧꯒꯦꯅ ꯆꯪꯉꯛꯏꯕꯅꯤꯅꯦ꯫ ꯑꯣ, ꯍꯣ, ꯍꯣ꯫ ꯑꯣ, ꯌꯥꯅꯤ, ꯌꯥꯅꯤ, ꯇꯥꯃꯣ꯫ ꯇꯥꯃꯣꯅ ꯄꯥꯝꯕ ꯉꯥꯗꯣ ꯇꯨ, ꯁꯤꯗꯒꯤ ꯃꯌꯥꯝꯁꯦ ꯁꯤꯗ ꯍꯦꯛꯇ ꯈꯟꯕꯤꯌꯨ, ꯇꯥꯃꯣ꯫ ꯏꯕꯣꯝꯆꯥ, ꯈ꯭ꯋꯥꯏꯗꯒꯤꯁꯨ ꯆꯥꯎꯕ, ꯈ꯭ꯋꯥꯏꯗꯒꯤꯁꯨ ꯍꯥꯎꯒꯗꯕ ꯑꯃ ꯈꯜꯂꯛꯑꯣ ꯅꯪꯅ꯫ ꯀꯣ, ꯀꯦꯖꯤ ꯀꯌꯥ ꯇꯥꯒꯦ ꯌꯦꯡꯉꯣ꯫ ꯍꯣꯏ, ꯍꯣꯏ, ꯇꯥꯃꯣ, ꯑꯩ ꯈꯟꯖꯔꯒꯦ ꯇꯥꯃꯣꯒꯤ꯫ ꯈ꯭ꯋꯥꯏꯗꯒꯤ ꯍꯥꯎꯒꯗꯕ, ꯈ꯭ꯋꯥꯏꯗꯒꯤ ꯆꯥꯎꯕ ꯑꯃ ꯍꯦꯛꯇ ꯈꯜꯂꯛꯑꯒꯦ, ꯇꯥꯃꯣ꯫ ꯍꯣꯏꯅꯦ, ꯍꯣꯏꯅꯦ, ꯈꯜꯂꯣ, ꯈꯜꯂꯣ꯫ ꯇꯥꯃꯣ, ꯁꯤ ꯍꯦꯛꯇ ꯇꯧꯁꯜꯂꯦ꯫ ꯁꯤ ꯌꯦꯡꯉꯨꯁꯦ꯫ ꯀꯦꯖꯤ 3.5, ꯒ꯭ꯔꯥꯝ 200 ꯍꯦꯜꯂꯦ, ꯇꯥꯃꯣ꯫ ꯇꯥꯃꯣ, ꯂꯨꯄꯥ 830 ꯍꯦꯛ ꯄꯤꯕꯤꯔꯝꯃꯣ꯫ ꯍꯣ, ꯍꯣ, ꯌꯥꯔꯦ, ꯌꯥꯔꯦ꯫ ꯁꯦ, ꯁꯦ, ꯁꯦ꯫ ꯉꯥ ꯀꯦꯖꯤ 3ꯁꯦ ꯄꯨꯂꯞ ꯊꯣꯡꯕꯗꯤ ꯌꯥꯝꯃꯜꯂꯦ꯫ ꯈꯔ ꯑꯃꯅ ꯃꯥꯏꯅ ꯇꯥꯎꯖꯔꯖꯅꯤ꯫ ꯉꯁꯤꯁꯦ ꯀꯩ ꯅꯨꯃꯤꯠꯅꯣ? ꯉꯁꯤ ꯁꯒꯣꯜꯁꯦꯟ꯫ ꯑꯗꯨ ꯑꯣꯏꯇꯥꯔꯗꯤ ꯁꯒꯣꯜꯁꯦꯟ, ꯏꯔꯥꯏ, ꯊꯥꯡꯖ, ꯅꯣꯡꯃꯥꯏꯖꯤꯡ꯫ ꯑꯗꯨ ꯑꯣꯏꯇꯥꯔꯗꯤ ꯍꯌꯦꯡ, ꯍꯪꯆꯤꯠ, ꯃꯁꯦꯝ, ꯃꯁꯦꯝꯁꯦ ꯅꯣꯡꯃꯥꯏꯖꯤꯡ ꯑꯣꯏꯔꯕ꯫ ꯅꯣꯡꯃꯥꯏꯖꯤꯡ ꯅꯨꯃꯤꯠꯁꯤꯗ ꯃꯣꯏ ꯄꯨꯂꯞ ꯄꯨꯔꯒ ꯍꯦꯛꯇ ꯂꯩꯕꯤꯔꯨꯔꯒꯦꯁꯦ, ꯃꯣꯏ ꯃꯣꯏꯒꯤ ꯑꯄꯥꯝ ꯑꯄꯥꯝꯕꯗꯣ꯫ ꯑꯦ, ꯏꯇꯩꯃ ꯇꯣꯝꯕꯤ ꯅꯠꯇ꯭ꯔꯣ? ꯀꯩ ꯂꯩꯔꯒꯦ ꯏꯇꯩꯃ? ꯑꯩꯈꯣꯏ ꯊꯣꯡꯒꯥꯟꯁꯤꯗ ꯂꯦꯞꯄꯒ ꯂꯩꯕꯤꯔꯝꯃꯤꯁꯤꯕꯣ? ꯏꯕꯨꯡꯉꯣ, ꯑꯩ ꯅꯪꯒ ꯋꯥꯔꯤ ꯁꯥꯟꯅꯒꯦꯅꯅꯦ ꯉꯁꯥꯏꯗꯒꯤ ꯅꯪ ꯑꯣꯐꯤꯁ ꯍꯜꯂꯛꯄ ꯉꯥꯏꯔꯝꯃꯤꯕꯅꯦ꯫ ꯏꯇꯩꯃ, ꯀꯔꯝꯕ ꯋꯥꯔꯤ ꯑꯣꯏꯔꯕꯅꯣ? ꯑꯗꯣ ꯃꯅꯨꯡꯗ ꯆꯪꯉꯒ ꯉꯥꯏꯔꯝꯃꯁꯨ ꯌꯥꯏ, ꯐꯝꯃꯒ ꯃꯄꯥꯟꯁꯤꯗ ꯍꯦꯛꯇ ꯂꯦꯞꯄꯒ ꯉꯥꯏꯔꯝꯃꯤꯁꯤꯕꯨ ꯏꯇꯩꯃ꯫ ꯀꯌꯥꯝꯅ ꯂꯨꯕ ꯋꯥꯔꯤꯅꯣꯅꯦ ꯏꯇꯩꯃ? ꯏꯕꯣꯆꯧꯕ, ꯅꯪ ꯐꯥꯒꯤ ꯇꯥꯊꯣꯛꯀꯅꯨ꯫ ꯑꯩꯅ ꯍꯥꯏꯗꯣꯔꯤꯕ ꯋꯥꯁꯦ ꯌꯥꯝꯅ ꯂꯨꯕ ꯋꯥꯅꯤ꯫ ꯅꯪꯅꯗꯤ ꯊꯥꯖꯒꯗ꯭ꯔꯥ ꯊꯥꯖꯔꯣꯏꯗ꯭ꯔꯥ ꯍꯥꯏꯕꯗꯨꯗꯤ ꯈꯪꯗ꯭ꯔꯦ꯫ ꯏꯇꯩꯃ, ꯀꯔꯤ ꯇꯧꯕ ꯌꯥꯎꯔꯕꯒꯦ? ꯀꯔꯝꯕ ꯋꯥꯔꯤꯅꯣ? ꯅꯅꯥꯎꯗ ꯑꯃꯨꯛꯇ ꯍꯥꯏꯕꯤꯌꯨꯁꯦ꯫ ꯏꯕꯣꯆꯧꯕ, ꯅꯪꯒꯤ ꯅꯨꯄꯤ ꯑꯁꯤꯒꯤ ꯊꯕꯥ ꯍꯥꯏꯕꯤꯁꯦ, ꯑꯁ, ꯃꯑꯣꯡ ꯌꯥꯝ ꯃꯥꯟꯗꯅ ꯑꯁꯤꯗꯤ ꯌꯥꯝ ꯉꯝꯃꯤꯅ꯫ ꯑꯩꯈꯣꯏꯅꯁꯨꯅꯦ, ꯏꯪ ꯇꯞꯄꯤ ꯈꯣꯠꯂꯤꯅ ꯌꯥꯝꯅ ꯆꯝꯅ ꯎꯔꯨꯕꯅꯤ꯫ ꯑꯗꯨꯕꯨ ꯃꯥꯗꯤ ꯄꯨꯔꯥ, ꯑꯁ, ꯀꯩ ꯍꯥꯏꯗꯣꯏꯅꯣ ꯈꯪꯗ꯭ꯔꯦꯗ ꯏꯕꯨꯡꯉꯣ꯫ ꯏꯇꯩꯃ, ꯊꯕꯥꯅ ꯀꯔꯤ ꯇꯧꯕ ꯌꯥꯎꯔꯝꯃꯒꯦ? ꯅꯅꯥꯎꯗ ꯑꯝꯇ ꯁꯦꯡꯅ ꯑꯝꯇ ꯍꯥꯏꯕꯤꯌꯨ, ꯀꯩꯗꯧꯒꯦ ꯏꯇꯩꯃ? ꯑꯗꯣ ꯏꯕꯣꯆꯧꯕ, ꯅꯪꯅꯕꯨꯗꯤ ꯊꯥꯖꯒꯗ꯭ꯔꯥ ꯊꯥꯖꯔꯣꯏꯗ꯭ꯔꯥ ꯍꯥꯏꯕꯗꯨꯗꯤ ꯈꯪꯗ꯭ꯔꯦꯀꯣ꯫ ꯑꯗꯨꯕꯨ ꯑꯩꯒꯤ ꯃꯤꯠꯁꯤꯅ, ꯑꯩꯒꯤ ꯅꯥꯀꯣꯡꯁꯤꯅ ꯇꯥꯔꯛꯄꯗꯨꯗꯤ ꯅꯪꯉꯣꯟꯗ ꯁꯨꯝ ꯈꯪꯍꯟꯅꯤꯡꯗꯅ ꯑꯩ ꯅꯪꯕꯨ ꯉꯥꯏꯔꯝꯕꯅꯦ꯫ ꯅꯪꯁꯦ ꯂꯩꯀꯥꯏꯁꯤꯒꯤ ꯏꯅꯥꯎꯅꯨꯄꯥꯅꯤꯗꯣ, ꯑꯗꯨꯅ ꯃꯥꯡ ꯇꯥꯍꯟꯅꯤꯡꯗꯦ, ꯑꯐꯕꯗ ꯑꯣꯏꯍꯟꯅꯤꯡꯉꯤ꯫ ꯑꯗꯨꯗꯨꯅ ꯏꯇꯩꯃꯅ ꯋꯥꯁꯦ ꯅꯪꯉꯣꯟꯗ ꯍꯥꯏꯒꯦꯅ ꯅꯪꯕꯨ ꯉꯥꯏꯔꯝꯃꯤꯕꯅꯤ꯫ ꯏꯇꯩꯃ, ꯋꯥꯔꯤꯁꯦ ꯁꯨꯝ ꯀꯣꯏꯊꯣꯛꯑ ꯂꯩꯔꯦ꯫ ꯏꯇꯩꯃꯅ ꯍꯥꯏꯅꯤꯡꯉꯤꯗꯣ ꯑꯗꯨꯝ ꯍꯦꯛꯇ ꯍꯥꯏꯕꯤꯌꯨ꯫ ꯊꯕꯥꯅ ꯀꯔꯤ ꯇꯧꯕ ꯌꯥꯎꯔꯝꯃꯒꯦ? ꯏꯇꯩꯃ, ꯐꯖꯅ ꯑꯝꯇ ꯍꯥꯏꯕꯤꯌꯨ꯫ ꯍꯣ, ꯑꯩꯁꯦ ꯉꯁꯥꯏꯅꯦ ꯀꯩꯊꯦꯜ ꯊꯣꯛꯏꯌꯦ꯫ ꯑꯗꯩꯗꯨꯗꯅꯦ ꯊꯕꯥꯁꯦ ꯉꯁꯥꯏ ꯀꯅꯥꯅꯣ ꯈꯪꯗꯕ, ꯃꯣꯏꯔꯣꯝꯒꯤ ꯃꯤꯔꯥꯗꯤ ꯈꯪꯗꯦ, ꯍꯅꯨꯕꯤ ꯈꯔ ꯃꯤꯌꯥꯏ ꯆꯜꯂꯕꯤ ꯑꯃꯒꯅꯦ ꯆꯤꯛꯊꯅꯗꯅ ꯋꯥꯔꯤ ꯁꯥꯟꯅꯔꯝꯃꯦ꯫ ꯑꯗꯨꯗ ꯑꯩꯅ ꯀꯅꯥꯅꯣ ꯀꯔꯤꯅꯣ, ꯃꯁꯛ ꯃꯁꯥꯁꯨ ꯈꯪꯗꯦꯅ ꯋꯥꯔꯤꯗꯣ ꯍꯥꯏꯐꯦꯠ ꯇꯥꯔꯨꯕꯅꯦ꯫ ꯑꯗꯨꯒꯗꯤꯅꯦ, ꯃꯣꯏꯅ ꯁꯥꯟꯅꯔꯝꯃꯤꯕ ꯋꯥꯔꯤꯗꯣ ꯇꯥꯕꯗꯅꯦ ꯇꯨꯒꯁꯦ ꯆꯣꯡꯖꯥꯅꯤ꯫ ꯍꯅꯨꯕꯤꯗꯨꯅ ꯍꯥꯏꯔꯤꯅꯤꯅꯦ, ꯀꯔꯤ, ꯑꯩꯈꯣꯏꯅ ꯈꯨꯠ ꯊꯤꯡꯖꯤꯜꯂꯨꯔꯕꯗꯤ ꯑꯋꯣꯠ ꯑꯄꯥ ꯁꯥꯏ ꯀꯥꯏꯅ ꯍꯥꯏꯔꯛꯀꯅꯤ꯫ ꯑꯗꯨꯅ ꯍꯤꯡꯒꯣꯜ ꯁꯝꯕꯜꯁꯦ ꯌꯥꯝꯅ ꯆꯥꯎꯏ, ꯅꯪꯉꯣꯟꯗ ꯅꯃꯤꯡ ꯄꯥꯟꯅꯕ ꯍꯣꯠꯅꯍꯧ, ꯌꯥꯝꯅ ꯊꯨꯕꯤꯗ ꯀꯥꯏꯅꯒ꯫ ꯑꯁ, ꯕꯦꯔꯥꯅꯤꯀꯣ ꯏꯕꯣꯆꯧꯕ, ꯅꯪ ꯋꯥꯈꯜ ꯈꯔ ꯈꯟꯊꯧ꯫ ꯏꯕꯣꯆꯧꯕ, ꯂꯩꯔꯤꯕ ꯂꯝ ꯊꯨꯝ ꯃꯌꯥꯝꯁꯦ ꯃꯉꯣꯟꯗ ꯃꯤꯡ ꯄꯥꯜꯂꯨ ꯈꯣꯠꯂꯨ ꯀꯥꯏꯅꯒ ꯍꯥꯏꯔꯗꯤꯅꯦ, ꯄꯥꯜꯂꯨ ꯂꯥꯛꯎꯅꯨꯀꯣ꯫ ꯏꯆꯥ ꯅꯥꯎꯕ ꯑꯃꯁꯨ ꯏꯆꯥꯎ ꯆꯥꯎꯅ ꯂꯩꯔꯤ꯫ ꯑꯁ, ꯈꯪꯗꯦꯗ, ꯍꯧꯖꯤꯛꯀꯥꯟꯒꯤ ꯑꯇꯣꯝꯕꯤꯁꯤꯡꯁꯦ ꯌꯥꯝ ꯇꯧ ꯉꯝꯃꯤꯗ꯫ ꯃꯗꯨ ꯍꯥꯏꯕꯗꯅꯦ, ꯑꯁ, ꯊꯕꯥꯗꯨꯅ ꯍꯥꯏꯔꯤꯅꯤꯅꯦ, "ꯍꯣꯏ, ꯈꯔ ꯊꯨꯅ ꯍꯣꯠꯅꯔꯒꯦ, ꯈꯔ ꯊꯨꯅ ꯇꯧꯅꯕ" ꯀꯥꯏꯅꯒ꯫ ꯑꯁ, ꯏꯕꯣꯆꯧꯕ, ꯅꯪ ꯆꯦꯛꯁꯤꯜꯂꯨꯍꯦ꯫ ꯏꯇꯩꯃ, ꯊꯕꯥꯅꯗꯤ ꯀꯩꯗꯧꯅꯨꯡꯗ ꯑꯗꯨꯃꯥꯏꯅꯈꯛ ꯍꯥꯏꯔꯝꯃꯣꯏꯗ, ꯑꯩ ꯊꯥꯖꯗꯦ꯫ ꯏꯕꯣꯆꯧꯕ, ꯅꯪꯅ ꯊꯥꯖꯗ꯭ꯔꯕꯗꯤ ꯀꯔꯤ ꯍꯥꯏꯔꯨꯅꯤ? ꯑꯗꯨꯕꯨ ꯑꯩꯒꯤ ꯃꯤꯠꯁꯤꯅ, ꯑꯩꯒꯤ ꯅꯥꯀꯣꯡꯁꯤꯅꯗꯤ ꯑꯁꯦꯡꯕꯗꯣ ꯇꯥꯗꯨꯅ ꯂꯥꯛꯂꯕꯅꯤ꯫ ꯐꯔꯦ ꯏꯇꯩꯃ, ꯑꯩ ꯊꯕꯥꯅꯗꯤ ꯑꯗꯨꯃꯥꯏꯅ ꯇꯧꯔꯝꯒꯅꯤ ꯍꯥꯏꯕꯗꯤ ꯑꯩ ꯅꯣꯡꯃꯇꯁꯨ ꯈꯜꯂꯨꯗꯦ꯫ ꯑꯗꯨꯕꯨ ꯏꯇꯩꯃ, ꯑꯩ ꯃꯁꯥꯗ ꯍꯪꯉꯒ ꯌꯦꯡꯈꯤꯒꯦ꯫ ꯏꯕꯣꯆꯧꯕ, ꯍꯧꯖꯤꯛꯀꯥꯟꯁꯦ ꯌꯥꯝꯅ ꯂꯨꯔꯕꯅꯤꯅꯦ꯫ ꯏꯆꯝ ꯆꯝꯅꯒ ꯈꯟꯗꯅ ꯍꯦꯛꯇ ꯄꯨꯛ ꯄꯪꯐꯗ ꯐꯔꯨ ꯌꯥꯄꯣꯟꯇꯦꯅꯦ ꯍꯧꯖꯤꯛꯀꯥꯟꯁꯦ꯫ ꯃꯤꯠ ꯅꯥ ꯌꯥꯝ ꯀꯟꯅ ꯁꯤꯡꯒꯗꯕꯅꯤꯅꯦ꯫ ꯏꯃꯥ ꯏꯄꯦꯝꯃ, ꯏꯃꯥ ꯏꯄꯦꯝꯃ, ꯀꯌꯥꯗ ꯉꯝꯈ꯭ꯔꯕꯅꯣ ꯌꯦꯡꯉꯨꯅꯦ ꯁꯦ꯫ ꯃꯁꯛꯅ ꯃꯔꯣꯟ ꯑꯃ ꯏꯪ ꯇꯞꯄ ꯁꯥꯔꯤꯕ, ꯄꯦꯠꯅ ꯍꯦꯛ ꯆꯦꯡ ꯆꯪꯉꯗꯅ꯫ ꯀꯌꯥꯗ ꯉꯝꯈ꯭ꯔꯕꯅꯣ ꯌꯦꯡꯉꯨꯅꯦ ꯁꯦ꯫ ꯉꯔꯥꯡ ꯅꯍꯥꯟꯗ ꯂꯥꯛꯇ ꯉꯥꯏꯔꯤꯕ ꯃꯥꯅ ꯍꯛ ꯄꯨꯝꯕ ꯄꯥꯏꯁꯟꯒꯦꯗꯨꯗꯤ ꯀꯗꯥꯏꯗꯒꯤ ꯌꯥꯔꯒꯗꯒꯦꯗꯣ? ꯊꯣꯏ, ꯇꯟꯁꯦ ꯑꯃꯒ ꯍꯥꯄꯛꯈꯣꯔꯥ? ꯑꯣꯕ꯫ ꯍꯣꯏ, ꯑꯃꯇꯪꯒ꯫ ꯑꯗꯨꯒ ꯌꯥꯔꯅꯤ꯫ ꯍꯥꯞꯇꯣꯛꯑꯒ ꯂꯣꯏꯔꯦ ꯀꯩꯅꯣ, ꯏꯆꯥꯒꯤꯕꯨ꯫ ꯁꯦ, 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 ꯏꯃꯥ ꯍꯥꯞꯄꯤꯔꯛꯀꯦ꯫ ꯁꯦ, ꯁꯦ, ꯁꯤꯁꯤꯃꯒ ꯍꯥꯞꯄꯒꯦ꯫ ꯑꯗꯣ ꯊꯣꯏ, ꯌꯥꯝꯗꯤ ꯍꯦꯟꯖꯜꯂꯨꯔꯅꯨ꯫ ꯍꯣꯔꯦꯟ ꯅꯨꯡꯗꯥꯡꯗꯣ ꯑꯃꯨꯛ ꯆꯥꯛ ꯆꯥꯕ ꯌꯥꯔꯣꯏꯕꯀꯣ꯫ ꯁꯦ, ꯁꯦ꯫ ꯇꯟꯁꯦ ꯌꯥꯝ ꯍꯥꯎꯔ ꯂꯩꯔꯝꯃꯦꯅꯦ ꯁꯤꯗꯤ꯫ ꯃꯅꯝꯒꯁꯦ ꯌꯥꯝ ꯅꯨꯡꯁꯤ꯫ ꯅꯍꯥꯟꯈꯩ ꯆꯥꯔꯨꯗꯕꯩꯔꯥ ꯈꯪꯗꯦ꯫ ꯑꯗꯣ ꯑꯣꯛꯇꯤ ꯑꯣꯛꯇꯦꯍꯦ꯫ ꯑꯗꯣ ꯌꯥꯔꯦꯗ, ꯑꯣꯛꯇ꯭ꯔꯁꯨ꯫ ꯍꯌꯦꯡꯗꯤ ꯅꯪ ꯄꯥꯕꯨꯡꯒ ꯌꯨꯝꯂꯣꯝꯗ ꯑꯝꯇ ꯆꯠꯂꯨꯗꯕ ꯌꯥꯗ꯭ꯔꯦ꯫ ꯑꯩꯈꯣꯏ ꯈꯨꯔꯥꯇꯣꯟꯗꯣ ꯂꯩꯇ꯭ꯔꯕꯅꯤꯅ ꯌꯨꯝꯁꯤꯡꯗꯣ ꯁꯣ ꯂꯣꯟꯁꯤꯜꯂꯨꯒꯦ ꯇꯧꯕꯅꯤ꯫ ꯃꯤ ꯐꯠꯇꯕꯈꯩꯅ ꯆꯪ ꯆꯪꯗꯅ ꯁꯥꯟꯅ ꯌꯨꯅꯔꯦ ꯃꯥꯅꯦ꯫ ꯑꯗꯨꯅ ꯁꯣ ꯂꯣꯟꯁꯤꯜꯂꯨꯗꯕ ꯌꯥꯔꯔꯣꯏ꯫ ꯊꯣꯏ, ꯑꯩꯈꯣꯏꯒꯤ ꯂꯩꯀꯥꯏꯗꯣ ꯃꯤ ꯌꯥꯝꯅ ꯐꯠꯇꯦ꯫ ꯑꯗꯨꯅ ꯈꯨꯔꯥꯇꯣꯟꯁꯨ ꯂꯩꯇ꯭ꯔꯕꯅꯤꯅꯅꯦ, ꯌꯨꯝ ꯀꯩ ꯂꯝ ꯊꯨꯝꯗꯣ ꯄꯥꯕꯨꯡꯒ ꯑꯩꯒ ꯆꯠꯂꯒ ꯑꯝꯇ ꯌꯦꯡꯁꯤꯜꯂꯨꯒꯦ ꯇꯧꯕꯅꯤ꯫ ꯍꯧꯖꯤꯛꯇꯤꯅꯦ, ꯈꯨꯔꯥꯇꯣꯟꯁꯨ ꯂꯩꯇ꯭ꯔꯕꯅꯤꯅ ꯂꯝ ꯊꯨꯝꯗꯣ ꯑꯩꯅ ꯅꯥꯎꯕꯒ ꯏꯆꯥ ꯊꯣꯏꯒꯒꯤ ꯃꯤꯡꯗ ꯄꯥꯜꯂꯗꯣꯏꯅꯦ꯫ ꯏꯃꯥꯅꯅꯦ, ꯃꯐꯝ ꯈꯪꯅ ꯄꯥꯟꯕꯤꯔꯝꯒꯦ ꯇꯧꯕꯅꯦ꯫ ꯅꯍꯥꯟꯈꯩꯗꯤ ꯅꯣꯏ ꯄꯥꯕꯨꯡꯁꯦ ꯉꯟꯅ ꯉꯟꯅ ꯍꯜꯂꯛꯄꯅꯦ꯫ ꯑꯗꯣ ꯀꯩꯗꯧꯕ ꯌꯥꯎꯔꯖꯥꯠꯅꯣ ꯈꯪꯗꯦꯅꯦ, ꯉꯁꯤꯗꯤ ꯊꯦꯡꯕ ꯃꯥꯜꯂꯦ꯫ ꯅꯣꯏ ꯄꯥꯕꯨꯡ ꯍꯜꯂꯛꯑꯕꯗꯤ ꯋꯥꯁꯦ ꯐꯖꯅ ꯇꯝꯃꯒꯅꯦ, ꯋꯥꯔꯤ ꯁꯥꯟꯅꯒꯦ ꯇꯧꯕꯅꯦ ꯑꯝꯇ꯫ ꯃꯣꯏ ꯈꯨꯔꯥꯇꯣꯟꯗꯣ ꯀꯗꯥꯏ ꯆꯠꯈ꯭ꯔꯒꯦꯅ ꯍꯪꯗꯤ ꯍꯪꯅꯤꯡꯕꯅꯦ, ꯑꯗꯣ ꯍꯪꯉꯔꯣꯏꯒꯦꯗ, ꯍꯪꯕ ꯉꯝꯗꯧ ꯃꯥꯟꯗ꯭ꯔꯦ ꯑꯩ꯫ ꯍꯩꯃꯥ, ꯊꯣꯏ, ꯍꯥꯏꯅꯔꯤꯉꯩꯗ ꯄꯥꯕꯨꯡꯗꯤ ꯂꯥꯛꯄꯨ ꯂꯥꯛꯑ ꯃꯥꯜꯂꯦ, ꯒꯥꯔꯤ ꯃꯈꯣꯟ ꯇꯥꯏꯌꯦ꯫ ꯑꯗꯣ ꯑꯩ ꯏꯁꯤꯡ ꯊꯥꯡꯒꯠꯂꯝꯕꯅꯦ, ꯍꯥꯏꯐꯦꯠꯇꯪ ꯌꯦꯡꯉꯝꯃꯨꯀꯣ, ꯑꯩ ꯑꯝꯇ ꯊꯣꯛꯎꯈꯤꯒꯦ꯫ ꯍꯣꯏ꯫ ꯇꯥꯃꯣ, ꯑꯩꯗꯤ ꯇꯥꯃꯣꯒꯤ ꯒꯥꯔꯤ ꯃꯈꯣꯟ ꯇꯥꯏꯅ ꯄ꯭ꯔꯞ ꯄ꯭ꯔꯞ ꯊꯣꯛꯂꯛꯏꯅꯦ꯫ ꯑꯗꯨꯒ ꯇꯥꯃꯣꯗꯤ ꯁꯤꯗ ꯌꯥꯝ ꯊꯨꯅ ꯐꯝꯃꯒ ꯂꯩꯔꯝꯃꯦ꯫ ꯊꯕꯥ, ꯁꯣꯐꯥꯁꯤꯗ ꯉꯥꯛꯇꯪ ꯐꯝꯊꯧ꯫ ꯑꯩ ꯋꯥ ꯈꯔ ꯍꯪꯒꯦ꯫ ꯁꯦꯡꯅ ꯁꯦꯡꯅꯗꯤ ꯈꯨꯝꯃꯨꯀꯣ, ꯊꯕꯥ꯫ ꯀꯩ ꯋꯥꯅꯣ, ꯇꯥꯃꯣ? ꯑꯩꯅ ꯍꯥꯏꯔꯤꯁꯤꯕꯨ ꯅꯪꯉꯣꯟꯗ ꯅꯠꯇꯕ꯭ꯔꯣ, ꯊꯕꯥ? ꯁꯣꯐꯥꯁꯤꯗꯅꯦ ꯉꯥꯛꯇꯪ ꯐꯝꯗꯧ, ꯑꯗꯨꯒ ꯋꯥꯔꯤ ꯈꯔ ꯁꯥꯁꯦ꯫ ꯍꯣꯏ, ꯍꯣꯏ, ꯇꯥꯃꯣ, ꯑꯩ ꯐꯝꯖꯔꯒꯦ꯫ ꯇꯥꯃꯣ, ꯀꯩ ꯋꯥꯅꯣ ꯍꯥꯏꯕꯤꯔꯣ꯫ ꯃꯤꯅꯝꯕ ꯌꯥꯎꯗꯅ ꯁꯦꯡꯅ ꯁꯦꯡꯅꯗꯤ ꯈꯨꯝꯃꯨꯀꯣ, ꯊꯕꯥ꯫ ꯇꯥꯃꯣꯁꯤꯕꯨ ꯀꯩꯗꯧꯔꯕꯖꯥꯠꯅꯣ? ꯅꯍꯥꯟꯉꯩꯒ ꯏꯃꯥꯟ ꯃꯥꯟꯅꯗꯦ꯫ ꯀꯩꯗꯧꯕ ꯌꯥꯎꯔꯖꯥꯠꯅꯣ? ꯍꯣꯏ ꯇꯥꯃꯣ, ꯑꯩ ꯑꯁꯦꯡꯕ ꯑꯆꯨꯝꯕ ꯉꯥꯛꯇ ꯈꯨꯝꯖꯒꯦ, ꯃꯤꯅꯝꯕ ꯑꯃꯠꯇ ꯌꯥꯎꯗꯅ꯫ ꯑꯗꯨꯗꯤ ꯍꯥꯏꯌꯣ, ꯑꯩꯅ ꯑꯣꯐꯤꯁ ꯆꯠꯇ꯭ꯔꯤꯉꯩꯗ ꯅꯪ ꯀꯗꯥꯏꯗ ꯆꯠꯂꯨꯏ? ꯁꯦꯡꯅ ꯈꯨꯝꯃꯨꯀꯣ ꯊꯕꯥ, ꯅꯠꯇ꯭ꯔꯕꯗꯤ ꯑꯩ ꯌꯥꯝꯅ ꯁꯥꯎꯔꯛꯀꯅꯤ꯫ ꯇꯥꯃꯣ, ꯑꯩ ꯀꯩꯁꯨ ꯊꯣꯏꯗꯣꯛꯄ ꯆꯠꯂꯨꯕ ꯂꯩꯇꯤꯌꯦ꯫ ꯑꯣ, ꯅꯥꯎꯕ ꯃꯁꯥ ꯉꯝꯗꯦꯅꯅꯦ, ꯑꯩ ꯐꯥꯔꯃꯥꯁꯤꯗꯒꯤ ꯒꯨꯂꯤꯗꯤ ꯂꯩꯔꯨꯏꯌꯦ, ꯇꯥꯃꯣ꯫ ꯑꯣ, ꯑꯗꯨ ꯂꯩꯕ ꯆꯠꯄꯗ ꯍꯅꯨꯕꯤ ꯑꯃ ꯊꯦꯡꯅꯔꯛꯄ꯭ꯔꯥ? ꯊꯦꯡꯅꯔꯛꯑꯦ, ꯇꯥꯃꯣ꯫ ꯑꯩꯈꯣꯏ ꯂꯩꯀꯥꯏꯒꯤ ꯏꯅꯦꯁꯤꯡꯅꯦ꯫ ꯑꯩꯈꯣꯏꯒꯤ ꯌꯨꯝꯒ ꯑꯗꯨꯝ ꯅꯛꯅꯔꯦ꯫ ꯑꯣ, ꯑꯗꯨꯗꯤ ꯂꯝ ꯊꯨꯝ ꯄꯨꯝꯅꯃꯛ ꯅꯪꯉꯣꯟꯗ ꯃꯤꯡ ꯄꯥꯟꯅꯅꯕ ꯀꯟꯅ ꯍꯥꯏꯔꯝꯕ꯭ꯔꯥ? ꯍꯥꯏꯔꯝꯃꯦ, ꯇꯥꯃꯣ꯫ ꯇꯥꯃꯣꯗꯤ ꯑꯩꯅ ꯍꯥꯏꯁꯨ ꯍꯥꯏꯗ꯭ꯔꯤꯉꯩꯅ ꯀꯃꯥꯏꯅ ꯈꯪꯉꯤꯕ? ꯑꯗꯣ ꯇꯥꯃꯣ, ꯂꯝ ꯊꯨꯝꯒꯤ ꯃꯇꯥꯡꯁꯦ ꯈꯤꯇꯪ ꯊꯨꯅꯗꯤ ꯇꯧꯁꯤꯀꯣ, ꯇꯥꯃꯣ꯫ ꯊꯕꯥ, ꯅꯪꯗꯤ ꯑꯗꯨꯛ ꯍꯛꯅ ꯄꯨꯛꯆꯦꯜ ꯄꯤꯛꯂꯝꯒꯅꯤꯗꯤ ꯑꯩꯗꯤ ꯅꯣꯡꯃꯇ ꯈꯜꯂꯨꯗꯦ꯫ ꯑꯗꯨꯕꯨ ꯅꯪꯗꯤ, ꯍꯥꯏꯅꯕꯗꯣ ꯆꯨꯝꯃꯦ꯫ ꯅꯪꯃꯛꯅ ꯑꯗꯨꯃꯥꯏꯅ ꯋꯥꯈꯜ ꯈꯜꯂꯝꯒꯅꯤ ꯍꯥꯏꯕꯗꯤ ꯑꯩ ꯀꯩꯗꯧꯅꯨꯡꯗꯁꯨ ꯈꯜꯂꯨꯗꯕꯅꯤ꯫ ꯑꯗꯨꯕꯨ ꯅꯪꯗꯤ ꯆꯤꯝꯕꯥꯟ ꯈꯣꯏ ꯇꯩꯕ, ꯅꯨꯡꯁꯤꯕ ꯁꯥꯁꯤꯟꯅꯕ, ꯌꯨꯝ ꯀꯩꯁꯦ ꯃꯥꯡ ꯇꯥꯛꯅꯅꯕ ꯁꯤꯟꯕꯒ ꯆꯞ ꯃꯥꯟꯅꯔꯦ꯫ ꯅꯪꯅ ꯌꯨꯝꯁꯤꯗ ꯂꯥꯛꯏꯕꯁꯤꯗꯤ ꯑꯗꯨꯒꯤ ꯑꯣꯏꯔꯦ꯫ ꯇꯥꯃꯣ, ꯀꯩꯅꯣ ꯇꯥꯃꯣꯅ ꯉꯁꯥꯏꯗꯒꯤ ꯍꯥꯏꯕꯤꯔꯤꯕ ꯃꯌꯥꯝꯁꯦ ꯑꯩꯗꯤ ꯚꯥꯞ ꯑꯃꯠꯇ ꯇꯥꯕ ꯉꯝꯗ꯭ꯔꯦ꯫ ꯇꯥꯃꯣ, ꯑꯩꯅ ꯀꯔꯤ ꯂꯥꯟꯕ ꯌꯥꯎꯈ꯭ꯔꯕꯒꯦ, ꯇꯥꯃꯣ? ꯈꯪꯉꯣꯏ, ꯅꯪ ꯈꯪꯉꯣꯏ꯫ ꯉꯔꯥꯡ ꯅꯍꯥꯟꯗ ꯂꯥꯛꯇ ꯉꯥꯏꯔꯤꯕ ꯅꯪꯅ ꯍꯛ ꯄꯨꯝꯕ ꯄꯨꯝꯅꯃꯛ ꯄꯥꯏꯁꯤꯟꯒꯦ ꯍꯥꯏꯕꯗꯨꯗꯤ ꯑꯩꯉꯣꯟꯗꯗꯤ ꯈꯛ ꯌꯥꯔꯣꯏ, ꯈꯪꯉꯕ꯭ꯔꯥ? ꯑꯩꯅ ꯅꯪꯕꯨ ꯌꯨꯝꯁꯤꯗ ꯄꯨꯔꯛꯈꯤꯕꯗꯤ ꯏꯆꯥꯁꯤꯡꯒ ꯄꯨꯟꯅ ꯅꯨꯡꯁꯤ ꯆꯥꯟꯅꯅ ꯑꯃꯠꯇ ꯑꯣꯏꯅ ꯍꯤꯡꯃꯤꯟꯅꯁꯤ ꯈꯟꯗꯨꯅ ꯅꯪꯕꯨ ꯑꯩꯅ ꯌꯨꯝꯁꯤꯗ ꯄꯨꯔꯛꯈꯤꯕꯅꯦ꯫ ꯑꯗꯨꯕꯨ ꯅꯪꯗꯤ ꯅꯁꯥ ꯈꯤꯇꯪ ꯈꯟꯕ, ꯑꯣꯏꯖꯕ ꯈꯛ ꯈꯜꯂꯒ ꯌꯨꯝꯁꯤꯗ ꯂꯥꯛꯂꯝꯕ ꯑꯣꯏꯔꯕ? ꯊꯕꯥ, ꯑꯩ ꯅꯨꯄꯤꯒꯤ ꯑꯣꯏꯗꯕ ꯂꯧꯅꯝ ꯂꯥꯡꯗ ꯄꯪꯊꯒꯗꯕ ꯅꯨꯄꯥꯗꯨꯗꯤ ꯑꯩꯗꯤ ꯅꯠꯇꯦ꯫ ꯐꯔꯦ, ꯅꯪ ꯌꯨꯝꯁꯦ ꯊꯥꯗꯣꯛꯇꯨꯅ ꯉꯁꯤꯃꯛ ꯆꯠꯈ꯭ꯔꯣ꯫ ꯀꯩꯅꯣ ꯇꯥꯃꯣ? ꯇꯥꯃꯣꯅ ꯉꯁꯤ ꯑꯩꯉꯣꯟꯗ ꯍꯥꯏꯕꯤꯔꯤꯕ ꯃꯌꯥꯝ ꯑꯁꯤꯕꯨ ꯀꯔꯤꯅꯣ? ꯑꯩꯗꯤ ꯃꯪꯒ ꯆꯞ ꯃꯥꯟꯅꯔꯦ ꯇꯥꯃꯣ꯫ ꯐꯔꯦ ꯇꯥꯃꯣ, ꯑꯩꯒꯤꯗꯤ ꯀꯅꯥꯁꯨ ꯂꯩꯇꯦ꯫ ꯐꯔꯦ, ꯑꯩ ꯌꯨꯝꯁꯦ ꯊꯥꯗꯣꯛꯇꯨꯅ ꯆꯠꯂꯕꯁꯨ ꯆꯠꯂꯒꯦ꯫ ꯑꯗꯨꯕꯨ ꯑꯩꯅ ꯆꯠꯈꯤꯕꯗ ꯅꯨꯡꯉꯥꯏꯅ ꯆꯠꯈꯤꯅꯕ ꯇꯥꯃꯣ, ꯑꯩ ꯃꯔꯝꯗꯨꯗꯪꯗꯤ ꯑꯁꯦꯡꯕꯗꯣ ꯈꯪꯖꯈꯤꯒꯦ ꯇꯥꯃꯣ꯫ ꯃꯔꯝ ꯍꯥꯏꯕꯕꯨ ꯉꯁꯥꯏꯗꯒꯤ ꯁꯥꯔꯤꯕ ꯋꯥꯔꯤꯁꯦ ꯃꯔꯝꯅꯤ꯫ ꯌꯥꯔꯦ, ꯑꯗꯨꯋꯥꯏꯗ ꯀꯞꯁꯤꯟ ꯂꯥꯎꯁꯤꯟꯅꯗꯅ ꯇꯧꯔꯒ ꯑꯩꯅ ꯊꯃꯣꯏ ꯄꯦꯠꯊꯔꯛꯀꯗꯕ ꯅꯠꯇꯦ꯫ ꯆꯤꯟꯕꯥꯟꯗ ꯈꯣꯏꯍꯤ ꯇꯩꯕꯤ, ꯊꯃꯣꯏꯗ ꯍꯨ ꯐꯨꯝꯕꯤ, ꯅꯪ ꯌꯨꯝꯁꯦ ꯊꯥꯗꯣꯛꯇꯨꯅ ꯊꯨꯅ ꯆꯠꯈ꯭ꯔꯣ꯫ ꯑꯩ ꯏꯆꯥ ꯑꯅꯤꯁꯦ ꯌꯥꯝꯅ ꯅꯨꯡꯁꯤ꯫ ꯐꯔꯦ ꯇꯥꯃꯣ, ꯑꯩ ꯃꯔꯝꯁꯦ ꯆꯞ ꯆꯥꯕꯗꯤ ꯈꯪꯖꯗ꯭ꯔꯦ, ꯑꯗꯨꯕꯨ ꯇꯥꯃꯣꯒꯤ ꯋꯥꯍꯩ ꯋꯥꯇꯥꯗ ꯑꯩ ꯈꯥꯡꯗꯨꯅ ꯂꯩꯕꯗꯤ ꯉꯝꯗ꯭ꯔꯦ꯫ ꯇꯥꯃꯣ, ꯀꯩꯝꯇ ꯈꯟꯕꯤꯔꯨꯔꯅꯨ, ꯑꯩ ꯌꯨꯝꯁꯦ ꯊꯥꯗꯣꯛꯇꯨꯅ ꯉꯁꯤꯃꯛ ꯆꯠꯆꯔꯒꯦ꯫ ꯂꯝꯗꯝꯁꯦ ꯅꯨꯄꯥꯅ ꯈꯨꯂꯤꯡꯕ ꯂꯝꯗꯝꯅꯤ꯫ ꯅꯨꯄꯤꯗꯤ ꯅꯨꯄꯥꯒꯤ ꯃꯈꯥꯗ ꯂꯩꯒꯗꯕꯅꯤ꯫ ꯐꯅ ꯂꯥꯜꯂꯕꯁꯨ ꯆꯨꯝꯃꯕꯁꯨ ꯅꯨꯄꯥꯅ ꯍꯥꯏꯕꯗꯨꯗ ꯇꯧꯒꯗꯕ꯫ ꯅꯠꯇ꯭ꯔꯥ ꯇꯥꯃꯣ? ꯇꯥꯃꯣꯅ ꯇꯥꯟꯗ꯭ꯔꯕꯁꯨ ꯑꯩ ꯆꯠꯀꯅꯤꯗ꯫ ꯆꯨꯝꯃꯦ, ꯌꯨꯝꯁꯦ ꯇꯥꯃꯣꯒꯤ ꯌꯨꯝꯅꯦ꯫ ꯇꯥꯃꯣꯅ ꯆꯥꯎꯐꯝ ꯊꯣꯛꯏ꯫ ꯂꯝꯗꯝꯁꯤꯒꯤ ꯅꯨꯄꯤꯁꯤꯡꯁꯦ ꯌꯥꯝꯅ ꯇꯣꯜꯂꯦ꯫ ꯅꯨꯡꯁꯤꯈ꯭ꯔꯕ ꯃꯃꯥ ꯃꯄꯥ, ꯃꯆꯤꯟ ꯃꯧꯄ꯭ꯋꯥꯁꯤꯡꯗꯣ ꯊꯥꯗꯣꯛꯂꯝꯃꯒ ꯅꯨꯄꯥ ꯃꯌꯨꯝꯗ ꯃꯄꯨꯔꯣꯏꯕꯗꯨꯒꯤ ꯃꯅꯥꯛꯇ ꯂꯩꯔꯤꯕꯅꯤ꯫ ꯅꯨꯡꯁꯤꯈ꯭ꯔꯕ ꯄꯨꯝꯅꯃꯛꯇꯣ ꯊꯥꯗꯣꯛꯂꯝꯃꯒ ꯃꯄꯨꯔꯣꯏꯕꯅ ꯍꯦꯜꯂꯤ ꯈꯟꯗꯨꯅ ꯃꯄꯨꯔꯣꯏꯕꯒꯤ ꯃꯔꯨꯝ ꯊꯨꯞꯅ ꯍꯤꯡꯂꯤꯕ ꯅꯨꯄꯤꯗꯨꯕꯨ ꯀꯩꯁꯨ ꯅꯠꯇꯕ ꯃꯔꯝ ꯑꯃꯈꯛꯀꯤ ꯑꯈꯥꯕ ꯃꯤꯠꯌꯦꯡꯅ ꯌꯦꯡꯕꯤꯔꯒ ꯑꯣꯠꯄꯤ ꯅꯩꯕꯤꯕꯗꯨꯗꯤ ꯅꯨꯡꯉꯥꯏꯇꯦ꯫ ꯆꯠꯈ꯭ꯔꯣ ꯍꯥꯏꯅ ꯇꯥꯟꯕꯗꯨꯗꯤ ꯌꯥꯝꯅ ꯅꯨꯡꯉꯥꯏꯇꯦ ꯇꯥꯃꯣ꯫ ꯇꯣꯟꯗ꯭ꯔꯥ ꯅꯨꯄꯤꯒꯤ ꯃꯄꯣꯛꯁꯦ? ꯇꯥꯃꯣ, ꯁꯤꯃꯗꯤ ꯈꯪꯖꯤꯜꯂꯨ꯫ ꯅꯨꯄꯥꯅ ꯉꯝꯃꯤ ꯍꯥꯏꯗꯨꯅ ꯑꯆꯨꯝ ꯑꯔꯥꯟ ꯌꯦꯡꯗꯅ ꯅꯨꯄꯤꯕꯨ ꯇꯥꯊꯤ ꯇꯥꯑꯣꯏꯅ ꯇꯧꯔꯒ ꯑꯣꯠꯄꯤ ꯅꯩꯕꯤꯔꯒ ꯅꯨꯄꯤꯗꯨꯅꯒ ꯅꯨꯄꯥꯗꯨꯒꯤ ꯃꯈꯣꯡ ꯀꯣꯜꯂꯒ ꯈꯥꯡꯒꯗꯕ ꯅꯨꯄꯤꯗꯨꯗꯤ ꯑꯩꯗꯤ ꯅꯠꯇꯦ ꯇꯥꯃꯣ꯫ ꯇꯥꯃꯣ, ꯅꯨꯄꯤꯁꯨ ꯊꯃꯣꯏ ꯄꯥꯜꯂꯦ꯫ ꯉꯁꯤ ꯇꯥꯃꯣꯅ "ꯆꯠꯈ꯭ꯔꯣ, ꯈꯔ ꯊꯨꯅ ꯆꯠꯈ꯭ꯔꯣ" ꯍꯥꯏꯅ ꯇꯥꯜꯂꯤꯕꯁꯦ, ꯌꯨꯝꯁꯤꯅ ꯑꯩꯒꯤ ꯌꯨꯝ ꯑꯣꯏꯔꯝꯃꯕꯗꯤ ꯇꯥꯃꯣꯅ ꯍꯥꯏꯔꯝꯃꯤꯕ ꯋꯥꯍꯩꯁꯤꯡꯗꯣ ꯍꯥꯏꯔꯝꯗꯕꯁꯨ ꯌꯥꯏꯀꯣ ꯇꯥꯃꯣ꯫ ꯐꯔꯦ ꯇꯥꯃꯣ, ꯑꯩ ꯆꯠꯂꯒꯦ ꯉꯁꯤꯗꯤ꯫ ꯑꯗꯨꯕꯨ ꯇꯥꯃꯣ, ꯑꯩꯅ ꯉꯁꯤ ꯐꯥꯎꯕꯗ ꯌꯨꯝꯁꯤꯗ ꯂꯩꯔꯛꯄꯗ ꯀꯅꯥꯒꯤꯁꯨ ꯃꯥꯡꯅꯅꯕ, ꯌꯨꯝ ꯀꯥꯏꯅꯅꯕ ꯊꯕꯛꯇꯤ ꯇꯧꯔꯛꯇ꯭ꯔꯤꯌꯦ ꯇꯥꯃꯣ꯫ ꯇꯥꯃꯣ, ꯑꯩꯅ ꯆꯠꯇ꯭ꯔꯤꯉꯩꯗ ꯋꯥꯍꯩ ꯑꯃꯅꯤꯗꯪꯗꯤ ꯍꯥꯏꯖꯔꯝꯒꯦ꯫ ꯇꯥꯃꯣ, ꯃꯇꯤꯛ ꯆꯥꯕ ꯃꯄꯥ ꯑꯃ ꯑꯣꯏꯒꯦ ꯍꯥꯏꯔꯕꯗꯤ ꯑꯆꯨꯝ ꯑꯔꯥꯟ ꯃꯇꯤꯛ ꯆꯥꯅ ꯊꯤꯗꯣꯛꯄꯤꯌꯨ, ꯑꯗꯨꯒ ꯕꯤꯆꯥꯔ ꯇꯧꯕꯤꯌꯨ꯫ ꯃꯗꯨ ꯉꯝꯗ꯭ꯔꯕꯗꯤ ꯇꯥꯃꯣ, ꯃꯇꯤꯛ ꯆꯥꯕ ꯃꯄꯥ ꯅꯠꯇꯦ꯫ ꯍꯣꯏ, ꯑꯩꯒꯤꯕꯨꯗꯤ ꯗꯔꯀꯥꯔ ꯇꯥꯗ꯭ꯔꯦ ꯇꯥꯃꯣ ꯌꯨꯝꯁꯤꯗ꯫ ꯇꯥꯃꯣ, ꯐꯖꯅ ꯅꯨꯡꯉꯥꯏꯅ ꯄꯥꯟꯕꯤꯍꯧꯀꯣ, ꯑꯩ ꯆꯠꯂꯨꯈꯤꯒꯦ꯫ ꯑꯩꯕꯨ ꯑꯗꯨ ꯍꯛꯅ ꯃꯤꯅꯨꯡꯁꯤ ꯂꯩꯇꯕꯗꯤ ꯅꯠꯇꯦ ꯊꯕꯥ, ꯑꯗꯨꯕꯨ ꯅꯔꯥꯟꯒꯤꯅꯦ꯫ ꯍꯣꯏ, ꯆꯠꯈ꯭ꯔꯣ, ꯈꯔ ꯊꯨꯅ ꯆꯠꯈ꯭ꯔꯣ꯫ ꯀꯩꯅꯣ ꯏꯃꯥꯗꯨꯅ ꯌꯨꯝ ꯊꯥꯗꯣꯛꯇꯨꯅ ꯆꯠꯂꯒꯦ ꯍꯥꯏꯁꯤꯕꯣ? ꯑꯩ ꯑꯝꯇ ꯈꯥꯝꯃꯨꯈꯤꯒꯦ꯫ ꯏꯃꯥ, ꯅꯪ ꯀꯗꯥꯏ ꯆꯠꯇꯣꯏꯅꯣ? ꯑꯩꯈꯣꯏ ꯊꯥꯗꯣꯛꯑꯝꯃꯒ ꯀꯗꯥꯏꯗ ꯆꯠꯀꯦ ꯍꯥꯏꯅꯣ ꯏꯃꯥ? ꯆꯠꯈꯤꯅꯣ ꯏꯃꯥ꯫ ꯏꯆꯥ ꯊꯣꯏ, ꯏꯆꯥꯗꯤ ꯃꯔꯝ ꯃꯣꯛꯄꯅꯤ꯫ ꯄꯥꯕꯨꯡꯅ ꯍꯥꯏꯕ ꯏꯜꯂꯣ꯫ ꯄꯥꯕꯨꯡꯒꯅꯦ ꯅꯨꯡꯉꯥꯏꯅ ꯂꯩꯍꯧꯔꯣꯀꯣ꯫ ꯏꯃꯥ, ꯆꯠꯂꯨꯈꯤꯒꯦ꯫ ꯏꯃꯥ, ꯅꯆꯥꯅ ꯍꯥꯏꯕ ꯋꯥꯁꯦ ꯇꯥꯕꯤꯔꯔꯣꯏꯗ꯭ꯔꯥ ꯏꯃꯥ? ꯏꯃꯥ, ꯅꯪ ꯆꯠꯈꯤꯅꯣ ꯏꯃꯥ꯫ ꯊꯣꯏ, ꯏꯆꯥꯗꯤ ꯃꯔꯝ ꯃꯣꯛꯄꯅꯤ꯫ ꯏꯃꯥꯅ ꯍꯥꯏꯕ ꯏꯜꯂꯣ꯫ ꯄꯥꯕꯨꯡꯒ ꯅꯨꯡꯉꯥꯏꯅ ꯂꯩꯍꯧꯔꯣ꯫ ꯅꯥꯎꯕꯒꯅꯦ ꯈꯠꯅ ꯆꯩꯅꯕ ꯇꯧꯒꯅꯨꯀꯣ꯫ ꯏꯃꯥ, ꯆꯠꯂꯒꯦꯀꯣ꯫ ꯏꯃꯥ, ꯅꯆꯥꯕꯨꯁꯨ ꯋꯥꯔꯧꯔꯕ꯭ꯔꯥ? ꯏꯃꯥꯅ ꯏꯃꯥ ꯀꯧ ꯍꯥꯏꯕꯗ ꯑꯩꯅ ꯀꯧꯅꯤꯡꯗꯦ ꯍꯥꯏꯕꯗꯣ, ꯏꯃꯥ, ꯑꯗꯨꯒꯤꯗꯃꯛꯇ ꯋꯥꯔꯧꯕꯤꯒꯅꯨ ꯅꯆꯥꯕꯨ꯫ ꯑꯩꯒꯤ ꯆꯤꯟꯕꯥꯟꯊꯣꯡꯁꯤꯗꯒꯤ ꯏꯃꯥ ꯍꯥꯏꯅ ꯀꯧꯕ ꯉꯝꯗ꯭ꯔꯕꯁꯨ, ꯊꯃꯣꯏꯗꯗꯤ ꯃꯤꯀꯨꯞ ꯈꯨꯗꯤꯡꯒꯤ ꯏꯃꯥ ꯍꯥꯏꯅ ꯀꯧꯔꯤꯕꯅꯦ ꯏꯃꯥ꯫ ꯏꯃꯥ, ꯅꯪ ꯆꯠꯈꯤꯅꯣ ꯏꯃꯥ, ꯅꯪ ꯆꯠꯈꯤꯕ ꯌꯥꯔꯣꯏꯌꯦ꯫ ꯏꯃꯥ, ꯏꯃꯥ, ꯅꯪ ꯆꯠꯈꯤꯅꯣ꯫ ꯏꯃꯥ, ꯅꯪ ꯆꯠꯈ꯭ꯔꯕꯗꯤ ꯀꯅꯥꯗ ꯑꯃꯨꯛ ꯏꯃꯥ ꯀꯧꯔꯨꯅꯤ? ꯏꯃꯥ, ꯑꯩꯈꯣꯏꯕꯨ ꯅꯨꯡꯁꯤꯗ꯭ꯔꯕꯣ ꯏꯃꯥ? ꯏꯃꯥ, ꯅꯆꯥꯕꯨ ꯋꯥꯔꯧꯔꯤꯕ꯭ꯔꯣ? ꯏꯃꯥ, ꯅꯪ ꯆꯠꯈꯤꯅꯣ꯫ ꯊꯣꯏ, ꯅꯪ ꯑꯗꯨꯃꯥꯏꯅ ꯍꯥꯏꯒꯅꯣ꯫ ꯀꯩꯗꯧꯕꯒꯤ ꯏꯆꯥꯕꯨ ꯅꯨꯡꯁꯤꯔꯣꯏꯗꯣꯏꯅꯣ? ꯌꯥꯝꯅ ꯅꯨꯡꯁꯤꯌꯦ ꯏꯃꯥꯅ꯫ ꯅꯈꯣꯏꯁꯦ ꯑꯩꯅ ꯍꯦꯛ ꯄꯣꯛꯆꯕ ꯏꯆꯥꯃꯛꯅꯤ ꯈꯟꯅ ꯅꯨꯡꯁꯤꯔꯤꯕꯅꯦ꯫ ꯑꯩꯅ ꯃꯐꯝꯁꯤꯗ ꯂꯥꯛꯈꯤꯕꯁꯤꯁꯨ ꯅꯈꯣꯏꯒꯤꯗꯃꯛꯇ ꯈꯜꯂꯒ ꯂꯥꯛꯈꯤꯕꯅꯦ, ꯊꯣꯏ꯫ ꯊꯣꯏ, ꯈꯥꯝꯒꯅꯨ꯫ ꯆꯠꯆꯈꯤꯁꯅꯨ꯫ ꯆꯠꯈꯤꯕꯅꯕꯨ ꯍꯦꯟꯅ ꯐꯔꯦ꯫ ꯃꯔꯥꯟꯒꯤ ꯃꯇꯨꯡ ꯏꯟꯅ ꯆꯠꯆꯕꯅꯤ꯫ ꯊꯣꯏ, ꯈꯥꯝꯒꯅꯨ꯫ ꯆꯪꯉꯣ ꯏꯃꯨꯡꯗ꯫ ꯆꯤꯝꯕꯥꯜꯗ ꯈꯣꯏꯍꯤ ꯇꯩꯕ ꯊꯃꯣꯏꯗ ꯍꯨ ꯐꯨꯝꯂꯤꯅꯤ꯫ ꯈꯥꯝꯒꯅꯨ꯫ ꯆꯠꯆꯈꯤꯁꯅꯨ꯫ ꯊꯥꯗꯣꯛꯈꯣ꯫ ꯏꯆꯥꯗꯤ ꯃꯔꯝ ꯃꯣꯛꯄꯅꯤ꯫ ꯆꯪꯉꯣ ꯏꯃꯨꯡꯗ꯫ ꯄꯥꯕꯨꯡ, ꯅꯪ ꯌꯥꯝꯅ ꯐꯠꯇꯦ꯫ ꯅꯨꯄꯤꯕꯨ ꯁꯅꯥ ꯄꯣꯠꯂꯣ ꯄꯥꯕꯨꯡ? ꯍꯨꯟꯗꯣꯛꯅꯤꯡꯕ ꯃꯇꯝꯗ ꯍꯨꯟꯗꯣꯛꯄ, ꯂꯧꯁꯤꯟꯅꯤꯡꯕ ꯃꯇꯝꯗ ꯂꯧꯁꯤꯟꯕ꯫ ꯍꯦ, ꯅꯪꯒꯤꯗꯣ ꯑꯩꯉꯣꯟꯗ ꯄꯥꯎꯇꯥꯛ ꯄꯤꯔꯤꯕ꯭ꯔꯥ? ꯍꯥ? ꯃꯔꯥꯜ ꯂꯩꯇꯅꯅꯦ ꯑꯩꯅ ꯆꯠꯍꯟꯈ꯭ꯔꯤꯁꯦ꯫ ꯅꯪ ꯋꯥ ꯃꯈꯥ ꯌꯥꯝ ꯇꯥꯒꯅꯨ꯫ ꯆꯣ, ꯆꯪꯉꯣ ꯏꯃꯨꯡꯗ꯫ ꯄꯥꯕꯨꯡꯗ ꯄꯥꯎꯇꯥꯛ ꯄꯤꯕꯗꯤ ꯅꯠꯆꯗꯦ꯫ ꯐꯔꯦ ꯄꯥꯕꯨꯡ, ꯑꯗꯨꯗꯤ ꯍꯥꯏꯌꯣ, ꯏꯃꯥꯅ ꯀꯔꯤ ꯂꯥꯟꯕꯒꯤꯗꯃꯛ ꯌꯨꯝꯁꯤꯗꯒꯤ ꯆꯠꯈ꯭ꯔꯣ ꯍꯥꯏꯅ ꯇꯥꯜꯂꯤꯕꯅꯣ? ꯃꯔꯥꯟꯗꯨꯗꯤ ꯑꯩꯅ ꯍꯥꯏꯗ꯭ꯔꯕꯁꯨ ꯃꯁꯥꯗ ꯍꯪꯉꯨꯗꯅ꯫ ꯏꯃꯥ, ꯑꯝꯇꯗꯤ ꯍꯥꯏꯌꯨꯕ ꯃꯔꯝꯁꯦ, ꯏꯃꯥꯅ ꯀꯔꯤ ꯂꯥꯜꯂꯨꯕꯒꯤꯅꯣ ꯄꯥꯕꯨꯡꯅ ꯑꯁꯨꯛ ꯊꯤꯅ ꯁꯥꯎꯔꯤꯕꯁꯤꯕꯣ? ꯊꯣꯏ, ꯑꯩꯁꯨ ꯃꯔꯝꯁꯦ ꯈꯪꯗꯦ꯫ ꯃꯪꯒꯨꯝꯕ ꯊꯧꯗꯣꯛꯅꯤ꯫ ꯑꯩ ꯚꯥꯞ ꯃꯦꯟ ꯑꯃꯠꯇ ꯇꯥꯗꯦ꯫ ꯀꯔꯤ ꯃꯔꯝꯒꯤꯅꯣ ꯍꯥꯏꯕꯁꯨ ꯍꯥꯏꯗꯦ꯫ ꯆꯠꯂꯣꯅ ꯇꯥꯜꯂꯕꯅꯤꯅ ꯑꯩ ꯆꯠꯂꯒꯦ ꯊꯣꯏ꯫ ꯅꯈꯣꯏꯕꯨꯗꯤ ꯌꯥꯝꯅ ꯅꯨꯡꯁꯤ, ꯑꯗꯨꯕꯨ ꯑꯩ ꯌꯨꯝꯁꯦ ꯂꯩꯔꯔꯣꯏꯒꯦ꯫ ꯊꯣꯏ, ꯏꯃꯥꯕꯨ ꯋꯥꯔꯧꯒꯅꯨꯀꯣ꯫ ꯏꯃꯥ, ꯅꯆꯥ ꯑꯩꯗꯤ ꯅꯨꯡꯁꯤꯗ꯭ꯔꯕꯣ ꯏꯃꯥ? ꯅꯆꯥꯕꯨ ꯊꯥꯗꯣꯛꯇꯨꯅ ꯆꯠꯂꯒꯦ ꯍꯥꯏꯔꯣ ꯏꯃꯥ? ꯅꯆꯥꯅ ꯅꯥꯔꯒ ꯀꯅꯥꯅ ꯌꯦꯡꯕꯤꯅꯤ ꯏꯃꯥ? ꯀꯅꯥꯅ ꯒꯨꯂꯤ ꯄꯤꯖꯕꯤꯗꯣꯏꯅꯣ? ꯏꯃꯥ, ꯅꯪ ꯆꯠꯈꯤꯅꯣ꯫ ꯑꯩꯕꯨ ꯅꯨꯡꯁꯤꯗ꯭ꯔꯕꯣ ꯏꯃꯥ? ꯅꯥꯎꯕ, ꯀꯩꯗꯧꯕꯒꯤ ꯏꯃꯥꯅ ꯏꯆꯥꯕꯨ ꯅꯨꯡꯁꯤꯔꯣꯏꯗꯣꯏꯅꯣ? ꯌꯥꯝꯅ ꯅꯨꯡꯁꯤꯌꯦ ꯏꯆꯥꯕꯨꯗꯤ꯫ ꯑꯗꯨꯕꯨ ꯏꯃꯥꯅ ꯌꯨꯝꯁꯤꯗ ꯂꯩꯕꯒꯤ ꯍꯛꯇꯨꯗꯤ ꯂꯩꯔꯝꯗ꯭ꯔꯦ ꯅꯥꯎꯕ꯫ ꯏꯃꯥ, ꯅꯪ ꯑꯗꯨꯃꯥꯏꯅ ꯈꯟꯒꯅꯣ꯫ ꯏꯃꯥꯒꯤꯗꯃꯛꯇ ꯅꯆꯥ ꯑꯩ ꯂꯩꯔꯤꯁꯤꯗꯤ ꯏꯃꯥ꯫ ꯏꯃꯥꯅ ꯀꯩꯗꯧꯕꯒꯤ ꯌꯨꯝꯁꯦ ꯊꯥꯗꯣꯛꯇꯨꯅ ꯆꯠꯇꯣꯏꯅꯣ ꯏꯃꯥ? ꯏꯃꯥꯒꯤ ꯅꯥꯎꯕ, ꯃꯥꯅꯦ ꯏꯃꯥ, ꯏꯃꯥꯒꯤꯗꯃꯛꯇ ꯅꯥꯎꯕꯒ ꯑꯩꯒ ꯏꯆꯥꯎ ꯆꯥꯎꯅ ꯂꯩꯔꯤꯁꯤꯗꯤ ꯏꯃꯥ꯫ ꯏꯃꯥꯅ ꯀꯩꯗꯧꯕꯒꯤ ꯌꯨꯝꯁꯦ ꯊꯥꯗꯣꯛꯇꯨꯅ ꯆꯠꯇꯣꯏꯅꯣ ꯏꯃꯥ? ꯏꯃꯥ, ꯅꯪ ꯆꯠꯈꯤꯅꯣ ꯏꯃꯥ꯫ ꯍꯩ, ꯅꯈꯣꯏ ꯑꯅꯤꯃꯛ ꯌꯥꯝ ꯊꯨꯅ ꯆꯪꯈ꯭ꯔꯣ ꯆꯠꯂꯣ꯫ ꯑꯗꯒꯤꯗꯤ ꯐꯥꯒꯤ ꯐꯥꯒꯤꯗꯒꯤ ꯑꯩꯅꯅꯦ ꯁꯣꯏ ꯁꯥꯎꯔꯛꯑꯅꯤ ꯅꯣꯏ ꯑꯅꯤꯃꯛ꯫ ꯆꯠꯂꯣ, ꯆꯪꯈ꯭ꯔꯣ ꯆꯠꯂꯣ꯫ ꯀꯩꯗꯧꯕꯒꯤꯅꯣ? ꯃꯔꯥꯟꯒꯤ ꯃꯇꯨꯡ ꯏꯟꯅ ꯆꯠꯆꯕꯅꯤ꯫ ꯀꯔꯤꯒꯤꯅꯣ ꯅꯈꯣꯏꯅ ꯐꯥꯖꯤꯜꯂꯤꯕꯣ? ꯆꯠꯍꯟꯈꯣ꯫ ꯊꯣꯏ, ꯑꯩ ꯆꯠꯂꯒꯦ꯫ ꯑꯩ ꯋꯥꯍꯩꯁꯤꯡꯁꯦ ꯇꯥꯗꯨꯅ ꯂꯩꯕ ꯉꯝꯗ꯭ꯔꯦ ꯊꯣꯏ꯫ ꯏꯆꯥ ꯑꯅꯤꯕꯨꯗꯤ ꯏꯃꯥꯅ ꯊꯃꯣꯏ ꯁꯦꯡꯅ ꯅꯨꯡꯁꯤꯌꯦ꯫ ꯏꯆꯥ ꯑꯅꯤꯕꯨ ꯀꯩꯗꯧꯕꯒꯤ ꯅꯨꯡꯁꯤꯔꯣꯏꯗꯣꯏꯅꯣ? ꯑꯗꯨꯕꯨ ꯏꯃꯥꯕꯨ ꯋꯥꯔꯧꯔꯅꯨꯀꯣ꯫ ꯅꯥꯗ ꯌꯦꯛꯇꯅ ꯇꯦꯛꯇ ꯀꯥꯏꯗꯅ ꯅꯨꯡꯉꯥꯏꯅ ꯂꯩꯕ ꯑꯣꯏꯌꯨꯀꯣ꯫ ꯊꯣꯏ, ꯅꯥꯎꯕ, ꯏꯃꯥ ꯆꯠꯂꯨꯈꯤꯒꯦꯀꯣ꯫ ꯏꯃꯥ, ꯑꯃꯨꯛꯇꯗꯤ ꯉꯥꯏꯕꯤꯈꯣꯕ꯫ ꯅꯆꯥꯅ ꯍꯥꯏꯖꯔꯤꯕꯁꯤꯡꯁꯦ ꯑꯃꯨꯛꯇꯗꯤ ꯇꯥꯕꯤꯌꯨꯕ꯫ ꯅꯆꯥꯕꯨ ꯅꯨꯡꯁꯤꯔꯕꯗꯤ, ꯏꯃꯥ, ꯃꯤꯀꯨꯞ ꯑꯃꯇꯪꯗꯤ ꯉꯥꯏꯕꯤꯈꯣ, ꯏꯃꯥ꯫ ꯊꯣꯏ, ꯏꯃꯥ ꯄꯟꯊꯗꯨꯅ ꯂꯩꯅꯤꯡꯗ꯭ꯔꯦꯅꯦ꯫ ꯑꯩ ꯏꯀꯥꯏ ꯈꯪꯗꯕꯤ ꯑꯃꯒꯨꯝꯅ ꯑꯩ ꯃꯐꯝꯁꯤꯗ ꯀꯌꯥꯝ ꯀꯨꯏꯅ ꯂꯦꯞꯈꯣ ꯍꯥꯏꯕꯅꯣ ꯅꯪ ꯄꯥꯕꯨꯡꯒꯤ ꯃꯃꯥꯡꯗ? ꯏꯆꯥꯗꯤ ꯃꯔꯝ ꯃꯣꯛꯄꯅꯤ꯫ ꯃꯊꯪ ꯃꯄꯣꯛ ꯍꯥꯏꯕꯗꯨꯅ ꯂꯩꯔꯝꯕ ꯊꯣꯛꯂꯕꯗꯤ ꯏꯆꯥ ꯑꯅꯤꯕꯨ ꯑꯩꯅ ꯍꯦꯛ ꯄꯣꯛꯆꯕ ꯏꯆꯥ ꯑꯣꯏꯅ ꯐꯪꯖꯒꯦꯀꯣ꯫ ꯅꯥꯎꯕ, ꯊꯣꯏ, ꯅꯈꯣꯏ ꯑꯅꯤ ꯅꯥꯗ ꯌꯦꯛꯇꯅ ꯇꯦꯛꯇ ꯀꯥꯏꯗꯅ ꯂꯩꯍꯧꯔꯣꯀꯣ꯫ ꯏꯃꯥ, ꯏꯃꯥ, ꯅꯪ ꯀꯗꯥꯏꯗ ꯆꯠꯀꯦ ꯍꯥꯏꯕꯅꯣ ꯏꯃꯥ? ꯐꯩ, ꯏꯃꯥꯅ ꯆꯠꯄ ꯃꯐꯝꯗ ꯅꯆꯥꯁꯨ ꯇꯨꯡ ꯏꯟꯒꯅꯤ꯫ ꯆꯦꯆꯦ, ꯅꯪꯗꯤ ꯄꯥꯕꯨꯡꯒ ꯂꯩꯍꯧꯒꯗ꯭ꯔꯥ? ꯑꯩꯗꯤ ꯏꯃꯥꯒ ꯇꯨꯡ ꯏꯟꯈ꯭ꯔꯒꯦ꯫ ꯄꯥꯕꯨꯡ, ꯏꯃꯥꯒꯤ ꯃꯔꯥꯟꯁꯦ ꯀꯔꯤꯅꯣ ꯍꯥꯏꯕꯤꯌꯨ꯫ ꯃꯗꯨ ꯇꯥꯛꯇ꯭ꯔꯕꯗꯤ ꯅꯆꯥꯗꯤ ꯏꯃꯥꯒ ꯇꯨꯡ ꯏꯟꯈ꯭ꯔꯒꯦ꯫ ꯑꯩ ꯌꯨꯝꯁꯤꯗ ꯏꯃꯥ ꯌꯥꯎꯗꯅ ꯍꯤꯡꯕ ꯄꯥꯝꯗꯦ꯫ ꯅꯠꯇꯦ, ꯅꯠꯇꯦ, ꯅꯥꯎꯕ, ꯅꯪ ꯑꯗꯨꯃꯥꯏꯅ ꯍꯥꯏꯒꯅꯨ ꯄꯥꯕꯨꯡꯗ꯫ ꯄꯥꯕꯨꯡ, ꯅꯆꯥꯁꯨ ꯏꯃꯥ ꯌꯥꯎꯗꯅ ꯌꯨꯝꯁꯤꯗ ꯂꯩꯅꯤꯡꯗꯤꯌꯦ꯫ ꯑꯗꯨꯅ ꯏꯃꯥꯅ ꯆꯠꯈꯤꯕꯗ ꯅꯆꯥꯁꯨ ꯇꯨꯡ ꯏꯟꯈ꯭ꯔꯒꯦ, ꯄꯥꯕꯨꯡ꯫ ꯄꯥꯕꯨꯡ, ꯏꯃꯥꯇꯣꯟꯅ ꯀꯔꯤ ꯂꯥꯜꯂꯨꯕꯒꯤꯗꯃꯛ ꯌꯨꯝꯁꯤꯗꯒꯤ ꯇꯥꯟꯊꯣꯛꯄꯅꯣ? ꯃꯔꯝ ꯑꯃꯗꯤ ꯂꯩꯐꯝ ꯊꯣꯛꯏ꯫ ꯄꯥꯕꯨꯡ, ꯃꯔꯝꯁꯦ ꯁꯨꯡꯍꯥꯏ ꯍꯥꯏꯔꯔꯣꯏꯗ꯭ꯔꯥ? ꯍꯥꯏꯗ꯭ꯔꯕꯗꯤ ꯅꯥꯎꯕ ꯏꯕꯥꯅꯤꯃꯛ ꯌꯨꯝꯁꯦ ꯊꯥꯗꯣꯛꯇꯨꯅ ꯆꯠꯈ꯭ꯔꯒꯦ, ꯄꯥꯕꯨꯡ꯫ ꯍꯩ, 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 ꯀꯩꯅꯣ ꯅꯣꯏꯅ ꯉꯥꯡꯉꯤꯗꯣ? ꯀꯩꯅꯣꯕ ꯅꯣꯏꯅ ꯉꯥꯡꯉꯤꯗꯣ? ꯑꯗꯨꯃꯥꯏꯅ ꯍꯥꯏꯕ ꯍꯧꯅꯕ꯭ꯔꯣ? ꯃꯥꯅꯦ ꯄꯥꯕꯨꯡ, ꯏꯃꯥꯅ ꯀꯔꯤ ꯂꯥꯟꯈꯤꯕꯒꯤꯅꯣ ꯌꯨꯝꯁꯤꯗꯒꯤ ꯇꯥꯟꯊꯣꯛꯀꯦ ꯍꯣꯠꯅꯕꯗꯤ? ꯄꯥꯕꯨꯡ, ꯃꯔꯝꯗꯣ ꯍꯥꯏꯕꯤꯌꯣ, ꯅꯠꯇ꯭ꯔꯕꯗꯤ ꯏꯆꯦꯒ ꯑꯩꯒꯁꯨ ꯌꯨꯝꯁꯦ ꯊꯥꯗꯣꯛꯇꯨꯅ ꯆꯠꯈ꯭ꯔꯅꯤ ꯍꯧꯖꯤꯛꯃꯛ꯫ ꯍꯩ, ꯅꯥꯎꯕ, ꯅꯪꯅ ꯉꯥꯡꯉꯤꯗꯣ ꯀꯩꯅꯣ? ꯈꯨꯄꯥꯛꯅ ꯊꯥꯔꯛꯎꯔ ꯅꯪ? ꯃꯔꯝꯗꯣ ꯃꯁꯥꯅꯁꯨ ꯍꯥꯏꯌꯨ ꯌꯥꯗ꯭ꯔꯕꯅꯤꯅ ꯑꯩꯅ ꯍꯥꯏꯔꯒꯦ꯫ ꯑꯗꯨꯕꯨ ꯃꯔꯝꯁꯤꯗꯤ ꯃꯁꯥꯁꯨ ꯈꯪꯉꯝꯒꯅꯤ, ꯀꯔꯤ ꯃꯔꯝꯒꯤ ꯑꯩꯅ ꯁꯥꯎꯔꯤꯕꯅꯣ ꯍꯥꯏꯕꯗꯣ꯫ ꯐꯔꯦ, ꯑꯩ ꯍꯥꯏꯔꯒꯦ꯫ ꯂꯩꯔꯤꯕ ꯑꯩꯒꯤ ꯂꯝ ꯊꯨꯝ ꯃꯌꯥꯝꯁꯤꯕꯨ ꯊꯕꯥꯗ ꯂꯣꯏꯅꯃꯛ ꯄꯥꯜꯂꯨ, ꯂꯣꯏꯅꯃꯛ ꯃꯤꯡ ꯄꯥꯟꯒꯦ ꯍꯥꯏꯕꯗꯨꯗꯤ, ꯁꯤꯗ ꯁꯥꯎꯅꯤꯡꯉꯣꯏꯗꯕ ꯃꯤꯗꯨꯗꯤ꯫ ꯉꯔꯥꯡ ꯅꯍꯥꯟꯗ ꯂꯥꯛꯄꯗ ꯉꯥꯏꯔꯤꯕ ꯅꯪꯅꯁꯨ ꯑꯩꯒꯤ ꯂꯝ ꯊꯨꯝ ꯄꯨꯝꯅꯃꯛ ꯂꯧꯒꯦ ꯑꯣꯏꯒꯦ ꯍꯥꯏꯕꯗꯨꯗꯤ, ꯀꯅꯥꯅ ꯌꯥꯗꯣꯏꯅꯣ? ꯑꯩꯗꯤ ꯅꯪꯁꯦ ꯌꯥꯝꯅ ꯆꯝꯅ ꯈꯜꯂꯨꯕꯅꯤ꯫ ꯏꯆꯥꯁꯤꯡꯒ ꯂꯣꯏꯅꯅ ꯌꯥꯝꯅ ꯅꯨꯡꯁꯤ ꯆꯥꯟꯅꯅ ꯍꯤꯡꯒꯦꯅ ꯈꯜꯂꯝꯕꯅꯤ꯫ ꯑꯗꯨꯕꯨ ꯅꯪꯗꯤ ꯅꯁꯥꯒꯤ ꯑꯣꯏꯖꯕꯇꯪ ꯊꯤꯕ ꯊꯧꯉꯝꯕꯤ ꯍꯥꯏꯁꯤꯅꯤ꯫ ꯑꯩꯒꯤ ꯏꯃꯥꯅ ꯑꯗꯨꯃꯥꯏꯅ ꯍꯥꯏꯔꯝꯒꯅꯤ ꯍꯥꯏꯕꯁꯦ, ꯄꯥꯕꯨꯡ, ꯅꯪ ꯊꯥꯖꯕ꯭ꯔꯥ? ꯀꯩꯅꯣ ꯍꯥꯏꯁꯦ, ꯇꯥꯃꯣ? ꯑꯩꯅ ꯑꯗꯨꯃꯥꯏꯅ ꯍꯥꯏꯈꯤꯗꯤ ꯀꯅꯥꯅ ꯍꯥꯏꯔꯛꯏꯕ? ꯑꯣ, ꯇꯥꯃꯣꯅ ꯉꯁꯥꯏꯗꯒꯤ ꯏꯍꯧ ꯁꯥꯒꯠꯂꯤꯁꯤꯗꯤ ꯁꯦꯔꯥꯟꯅꯕ ꯋꯥꯈꯜꯗꯨꯒꯤ ꯑꯣꯏꯔꯦ꯫ ꯉꯁꯥꯏ ꯅꯥꯎꯕꯒꯤ ꯒꯨꯂꯤ ꯂꯩꯕ ꯆꯠꯄꯗ ꯊꯦꯡꯅꯕ ꯏꯅꯦꯗꯣ ꯑꯩꯉꯣꯟꯗ ꯄꯥꯎ ꯇꯝꯃꯛꯄꯅꯦ꯫ ꯑꯩꯈꯣꯏ ꯈꯨꯔꯥꯇꯣꯟꯗꯣ ꯂꯩꯈꯤꯗ꯭ꯔꯦ꯫ ꯑꯗꯨꯅ ꯌꯨꯝ ꯍꯤꯡꯒꯣꯜꯗꯣ ꯁꯣ ꯂꯣꯟꯁꯤꯜꯂꯨ ꯂꯥꯎ꯫ ꯌꯨꯝꯗꯨꯗ ꯆꯪ ꯆꯪꯗꯨꯅ ꯁꯥꯟꯅꯩ ꯌꯨꯅꯩꯔꯦ, ꯃꯤ ꯌꯥꯝꯅ ꯐꯠꯇ꯭ꯔꯦ, ꯊꯧꯗꯣꯛ ꯌꯥꯝꯅ ꯊꯣꯛꯑꯦ ꯍꯥꯏꯗꯨꯅ ꯏꯅꯦꯗꯨꯅ ꯄꯥꯎ ꯇꯝꯃꯛꯄꯅꯦ꯫ ꯑꯗꯨꯒ ꯂꯩꯔꯤꯕ ꯍꯤꯡꯒꯣꯜ ꯁꯝꯕꯜꯗꯣ ꯌꯥꯝꯅ ꯆꯥꯎꯋꯤ, ꯑꯩꯒꯤ ꯃꯤꯡꯗ ꯄꯥꯟꯅꯅꯕ ꯍꯣꯠꯅꯧ ꯈꯣꯠꯂꯣꯅ ꯏꯅꯦꯗꯨꯅ ꯍꯥꯏꯔꯝꯕꯅꯦ꯫ ꯇꯥꯃꯣꯗꯤ ꯚꯥꯞ ꯐꯠꯇꯅ ꯈꯟꯕꯤꯔꯤꯖꯥꯠ ꯑꯣꯏꯔꯦ꯫ ꯑꯣ, ꯀꯩꯅꯣ ꯍꯥꯏꯁꯦ? ꯑꯦ, ꯉꯁꯥꯏ ꯑꯩꯅ ꯍꯪꯕꯗꯗꯤ ꯅꯪꯕꯨ ꯍꯣꯏ, ꯃꯥꯅꯤ, ꯑꯗꯨꯃꯥꯏꯅ ꯍꯥꯏ ꯈꯣꯠꯂꯤ, ꯍꯤꯡꯒꯣꯜꯒꯤ ꯃꯇꯥꯡꯁꯤ ꯈꯔ ꯊꯨꯅ ꯇꯧꯁꯤ ꯀꯥꯏꯅꯒ ꯑꯩꯉꯣꯟꯗ ꯍꯥꯏꯈꯤꯕꯗꯥꯏꯅꯦ ꯅꯪꯕꯣ? ꯑꯩꯗꯤ ꯇꯥꯃꯣꯅ ꯐꯠꯇꯕ ꯋꯥꯈꯜ ꯑꯃ ꯈꯜꯂꯒ ꯋꯥꯍꯪ ꯄꯥꯎꯍꯪ ꯇꯧꯔꯛꯄꯅꯤ ꯍꯥꯏꯕꯗꯤ ꯈꯜꯍꯧꯗ꯭ꯔꯦ ꯇꯥꯃꯣ꯫ ꯑꯩꯗꯤ ꯏꯆꯝ ꯆꯝꯅ ꯑꯗꯨꯝ ꯍꯪꯉꯛꯏꯕꯣꯏ ꯈꯜꯂꯨꯔꯦ꯫ ꯑꯗꯨꯒ ꯇꯥꯃꯣꯗꯁꯨ ꯑꯩꯅ ꯋꯥ ꯍꯥꯏꯕ ꯂꯣꯏꯈꯤꯗ꯭ꯔꯤ꯫ ꯃꯔꯛ ꯊꯠꯂꯒ ꯇꯥꯃꯣꯅ ꯕꯪ ꯂꯥꯎꯅ ꯁꯥꯎꯒꯠꯂꯒ ꯑꯩꯕꯨ ꯆꯠꯂꯣ ꯈꯣꯠꯂꯣꯅ ꯇꯥꯟꯕ ꯍꯧꯔꯛꯄꯅꯦ꯫ ꯑꯩ ꯋꯥꯔꯤꯗꯣ ꯂꯤꯒꯦ ꯈꯟꯗꯨꯅ ꯇꯥꯃꯣ ꯍꯜꯂꯛꯄ ꯉꯥꯏꯔꯝꯕꯅꯦ꯫ ꯏꯅꯦꯗꯨꯅ ꯍꯥꯏꯔꯝꯕ ꯄꯨꯝꯅꯃꯛꯇꯣ ꯇꯥꯃꯣꯗ ꯇꯝꯂꯒ, ꯇꯥꯃꯣꯒ ꯇꯥꯟꯅꯔꯒ ꯍꯤꯡꯒꯣꯜ ꯁꯝꯕꯜꯁꯦ ꯏꯆꯥ ꯑꯅꯤꯗ ꯃꯤꯡ ꯄꯥꯟꯕꯤꯒꯦ ꯈꯜꯂꯝꯕꯅꯦ꯫ ꯑꯣ꯫ ꯑꯗꯨꯛ ꯌꯥꯝꯅ ꯄꯨꯛꯆꯦꯜ ꯄꯤꯛꯄ꯫ ꯃꯤꯒꯤ ꯍꯤꯒꯥꯏ ꯋꯥꯅ ꯊꯥꯖꯔꯒ ꯅꯪꯒꯤ ꯂꯣꯏꯅꯕꯤ ꯑꯣꯏꯔꯤꯕ ꯑꯩꯕꯨꯅ ꯌꯨꯝꯁꯤꯗꯒꯤ ꯇꯥꯟꯊꯣꯛꯅꯕ ꯊꯧꯔꯥꯡꯕ꯫ ꯇꯥꯃꯣ, ꯑꯩ ꯇꯥꯃꯣꯗ ꯄꯥꯎꯇꯥꯛ ꯄꯤꯕꯗꯤ ꯅꯠꯆꯗꯦ꯫ ꯑꯗꯨꯕꯨ ꯃꯤꯑꯣꯏꯕꯅ ꯄꯥꯜꯂꯤꯕ ꯀꯣꯛꯁꯦ ꯂꯩꯇꯦꯡꯒꯤꯗꯤ ꯅꯠꯇꯦ ꯇꯥꯃꯣ꯫ ꯑꯐ ꯐꯠꯇ ꯃꯇꯤꯛ ꯆꯥꯅ ꯈꯟꯊꯕ ꯉꯝꯅꯅꯕꯅꯦ꯫ ꯄꯥꯕꯨꯡꯗꯤ ꯃꯤꯒꯤ ꯍꯤꯒꯥꯏ ꯋꯥꯗ ꯊꯥꯖꯔꯒ ꯏꯃꯨꯡꯁꯤꯗ ꯂꯥꯛꯑꯒ ꯂꯥꯟꯒ ꯇꯧꯔꯤꯕꯅꯤꯅꯦ, ꯑꯐꯥꯎ ꯁꯥꯗꯅ꯫ ꯏꯃꯥꯅ ꯑꯗꯨꯃꯥꯏꯅ ꯇꯧꯔꯝꯒꯅꯤꯅ ꯊꯥꯖꯔꯤꯕ ꯄꯥꯕꯨꯡ ꯅꯪꯁꯦ ꯑꯉꯥꯎꯕꯅꯤ꯫ ꯄꯥꯕꯨꯡꯒꯨꯝꯕ ꯈꯟꯊꯕ ꯋꯥꯠꯄ, ꯑꯆꯨꯝ ꯑꯔꯥꯟ ꯌꯦꯡꯗꯅ ꯍꯦꯛꯇ ꯕꯤꯆꯥꯔ ꯇꯧꯕ꯫ ꯄꯥꯕꯨꯡ, ꯁꯤꯒꯨꯝꯕ ꯃꯤꯁꯤꯡꯁꯤꯅꯅꯦ ꯉꯁꯤꯗꯤ ꯏꯃꯨꯡ ꯀꯌꯥ ꯑꯃ ꯃꯥꯡ ꯇꯥꯛꯍꯜꯂꯕꯅꯦ꯫ ꯃꯥꯡ ꯇꯥꯛꯍꯜꯂꯤꯕ, ꯑꯣꯏꯍꯜꯂꯤꯕ ꯃꯤꯑꯣꯏꯁꯤꯡꯗꯨꯒꯤ ꯃꯅꯨꯡꯗꯅꯦ ꯄꯥꯕꯨꯡꯁꯨ ꯑꯃꯅꯤ꯫ ꯀꯩꯅꯣꯅꯦ ꯅꯣꯏꯅ ꯍꯥꯏꯗꯨꯕꯣ? ꯑꯗꯨꯛ ꯌꯥꯝꯅ ꯑꯍꯟ ꯑꯣꯏꯔꯒ ꯇꯨꯡ ꯃꯥꯡ ꯌꯦꯡꯗꯅ ꯊꯕꯛ ꯇꯧꯔꯤꯗꯨꯕꯨ ꯀꯩꯒꯤꯅꯣ ꯄꯥꯕꯨꯡ? ꯅꯃꯥꯏꯗꯣ ꯏꯀꯥꯏꯗ꯭ꯔꯣ? ꯍꯩ, ꯅꯥꯎꯕ, ꯑꯁꯤ ꯑꯉꯥꯡꯁꯤꯗꯤ꯫ ꯄꯥꯕꯨꯡ, ꯅꯁꯛꯇꯨꯒ, ꯍꯧꯖꯤꯛꯇꯗ ꯂꯥꯟꯖꯗꯕꯒꯤ ꯇꯥꯏꯞꯇꯒ ꯎꯇꯨꯕꯤ ꯁꯥꯔꯛꯀꯅꯨꯗ, ꯌꯥꯝ ꯌꯦꯡꯅꯤꯡꯗꯦ꯫ ꯉꯁꯥꯏꯈꯩꯗꯤ ꯁꯥꯎꯔꯤꯅꯤ ꯀꯥꯏꯅꯒ ꯃꯁꯣꯛ ꯌꯥꯝ ꯐꯟꯗꯥꯏꯅꯦ? ꯍꯩ, ꯃꯁꯤ, ꯃꯁꯤ꯫ ꯄꯥꯕꯨꯡ, ꯅꯪꯅ ꯈꯜꯂꯝꯃꯤꯕ ꯋꯥꯈꯜꯗꯨꯒ ꯏꯃꯥꯅ ꯈꯜꯂꯝꯃꯤꯕ ꯋꯥꯈꯜꯁꯤꯒ ꯀꯌꯥꯗ ꯈꯦꯠꯅꯔꯤꯕꯅꯣ ꯍꯥꯏꯕꯗꯣ ꯌꯦꯡꯉꯨ꯫ ꯏꯃꯥꯈꯣꯏꯒꯤ ꯈꯨꯔꯥꯇꯣꯟꯅ ꯊꯝꯃꯝꯕ ꯌꯨꯝ ꯍꯤꯡꯒꯣꯜꯗꯣ ꯏꯃꯥꯅ ꯃꯐꯝ ꯈꯪꯅ ꯅꯥꯎꯕꯒ ꯑꯩꯒꯒꯤ ꯃꯤꯡꯗ ꯄꯥꯜꯂꯝꯒꯅꯤ ꯍꯥꯏꯕꯅꯦ꯫ ꯑꯗꯨꯕꯨ ꯄꯥꯕꯨꯡ, ꯅꯪꯅ ꯈꯜꯂꯝꯃꯤꯕ ꯋꯥꯈꯜꯗꯨꯒꯗꯤ ꯌꯥꯝꯅ ꯈꯦꯠꯅꯔꯦ꯫ ꯏꯃꯥꯁꯦ ꯉꯁꯥꯏꯗꯒꯤ ꯄꯥꯕꯨꯡꯕꯨ ꯍꯜꯂꯛꯄ ꯉꯥꯏꯔꯝꯕꯅꯦ꯫ ꯄꯥꯕꯨꯡꯗꯣ ꯍꯜꯂꯛꯇ꯭ꯔꯦ, ꯀꯩꯗꯧꯔꯕꯅꯣ ꯉꯁꯤꯗꯤ ꯊꯦꯡꯉꯦ ꯍꯥꯏꯗꯨꯅ ꯄꯥꯕꯨꯡꯕꯨ ꯍꯜꯂꯛꯄ ꯉꯥꯏꯖꯔꯝꯕꯅꯦ꯫ ꯋꯥꯔꯤ ꯄꯨꯝꯕꯁꯦ ꯄꯥꯕꯨꯡꯗ ꯇꯝꯂꯒ ꯇꯥꯊꯣꯛ ꯇꯥꯁꯤꯟ ꯇꯧꯅꯅꯕ ꯍꯥꯏꯗꯨꯅ ꯉꯥꯏꯔꯝꯕꯅꯦ ꯏꯃꯥꯅ꯫ ꯄꯥꯕꯨꯡꯅ ꯈꯜꯂꯝꯃꯤꯕ ꯋꯥꯈꯜꯒ ꯏꯃꯥꯅ ꯈꯜꯂꯝꯃꯤꯕ ꯋꯥꯈꯜꯒ ꯀꯌꯥꯗ ꯈꯦꯠꯅꯔꯤꯕ ꯄꯥꯕꯨꯡ? ꯄꯥꯕꯨꯡꯅ ꯈꯜꯂꯝꯃꯤꯁꯤꯅ ꯄꯥꯕꯨꯡꯒꯤ ꯂꯝ ꯊꯨꯝꯁꯤꯡꯁꯦ ꯏꯃꯥꯇꯣꯟꯅ ꯂꯧꯈꯤꯗꯧꯔꯦ, ꯂꯧꯔꯒ ꯆꯠꯈꯤꯗꯧꯔꯦ ꯍꯥꯏꯅ ꯈꯜꯂꯝꯕꯅꯤ, ꯅꯠꯇ꯭ꯔꯥ ꯄꯥꯕꯨꯡ? ꯑꯗꯨꯒ ꯏꯃꯥꯅ ꯈꯜꯂꯝꯃꯤꯁꯤꯅ ꯏꯃꯥꯒꯤ ꯂꯝ ꯊꯨꯝ ꯃꯌꯥꯝꯁꯦ ꯃꯐꯝ ꯈꯪꯅ ꯃꯆꯥ ꯑꯩꯈꯣꯏꯗ ꯃꯤꯡ ꯄꯥꯟꯕꯤꯔꯝꯒꯦ ꯈꯜꯂꯝꯕ꯫ ꯄꯥꯕꯨꯡ, ꯋꯥꯈꯜꯂꯣꯟ ꯑꯅꯤꯁꯦ ꯌꯥꯝꯅ ꯈꯦꯠꯅꯗ꯭ꯔꯥ? ꯊꯣꯏ, ꯏꯄꯥ ꯅꯈꯣꯏꯗ ꯌꯥꯝꯅ ꯁꯣꯏꯈ꯭ꯔꯦ꯫ ꯏꯄꯥꯅ ꯈꯟꯊꯍꯧꯗꯕꯗꯒꯤ ꯊꯣꯛꯈ꯭ꯔꯤꯕ ꯉꯥꯛꯇꯅꯤ꯫ ꯄꯥꯕꯨꯡ, ꯃꯗꯣ ꯃꯆꯥ ꯑꯩꯈꯣꯏꯗ ꯍꯥꯏꯕꯤꯒꯗꯕ ꯅꯠꯇꯦ꯫ ꯏꯃꯥꯗ ꯐꯖꯅ ꯍꯥꯏꯕꯤꯌꯨ꯫ ꯏꯃꯥꯗ ꯁꯦꯡꯗꯣꯛꯄꯤꯌꯨ ꯄꯥꯕꯨꯡ, ꯄꯥꯕꯨꯡꯅ ꯇꯧꯈ꯭ꯔꯤꯕ ꯂꯥꯟꯈꯤꯕ ꯃꯌꯥꯝꯗꯣ꯫ ꯊꯕꯥ, ꯑꯩ ꯅꯉꯣꯟꯗ ꯍꯥꯏꯅꯤ ꯍꯥꯏꯔꯣꯏ ꯈꯪꯗꯅ ꯈꯔ ꯍꯥꯏꯔꯨꯔꯦ, ꯈꯪꯗꯕꯗꯒꯤ꯫ ꯑꯗꯣ ꯑꯩ ꯁꯥꯎꯅꯨꯀꯣ ꯊꯕꯥ꯫ ꯀꯩꯁꯨ ꯀꯥꯏꯗꯦꯗ ꯇꯥꯃꯣ꯫ ꯑꯗꯨꯕꯨ ꯇꯥꯃꯣꯅ ꯑꯩꯒꯤ ꯄꯨꯛꯆꯦꯜ ꯃꯁꯛ ꯈꯪꯕꯤꯗꯕꯁꯦ, ꯁꯤꯃꯗꯤ ꯌꯥꯝꯅ ꯅꯨꯡꯉꯥꯏꯇꯦ ꯇꯥꯃꯣ꯫ ꯊꯕꯥ, ꯅꯪ ꯁꯥꯎꯅꯨ꯫ ꯑꯩꯁꯨ ꯈꯟꯊꯗꯅ ꯍꯥꯏꯅꯤ ꯍꯥꯏꯔꯣꯏ ꯈꯪꯗꯅ ꯀꯩ ꯀꯩꯅꯣ ꯌꯥꯝꯅ ꯍꯥꯏꯈ꯭ꯔ ꯃꯥꯜꯂꯦ꯫ ꯅꯪ ꯁꯥꯎꯅꯨꯀꯣ ꯊꯕꯥ꯫ ꯇꯥꯃꯣ, ꯀꯔꯤꯒꯤꯅꯣ ꯅꯨꯄꯤ ꯑꯇꯣꯝꯕꯤꯁꯤꯕꯨ ꯑꯁꯨꯛ ꯌꯥꯝꯅ ꯂꯥꯟꯅ ꯂꯧꯕꯤꯔꯤꯕ? ꯇꯥꯊꯤ ꯇꯥꯑꯣꯏꯅ ꯍꯟꯊꯅ ꯌꯦꯡꯕꯤꯔꯤꯕꯁꯤꯕꯨ ꯀꯔꯤꯒꯤꯅꯣ ꯇꯥꯃꯣ? ꯃꯌꯥꯝꯅ ꯂꯥꯟꯅ ꯂꯧꯕꯤꯕꯗꯒꯤ ꯍꯦꯟꯇꯣꯛꯇꯨꯅ ꯃꯄꯨꯔꯣꯏꯕꯅ ꯐꯥꯎꯕ ꯂꯥꯟꯅ ꯌꯦꯡꯕꯤꯔꯕꯗꯤ, ꯇꯥꯃꯣ, ꯅꯨꯄꯤꯗꯣ ꯈꯥꯡꯕ ꯉꯝꯃꯝꯒꯗ꯭ꯔꯥ? ꯇꯥꯃꯣ, ꯑꯩꯅ ꯉꯁꯤ ꯐꯥꯎꯕꯗ ꯀꯅꯥꯒꯨꯝꯕꯤ ꯑꯃꯠꯇꯒꯤ ꯃꯥꯡꯅꯅꯕ ꯇꯧꯔꯛꯇ꯭ꯔꯤꯌꯦ ꯇꯥꯃꯣ꯫ ꯑꯗꯨꯒ ꯑꯩꯅ ꯁꯤꯗ ꯃꯐꯝꯁꯤꯗ ꯂꯥꯛꯈꯤꯕꯁꯤꯁꯨ ꯇꯥꯃꯣꯒꯤ ꯃꯔꯟ ꯆꯥꯊꯣꯛꯀꯦ ꯈꯟꯗꯨꯅ ꯂꯥꯛꯈꯤꯕꯁꯨ ꯅꯠꯇꯤꯌꯦ꯫ ꯑꯩꯒꯤ ꯂꯩꯖꯕ ꯈꯨꯗꯤꯡ ꯑꯩꯈꯣꯏ ꯄꯨꯂꯞꯀꯤꯅꯤ, ꯇꯥꯃꯣꯒꯤ ꯂꯩꯖꯕ ꯈꯨꯗꯤꯡ ꯑꯩꯈꯣꯏ ꯄꯨꯂꯞꯀꯤꯅꯤ ꯈꯜꯂꯤꯕꯅꯦ ꯇꯥꯃꯣ꯫ ꯑꯗꯨꯕꯨ ꯇꯥꯃꯣ, ꯑꯩ ꯉꯁꯤꯗꯤ ꯌꯥꯝꯅ ꯏꯀꯥꯏꯕ ꯐꯥꯎꯏ꯫ ꯇꯥꯃꯣ, ꯑꯩ ꯆꯠꯂꯒꯦ꯫ ꯇꯥꯃꯣꯅ ꯅꯨꯡꯉꯥꯏꯅꯤ ꯍꯥꯏꯔꯕꯗꯤ ꯑꯩ ꯆꯠꯈ꯭ꯔꯒꯦ꯫ ꯑꯩ ꯌꯨꯝꯁꯦ ꯊꯥꯗꯣꯛꯇꯨꯅ ꯆꯠꯂꯒꯦ, ꯇꯥꯃꯣ꯫ ꯊꯕꯥ, ꯅꯪ ꯑꯗꯨꯃꯥꯏꯅ ꯍꯥꯏꯒꯅꯨ ꯑꯩꯉꯣꯟꯗ꯫ ꯀꯔꯤꯒꯤꯅꯣ ꯅꯪꯅ ꯌꯨꯝ ꯊꯥꯗꯣꯛꯇꯨꯅ ꯆꯠꯇꯣꯔꯤꯕꯗꯤ? ꯌꯨꯝꯁꯤꯁꯨ ꯅꯪꯒꯤꯅꯤꯅꯦ ꯊꯕꯥ꯫ ꯅꯆꯥ ꯑꯅꯤꯁꯤ ꯀꯅꯥꯗ ꯃꯃꯥ ꯀꯧꯍꯧꯗꯣꯔꯤꯒꯦ? ꯅꯪ ꯑꯗꯨꯃꯥꯏꯅ ꯇꯧꯒꯅꯨ ꯊꯕꯥ꯫ ꯅꯠꯇꯦ, ꯅꯠꯇꯦ ꯇꯥꯃꯣ꯫ ꯇꯥꯃꯣ, ꯑꯩꯕꯨ ꯋꯥꯔꯧꯕꯤꯅꯨ꯫ ꯑꯩ ꯌꯨꯝꯁꯦ ꯊꯥꯗꯣꯛꯇꯨꯅ ꯆꯠꯆꯔꯒꯦ꯫ ꯌꯨꯝꯁꯦ ꯑꯩꯒꯤ ꯌꯨꯝ ꯅꯠꯇꯤꯌꯦ ꯇꯥꯃꯣ꯫ ꯇꯥꯃꯣꯒꯤ ꯌꯨꯝꯅꯦ꯫ ꯑꯩꯒꯤ ꯌꯨꯝ ꯅꯠꯇꯦ ꯇꯥꯃꯣ꯫ ꯇꯥꯃꯣ, ꯑꯩꯕꯨ ꯋꯥꯔꯧꯕꯤꯅꯨ꯫ ꯑꯩ ꯌꯨꯝꯁꯦ ꯊꯥꯗꯣꯛꯇꯨꯅ ꯆꯠꯆꯈ꯭ꯔꯒꯦ꯫ ꯇꯥꯃꯣ, ꯅꯨꯄꯤꯒꯤ ꯃꯄꯣꯛꯁꯦ ꯌꯥꯝꯅ ꯇꯣꯜꯂꯦ꯫ ꯈꯣꯡꯐꯝ ꯑꯃ ꯁꯣꯏꯕꯗ ꯄꯨꯟꯁꯤ ꯂꯩꯈꯥ ꯇꯥꯔꯤꯕꯅꯦ ꯇꯥꯃꯣ꯫ ꯅꯨꯄꯥꯒ ꯅꯨꯄꯤꯒꯁꯦ ꯌꯥꯝꯅ ꯈꯦꯠꯅꯩ ꯇꯥꯃꯣ꯫ ꯄꯈ꯭ꯔꯥ ꯑꯣꯏꯔꯕ ꯅꯨꯄꯥꯗꯨꯒꯤꯗꯤ ꯌꯨꯝꯂꯣꯟ ꯀꯩꯔꯣꯟꯅꯕ ꯂꯩꯀꯥꯏꯁꯤꯡꯅ ꯆꯪꯗꯨꯅ ꯅꯨꯄꯤ ꯊꯤꯖꯤꯜꯂꯒ ꯋꯥꯠꯇ ꯄꯥꯗꯅ ꯅꯨꯡꯉꯥꯏ ꯌꯥꯏꯐꯅ ꯄꯥꯟꯅꯅꯕ ꯍꯣꯠꯅꯕꯤ꯫ ꯑꯗꯨꯒ ꯇꯥꯃꯣ, ꯂꯨꯈ꯭ꯔꯥꯕꯤ ꯅꯨꯄꯤꯗꯤ ꯂꯝꯕꯤ ꯂꯝꯈꯥꯡꯗ ꯃꯧꯕꯨꯡ ꯃꯧꯄ꯭ꯋꯥꯒ ꯀꯧꯅꯕ ꯐꯥꯎꯕ ꯂꯥꯟꯅ ꯎꯕꯤꯌꯦ꯫ ꯑꯣꯛꯇꯕꯤꯅꯤ, ꯂꯝꯆꯠ ꯅꯥꯏꯗꯕꯤꯅꯤ ꯍꯥꯏꯕꯤꯌꯦ ꯈꯨꯟꯅꯥꯏꯁꯤꯅ꯫ ꯑꯗꯨꯒ ꯂꯨꯈ꯭ꯔꯥꯕꯤꯗꯨꯅ ꯃꯆꯥ ꯊꯥꯛꯄ ꯉꯝꯅꯕ ꯍꯥꯏꯗꯨꯅ ꯊꯕꯛ ꯁꯨ ꯅꯣꯝꯗꯨꯅ ꯍꯣꯠꯅꯕꯗ ꯑꯍꯤꯡ ꯅꯨꯡꯊꯤꯜ ꯅꯥꯏꯗꯅ ꯍꯣꯠꯅꯕꯗꯣ ꯑꯃꯝ ꯑꯊꯦꯡꯗ ꯍꯟꯖꯜꯂꯤ ꯈꯣꯠꯂꯤ ꯍꯥꯏꯗꯨꯅ ꯑꯗꯨꯒꯤꯁꯨ ꯑꯃꯨꯛ ꯊꯤꯅ ꯉꯥꯡꯅꯕꯤꯕ꯫ ꯑꯋꯥꯕ ꯇꯥꯔꯕ, ꯑꯋꯥꯠꯄꯗꯅ ꯄꯤꯛ ꯊꯜꯂꯕ ꯂꯨꯈ꯭ꯔꯥꯕꯤꯗꯨꯒꯤ ꯏꯃꯨꯡꯗꯣ ꯑꯋꯥꯠꯄ ꯃꯦꯟꯁꯤꯟꯕꯤꯕꯒꯤ ꯃꯍꯨꯠꯇ ꯂꯩꯀꯥꯏ ꯑꯗꯨꯅ ꯊꯤꯅ ꯊꯤꯅ ꯉꯥꯡꯅꯕꯤ꯫ ꯂꯨꯈ꯭ꯔꯥꯕꯤꯗꯨꯒꯤꯗꯤ ꯀꯅꯥꯅꯁꯨ ꯑꯋꯥꯠꯄ ꯃꯦꯟꯁꯤꯟꯕꯤꯒꯦ ꯈꯟꯕꯤꯗꯦ꯫ ꯑꯗꯨꯒ ꯂꯨꯈ꯭ꯔꯥꯕꯤꯗꯨꯅ ꯀꯩꯒꯨꯝꯕ ꯃꯌꯨꯝ ꯄꯥꯜꯂꯒꯅ ꯐꯖꯅ ꯍꯥꯏꯅꯕꯤꯗꯕ, ꯂꯝꯆꯠ ꯅꯥꯏꯗꯕꯤꯅꯤ, ꯃꯌꯨꯝ ꯄꯥꯜꯂꯨꯔꯕ ꯃꯥꯅ ꯀꯔꯤꯒꯤ ꯑꯃꯨꯛ ꯃꯌꯨꯝ ꯄꯥꯜꯂꯤꯕꯅꯣ, ꯑꯣꯛꯇꯕꯤꯅꯤ ꯍꯥꯏꯅ ꯊꯤꯅ ꯊꯤꯅ ꯌꯦꯡꯕꯤꯕ꯫ ꯇꯥꯃꯣ, ꯌꯥꯝꯅ ꯈꯦꯠꯅꯩ꯫ ꯅꯨꯄꯤꯒꯤ ꯃꯄꯣꯛꯁꯦ ꯌꯥꯝꯅ ꯇꯣꯜꯂꯦ꯫ ꯇꯥꯃꯣ, ꯑꯩ ꯆꯠꯆꯔꯒꯦ꯫ ꯌꯨꯝꯁꯦ ꯇꯥꯃꯣꯒꯤ ꯌꯨꯝꯅꯤ꯫ ꯑꯩꯒꯤ ꯃꯆꯦꯠ ꯑꯃꯠꯇ ꯌꯥꯎꯗꯦ ꯍꯥꯏꯕ ꯑꯩ ꯉꯁꯤꯇ ꯈꯪꯉꯦ, ꯇꯥꯃꯣ꯫ ꯇꯥꯃꯣ, ꯑꯩ ꯆꯠꯂꯨꯈꯤꯒꯦ꯫ ꯍꯥ, ꯊꯕꯥ, ꯅꯪ ꯆꯠꯈꯤꯕ ꯌꯥꯔꯣꯏ꯫ ꯑꯩꯅ ꯈꯟꯊꯍꯧꯗꯕꯗꯒꯤ ꯍꯥꯏꯅꯤ ꯍꯥꯏꯔꯣꯏ ꯈꯪꯗꯕ ꯀꯌꯥ ꯑꯃ ꯍꯥꯏꯈ꯭ꯔꯦ꯫ ꯅꯪ ꯁꯥꯎꯒꯅꯨ ꯊꯕꯥ, ꯑꯃꯨꯛꯇꯗꯤ ꯇꯞꯊꯣꯛꯈꯣ꯫ ꯇꯁꯦꯡꯅꯃꯛꯀꯤ ꯑꯩ ꯈꯪꯗꯕꯅꯦ ꯊꯕꯥ꯫ ꯑꯁꯦꯡꯕꯁꯦ ꯈꯪꯂꯝꯂꯗꯤ ꯑꯩꯅ ꯅꯉꯣꯟꯗ ꯍꯥꯏꯈ꯭ꯔꯤꯕ ꯃꯌꯥꯝꯗꯣ ꯍꯥꯏꯔꯝꯃꯣꯏꯌꯦ ꯊꯕ꯫ ꯊꯕ, ꯅꯪ ꯌꯨꯝꯁꯦ ꯊꯥꯗꯣꯛꯇꯨꯅ ꯆꯠꯄ ꯌꯥꯔꯣꯏꯌꯦ ꯊꯕ꯫ ꯏꯃꯥ, ꯀꯩꯗꯧꯕꯒꯤ ꯏꯃꯥꯅ ꯌꯨꯝꯁꯦ ꯊꯥꯗꯣꯛꯇꯨꯅ ꯆꯠꯇꯣꯏꯅꯣ ꯏꯃꯥ? ꯏꯃꯥ, ꯅꯪ ꯆꯠꯈꯤꯕ ꯌꯥꯔꯣꯏꯌꯦ꯫ ꯀꯩꯒꯨꯝꯕ ꯏꯃꯥꯅ ꯌꯨꯝꯁꯦ ꯊꯥꯗꯣꯛꯇꯨꯅ ꯆꯠꯄ ꯇꯥꯔꯒꯗꯤ ꯅꯆꯥꯁꯨ ꯏꯃꯥꯒꯤ ꯇꯨꯡ ꯏꯜꯂꯛꯀꯅꯤ ꯏꯃꯥ꯫ ꯏꯆꯥꯊꯣꯏ꯫ ꯏꯃꯥ, ꯅꯪ ꯌꯨꯝꯁꯦ ꯊꯥꯗꯣꯛꯇꯨꯅ ꯆꯠꯈꯤꯕ ꯌꯥꯔꯣꯏ ꯏꯃꯥ꯫ ꯏꯃꯥ, ꯏꯃꯥꯅ ꯀꯩꯒꯨꯝꯕ ꯌꯨꯝꯁꯦ ꯊꯥꯗꯣꯛꯇꯨꯅ ꯆꯠꯄ ꯇꯥꯔꯕꯗꯤ ꯅꯆꯥꯁꯨ ꯇꯨꯡ ꯏꯜꯂꯛꯀꯅꯤ꯫ ꯑꯩ ꯌꯨꯝꯁꯤꯗ ꯂꯩꯅꯤꯡꯗꯦ ꯏꯃꯥ꯫ ꯏꯃꯥ ꯌꯥꯎꯗꯅ ꯑꯩ ꯌꯨꯝꯁꯤꯗ ꯂꯩꯔꯣꯏꯌꯦ ꯏꯃꯥ꯫ ꯀꯔꯤꯅꯣ ꯏꯆꯥ ꯑꯅꯤꯅ ꯍꯥꯏꯔꯤꯁꯤꯕꯨ? ꯏꯆꯥ ꯑꯅꯤꯅ ꯍꯥꯏꯔꯤꯕꯗꯣ ꯌꯥꯔꯣꯏꯌꯦ꯫ ꯏꯃꯥꯒꯤ ꯇꯨꯡ ꯏꯜꯂꯛꯄ ꯌꯥꯔꯣꯏ꯫ ꯏꯃꯥꯗꯤ ꯃꯐꯝ ꯈꯪꯗ꯭ꯔꯕꯅꯤ꯫ ꯅꯈꯣꯏ ꯑꯅꯤꯃꯛ ꯄꯥꯕꯨꯡꯒꯤ ꯅꯥꯛꯇ ꯅꯨꯡꯉꯥꯏꯅ ꯂꯩꯍꯧꯋꯣ꯫ ꯏꯃꯥ, ꯑꯩꯗꯤ ꯍꯥꯏꯁꯤꯅꯤ, ꯀꯩꯒꯨꯝꯕ ꯏꯃꯥꯅ ꯍꯦꯛ ꯌꯨꯝ ꯊꯥꯗꯣꯛꯄꯗ ꯅꯆꯥꯕꯨ ꯐꯠꯇꯦ ꯍꯥꯏꯕꯤꯒꯅꯨ ꯏꯃꯥ꯫ ꯅꯆꯥꯁꯨ ꯌꯨꯝꯁꯦ ꯊꯥꯗꯣꯛꯇꯨꯅ ꯆꯠꯀꯅꯤ ꯏꯃꯥ꯫ ꯏꯃꯥ, ꯐꯔꯦ꯫ ꯏꯃꯥꯅꯁꯨ ꯅꯆꯥ ꯑꯅꯤꯕꯨ ꯅꯨꯡꯁꯤꯕꯤꯗ꯭ꯔꯕꯗꯤ ꯐꯔꯦ ꯏꯃꯥ꯫ ꯀꯩꯒꯨꯝꯕ ꯏꯃꯥꯅ ꯌꯨꯝꯁꯤꯗꯒꯤ ꯍꯦꯛ ꯊꯥꯗꯣꯛꯇꯨꯅ ꯆꯠꯈ꯭ꯔꯕꯗꯤ ꯅꯥꯎꯕꯒ ꯑꯩꯒꯁꯨ ꯌꯨꯝꯁꯤꯗ ꯂꯩꯔꯔꯣꯏ ꯏꯃꯥ꯫ ꯌꯨꯝꯁꯦ ꯊꯥꯗꯣꯛꯇꯨꯅ ꯆꯠꯂꯒꯦ꯫ ꯏꯆꯥ ꯑꯅꯤꯕꯨ ꯀꯩꯗꯧꯕꯒꯤ ꯏꯃꯥꯅ ꯅꯨꯡꯁꯤꯔꯣꯏꯗꯣꯏꯅꯣ? ꯏꯆꯥ ꯑꯅꯤꯗꯤ ꯌꯥꯝꯅ ꯅꯨꯡꯁꯤ꯫ ꯏꯆꯥ ꯑꯅꯤꯒꯤꯗꯃꯛꯇ ꯈꯜꯂꯒꯅꯦ ꯏꯃꯥꯅ ꯃꯐꯝꯁꯤꯗ ꯂꯥꯛꯈꯤꯕꯁꯤꯁꯨ꯫ ꯊꯣꯏ, ꯅꯥꯎꯕ, ꯏꯃꯥꯕꯨ ꯀꯔꯤ ꯍꯥꯏꯌꯨ ꯍꯥꯏꯕꯅꯣ? ꯊꯕ, ꯅꯪꯅ ꯑꯩꯕꯨ ꯅꯨꯡꯁꯤꯕꯤꯗ꯭ꯔꯕꯁꯨ ꯏꯆꯥ ꯑꯅꯤꯁꯤꯒꯤ ꯈꯜꯂꯒ ꯅꯪ ꯌꯨꯝꯁꯦ ꯊꯥꯗꯣꯛꯇꯨꯅ ꯆꯠꯀꯅꯨ ꯊꯕ꯫ ꯑꯩꯅ ꯍꯥꯏꯔꯤꯁꯦ ꯑꯃꯨꯛꯇ ꯌꯥꯕꯤꯌꯨ ꯊꯕ꯫ ꯑꯩꯅ ꯈꯟꯊꯕ ꯋꯥꯠꯄꯗꯒꯤ ꯊꯣꯛꯈ꯭ꯔꯤꯕ ꯉꯥꯛꯇꯅꯤ ꯊꯕ꯫ ꯅꯪ ꯑꯃꯨꯛꯇꯗꯤ ꯏꯆꯥ ꯑꯅꯤꯁꯤꯒꯤ ꯈꯜꯂꯒ ꯌꯨꯝꯁꯦ ꯊꯥꯗꯣꯛꯇꯨꯅ ꯆꯠꯈꯤꯒꯅꯨ ꯊꯕ꯫ ꯐꯔꯦ ꯇꯥꯃꯣ, ꯇꯥꯃꯣ, ꯌꯨꯝꯁꯦ ꯇꯥꯃꯣꯒꯤꯅꯤ ꯍꯥꯏꯕ ꯑꯩ ꯈꯪꯖꯩ꯫ ꯑꯩꯒꯤ ꯌꯨꯝ ꯅꯠꯇꯦ꯫ ꯑꯗꯨꯕꯨ ꯑꯩ ꯏꯆꯥ ꯑꯅꯤꯁꯤꯒꯤ ꯈꯜꯂꯒ ꯑꯩ ꯌꯨꯝꯁꯤꯗ ꯂꯩꯔꯒꯦ꯫ ꯊꯕ, ꯅꯪ ꯁꯥꯎꯅꯨꯀꯣ꯫ ꯑꯩꯅ ꯈꯟꯊꯕ ꯋꯥꯠꯄꯗꯒꯤ ꯊꯣꯛꯈꯤꯕ ꯉꯥꯛꯇꯅꯤ ꯊꯕ꯫ ꯉꯁꯤꯗꯤ ꯌꯥꯍꯧꯁꯤ ꯈꯔ ꯊꯦꯡꯗꯣꯛꯈ꯭ꯔ ꯃꯥꯜꯂꯦ꯫ ꯑꯦ, ꯁꯤꯗ ꯊꯝꯃꯤꯕ ꯒ꯭ꯔꯤꯟ ꯇꯤꯒ ꯇꯟꯒꯪꯒꯁꯤꯗꯤ ꯑꯩꯅ ꯆꯥꯅꯕ ꯅꯠꯇ꯭ꯔꯅꯦ ꯁꯤꯗꯤ? ꯃꯣꯏ ꯀꯅꯥꯝꯇ ꯇꯟꯒꯪ ꯆꯥꯗꯕꯅꯤꯅꯦ꯫ ꯕ꯭ꯔꯦꯛꯐꯥꯁ ꯂꯣꯏꯔꯁꯨ ꯂꯣꯏꯔꯦꯒ ꯑꯝꯇ ꯍꯥꯏꯕꯤꯔꯛꯇꯦꯅꯦ ꯑꯩꯉꯣꯟꯗ꯫ ꯍꯥꯎꯋꯦ꯫ ꯑꯩꯗꯤ ꯇꯟꯒꯪꯅ ꯃꯍꯥꯎꯔꯦꯍꯦ꯫ ꯇꯥꯃꯣ, ꯏꯁꯤꯡ ꯊꯝꯃꯝꯃꯕꯅꯦ ꯕꯥꯠꯔꯨꯝꯗ ꯏꯔꯨꯖꯅꯕ꯫ ꯍꯣ, ꯐꯔꯦ ꯐꯔꯦ ꯊꯕꯥ꯫ ꯑꯩꯁꯨ ꯉꯁꯤꯗꯤ ꯌꯥꯍꯧ ꯈꯔ ꯊꯦꯡꯗꯣꯛꯈ꯭ꯔ ꯃꯥꯅꯤꯅꯦ꯫ ꯊꯕꯥ, ꯍꯟꯗꯛꯁꯦ ꯑꯣꯐꯤꯁꯇ ꯁ꯭ꯇꯥꯐ ꯑꯅꯧꯕ ꯑꯅꯤꯈꯛ ꯂꯥꯛꯏꯌꯦ꯫ ꯑꯁ, ꯍꯩꯇꯕꯅ ꯍꯩꯇꯕꯅ, ꯃꯈꯣꯏ ꯑꯅꯤꯗꯕꯨ ꯉꯥꯡꯅꯕꯗꯅꯦ, ꯑꯁ, ꯌꯥꯗ꯭ꯔꯦ꯫ ꯀꯔꯤꯝꯇ ꯍꯦꯛ ꯍꯩꯇꯦ ꯆꯪꯉꯛꯏꯅꯦꯅ ꯇꯧꯔꯤꯗꯨꯅ꯫ ꯑꯩꯅ ꯂꯣꯏꯅ ꯇꯥꯛꯏꯕꯅꯤ꯫ ꯑꯗꯣ, ꯍꯩꯃꯥ, ꯊꯕꯥꯗꯤ ꯂꯩꯔꯝꯗ꯭ꯔꯦꯗꯅ꯫ ꯑꯩꯅ ꯉꯁꯥꯏꯗꯒꯤ ꯋꯥꯔꯤ ꯂꯤꯔꯤꯁꯤꯗꯤ꯫ ꯑꯁ, ꯂꯣꯏꯔꯦꯍꯦ꯫ ꯅꯥꯎꯕ, ꯅꯪꯕꯨ ꯁ꯭ꯀꯨꯜꯒ ꯊꯦꯡꯗ꯭ꯔꯤꯕ꯭ꯔꯣ ꯁꯤꯗ ꯁꯨꯝ ꯂꯩꯔꯤꯁꯤꯕꯣ? ꯑꯗꯣ ꯏꯄꯥꯒꯤ ꯒꯥꯔꯤ ꯁꯣꯒ ꯎ ꯂꯥꯛꯄ꯭ꯔꯣ ꯅꯣꯏꯕꯣ? ꯄꯥꯕꯨꯡ, ꯏꯁꯥꯅ ꯃꯇꯝ ꯈꯪꯖꯩꯌꯦ꯫ ꯏꯁꯥꯅ ꯈꯪꯅ ꯈꯪꯅ ꯇꯧꯖꯔꯤꯕꯅꯤ꯫ ꯑꯩꯅ ꯇꯧꯔꯤꯁꯦ ꯁ꯭ꯀꯨꯜꯒꯤꯅꯤ꯫ ꯑꯦꯁꯥꯏꯟꯃꯦꯟꯒꯤ ꯀꯣꯚꯔ ꯅꯝꯕꯅꯦ꯫ ꯄꯥꯕꯨꯡ, ꯌꯥꯔꯅꯤ, ꯇꯣꯛꯄꯤꯈ꯭ꯔꯣ꯫ ꯅꯆꯥꯅ ꯇꯧꯔꯤꯁꯦ ꯊꯕꯛꯅꯤ꯫ ꯄꯥꯕꯨꯡ, ꯌꯥꯝꯅ ꯌꯦꯠꯄꯤꯔꯛꯀꯅꯨ꯫ ꯀꯔꯤꯅꯣꯅꯦ? ꯀꯩꯅꯣꯅꯦ ꯃꯣꯏꯅ ꯇꯧꯔꯤꯁꯤꯕꯣ? ꯍꯣ, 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 ꯐꯔꯦ, ꯐꯔꯦ, ꯇꯧꯔꯣ, ꯇꯧꯔꯣ꯫ ꯏꯄꯥ ꯊꯣꯛꯑꯒꯦꯀꯣ꯫ ꯇꯧꯔꯣ, ꯇꯧꯔꯣ꯫ ꯊꯣꯏ, ꯁ꯭ꯀꯨꯜ ꯆꯠꯂꯣꯏꯗ꯭ꯔꯣ ꯅꯣꯏꯕꯣ? ꯂꯣꯏꯁꯟꯗ꯭ꯔꯗꯤ ꯀꯩꯗꯧꯔꯒꯦ ꯍꯧꯖꯤꯛ ꯐꯥꯎꯕ? ꯁꯨꯇꯤꯒ ꯊꯥꯕ꯭ꯔꯣ? ꯈꯪꯗꯦ꯫ ꯀꯔꯤꯅꯣꯅꯦꯍꯦ? ꯃꯁꯤꯃꯁꯨ ꯀꯩꯅꯣꯝ ꯇꯧ ꯂꯩꯔꯝꯃꯦꯅꯦ꯫ ꯍꯣ, ꯍꯣ, ꯐꯔꯦ, ꯐꯔꯦ, ꯈꯪꯗ꯭ꯔꯗꯤ꯫ ꯑꯗꯣ ꯅꯣꯏ ꯑꯩꯒꯤ ꯒꯥꯔꯤ ꯁꯣꯒ ꯎ ꯂꯥꯛꯄ꯭ꯔꯣꯅꯦ? ꯑꯩ ꯉꯔꯥꯡ ꯀꯗꯥꯏ ꯊꯝꯃꯝꯕꯅꯣ ꯈꯪꯗ꯭ꯔꯦꯅꯦ ꯑꯩ꯫ ꯄꯥꯕꯨꯡ, ꯑꯩ ꯀꯔꯤꯝꯇ ꯈꯪꯗꯦ꯫ ꯑꯩꯉꯣꯟꯗꯅꯦ ꯀꯔꯤꯝꯇ ꯍꯪꯕꯤꯔꯛꯀꯅꯨ꯫ ꯄꯥꯕꯨꯡ ꯑꯣꯏꯅ ꯐꯖꯅ ꯆꯠꯂꯒ ꯀꯣꯏꯊꯤ ꯊꯤꯔꯨꯔꯣ꯫ ꯑꯩꯉꯣꯟꯗꯅꯦ ꯀꯔꯤꯝꯇ ꯍꯪꯉꯛꯀꯅꯨ ꯄꯥꯕꯨꯡ, ꯑꯩ ꯀꯔꯤꯝ ꯈꯪꯗꯦ꯫ ꯐꯔꯦ ꯐꯔꯦ, ꯈꯪꯗ꯭ꯔꯗꯤ꯫ ꯑꯩ ꯉꯁꯥꯏꯕꯨꯛ ꯆꯠꯂꯒ ꯍꯥꯏꯐꯦꯠ ꯂꯩꯕ꯭ꯔꯥꯅ ꯌꯦꯡꯉꯨꯒꯦ꯫ ꯇꯧꯔꯣ ꯇꯧꯔꯣ ꯅꯣꯏꯅ ꯇꯧꯒꯗꯕꯁꯤꯡꯗꯣ꯫ ꯑꯍꯟ ꯑꯣꯏꯒꯦꯔꯥ, ꯑꯉꯥꯡ ꯑꯣꯏꯒꯦꯔꯥ, ꯁꯣꯏꯈ꯭ꯔꯦ ꯂꯥꯟꯈ꯭ꯔꯦ ꯍꯥꯏꯅ ꯃꯁꯥꯅ ꯈꯪꯂꯕꯗꯤ ꯁꯣꯏꯈ꯭ꯔꯦ ꯂꯥꯟꯈ꯭ꯔꯦꯅ ꯁꯦꯡꯗꯣꯛꯐꯝ ꯊꯣꯛꯄꯅꯦ, ꯍꯥꯏꯐꯝ ꯊꯣꯛꯄꯅꯦ꯫ ꯁꯣꯏꯈ꯭ꯔꯦ, ꯂꯥꯟꯈ꯭ꯔꯦ ꯍꯥꯏꯕꯁꯦ, ꯇꯥꯃꯣ, ꯅꯪ ꯅꯁꯥꯅꯁꯨ ꯈꯪꯂꯤꯕꯅꯤ꯫ ꯑꯗꯨꯕꯨ ꯁꯣꯏꯈ꯭ꯔꯦ, ꯂꯥꯟꯈ꯭ꯔꯦ ꯍꯥꯏꯅ ꯑꯩꯒꯤ ꯏꯐꯝꯗ ꯄꯟꯈꯤꯗꯦ꯫ ꯇꯥꯃꯣ, ꯀꯩꯁꯨ ꯀꯥꯏꯗꯦꯗ꯫ ꯅꯨꯄꯤꯅꯤ ꯑꯩꯗꯤ, ꯑꯗꯨꯅ ꯍꯥꯏꯐꯝ ꯊꯣꯛꯇꯦ꯫ ꯁꯤ ꯅꯠꯇ꯭ꯔꯥ, ꯇꯥꯃꯣ? ꯌꯨꯝꯁꯤꯒꯤ ꯃꯄꯨꯅꯦ ꯍꯥꯏꯗꯨꯅ ꯇꯥꯃꯣꯅ ꯑꯩꯕꯨ ꯆꯤꯝꯕꯥꯜꯗ ꯈꯣꯏꯍꯤ ꯇꯩꯕꯤꯅꯤ, ꯊꯃꯣꯏꯗ ꯍꯨ ꯐꯨꯝꯕꯤꯅꯤ ꯍꯥꯏꯗꯨꯅ ꯈꯔ ꯊꯨꯅ ꯆꯠꯈ꯭ꯔꯣ ꯍꯥꯏꯅ ꯇꯥꯟꯕꯅꯤ꯫ ꯑꯗꯨꯕꯨ ꯑꯆꯨꯝꯕꯗꯨ ꯈꯪꯂꯛꯄ ꯃꯤꯀꯨꯞꯇꯗꯤ, ꯇꯥꯃꯣ, ꯅꯪ ꯁꯣꯏꯈ꯭ꯔꯦ, ꯂꯥꯟꯈ꯭ꯔꯦ, ꯑꯩꯅ ꯍꯥꯏꯈꯤꯕꯁꯤꯡꯗꯣ ꯁꯥꯎꯒꯅꯨ, ꯁꯣꯏꯈꯤꯕꯅꯤ ꯈꯣꯠꯈꯤꯕꯅꯤ ꯍꯥꯏꯔꯝꯕꯗ ꯑꯩ ꯋꯥꯔꯧꯕ ꯄꯨꯝꯕꯁꯦ ꯀꯣꯛꯂꯝꯒꯗꯕꯅꯤ꯫ ꯑꯗꯨꯕꯨ ꯇꯥꯃꯣ, ꯇꯥꯃꯣꯅ ꯁꯣꯏꯈ꯭ꯔꯦ ꯂꯥꯟꯈ꯭ꯔꯦ ꯍꯥꯏꯕ ꯋꯥꯍꯩꯁꯦ ꯍꯦꯛ ꯍꯥꯏꯗ꯭ꯔꯤꯕ ꯐꯥꯎꯕꯗꯤ ꯑꯩꯁꯨ ꯇꯥꯃꯣꯗ ꯐꯖꯅ ꯔꯦꯁꯄꯣꯟꯁ ꯄꯤꯔꯣꯏ꯫ ꯇꯥꯃꯣ, ꯑꯩꯕꯨ ꯋꯥꯔꯧꯕꯤꯒꯅꯨ꯫ ꯑꯩꯁꯨ ꯅꯨꯄꯤꯅꯤ, ꯑꯗꯨꯕꯨ ꯅꯨꯄꯤꯁꯨ ꯃꯤꯅꯤ ꯇꯥꯃꯣ꯫ ꯊꯃꯣꯏ ꯄꯥꯜꯂꯤ꯫ ꯏꯀꯥꯏꯕ, ꯅꯨꯡꯁꯤꯕ ꯄꯨꯝꯅꯃꯛ ꯈꯪꯉꯤ꯫ ꯇꯥꯃꯣ, ꯑꯩ ꯃꯤꯀꯨꯞꯇꯣ ꯋꯥꯅ ꯉꯥꯏꯖꯒꯦ꯫ ꯑꯣ, ꯊꯕꯥꯗꯤ ꯑꯁꯤꯗ ꯂꯩꯔꯦꯅꯦ꯫ ꯊꯕꯥꯗ ꯑꯝꯇ ꯍꯪꯁꯤꯔ ꯈꯪꯗꯦꯅꯦ꯫ ꯑꯩꯒꯤ ꯒꯥꯔꯤ ꯁꯣꯁꯦ ꯀꯔꯥꯏ ꯊꯝꯈ꯭ꯔꯅꯣ ꯈꯪꯗ꯭ꯔꯦꯕ, ꯉꯔꯥꯡꯁꯦ ꯃꯔꯥꯡ ꯃꯔꯥꯡ ꯇꯧꯕꯗ꯫ ꯑꯩꯕꯨ ꯍꯪꯉꯁꯤꯔꯥꯅꯦ ꯃꯉꯣꯟꯗ? ꯍꯦꯛꯇ ꯍꯪꯉꯒꯦꯗ ꯊꯕꯥꯗ꯫ ꯊꯕꯥ, ꯑꯩꯒꯤ ꯒꯥꯔꯤ ꯁꯣꯗꯣ ꯀꯔꯥꯏ ꯊꯝꯈ꯭ꯔꯅꯣ ꯈꯪꯗ꯭ꯔꯦ꯫ ꯑꯗꯣ, ꯒꯥꯔꯤ ꯁꯣꯒ ꯎ ꯂꯥꯛꯄ꯭ꯔꯣ ꯅꯪꯕꯣ? ꯇꯥꯃꯣ, ꯑꯩꯗꯤ ꯈꯪꯗꯦꯅꯦ꯫ ꯑꯈꯪꯕ ꯃꯤꯗ ꯑꯣꯏꯅ ꯍꯪꯕꯤꯔꯣ꯫ ꯑꯩꯗꯤ ꯈꯪꯗꯕꯅꯤꯅ ꯑꯩꯉꯣꯟꯗꯗꯤ ꯀꯩꯝꯇ ꯍꯪꯕꯤꯔꯛꯑꯅꯨ꯫ ꯀꯔꯤꯅꯣꯅꯦ ꯃꯣꯏ ꯃꯃꯥ ꯃꯆꯥ ꯃꯣꯏ ꯑꯍꯨꯝꯅ ꯇꯧꯔꯤꯁꯤꯕꯨ ꯑꯩꯉꯣꯟꯗ? ꯑꯦ, ꯁꯣꯁꯦ ꯃꯥꯡꯈ꯭ꯔꯦ ꯍꯥꯏꯔꯗꯤ, ꯑꯦ, ꯊꯤꯃꯤꯟꯅꯁꯤ ꯈꯣꯠꯁꯤ ꯑꯗꯨ ꯑꯗꯥꯅꯒ ꯍꯥꯏꯗꯦꯅꯦ꯫ ꯀꯔꯤꯅꯣꯅꯦ ꯃꯣꯏ ꯑꯍꯨꯝꯁꯤꯅ ꯑꯩꯉꯣꯟꯗ ꯇꯧꯔꯤꯁꯤꯕꯣ? ꯑꯩꯕꯨ ꯉꯔꯥꯡ ꯁꯣꯗꯨꯕꯨ ꯀꯗꯥꯏꯗ ꯊꯝꯈ꯭ꯔꯕꯅꯣ ꯈꯪꯗ꯭ꯔꯦꯕ ꯑꯩꯕꯨ꯫ ꯑꯁ, ꯃꯊꯥꯁꯦ ꯑꯣꯟꯊꯣꯛꯅ ꯁꯥꯗꯣꯔꯤꯗ꯫ ꯁꯣꯗꯨꯁꯨ ꯑꯗꯨꯝꯈꯛ ꯉꯥꯏꯔꯕꯅꯤꯅꯦ꯫ ꯑꯅꯤ ꯁꯨꯔꯝꯕꯗꯨꯁꯨꯅꯦ, ꯑꯃ ꯃꯥꯡꯈ꯭ꯔꯦꯅ꯫ ꯀꯃꯥꯏꯅ ꯇꯧꯅꯤ ꯁꯤꯗꯤ? ꯑꯁ, ꯑꯣꯐꯤꯁꯁꯨ ꯊꯦꯡꯖꯤꯜꯂꯛꯑꯦꯅꯦ ꯇꯧꯔꯤꯁꯦ꯫ ꯑꯩꯕꯨ ꯑꯣꯇꯣꯗ ꯆꯠꯄꯅ ꯐꯗꯣꯔꯤꯕ꯭ꯔꯥ? ꯑꯁ, ꯀꯃꯥꯏꯅ ꯇꯧꯅꯤ ꯁꯤꯗꯤ? ꯀꯗꯥꯏꯗ ꯂꯩꯔꯝꯗꯣꯏꯅꯣꯕ ꯁꯣꯁꯤꯕꯨ? ꯇꯥꯃꯣ, ꯁꯣꯗꯣ ꯒꯥꯔꯤꯗ ꯌꯥꯎꯔꯒ ꯂꯩꯍꯧꯔꯕꯅꯦ꯫ ꯍꯩꯃꯥ, ꯑꯩꯗꯤ ꯉꯔꯥꯡ ꯁꯣꯗꯣ ꯑꯗꯨꯝ ꯍꯥꯞꯄꯒ ꯊꯝꯃꯝꯃꯖꯥꯠꯅꯤꯅꯦ꯫ ꯑꯁ, ꯌꯥꯗ꯭ꯔꯦꯗ ꯊꯕꯥ ꯀꯣꯛꯁꯦ꯫ ꯑꯍꯟ ꯑꯣꯏꯁꯤꯜꯂꯛꯄꯒꯤꯔ ꯀꯩꯅꯣ ꯈꯪꯗꯦꯅꯦ꯫ ꯊꯕꯥ, ꯅꯪꯅ ꯁꯨꯃꯥꯏꯅ ꯑꯩꯒꯤ ꯃꯇꯦꯡ ꯄꯥꯡꯕꯤꯔꯛꯄꯁꯦ ꯌꯥꯝ ꯍꯔꯥꯎꯋꯦ꯫ ꯑꯩꯗꯤ ꯑꯣꯇꯣꯗ ꯆꯠꯂꯁꯤꯔꯥꯅ ꯈꯜꯂꯝꯃꯕꯅꯦ, ꯑꯣꯐꯤꯁꯁꯨ ꯊꯦꯡꯖꯤꯜꯂꯛꯑꯕ꯫ ꯑꯗꯨꯗ ꯑꯩꯗꯤ, ꯍꯩꯃꯥ, ꯂꯩꯔꯝꯗ꯭ꯔꯦꯅꯦ꯫ ꯑꯩꯅꯗꯤ ꯁꯣꯝ ꯅꯥꯀꯟꯗ ꯋꯥꯔꯤ ꯂꯤꯔꯤ, ꯑꯗꯨꯒ ꯀꯔꯣꯝꯗ ꯆꯠꯈ꯭ꯔꯒꯦ ꯃꯤ ꯃꯗꯨꯏ ꯅꯨꯄꯤꯗꯨꯕꯣ? ꯊꯕꯥꯁꯦ ꯑꯩꯉꯣꯟꯗ ꯌꯥꯝꯅ ꯋꯥꯔꯧꯈ꯭ꯔ ꯃꯥꯜꯂꯦ꯫ ꯑꯩꯉꯣꯟꯗ ꯍꯧꯖꯤꯛ ꯐꯥꯎꯕ ꯁꯥꯎꯔꯤ ꯃꯥꯅꯦꯅꯦꯁꯦ꯫ ꯑꯩꯗꯤ ꯀꯩꯁꯨꯝꯇ ꯈꯟꯗ꯭ꯔꯦ, ꯉꯥꯏꯍꯥꯛꯀꯤ ꯁꯥꯎꯕꯒꯤ ꯉꯥꯡꯉꯨꯕꯗꯣ꯫ ꯉꯥꯏꯍꯥꯛ ꯁꯥꯎꯕꯒꯤ ꯄꯉꯥꯡꯗ ꯉꯥꯡꯈꯤꯕꯅꯦ꯫ ꯑꯩ ꯄꯨꯛꯇꯗꯤ ꯀꯨꯏꯅ ꯃꯂꯣꯝ ꯊꯝꯗꯕꯅꯦ꯫ ꯑꯗꯨꯕꯨ ꯊꯕꯥ, ꯅꯪ ꯑꯩꯉꯣꯟꯗ ꯌꯥꯝꯅ ꯋꯥꯔꯧꯔ ꯃꯥꯜꯂꯦ꯫ ꯅꯥꯎꯕ, ꯅꯪ ꯅꯁꯥꯗꯣ ꯀꯃꯥꯏꯅ ꯇꯧꯔꯒꯦ? ꯈꯔ ꯐꯔꯕꯣ? ꯉꯁꯤ ꯀꯥꯔꯒꯅꯦ, ꯁꯝꯃꯔ ꯚꯦꯀꯦꯁꯟ ꯊꯥꯔꯅꯤꯅ ꯍꯥꯏꯌꯦ꯫ ꯑꯗꯨꯒ ꯁꯝꯃꯔ ꯚꯦꯀꯦꯁꯟ ꯍꯦꯛ ꯀꯥꯔꯛꯄꯒ ꯑꯦꯛꯖꯥꯝ ꯇꯧꯔꯅꯤꯅ ꯍꯥꯏꯌꯦ꯫ ꯑꯗꯣ ꯅꯥꯎꯕ, ꯅꯪ ꯁ꯭ꯀꯨꯜ ꯆꯠꯄ ꯉꯝꯒꯗ꯭ꯔꯣ? ꯆꯦꯆꯦ, ꯑꯩ ꯀꯣꯛꯁꯦ ꯈꯔ ꯈꯔ ꯆꯤꯛꯏꯌꯦ, ꯑꯗꯨꯒ ꯏꯪꯊꯝꯁꯨ ꯈꯔ ꯆꯜꯂꯤꯌꯦ꯫ ꯑꯗꯣ ꯑꯩ ꯉꯁꯤꯁꯦ ꯂꯦꯞꯄꯒꯦ, ꯆꯦ꯫ ꯑꯗꯣ ꯆꯦꯆꯦ ꯃꯊꯟꯇ ꯀꯥꯕ ꯌꯥꯒꯗ꯭ꯔꯣ ꯁ꯭ꯀꯨꯜꯗꯣ? ꯑꯗꯣ ꯆꯦ, ꯌꯥꯔꯗꯤ ꯆꯦꯆꯦꯁꯨ ꯆꯠꯂꯨꯔꯅꯨ꯫ ꯆꯦꯆꯦ ꯃꯊꯟꯇ ꯆꯠꯄꯗꯣ ꯅꯨꯡꯉꯥꯏꯇꯦꯕ, ꯂꯝꯍꯥꯡ ꯃꯇꯦꯛꯇꯣ ꯃꯤ ꯐꯠꯇꯕ ꯌꯥꯝ ꯂꯩꯌꯦꯕ꯫ ꯌꯥꯔꯗꯤ ꯆꯦꯆꯦ ꯅꯪꯁꯨ ꯆꯠꯂꯨꯔꯅꯨ ꯉꯁꯤ꯫ ꯑꯩꯗꯣ ꯆꯠꯇꯤ ꯌꯥꯝ ꯆꯠꯅꯤꯡꯕꯅꯦ, ꯑꯗꯣ ꯏꯁꯥꯁꯦ ꯅꯨꯡꯉꯥꯏꯇꯕꯁꯤꯗ꯫ ꯏꯁ, ꯅꯪꯒꯤ ꯒ꯭ꯌꯥꯟ ꯈꯨꯇꯥꯗꯣ꯫ ꯑꯩꯒꯤ ꯑꯃꯨꯛ ꯈꯟꯕꯤꯔꯤꯅꯦꯕ ꯅꯪꯒꯤꯁꯦ꯫ ꯍꯣꯏ, ꯍꯣꯏ, ꯑꯩꯁꯨ ꯉꯁꯤꯗꯤ ꯂꯦꯞꯄꯒꯦ, ꯆꯠꯂꯔꯣꯏꯒꯦ꯫ ꯕꯤꯠꯀ ꯂꯩꯇꯦꯗ ꯅꯥꯎꯕ, ꯉꯁꯤ ꯀꯥꯔꯒ ꯁꯨꯇꯤ ꯊꯥꯔꯕꯅꯤꯅꯅꯦ, ꯆꯠꯅꯤꯡꯗꯦꯕ ꯍꯦꯛꯇ꯫ ꯔꯘꯨ, ꯏꯆꯥꯅꯨꯄꯤꯅ ꯍꯥꯏꯕꯗ ꯉꯁꯤ ꯀꯥꯔꯒ ꯃꯣꯏꯒꯤ ꯀꯔꯤꯒꯦ, ꯁꯝꯃꯔ ꯚꯦꯀꯦꯁꯟ ꯍꯥꯏꯕ꯭ꯔꯥ, ꯑꯗꯨ ꯊꯥꯔꯗ ꯃꯥꯅꯤꯅꯦ꯫ ꯑꯗꯨ ꯅꯪ ꯍꯥꯏꯐꯦꯠ ꯆꯠꯂꯒ ꯉꯁꯤꯗꯤ ꯂꯥꯏꯕꯛ ꯌꯦꯡꯉꯨꯁꯣꯗꯅ꯫ ꯍꯣꯏ, ꯏꯇꯩꯃ, ꯑꯩ ꯍꯥꯏꯐꯦꯠ ꯆꯠꯂꯒ ꯂꯥꯏꯕꯛ ꯌꯦꯡꯖꯔꯨꯒꯦ꯫ ꯑꯗꯣ, ꯏꯇꯩꯃ, ꯌꯥꯔꯒꯗꯤ, ꯑꯩ ꯄꯩꯁꯥ ꯈꯔ ꯗꯔꯀꯥꯔ ꯂꯩꯕ꯫ ꯑꯗꯣ ꯌꯥꯔꯒꯗꯤ ꯈꯔ ꯍꯥꯟꯅ ꯄꯤꯕꯤꯔꯣ꯫ ꯊꯕꯛꯇꯨꯗꯤ ꯏꯇꯦꯝꯃ ꯀꯔꯤꯝ ꯈꯟꯕꯤꯔꯨꯅꯨ꯫ ꯁꯨꯡꯁꯣꯏ ꯁꯣꯏꯗ꯭ꯔꯦꯅ ꯍꯦꯛꯇ ꯂꯧꯕꯤꯔꯣ꯫ ꯅꯅꯥꯎꯅꯤꯅꯦ, ꯅꯅꯥꯎ ꯔꯘꯨꯅꯤ ꯀꯩꯗꯧꯔꯒꯦ? ꯅꯅꯥꯎ ꯔꯘꯨꯅ ꯇꯧꯕ ꯊꯕꯛꯄꯨ ꯀꯩ ꯅꯨꯃꯤꯠꯇ ꯁꯣꯏꯕ ꯌꯥꯎꯒꯦꯕ ꯏꯇꯦꯝꯃ? ꯑꯗꯨꯒꯤꯗꯤ ꯀꯔꯤꯝ ꯆꯤꯡꯅꯧꯅꯨ ꯏꯇꯦꯝꯃ꯫ ꯊꯕꯛꯇꯣ ꯄꯥꯡꯊꯣꯛꯑꯦꯅ ꯍꯦꯛꯇ ꯈꯜꯂꯣ꯫ ꯑꯁ, ꯔꯘꯨ, ꯊꯕꯛꯇꯤ ꯇꯧꯗ꯭ꯔꯤ꯫ ꯅꯍꯥꯟꯗꯁꯨ 5000 ꯄꯤꯗ ꯉꯥꯏꯔꯤ꯫ ꯍꯣꯏ, ꯍꯣꯏ, ꯐꯔꯦ꯫ ꯅꯪꯅꯕꯨꯅꯦ ꯁꯨꯡꯁꯣꯏ ꯁꯣꯏꯔꯕꯨ ꯍꯥꯏꯔꯗꯤꯅꯦ, ꯐꯔꯦ꯫ ꯑꯩ ꯉꯁꯤ 3000 ꯑꯃꯒ ꯄꯤꯔꯛꯑꯒꯦ꯫ ꯑꯗꯣ ꯁꯣꯏꯕꯗꯤ ꯌꯥꯔꯣꯏꯀꯣ ꯑꯩꯗꯤ꯫ ꯉꯁꯤ ꯐꯥꯎꯕꯗ ꯑꯩꯕꯨ ꯂꯥꯛꯆꯅꯕ ꯀꯅꯥꯃꯠꯇ ꯄꯣꯛꯇ꯭ꯔꯤꯕꯅꯤ꯫ ꯑꯗꯨꯒ ꯀꯩꯁꯨ ꯅꯠꯇꯕ ꯉꯔꯥꯡ ꯅꯍꯥꯟꯗ ꯂꯥꯛꯇ ꯉꯥꯏꯔꯤꯕ ꯑꯇꯣꯝꯕꯤ ꯃꯥꯅ ꯑꯩꯕꯨ ꯂꯥꯛꯆꯕꯗꯤ ꯑꯩꯗꯤ ꯌꯥꯔꯣꯏ꯫ ꯔꯘꯨ, ꯁꯣꯏꯕ ꯌꯥꯔꯣꯏꯀꯣ ꯑꯩꯒꯤ ꯊꯕꯛꯇꯣ, ꯑꯩꯅ ꯍꯥꯏꯔꯤꯁꯤꯅꯤ꯫ ꯃꯄꯨꯟꯁꯤꯗꯣ ꯇꯥꯡꯒꯣꯏ ꯑꯣꯜꯍꯟꯒꯦ ꯌꯦꯡꯉꯨ꯫ ꯑꯁ, ꯏꯇꯦꯝꯃ, ꯑꯗꯨꯕꯨ ꯋꯥ ꯑꯣꯏꯅ ꯇꯧꯔꯗꯅ ꯀꯩꯝ ꯈꯜꯂꯨꯅꯨꯁꯦ꯫ ꯅꯅꯥꯎ ꯔꯘꯨꯅꯤ ꯀꯩꯗꯧꯔꯒꯦ? ꯅꯅꯥꯎ ꯔꯘꯨꯅ ꯇꯧꯕ ꯊꯕꯛꯄꯨ ꯀꯔꯝꯕ ꯃꯇꯝꯗ ꯁꯣꯏꯕ ꯌꯥꯎꯈ꯭ꯔꯒꯦ? ꯑꯩ ꯇꯧꯔꯛꯀꯦ ꯌꯦꯡꯉꯨꯁꯦ, ꯏꯇꯦꯝꯃ꯫ ꯑꯗꯣ ꯏꯇꯦꯝꯃ, ꯄꯩꯁꯥꯗꯣ ꯄꯤꯕꯤꯔꯣ꯫ ꯅꯅꯥꯎꯁꯦ ꯊꯕꯛ ꯈꯔ ꯂꯩꯍꯧꯋꯦ꯫ ꯊꯦꯡꯉꯦꯕ꯫ ꯑꯁ, ꯅꯪꯅꯅꯦ ꯄꯩꯁꯥꯗ ꯍꯥꯏ꯫ ꯁꯣꯏꯕ ꯌꯥꯔꯣꯏꯀꯣ ꯑꯩꯗꯤ꯫ ꯁꯣꯏꯔꯗꯤ ꯌꯦꯡꯉꯣ꯫ ꯁꯦ, ꯁꯦ, ꯁꯦ꯫ ꯑꯩꯁꯨꯅꯦ ꯊꯕꯛ ꯃꯌꯥꯝ ꯂꯩꯍꯧꯔꯤꯕꯅꯤ꯫ ꯌꯨꯝꯒꯤ ꯊꯕꯛꯀ ꯑꯝꯇ ꯂꯣꯏꯁꯤꯜꯂꯝꯗ꯭ꯔꯤꯕꯅꯤ ꯑꯩꯁꯨ꯫ ꯃꯁꯤ ꯅꯨꯄꯤꯁꯤꯕꯨ ꯀꯔꯥꯏꯗ ꯑꯃꯨꯛ ꯆꯠꯈ꯭ꯔꯕꯅꯣꯕ ꯁꯤꯕꯨ? ꯅꯣꯡ ꯍꯦꯛ ꯉꯥꯟꯕꯒ ꯆꯠꯇꯣꯏꯒꯤ꯫ ꯑꯁ, ꯑꯩꯗꯤ ꯌꯥꯝ ꯇꯜꯂꯦꯗ꯫ ꯀꯔꯤ ꯌꯨꯝꯕꯥꯜꯂꯣꯅꯣꯅꯦ ꯑꯩꯅ ꯄꯥꯜꯂꯤꯕ ꯌꯨꯝꯕꯥꯜꯁꯤꯕꯣ? ꯑꯩꯁꯦ ꯊꯕꯛ ꯆꯠꯀꯅꯤꯁꯦ ꯈꯪꯉꯤꯅꯦꯕꯁꯦ꯫ ꯈꯪꯅ ꯈꯪꯅ ꯁꯤꯕꯨ, ꯑꯁ, ꯃꯁꯤ ꯏꯆꯥꯅꯨꯄꯤ ꯑꯃꯈꯛ ꯌꯥꯎꯖꯕ ꯑꯁꯤꯁꯨꯅꯦ, ꯌꯥꯗ꯭ꯔꯦ, ꯃꯥꯡꯉꯦ꯫ ꯃꯁꯤꯁꯨ ꯃꯃꯥꯅ ꯃꯥꯡꯍꯜꯂꯕꯅꯤ꯫ ꯅꯣꯡ ꯍꯦꯛ ꯉꯥꯟꯕꯗꯒꯤꯅꯅꯦ, ꯃꯣꯕꯥꯏꯜꯁꯤꯃ ꯄꯥꯏꯔꯒ ꯑꯗꯨꯝ ꯇꯧꯗꯨꯅ ꯍꯦꯛ ꯂꯩꯗ꯫ ꯉꯥꯡꯉꯨꯔꯦ ꯁꯛꯎꯔꯦ, ꯃꯅꯥ ꯃꯊꯨꯟꯗ ꯍꯥꯞꯇꯦꯅꯦꯁꯦ꯫ ꯑꯁ, ꯑꯩ ꯉꯥꯡꯅꯕ ꯉꯝꯗ꯭ꯔꯦꯗ ꯃꯣꯏꯁꯦ꯫ ꯃꯃꯥꯅꯦꯅ ꯇꯧꯔꯤꯁꯤꯅ ꯃꯆꯥꯅꯨꯄꯤꯁꯤꯅ ꯀꯔꯤ ꯇꯧꯔꯤ ꯈꯣꯠꯂꯤꯁꯦ ꯌꯦꯡꯁꯤꯟꯕꯒꯤ ꯃꯍꯨꯠꯇꯅꯦ꯫ ꯑꯁ, ꯌꯥꯝ ꯍꯥꯏꯅꯤꯡꯗꯦꯗ꯫ ꯅꯣꯡꯉꯥꯟꯕꯒ ꯂꯩꯀꯥꯏ ꯍꯥꯟꯅ ꯀꯣꯏꯅꯤ꯫ ꯁꯤꯗꯕꯨ ꯀꯔꯝꯕ ꯏꯃꯨꯡꯅ ꯅꯨꯡꯉꯥꯏꯗꯣꯏꯅꯣ ꯍꯥꯏꯕꯅꯤꯗ꯫ ꯑꯁ, ꯃꯆꯥꯅꯨꯄꯤꯁꯦ ꯋꯥꯔꯛꯇ꯭ꯔꯤꯉꯩꯗ ꯃꯃꯥꯁꯦ ꯍꯥꯟꯅ ꯋꯥꯔꯛꯇ꯭ꯔꯒꯗꯤ ꯀꯥꯟꯅꯔꯔꯣꯏ꯫ ꯇꯥꯃꯣ, ꯑꯣꯐꯤꯁꯀ ꯑꯝꯇ ꯆꯠꯂꯔꯣꯏꯗ꯭ꯔꯣ? ꯍꯧꯖꯤꯛ ꯐꯥꯎꯕ ꯂꯣꯏꯁꯤꯟꯗ꯭ꯔꯗꯤ? ꯄꯨꯡꯁꯤꯗꯤ ꯑꯥ ꯌꯧꯔꯦꯅꯦ, ꯇꯥꯃꯣ꯫ ꯑꯁ, ꯃꯁꯥꯒꯤ ꯃꯊꯧꯕꯨ ꯃꯁꯛ ꯈꯪꯗꯦ, ꯇꯥꯃꯣꯁꯦ꯫ ꯂꯣꯏꯁꯜꯂꯨ ꯌꯥꯗ꯭ꯔꯣ, ꯇꯥꯃꯣ? ꯊꯦꯡꯉꯦꯅꯦ꯫ ꯍꯩ, ꯑꯩꯉꯣꯟꯗꯒꯁꯨ ꯄꯥꯎꯇꯥꯛ ꯄꯤꯕ ꯁꯥꯔꯗꯅ꯫ ꯅꯪ ꯀꯗꯥꯏ ꯆꯠꯂꯨꯒꯦ ꯑꯌꯨꯛ ꯉꯟꯇꯥꯁꯤꯗ? ꯀꯗꯥꯏ ꯆꯠꯂꯨꯔꯤꯕꯅꯣꯕ? ꯑꯩꯉꯣꯟꯗꯁꯨ ꯍꯥꯏꯔꯝꯕ ꯅꯠꯇꯦ꯫ ꯑꯩꯅ ꯉꯁꯥꯏꯗꯒꯤ ꯆꯥꯛ ꯏꯁꯤꯡ ꯂꯣꯏꯔꯁꯤ ꯐꯥꯎꯕꯗ ꯍꯜꯂꯛꯄ ꯅꯠꯇꯦꯅꯦ ꯅꯪ꯫ ꯀꯗꯥꯏ ꯆꯠꯂꯨꯒꯦ ꯍꯥꯏꯌꯨꯅꯦ? ꯊꯕꯛ ꯆꯠꯂꯨꯔꯤꯅꯤ ꯀꯩꯅꯣ, ꯇꯥꯃꯣ꯫ ꯑꯩꯒꯤ ꯊꯕꯛ ꯆꯠꯄꯕꯨ ꯇꯥꯃꯣꯗ ꯁꯨꯝ ꯍꯥꯏꯒꯗ꯭ꯔꯣ, ꯇꯥꯃꯣ? ꯇꯥꯃꯣꯗ ꯍꯥꯏꯗ ꯌꯥꯗꯦꯅ ꯂꯩꯕ꯭ꯔꯣ? ꯑꯩꯒꯤꯁꯨ ꯊꯕꯛꯅꯤ, ꯊꯕꯛ, ꯆꯠꯇꯕ ꯌꯥꯗꯕ ꯊꯕꯛ꯫ ꯅꯪꯅ ꯆꯠꯄ ꯊꯕꯛꯁꯦ ꯆꯠꯂꯤꯅꯦꯀꯣ, ꯑꯣꯈꯥ꯫ ꯅꯆꯥ ꯑꯁꯤꯅ ꯀꯔꯤ ꯇꯧꯔꯤ ꯈꯣꯠꯂꯤꯗꯤ ꯁꯨꯡꯌꯦꯡ ꯌꯦꯡꯁꯤꯟꯕ ꯅꯠꯇꯦꯕ ꯅꯪ꯫ ꯁꯤꯒꯤ ꯌꯨꯝꯕꯥꯟꯁꯤꯗꯤ, ꯑꯁ, ꯌꯥꯔꯣꯏ꯫ ꯃꯄꯨꯔꯣꯏꯕꯅ ꯊꯕꯛ ꯆꯠꯇꯣꯔꯦ ꯍꯥꯏꯔꯗꯤ ꯆꯥꯛ ꯏꯁꯤꯡ ꯍꯣꯠꯅꯒꯦ, ꯆꯥꯛ ꯏꯁꯤꯡ ꯅꯪꯅꯅꯕ ꯊꯣꯡꯕꯤꯒꯦ ꯈꯣꯠꯄꯤꯒꯦꯅ ꯍꯥꯏꯕꯒꯤ ꯋꯥꯈꯜꯂꯣꯟꯗꯤ ꯅꯪꯉꯣꯟꯗ ꯂꯩꯇꯦꯅꯦ꯫ ꯅꯪꯁꯤꯕꯨ ꯀꯔꯝꯕ ꯅꯨꯄꯤꯅꯣ ꯅꯪꯕꯨ? ꯍ, ꯂꯩꯃꯤꯟꯅꯔꯒ ꯆꯥꯛ ꯑꯗꯨꯈꯛ ꯊꯣꯡꯕꯒꯤ ꯑꯗꯨꯛ ꯌꯥꯝꯅ ꯋꯥ ꯆꯥꯎ ꯆꯥꯎ ꯉꯥꯡꯗꯣꯏ ꯑꯣꯏꯔꯗꯤ, ꯇꯥꯃꯣ, ꯌꯥꯔꯅꯤ꯫ ꯍꯌꯦꯡꯗꯒꯤꯗꯤꯅꯦ, ꯑꯩ ꯆꯥꯛ ꯁꯔꯨꯛꯇꯣ ꯍꯥꯞꯄꯤꯔꯨꯔꯅꯨ꯫ ꯑꯩ ꯆꯥꯖꯔꯔꯣꯏ꯫ ꯅꯪꯁꯤꯕꯨ ꯀꯔꯝꯕ ꯅꯨꯄꯤꯅꯣꯅꯦ? ꯑꯁꯨꯛ ꯌꯥꯝꯅ ꯒ꯭ꯌꯥꯟ ꯇꯥꯗꯕꯁꯤꯕꯣ? ꯅꯨꯄꯤꯁꯤꯕꯨ ꯅꯨꯄꯥ ꯅꯈꯣꯏꯒꯤ ꯆꯥꯛ ꯏꯁꯤꯡ ꯊꯣꯡꯅꯅꯕ ꯃꯤꯅꯥꯏꯔꯣ, ꯇꯥꯃꯣ? ꯇꯥꯃꯣꯅ ꯆꯥꯛ ꯑꯗꯨꯈꯛ ꯊꯣꯡꯕꯗ ꯀꯩ ꯀꯥꯏꯔꯒꯦ? ꯑꯩꯁꯨ ꯏꯃꯨꯡꯒꯤ ꯊꯕꯛ ꯃꯌꯥꯝ ꯑꯃ ꯇꯧꯔꯤꯁꯤꯗꯤ꯫ ꯇꯥꯃꯣꯅ ꯆꯥꯛꯇꯨ ꯈꯛ ꯊꯣꯡꯕꯗꯨꯗ ꯋꯥ ꯑꯗꯨꯛ ꯌꯥꯝꯅ ꯆꯥꯎ ꯆꯥꯎ ꯉꯥꯡꯉꯤꯗꯨꯕꯨ? ꯑꯩꯒꯤꯁꯦ ꯋꯥ ꯆꯥꯎꯅ ꯆꯥꯎꯅ ꯉꯥꯡꯕ ꯅꯠꯇꯦꯅꯦ, ꯑꯍꯥꯟ ꯑꯀꯣꯟ ꯈꯪꯉꯣ ꯍꯥꯏꯕꯅꯤꯅꯦ꯫ ꯑꯩꯅ ꯊꯕꯛ ꯆꯠꯄꯗꯅꯦ, ꯌꯥꯝꯅ ꯒ꯭ꯌꯥꯟ ꯇꯥꯅ ꯆꯥꯛ ꯏꯁꯤꯡ ꯆꯥꯔꯒ ꯊꯕꯛꯇꯣ ꯆꯠꯅꯤꯡꯉꯤ ꯍꯥꯏꯕꯅꯤ ꯑꯩꯅ ꯍꯥꯏꯕꯗꯤ꯫ ꯑꯩꯅ ꯆꯠꯇꯣꯔꯤꯕꯗꯣ ꯍꯧꯖꯤꯛ ꯄꯨꯡ 9:30, 10ꯗꯒꯤ ꯆꯠꯄꯗꯨꯅ ꯍꯣꯔꯦꯟꯒꯤ ꯄꯨꯡ 5:30, 6 ꯐꯥꯎꯕ ꯂꯩꯔꯨꯗꯣꯔꯤꯕꯅꯤ ꯑꯣꯐꯤꯁꯇ꯫ ꯑꯌꯨꯛꯀꯤ ꯆꯥꯛ ꯏꯁꯤꯡꯁꯨ ꯅꯪꯅꯕ ꯍꯣꯠꯅꯕ, ꯑꯗꯨ ꯂꯣꯏꯔꯛꯄꯒ ꯑꯃꯨꯛ ꯏꯁꯥꯒꯤ ꯏꯊꯧ ꯆꯠꯅꯕꯁꯨ ꯑꯃꯨꯛ ꯂꯣꯏꯁꯤꯜꯂꯒ ꯍꯣꯠꯅꯕ꯫ ꯑꯩ ꯉꯝꯗ꯭ꯔꯦꯅꯦ, ꯁꯨꯃꯥꯏꯅ ꯊꯪꯅ ꯊꯪꯅꯅ ꯇꯧꯕꯁꯤꯗꯤ꯫ ꯂꯩꯃꯤꯟꯅꯔꯕꯗꯤ ꯃꯇꯦꯡ ꯄꯥꯡꯅꯒꯗꯕꯅꯤ꯫ ꯅꯨꯄꯤ ꯅꯈꯣꯏꯗ ꯑꯩꯅ ꯆꯥꯛ ꯏꯁꯤꯡ ꯊꯣꯡꯉꯨ, ꯅꯨꯄꯥ ꯑꯩꯈꯣꯏꯒꯤ ꯃꯤꯅꯥꯏꯅꯤ ꯍꯥꯏꯕ ꯅꯠꯇꯦꯅꯦ꯫ ꯂꯩꯃꯤꯟꯅꯔꯕꯗꯤ ꯃꯇꯦꯡ ꯄꯥꯡꯅꯁꯤ ꯍꯥꯏꯕꯅꯤꯅꯦ꯫ ꯑꯩꯁꯨ ꯄꯥꯡꯉꯤꯗꯅ ꯏꯃꯨꯡꯒꯤ ꯊꯕꯛ ꯃꯌꯥꯝ ꯑꯃ꯫ ꯑꯌꯨꯛꯇꯒꯤ ꯍꯦꯟꯗꯣꯛꯇꯅ ꯅꯨꯡꯗꯥꯡ ꯐꯥꯎꯕ ꯆꯥꯛ ꯊꯣꯡꯕꯤꯔꯤꯕ ꯅꯠꯇ꯭ꯔꯣ? ꯑꯁ, ꯇꯥꯃꯣ, ꯌꯨꯝꯂꯣꯟ ꯀꯩꯔꯣꯟꯅꯕꯒ ꯇꯥꯔꯒꯅꯦ, ꯑꯩꯅ ꯇꯥꯃꯣꯗ ꯆꯥꯛ ꯌꯥꯝ ꯊꯣꯡꯍꯟꯕ ꯃꯥꯟꯈꯤꯅꯤꯅꯦ꯫ ꯇꯞꯅ ꯇꯞꯅ ꯉꯥꯡꯉꯨꯅꯦ, ꯇꯥꯃꯣ꯫ ꯊꯣꯡꯉꯤ ꯃꯇꯠꯁꯤꯗ ꯊꯣꯡꯕ ꯃꯥꯜꯂꯝꯃꯅꯤꯌꯦꯅꯦ꯫ ꯏꯕꯦꯝꯃ, ꯅꯪ ꯏꯀꯥꯏꯕꯗꯤ ꯈꯔ ꯈꯪꯕꯖꯥꯠꯅꯤꯅꯦ꯫ ꯌꯥꯔꯦ ꯇꯥꯃꯣ, ꯑꯩꯕꯨ ꯊꯕꯛ ꯁꯨꯡꯁꯨ ꯁꯨꯗꯕꯁꯤ ꯃꯉꯥꯏꯔꯦꯅꯦ꯫ ꯆꯥꯛ ꯈꯛ ꯊꯣꯡꯉꯒ꯫ ꯑꯗꯣ ꯇꯥꯃꯣ, ꯀꯩ ꯏꯟꯖꯥꯡ ꯊꯣꯡꯍꯧꯒꯦ? ꯀꯌꯥꯗꯅ ꯌꯦꯡꯉꯨꯅꯦ ꯃꯁꯦ꯫ ꯑꯣ, ꯅꯅꯥꯏꯅꯅꯦ, ꯍꯋꯥꯏ ꯊꯣꯡꯕ ꯑꯃꯒ ꯑꯂꯨ ꯀꯥꯡꯃꯦꯠ ꯑꯃꯒ ꯇꯧꯖꯔꯝꯃꯕꯅꯤ꯫ ꯍꯥꯕ ꯌꯥꯕ꯭ꯔꯥ ꯌꯦꯡꯕꯤꯌꯨ꯫ ꯊꯣꯡꯒꯦꯗꯀꯣ, ꯅꯣꯏꯒꯤ ꯍꯋꯥꯏꯁꯦ ꯆꯥꯅꯤꯡꯗꯕꯅ꯫ ꯑꯁ, ꯑꯩꯗꯤ ꯌꯥꯝ ꯇꯜꯂꯦꯗ ꯑꯩꯗꯤ꯫ ꯅꯣꯏꯒꯤ ꯍꯋꯥꯏꯁꯦ ꯅꯠꯇ꯭ꯔꯗꯤ ꯊꯣꯡꯅꯕ ꯂꯩꯇ꯭ꯔꯕꯣ ꯏꯟꯖꯥꯡ? ꯊꯕꯛ ꯆꯠꯄ ꯑꯩꯈꯣꯏꯒꯤꯗꯤ ꯅꯪꯅ ꯅꯪꯅꯕ ꯍꯋꯥꯏꯁꯤꯅ ꯃꯐꯔꯦ꯫ ꯑꯍꯥꯎꯕ ꯊꯣꯡꯅꯤꯡꯉꯒꯅ ꯅꯪ ꯈꯔ ꯊꯣꯡꯉꯨꯗꯅ꯫ ꯌꯥꯔꯦ, ꯑꯩꯅꯦ ꯑꯁꯤꯁꯦ ꯑꯗꯨꯝ ꯆꯥꯖꯔꯒꯦ꯫ ꯀꯔꯝ ꯀꯥꯟꯗꯅꯣꯅꯦ ꯑꯩꯒꯤ ꯅꯨꯄꯤꯁꯤꯅ ꯒ꯭ꯌꯥꯟ ꯇꯥꯔꯛꯇꯣꯏꯁꯤꯕꯣ? ꯑꯩꯁꯦ ꯑꯣꯟꯊꯣꯛꯅ ꯋꯥꯗꯣꯔꯤꯗꯀꯣ꯫ ꯊꯦꯕꯣ, ꯇꯥꯕ꯭ꯔꯣ? ꯑꯟꯗ꯭ꯔꯣꯒꯤ ꯂꯤꯛꯂꯤꯗꯣ ꯑꯝꯇ ꯄꯤꯔꯛꯑꯣ꯫ ꯑꯗꯨꯒ ꯀꯩ ꯀꯩꯅꯣ ꯈꯔ ꯆꯥꯅꯕꯒ ꯄꯤꯔꯛꯑꯣ꯫ ꯉꯁꯤꯗꯤ ꯅꯌꯥꯝꯕꯁꯦ ꯋꯥꯈꯜ ꯈꯔ ꯅꯨꯡꯉꯥꯏꯍꯟꯒꯦ꯫ ꯀꯅꯥꯁꯨ ꯑꯣꯃꯣꯔ ꯑꯣꯏꯔꯣꯏ꯫ ꯍꯤꯡꯉꯤꯉꯩꯗꯅꯦ ꯅꯨꯡꯉꯥꯏꯕ ꯌꯥꯕ ꯅꯨꯡꯉꯥꯏꯍꯧꯒꯗꯕꯅꯤ꯫ ꯁꯤꯔꯕꯗꯤ ꯂꯣꯏꯔꯕꯅꯤ꯫ ꯑꯗꯨꯅ ꯍꯤꯡꯉꯤꯉꯩꯗꯅꯦ ꯅꯨꯡꯉꯥꯏꯕ ꯌꯥꯕ ꯅꯨꯡꯉꯥꯏꯍꯧꯒꯗꯕꯅꯤ꯫ ꯀꯅꯥꯒꯤ ꯃꯄꯣꯛ ꯇꯔꯦꯠꯅꯤ? ꯃꯄꯣꯛ ꯇꯔꯦꯠꯇꯤ ꯂꯥꯏꯔꯅ ꯀꯅꯥꯅ ꯈꯪꯄꯣꯠꯅꯣ? ꯍꯟꯗꯛꯀꯤ ꯃꯄꯣꯛꯁꯤꯅ ꯑꯔꯣꯏꯕ ꯑꯣꯏꯔꯝꯃꯁꯨ꯫ ꯑꯗꯨꯅ ꯑꯩꯈꯣꯏꯗꯤ ꯅꯨꯡꯉꯥꯏꯕ ꯌꯥꯕ ꯅꯨꯡꯉꯥꯏꯔꯒ ꯆꯠꯆꯈꯤꯒꯦꯗ ꯂꯩꯔꯦ꯫ ꯊꯦꯕꯣ, ꯄꯤꯔꯛꯑꯣꯅꯦ ꯅꯪꯕꯣ, ꯑꯩ ꯊꯕꯛ ꯂꯩꯍꯧꯋꯤꯅꯦ꯫ 50,000 ꯂꯥꯛꯀꯗꯕ ꯊꯕꯛꯅꯤꯅꯦ ꯑꯩꯅ ꯆꯠꯀꯗꯧꯔꯤꯕꯁꯦ꯫ ꯄꯤꯔꯣ, ꯄꯤꯔꯣ, ꯑꯩ ꯊꯦꯡꯉꯦ꯫ ꯃꯁꯤ ꯅꯨꯄꯥꯁꯦ ꯅꯨꯡꯁꯤꯗꯕ ꯂꯣꯏꯔꯦ꯫ ꯁꯛꯇꯥꯁꯤꯒ, ꯒꯥꯔꯤ ꯋꯥꯛꯁꯣꯞꯇ ꯂꯩꯕ ꯒꯥꯔꯤ ꯌꯥꯗꯕ ꯖꯤꯞꯁꯤ ꯑꯃꯟꯕꯗꯣ, ꯃꯗꯨ ꯍꯦꯛ ꯃꯥꯜꯂꯗꯅ꯫ ꯀꯣꯂꯤꯡ ꯏꯀꯥ ꯀꯥꯈꯩ꯫ ꯒꯞ ꯁꯞꯀꯥꯁꯨ ꯇꯧꯔꯤ꯫ ꯍꯨꯔꯥꯟꯕꯁꯤꯗꯤ꯫ ꯎꯁ, ꯌꯥꯝ ꯌꯥꯝꯃꯤꯍꯩ, ꯇꯥ ꯔꯘꯨꯒꯤ 50,000ꯒꯤ ꯊꯕꯛꯁꯤꯗꯤ꯫ ꯑꯣ ꯍꯣ, ꯄꯤꯔꯛꯑꯒꯦ, ꯄꯤꯔꯛꯑꯒꯦ, ꯇꯥ ꯔꯘꯨ, ꯉꯥꯛꯇꯪ ꯉꯥꯏꯔꯝꯃꯣ꯫ ꯋꯥꯈꯜꯁꯦ ꯏꯅꯨꯡ ꯍꯦꯛ ꯅꯨꯡꯉꯥꯏꯇꯦꯗ꯫ ꯀꯩꯒꯤꯅꯣ ꯑꯩꯅ ꯋꯥꯈꯜ ꯑꯁꯨꯛ ꯌꯥꯝ ꯅꯨꯡꯉꯥꯏꯇ꯭ꯔꯤꯁꯤꯕꯣ? ꯊꯕꯥ, ꯅꯪ ꯁꯥꯎꯕꯗꯣ ꯐꯔꯣꯕ? ꯑꯩ ꯊꯋꯥꯏꯁꯦ ꯌꯥꯝ ꯅꯨꯡꯉꯥꯏꯇꯦ ꯅꯪꯅ ꯁꯥꯎꯔ ꯂꯩꯕꯁꯦ꯫ ꯏꯆꯥ ꯑꯅꯤꯅꯁꯨ ꯃꯄꯥ ꯑꯩꯕꯨ ꯁꯥꯎꯅꯤꯡꯒꯨꯝ ꯁꯥꯎꯅꯤꯡꯒꯨꯝ ꯇꯧꯕꯁꯦ ꯑꯩ ꯌꯥꯝ ꯅꯨꯡꯉꯥꯏꯇꯦ ꯊꯕꯥ꯫ ꯅꯣꯏ ꯑꯍꯨꯝꯅ ꯑꯗꯨꯃꯥꯏꯅ ꯇꯧꯔ ꯂꯩꯕꯗꯣ ꯁꯪꯁꯥꯔꯁꯤꯗꯅꯦ ꯑꯩ ꯏꯊꯟꯇ ꯂꯩꯕꯗꯧꯅ ꯌꯥꯝ ꯅꯨꯡꯉꯥꯏꯇꯦ꯫ ꯑꯩ ꯊꯋꯥꯏ ꯌꯥꯝ ꯅꯨꯡꯉꯥꯏꯇꯦ꯫ ꯑꯩꯅ ꯋꯥꯈꯜ ꯈꯟꯊꯍꯧꯗꯕꯗꯒꯤ ꯊꯣꯛꯈ꯭ꯔꯤꯕ ꯉꯥꯛꯇꯅꯤ꯫ ꯃꯥꯅꯦ, ꯁꯥꯎꯐꯝꯕꯨꯗꯤ ꯊꯣꯛꯏ꯫ ꯀꯅꯥꯒꯤ ꯃꯤꯅꯕꯨ ꯁꯥꯎꯔꯣꯏꯗꯣꯏꯅꯣ? ꯑꯗꯨꯕꯨ ꯑꯩ ꯊꯋꯥꯏꯁꯦ ꯌꯥꯝ ꯅꯨꯡꯉꯥꯏꯇꯦ ꯅꯈꯣꯏꯅ ꯁꯥꯎꯔꯒ ꯂꯩꯕꯁꯦ꯫ ꯅꯈꯣꯏꯅ ꯁꯥꯎꯕ ꯐꯅꯕ ꯑꯩ ꯀꯩꯗꯧ ꯍꯥꯏꯕꯅꯣ? ꯃꯈꯣꯏꯅ ꯁꯥꯎꯕ ꯐꯅꯕ ꯑꯩ ꯀꯩꯗꯧꯁꯤꯒꯦ? ꯑꯣ, ꯂꯩꯔꯦ, ꯂꯩꯔꯦ꯫ ꯍꯣꯔꯦꯟ ꯑꯣꯐꯤꯁ ꯍꯜꯂꯛꯄꯗꯣ, ꯑꯗꯨꯗ ꯍꯦꯛꯇ ꯂꯩꯕꯤꯔꯨꯔꯒꯦ꯫ ꯑꯁ, ꯅꯤꯁꯥꯅꯒ ꯄꯥꯟꯈꯠꯂꯛꯄꯅꯦ꯫ ꯑꯩꯅ ꯉꯥꯏꯍꯥꯛ ꯎꯏꯔꯤꯉꯩꯗꯨꯗ ꯃꯌꯨꯝꯗꯒ ꯆꯠꯈ꯭ꯔꯖꯥꯠꯂꯅꯦ? ꯄꯨꯡꯗꯤ 3 ꯇꯥꯗ꯭ꯔꯤꯅꯦ ꯁꯤꯗꯤ꯫ ꯃꯣꯏ ꯁ꯭ꯀꯨꯜꯗꯨꯕꯨ ꯄꯨꯡ ꯀꯌꯥ ꯁꯨꯇꯤ ꯊꯥꯕꯖꯥꯠꯅꯣꯅꯦ? ꯑꯁ, ꯄꯨꯡ 3ꯗꯗꯤ ꯂꯣꯏ ꯊꯥꯅꯕꯅꯤꯗ ꯁ꯭ꯀꯨꯜ ꯂꯣꯏꯅꯃꯛ꯫ ꯒꯣꯔꯃꯦꯟꯒꯤ ꯁ꯭ꯀꯨꯜꯗꯪꯅꯤ ꯄꯨꯡ 12, 1, 2ꯗ ꯊꯥꯔꯤꯁꯦ꯫ ꯃꯣꯏꯒꯤꯗꯤ ꯄ꯭ꯔꯥꯏꯚꯦꯠ ꯁ꯭ꯀꯨꯜꯅꯤꯅ ꯋꯥꯠꯂꯤꯗ ꯊꯥꯔꯛꯀꯗꯕ꯫ ꯄꯨꯡ 3ꯒ ꯃꯤꯅꯤꯠ 15ꯗꯒ ꯊꯥꯔꯛꯀꯅꯤ꯫ ꯒꯣꯔꯃꯦꯟ ꯁ꯭ꯀꯨꯜ ꯂꯣꯏꯅꯃꯛ ꯅꯠꯇꯦꯗ꯫ ꯒꯣꯔꯃꯦꯟ ꯁ꯭ꯀꯨꯜ ꯑꯐ ꯑꯐꯕ ꯃꯌꯥꯝ ꯂꯩꯗ, ꯐꯖꯅ ꯆꯂꯥꯏꯕ꯫ ꯑꯗꯣ ꯆꯥꯡ ꯅꯥꯏꯗꯕ, ꯃꯊꯧ ꯃꯁꯛ ꯈꯪꯗꯕ ꯈꯔ ꯂꯩꯌꯦꯕ꯫ ꯑꯗꯨꯗ ꯍꯥꯏꯕꯅꯤꯗ, ꯑꯃꯨꯛ ꯃꯌꯥꯝꯅ ꯂꯥꯟꯅ ꯂꯧ ꯂꯩꯔꯝꯅꯤꯀꯣ꯫ ꯑꯁ, ꯁꯦꯛꯃꯥꯏꯁꯤꯗꯤ ꯐꯖꯅ ꯃꯊꯧ ꯇꯧꯋꯦꯍꯦ꯫ ꯄꯦꯠ ꯄꯦꯠ ꯂꯥꯎꯕꯤ ꯁꯣꯏꯅꯥꯎꯕꯤꯗꯣ ꯉꯥꯏꯕ ꯑꯣꯏꯅ ꯏꯁꯩ ꯃꯇꯦꯛ ꯑꯝꯇ ꯁꯛꯅꯤꯡꯈ꯭ꯔꯦꯗ꯫ ꯏꯁꯩ ꯑꯃ ꯑꯗꯨꯝ ꯁꯛꯊꯣꯛꯀꯦꯁꯦ꯫ ꯂꯩꯈꯣꯛꯅ ꯑꯩꯅ ꯁꯣꯝꯂꯒ, ꯅꯥꯆꯣꯝꯅ ꯃꯤꯅ ꯁꯦꯝꯈꯔꯦ꯫ ꯅꯥꯆꯣꯝꯅ ꯃꯤꯅ ꯁꯦꯝꯕꯗꯤ ꯌꯥꯔꯣꯏ꯫ ꯑꯩꯅ ꯍꯧꯖꯤꯛ ꯇꯧꯈꯤꯕ ꯗꯥꯏꯂꯣꯛꯇꯣ ꯀꯔꯤ ꯁꯤꯃꯥꯒꯤꯅꯣ ꯈꯪꯖꯕ꯭ꯔꯣ ꯅꯣꯏ? ꯈꯪꯉꯝꯃꯣꯏꯅꯦ ꯀꯅꯥꯝꯇ꯫ ꯑꯩ ꯍꯥꯏꯕꯤꯒꯦ ꯌꯦꯡꯉꯣ꯫ ꯅꯣꯏ ꯀꯅꯥꯝ ꯈꯪꯉꯝꯃꯣꯏꯅꯦ, ꯑꯩ ꯍꯥꯏꯕꯤꯒꯦ ꯌꯦꯡꯉꯣ꯫ ꯁꯝꯗ꯭ꯔꯦꯝꯕꯤ ꯖꯩꯁ꯭ꯔꯥꯒꯤ ꯗꯥꯏꯂꯣꯛꯅꯦ꯫ ꯅꯠꯇꯦ, ꯅꯠꯇꯦ, ꯁꯝꯗ꯭ꯔꯦꯝꯕꯤ ꯖꯩꯁ꯭ꯔꯥ ꯍꯥꯏꯕ ꯅꯠꯇꯦ, ꯁꯝꯗ꯭ꯔꯦꯝꯕꯤ ꯄꯔꯦꯡꯒꯤ ꯍꯥꯏꯒꯦ ꯇꯧꯕꯅꯦ꯫ ꯑꯃꯒ ꯁꯛꯀꯦꯁꯦ꯫ ꯁꯦꯛꯃꯥꯏꯒꯤ ꯌꯨꯅ ꯐꯥꯔꯁ ꯀ꯭ꯂꯥꯁꯅꯦ, ꯌꯨ ꯊꯣꯡꯕ ꯏꯅꯦꯗ ꯄ꯭ꯔꯥꯏꯖ ꯄꯤꯕ ꯌꯥꯏ꯫ ꯍꯛꯆꯥꯡꯒꯤꯗꯤ ꯅꯨꯡꯉꯥꯏꯖꯔꯁꯨ, ꯊꯋꯥꯏꯒꯤꯗꯤ ꯄꯣꯏꯖꯟ, ꯄꯣꯏꯖꯟ ꯅꯠꯇꯦ, ꯄꯣꯏꯖꯟꯅꯤ ꯍꯥꯏꯕ ꯌꯥꯗꯦꯕ꯫ ꯑꯩꯈꯣꯏ ꯑꯁꯨꯝ ꯅꯨꯡꯉꯥꯏꯍꯜꯂꯤꯁꯤꯕꯨ ꯄꯣꯏꯖꯟꯅꯤ ꯍꯥꯏꯕ ꯌꯥꯕ꯭ꯔꯣ? ꯄꯣꯏꯖꯟ ꯅꯠꯇꯦ, ꯄꯣꯏꯖꯟ ꯅꯠꯇꯦ꯫ ꯀꯔꯤꯅꯣꯅꯦ? ꯃꯁꯤꯕꯨ ꯔꯘꯨ ꯅꯠꯇ꯭ꯔꯥꯅꯦ ꯁꯤꯕꯨ? ꯃꯥꯏꯁꯤꯕꯨ ꯌꯨꯒ ꯉꯥꯎꯔꯤꯕ ꯖꯥꯠꯂꯣ? ꯃꯊꯟꯇ ꯄꯪꯅꯣꯛꯇꯒ ꯅꯣꯛꯇꯅ ꯁꯤꯗ ꯖꯒꯣꯏ ꯁꯥꯔꯤꯁꯤꯕꯨ? ꯑꯦꯁ꯫ ꯑꯁꯤꯗꯤ ꯃꯅꯤꯡ ꯂꯩꯀꯥꯏꯒꯤ ꯇꯥꯗ ꯀꯣꯛꯇꯥꯡꯗꯣ ꯅꯠꯇ꯭ꯔꯥꯅꯦ? ꯃꯥꯅꯤꯗ꯫ ꯁ꯭ꯀꯨꯜꯒꯤ ꯆꯧꯀꯤꯗꯥꯔ ꯑꯣꯏꯕꯗꯨꯅꯤꯅꯦ꯫ ꯇꯥꯗ ꯅꯠꯇ꯭ꯔꯣ? ꯃꯅꯤꯡ ꯂꯩꯀꯥꯏꯒꯤ ꯇꯥꯗ ꯀꯣꯛꯇꯥꯡꯗꯣ ꯅꯠꯇ꯭ꯔꯣ? ꯏꯍꯦ, ꯇꯥꯗ ꯁꯣꯏꯈꯤꯕꯅꯤ, ꯁꯥꯎꯅꯨꯀꯣ꯫ ꯁꯣꯏꯗꯅ ꯀꯣꯛꯇꯥꯡ ꯍꯥꯏꯗꯣꯛꯈ꯭ꯔꯦ꯫ ꯃꯁꯤ ꯌꯦꯡꯉꯨꯅꯦ, ꯃꯁꯦ꯫ ꯃꯤ ꯎꯁꯤꯠꯇꯕ ꯑꯃꯁꯨ ꯌꯥꯎꯔꯤꯅꯦ ꯃꯁꯥꯁꯤꯗ꯫ ꯃꯍꯥꯛ ꯍꯨꯔꯥꯟꯕ ꯆꯟꯗꯥꯟꯁꯦ ꯁꯤꯗ ꯑꯃꯨꯛ ꯀꯩꯗꯧꯔꯝꯃꯤꯅꯣ? ꯃꯊꯤꯕꯣꯡ ꯌꯨ ꯈꯔ ꯊꯛꯆꯟ ꯆꯥꯁꯤꯜꯂꯒ ꯌꯦꯡꯅꯤꯡꯈꯤꯗ꯭ꯔꯦꯗ ꯑꯣꯟꯊꯣꯛꯅ꯫ ꯑꯣ, ꯈꯨꯔꯥ, ꯑꯉꯥꯡꯈꯩ ꯁꯨꯇꯤ ꯊꯥꯅꯈ꯭ꯔꯕꯣ? ꯍꯣ, ꯊꯥꯈ꯭ꯔꯦ, ꯊꯥꯈ꯭ꯔꯦ꯫ ꯑꯉꯥꯡꯈꯩ ꯁꯨꯇꯤ ꯊꯥꯈ꯭ꯔꯒꯅꯤꯅꯦ ꯑꯩꯅ ꯍꯜꯂꯛꯏꯁꯦ꯫ ꯇꯥꯗꯒꯤ ꯇꯥꯡꯉꯤꯕ ꯀꯣꯛꯁꯤꯗꯅꯤꯅꯦ ꯇꯥꯗꯅ ꯃꯃꯤꯡ ꯆꯠꯂꯤꯁꯦ ꯂꯩꯀꯥꯏꯁꯤꯗ꯫ ꯍꯣꯏꯅꯦ, ꯍꯣꯏꯅꯦ꯫ ꯅꯪ ꯈꯨꯔꯥꯒꯤꯕꯨꯗꯤ ꯇꯥꯡꯉꯦ, ꯐꯔꯦꯅꯦ꯫ ꯏꯕꯨꯡꯉꯣ, ꯑꯁ, ꯅꯪꯗꯤ ꯎꯕꯗ ꯑꯗꯨꯝ ꯍꯩꯅꯈꯤꯗ꯭ꯔꯦꯅꯦ꯫ ꯅꯁꯝ ꯅꯅꯥꯒ ꯏꯁꯥꯡ ꯁꯥꯡꯉꯗꯅ ꯀꯛꯅꯤ ꯈꯪꯗ꯭ꯔꯦꯅꯦ ꯅꯪꯗꯤ꯫ ꯅꯀꯣꯏꯒꯗꯨꯅ ꯃꯔꯣꯟ ꯑꯃ, ꯅꯃꯥꯏꯒꯗꯣ ꯌꯨꯔꯥꯏ ꯆꯨꯔꯦꯅꯦ, ꯌꯨꯃꯥꯏ ꯄꯥꯜꯂꯦꯅꯦ꯫ ꯈꯔ ꯈꯔ ꯀꯛꯊꯠꯂꯨꯅꯦ ꯅꯀꯣꯏꯒꯗꯣ, ꯍꯩꯅꯈꯤꯗ꯭ꯔꯦꯅꯦ꯫ ꯑꯦ, ꯀꯔꯤꯑꯕ ꯇꯥꯗ? ꯏꯁ, ꯑꯩꯒꯤ ꯁꯛꯁꯦ ꯍꯩꯅꯗ꯭ꯔꯦ ꯀꯥꯏ꯫ ꯇꯥꯗ ꯁꯤ ꯊꯑꯣꯏ ꯇꯧꯔꯤꯅꯤꯁꯦ꯫ ꯁꯤ ꯌꯣꯅꯤꯅꯦ ꯃꯇꯝꯁꯤꯒꯤ꯫ ꯁꯤ ꯏꯁ, ꯄꯩꯁꯥ ꯆꯪꯉꯩ ꯈꯥꯏꯔꯤꯕꯅꯤ ꯁꯤ ꯇꯩꯗꯅ ꯅꯥꯟꯗꯅ ꯃꯁꯤꯗꯩꯁꯤꯗ ꯏꯁ, ꯑꯗꯨꯒ ꯑꯩꯕꯨ ꯍꯩꯅꯗꯦ ꯀꯥꯏ꯫ ꯑꯣ, ꯇꯥꯗ ꯑꯣꯏꯅ ꯈꯪꯉꯔꯣꯏ ꯁꯤ ꯃꯇꯥꯡꯁꯦ꯫ ꯑꯗꯣ ꯐꯔꯦ ꯇꯥꯗ, ꯆꯨꯔꯨꯞꯀ ꯌꯥꯎꯕ꯭ꯔꯣ ꯇꯥꯗ? ꯌꯥꯎꯔꯗꯤ ꯃꯆꯩ ꯑꯝꯇ ꯄꯨꯍꯧꯒꯦꯗꯅ ꯅꯅꯥꯎ꯫ ꯍꯩ ꯍꯩ, ꯆꯨꯔꯨꯞꯀ ꯌꯥꯎꯗꯦ꯫ ꯅꯪ ꯃꯩꯕꯣ ꯅꯣꯡꯉꯥꯟꯕꯗꯒꯤ ꯊꯛꯆꯤꯟ ꯆꯥꯁꯤꯜꯂꯒ꯫ ꯆꯣ ꯆꯣ ꯆꯣ, ꯅꯌꯨꯝꯗ ꯄꯣꯊꯥꯔꯨꯆꯣ ꯆꯠꯂꯣ꯫ ꯁ꯭ꯋꯥꯏ ꯂꯝꯍꯥꯡꯁꯤꯗ ꯀꯩꯗꯧꯔꯤꯅꯣ ꯅꯪꯕꯣ? ꯅꯪ ꯎꯕꯗꯅꯦ ꯀꯅꯥꯝꯇ ꯂꯥꯟꯕ ꯉꯝꯃꯔꯣꯏ ꯂꯝꯕꯤꯁꯦ꯫ ꯂꯣꯏ ꯀꯤꯅꯔꯅꯤ꯫ ꯆꯣ ꯆꯣ, ꯅꯌꯨꯝꯗ ꯄꯣꯊꯥꯔꯨꯆꯣ꯫ ꯑꯦ ꯑꯦ, ꯄꯤꯗ ꯄꯤꯔꯝꯗꯦꯅꯦ ꯃꯁꯤꯒꯤ ꯍꯅꯨꯕꯁꯦ꯫ ꯑꯩꯁꯦ ꯃꯤꯅꯗꯤ ꯀꯤꯗꯤ ꯀꯤꯅꯕ ꯖꯥꯠꯅꯤꯅꯦ꯫ ꯑꯗꯨꯕꯨꯗꯤ ꯐꯥꯎꯔꯤꯅꯤ ꯀꯩꯅꯣ ꯂꯩꯀꯥꯏꯗ ꯔꯘꯨ ꯑꯅ꯫ ꯊꯥꯏꯅꯗꯤꯅꯦ ꯈꯪꯕ꯭ꯔꯥ, ꯀꯦꯗꯤ ꯌꯥꯝ ꯀꯦꯖꯅꯤꯡꯕ, ꯑꯗꯣ ꯀꯦꯅꯕ ꯃꯄꯣꯠ ꯃꯆꯩꯗꯤ ꯐꯖꯅ ꯂꯩꯇꯕ꯫ ꯑꯗꯣ ꯀꯃꯥꯏꯅ ꯇꯧꯏ ꯈꯪꯕ꯭ꯔꯥ ꯊꯥꯏꯅꯗꯤ? ꯊꯥꯏꯅꯗꯤꯅꯦ ꯌꯥꯝ ꯅꯣꯛꯅꯤꯡꯈ꯭ꯔꯖꯥꯠꯅꯤꯗ꯫ ꯊꯥꯏꯅꯗꯤ ꯁꯝ ꯇꯤꯡꯅꯅꯕ ꯃꯦꯆꯤꯟꯁꯨ ꯂꯩꯇꯕꯅꯤꯅꯅꯦ, ꯀꯃꯥꯏꯅ ꯇꯧꯏ ꯈꯪꯕ꯭ꯔꯥ? ꯆꯤꯡꯍꯤꯁꯦ ꯐꯖꯅ ꯂꯨꯖꯊꯣꯛꯑꯅꯤꯗꯅ, ꯑꯗꯨꯒ ꯆꯣꯠꯂꯤꯉꯩꯗꯣ ꯑꯗꯩꯗ ꯃꯣꯟꯗ ꯐꯖꯅ ꯉꯥꯊꯔꯒꯅꯦ ꯆꯦꯞꯄꯒ ꯇꯨꯝꯗꯣꯏꯅꯦꯕ, ꯁꯝꯗꯣ ꯇꯤꯡꯅꯅꯕ ꯅꯣꯡꯉꯥꯜꯂꯛꯄꯗ꯫ ꯅꯣꯛꯅꯤꯡꯈ꯭ꯔꯖꯥꯠꯅꯤꯗ꯫ ꯌꯥꯝ ꯅꯣꯛꯅꯤꯡꯉꯦ ꯏꯃꯥ꯫ ꯑꯩꯈꯣꯏꯒꯤ ꯊꯥꯏꯅꯒꯤ ꯀꯦꯕꯗꯒ ꯌꯛ ꯂꯥꯎꯕꯤ ꯀꯥꯡꯕꯨ ꯑꯣꯏꯗꯣꯏꯅꯦ ꯏꯃꯥ, ꯑꯗꯨ ꯀꯥꯡꯕꯨꯗꯣ꯫ ꯀꯦꯖꯅꯤꯡꯉꯤꯅꯤ ꯀꯥꯏꯅꯒ꯫ ꯍꯧꯖꯤꯛꯀꯥꯟꯗ ꯍꯥꯏꯔꯒꯅꯅꯦ, ꯇꯣꯏꯂꯦꯠ ꯆꯪꯕꯗ ꯂꯤꯞꯁꯇꯤꯛ ꯊꯥꯕꯤ ꯀꯥꯡꯕꯨꯗꯣ ꯑꯗꯨ ꯑꯣꯏꯗꯣꯏꯅꯦ ꯏꯃꯥ꯫ ꯏꯆꯥ ꯊꯣꯏꯅ ꯍꯦꯛ ꯍꯥꯏꯕꯁꯤꯗꯤ꯫ ꯑꯗꯒꯤꯗꯤꯅꯦ ꯈꯪꯕ꯭ꯔꯥ, ꯑꯩꯈꯣꯏꯒꯤ ꯐꯖꯕ ꯇꯈꯦꯜꯂꯩ ꯅꯥꯆꯣꯝꯒꯨꯝꯕꯁꯦ ꯐꯖꯅ ꯁꯦꯝꯃꯦꯗꯅ, ꯁꯦꯝꯃꯒ ꯆꯤꯟꯒꯗꯤ ꯂꯣꯏꯔꯦ ꯃꯇꯝꯗꯨꯒꯤ ꯀꯦꯕ꯫ ꯌꯥꯝ ꯅꯣꯛꯅꯤꯡꯉꯦ ꯍꯥꯏꯕ ꯏꯃꯥ꯫ ꯑꯩꯗꯤ ꯌꯥꯝ ꯌꯦꯡꯅꯤꯡꯉꯦ ꯃꯇꯝꯗꯨꯒꯤ ꯃꯤꯁꯤꯡꯗꯨꯅ ꯇꯧꯔꯝꯗꯣꯏꯁꯤꯡꯗꯣ ꯎꯕꯗ꯫ ꯀꯔꯤ ꯋꯥꯔꯤꯅꯣ ꯆꯦꯆꯦ? ꯌꯥꯝ ꯅꯣꯛꯈꯥꯏꯗꯨꯕꯨ ꯏꯃꯥꯒ ꯉꯁꯥꯏꯗꯒꯤ꯫ ꯆꯦꯆꯦꯒ ꯁꯥꯔꯤꯁꯤꯔꯣ? ꯌꯥꯝꯅ ꯅꯨꯡꯉꯥꯏꯈ꯭ꯔꯕ ꯋꯥꯔꯤ ꯉꯥꯛꯇꯅꯤꯗ꯫ ꯂꯥꯛꯑꯣ ꯂꯥꯛꯑꯣ, ꯅꯪꯁꯨ ꯁꯤꯗ ꯉꯥꯛꯇꯪ ꯐꯝꯃꯨ ꯂꯥꯛꯑꯣ꯫ ꯑꯗꯒꯤꯗꯤꯅꯦ ꯈꯪꯉꯕ, ꯊꯥꯏꯅꯒꯤ ꯅꯨꯄꯥꯁꯤꯡꯁꯦ ꯀꯃꯥꯏꯅ ꯇꯧꯒꯦ ꯍꯥꯏꯕꯗ, ꯃꯈꯨꯠꯇ ꯘꯔꯤ ꯑꯃꯒ ꯁꯤꯈ꯭ꯔꯗꯤꯅꯦ ꯂꯣꯏꯔꯦ, ꯃꯣꯏꯗꯤ ꯒꯞ ꯒꯞ ꯇꯧꯗꯣꯏꯅꯦꯕ ꯅꯨꯄꯤꯗ ꯈꯪꯉꯕ꯫ ꯅꯨꯄꯤꯁꯤꯡꯁꯤꯅꯁꯨꯀꯣ, ꯑꯁ, "ꯋꯥꯎ, ꯑꯁꯤꯗꯤ ꯒꯥꯔꯤꯒ ꯁꯤꯌꯦ, ꯒꯥꯔꯤ ꯁꯨꯕ ꯅꯨꯄꯥꯗꯣ" ꯀꯥꯏꯅꯒ ꯑꯁ ꯅꯣꯛꯅꯤꯡꯈ꯭ꯔꯖꯥꯠꯅꯤꯗ ꯌꯥꯝꯅ꯫ ꯑꯗꯒꯤꯗꯤꯅꯦ ꯈꯪꯉꯕ, ꯍꯝꯕꯔ ꯁꯥꯏꯀꯜꯗꯣ ꯈꯪꯉꯤꯗꯅ, ꯍꯝꯕꯔ ꯁꯥꯏꯀꯜꯗꯣ ꯑꯗꯨ ꯑꯃꯒ ꯊꯧꯔꯗꯤ ꯂꯣꯏꯔꯦ꯫ ꯑꯁ ꯂꯣꯏꯔꯦ, ꯃꯣꯏꯅ ꯃꯗꯨꯗ ꯒꯞ ꯇꯧꯗꯣꯏꯁꯦꯀꯣ꯫ ꯄꯩꯁꯥ ꯄꯥꯏꯕ ꯆꯤꯡꯉꯦꯕ ꯃꯇꯝꯗꯨꯗꯗꯤ꯫ ꯑꯗꯨꯃꯥꯏꯅ ꯍꯝꯕꯔ ꯊꯧꯕ, ꯑꯗꯒꯤ ꯈꯨꯗꯥꯡ ꯒꯥꯔꯤ ꯁꯤꯕꯁꯦ ꯃꯇꯝꯗꯨꯒꯤ ꯑꯣꯏꯅ꯫ ꯌꯥꯝ ꯅꯣꯛꯅꯤꯡꯉꯦ꯫ ꯍꯝꯕꯔ ꯊꯧꯔꯒ ꯏꯁ ꯒꯞ ꯁꯞꯀ ꯇꯧꯔꯝꯗꯣꯏꯗꯣ ꯃꯣꯏꯅ꯫ ꯏꯁ, ꯑꯩꯗꯤꯅꯦ, ꯍꯝꯕꯔꯒꯗꯣ ꯁꯨꯡꯊꯧ ꯍꯦꯛ ꯊꯧꯖꯅꯤꯡꯗꯦ꯫ ꯑꯩꯒꯤꯗꯤ ꯕꯥꯏꯛ ꯑꯣꯏꯅ ꯊꯧꯅꯤ꯫ ꯏꯆꯥꯅ ꯍꯦꯛ ꯍꯥꯏꯕꯁꯤꯗꯤ ꯃꯇꯝ ꯃꯇꯝꯗꯨꯒꯤ ꯆꯠꯅꯕꯤꯅꯦ꯫ ꯃꯇꯝꯗꯨꯗ ꯅꯪꯁꯨ ꯄꯣꯛꯑꯝꯃꯗꯤꯅꯦ, ꯅꯪꯁꯨꯅꯦ ꯕꯥꯏꯛꯀꯥꯗꯣ ꯀꯩꯅꯣ ꯈꯪꯉꯝꯃꯣꯏ꯫ ꯍꯝꯕꯔꯗꯣ ꯄꯥꯝꯗꯣꯏꯅꯤ ꯅꯪꯁꯨ꯫ ꯑꯣꯐꯤꯁꯅꯦꯅ ꯇꯧꯔꯤꯁꯤꯅꯅꯦ, ꯊꯕꯛ ꯁꯨꯕ ꯈꯔ ꯑꯃꯅ ꯄꯪꯁꯨꯗ ꯁꯨꯅꯤ, ꯈꯔ ꯑꯃꯅꯅꯦ ꯐꯝꯗꯅ ꯑꯗꯨꯝ ꯍꯦꯛ ꯃꯔꯩꯕ꯫ ꯁꯤꯗꯣꯔꯦꯅꯦ ꯑꯩꯈꯣꯏꯗꯤ꯫ ꯀꯥꯂꯦꯟꯒꯤ ꯅꯨꯡꯁꯥꯒ ꯁꯥꯕꯅꯦ꯫ ꯁ꯭ꯇꯥꯐ ꯑꯅꯧꯕ ꯑꯅꯤꯗꯨꯅ ꯃꯔꯣꯟ ꯑꯃ ꯍꯩꯇꯕꯅ, ꯍꯩꯇꯕꯅ꯫ ꯌꯨꯝꯗ ꯑꯣꯏꯍꯧꯔꯤꯕ ꯐꯤꯕꯝꯁꯤꯡꯗꯨ ꯎꯕꯗ ꯊꯋꯥꯏꯁꯦ ꯍꯦꯛꯇ ꯅꯨꯡꯉꯥꯏꯔꯛꯇꯕ ꯈꯜꯂꯨꯕꯗ꯫ ꯍꯦ ꯏꯁꯣꯔ, ꯅꯆꯥꯅ ꯌꯨꯝ ꯍꯦꯛ ꯌꯧꯕꯒ ꯌꯨꯝꯗ ꯂꯩꯍꯧꯔꯤꯕ ꯃꯣꯏꯁꯤꯡꯗꯣ ꯂꯣꯏꯅꯃꯛ ꯃꯥꯏꯊꯣꯡ ꯃꯀꯥ ꯂꯝꯍꯟꯕꯤꯔꯝꯃꯨꯀꯣ, ꯁꯥꯎꯍꯟꯕꯤꯔꯝꯒꯅꯨ꯫ ꯑꯗꯨꯒ ꯅꯆꯥꯅ ꯁꯤꯜꯂꯤꯕ ꯄ꯭ꯂꯥꯟꯁꯤꯁꯨꯅꯦ, ꯃꯥꯏ ꯄꯥꯛꯄ ꯑꯣꯏꯍꯟꯕꯤꯌꯨꯀꯣ꯫ ꯏꯕꯨꯡꯉꯣ, ꯆꯥꯕ ꯌꯥꯕ ꯀꯩꯀꯩ ꯂꯩꯒꯦ? ꯇꯥꯃꯣ, ꯑꯅꯝꯕꯅ ꯂꯣꯏ ꯂꯩꯔꯤꯌꯦ꯫ ꯇꯥꯃꯣꯅ ꯂꯧꯕꯤꯅꯤꯡꯕꯗꯣ ꯑꯗꯨꯝ ꯍꯥꯏꯕꯤꯔꯛꯑꯣꯅꯦ꯫ ꯑꯩꯗꯤ ꯀꯌꯥ ꯈꯪꯗꯦꯅꯦ, ꯅꯣꯏꯒꯤ ꯑꯆꯥꯄꯣꯠꯁꯤꯒꯤ ꯃꯃꯤꯡꯁꯤꯡꯁꯦ꯫ ꯀꯩꯅꯣꯅꯦ, ꯅꯨꯄꯤ ꯑꯉꯥꯡꯅ ꯄꯥꯝꯒꯗꯕ ꯑꯆꯥꯄꯣꯠ ꯈꯔ ꯂꯧꯒꯦ ꯇꯧꯕꯅꯦ꯫ ꯑꯣ, ꯌꯥꯅꯤ, ꯌꯥꯅꯤ, ꯇꯥꯃꯣ, ꯑꯩ ꯍꯥꯏꯖꯔꯛꯀꯦ꯫ ꯆꯤꯀꯟ ꯆꯧ ꯂꯩ, ꯑꯗꯒꯤ ꯆꯤꯀꯟ ꯁꯃꯣꯁꯥ ꯂꯩ, ꯑꯗꯒꯤ ꯆꯤꯀꯟ ꯕꯤꯔꯌꯥꯅꯤ ꯂꯩ, ꯑꯗꯒꯤ ꯆꯤꯀꯟ ꯃꯣꯃꯣ, ꯁꯤꯈꯩꯁꯦ ꯑꯗꯨꯝ ꯂꯩꯌꯦ, ꯇꯥꯃꯣ꯫ ꯑꯣ, ꯐꯔꯦ, ꯐꯔꯦ꯫ ꯑꯗꯨꯈꯩꯗꯣ ꯂꯣꯏꯅꯃꯛ ꯑꯃꯃꯝ ꯄꯦꯛ ꯂꯣꯏ ꯇꯧꯕꯤꯔꯛꯑꯣꯅꯦ ꯑꯗꯨꯗꯤ꯫ ꯌꯥꯅꯤ, ꯌꯥꯅꯤ, ꯇꯥꯃꯣ꯫ ꯑꯗꯨꯗꯤ ꯇꯥꯃꯣ, ꯉꯥꯛꯇꯪ ꯉꯥꯏꯕꯤꯔꯣꯀꯣ꯫ ꯑꯁꯤꯗ ꯐꯝꯃꯒ ꯉꯥꯛꯇꯪ ꯉꯥꯏꯕꯤꯔꯣ꯫ ꯑꯩ ꯑꯉꯥꯡꯁꯤꯡꯗ ꯑꯝꯇ ꯍꯥꯏꯔꯨꯈꯤꯒꯦ꯫ ꯍꯣꯏ, ꯍꯣꯏ꯫ ꯁꯤꯒꯨꯝꯕ ꯑꯆꯥꯄꯣꯠꯁꯤꯅꯤꯅꯦ ꯃꯣꯏ ꯑꯍꯨꯝꯅ ꯌꯥꯝꯅ ꯄꯥꯝꯃꯤꯁꯦ꯫ ꯃꯣꯏ ꯑꯍꯨꯝꯅ ꯑꯩꯉꯣꯟꯗ ꯁꯥꯎꯔꯤꯁꯦ, ꯃꯁꯤ ꯐꯅꯕ ꯃꯣꯏ ꯑꯍꯨꯝꯅ ꯄꯥꯝꯖꯕ ꯊꯕꯛ ꯈꯔ ꯑꯩꯅ ꯇꯧꯗꯕ ꯌꯥꯔꯣꯏꯗꯧꯔꯤꯅꯦ ꯇꯧꯔꯤꯁꯦ꯫ ꯑꯣ, ꯇꯥꯃꯣ, ꯄꯦꯛꯇꯣ ꯇꯧꯕ ꯂꯣꯏꯖꯔꯦ, ꯁꯤꯗ ꯂꯩꯖꯔꯦ꯫ ꯑꯣ, ꯍꯣ ꯍꯣꯏ꯫ ꯑꯗꯣ ꯏꯕꯨꯡꯉꯣ, ꯄꯨꯂꯞꯇꯨꯗ ꯀꯌꯥ ꯇꯥꯔꯦ? ꯇꯥꯃꯣ, 460 ꯇꯥꯔꯦ꯫ ꯑꯣ, ꯐꯔꯦ, ꯐꯔꯦ꯫ ꯑꯩ ꯂꯥꯛꯀꯦ, ꯑꯩ ꯂꯥꯛꯀꯦ ꯑꯗꯨꯗ꯫ ꯑꯩꯅ ꯉꯥꯏꯔꯛꯏꯁꯦ ꯐꯅꯌꯥꯝꯗꯤ ꯀꯨꯏꯔꯦꯅꯦꯁꯦ꯫ ꯅꯤꯁꯥꯒꯁꯦ ꯂꯣꯏ ꯍꯟꯈ꯭ꯔꯦꯕꯁꯦ꯫ ꯂꯥꯛꯇꯧ ꯃꯥꯟꯗ꯭ꯔꯦ꯫ ꯄꯨꯡꯁꯤꯁꯨ 4:30 ꯇꯥꯔꯛꯇꯣꯔꯦꯅꯦꯁꯦ꯫ ꯁꯤ ꯐꯥꯎꯕꯗ ꯂꯥꯛꯇ꯭ꯔꯗꯤꯅꯦ, ꯂꯥꯛꯑꯔꯣꯏ꯫ ꯀꯥꯟꯄꯣꯟꯇꯦ, ꯌꯨꯝ ꯍꯟꯕꯅ ꯐꯔꯅꯤ꯫ ꯔꯘꯨ, ꯅꯪꯗꯤ ꯍꯧꯖꯤꯛ ꯐꯥꯎꯕ ꯁꯤꯗ ꯀꯩꯗꯧꯔꯤꯕ, ꯍꯥ? ꯄꯨꯡ 4:30 ꯇꯥꯗꯣꯔꯁꯤꯐꯥꯎꯗ ꯅꯪꯒꯤꯁꯤ ꯀꯅꯥ ꯉꯥꯏꯔꯤꯅꯣ? ꯀꯅꯥ ꯂꯥꯛꯈꯤꯅꯤ ꯅꯪ ꯉꯥꯏꯔꯤꯅꯣꯕ? ꯑꯦ, ꯏꯇꯩꯃ, ꯀꯔꯣꯝꯗ ꯆꯠꯄꯤꯔꯨꯏꯅꯣ? ꯑꯩꯁꯦ ꯏꯇꯩꯃꯅ ꯍꯥꯏꯕ ꯊꯕꯛꯇꯣ ꯇꯧꯒꯦꯅ ꯉꯁꯥꯏꯗꯩ ꯉꯥꯏꯔꯝꯃꯤꯕꯅꯤꯅꯦ, ꯏꯇꯩꯃ꯫ ꯄꯨꯡ 4:30 ꯇꯥꯗꯣꯔꯕ ꯁꯤꯐꯥꯎꯗ ꯀꯅꯥꯃꯨꯛ ꯂꯥꯛꯈꯤꯅꯤꯅ ꯈꯜꯂꯤꯅꯣꯕ ꯅꯪꯒꯤꯁꯦ, ꯍꯥ? ꯏꯆꯥꯅꯨꯄꯤꯅ ꯍꯥꯏꯕꯗꯅꯦ, ꯏꯕꯣꯆꯧꯕꯒꯤ ꯃꯆꯥꯅꯨꯄꯤꯗꯣ ꯁ꯭ꯀꯨꯜ ꯂꯥꯛꯇꯦꯅ ꯍꯥꯏ꯫ ꯌꯥꯔꯦ ꯔꯘꯨ, ꯆꯠꯂꯣ ꯅꯌꯨꯝꯗ꯫ ꯌꯥꯝ ꯌꯦꯡꯅꯤꯡꯗ꯭ꯔꯦ ꯅꯁꯛꯇꯣ꯫ ꯑꯣ, ꯀꯩꯅꯣꯗ ꯏꯇꯩꯃ, ꯀꯔꯤ ꯈꯣꯟꯗꯥ ꯂꯥꯛꯇꯥꯅꯣꯗ? ꯑꯣ, ꯏꯕꯣꯆꯧꯕꯒꯤ ꯃꯆꯥꯅꯨꯄꯤ ꯁ꯭ꯀꯨꯜ ꯂꯥꯛꯇꯦꯗꯤ ꯑꯩꯗꯤ ꯀꯃꯥꯏꯅ ꯈꯪꯗꯣꯏꯅꯣ? ꯑꯗꯨꯒ ꯑꯩꯉꯣꯟꯗ ꯑꯃꯨꯛ ꯁꯥꯎꯕꯤꯔꯛꯏꯁꯤꯅ ꯀꯩꯅꯣ? ꯅꯪꯉꯣꯟꯗ ꯁꯤꯟꯅꯕ ꯊꯕꯛꯁꯦ ꯑꯣꯏꯒꯗꯕ ꯃꯥꯟꯗ꯭ꯔꯦ ꯏꯕꯨꯡꯉꯣ꯫ ꯀꯔꯥꯏꯗ ꯀꯔꯤꯗ ꯇꯧꯔꯤꯒꯦꯅ ꯀꯣꯏꯊꯤ ꯊꯤ ꯍꯨꯝꯗꯅ ꯇꯧꯒꯦꯗꯤ ꯍꯥꯏꯗꯗꯅ ꯌꯨ ꯈꯔ ꯊꯛꯆꯤꯜꯂꯒ ꯁ꯭ꯋꯥꯏꯁꯤꯗ ꯅꯤꯁꯥ ꯈꯥꯏꯔꯤꯕꯅꯤꯅꯦ꯫ ꯑꯗꯨꯅꯗꯤ ꯀꯃꯥꯏꯅ ꯊꯕꯛ ꯑꯣꯏꯗꯣꯏꯅꯣ? ꯌꯥꯔꯦ, ꯌꯥꯔꯦ, ꯑꯣꯏꯔꯔꯣꯏ꯫ ꯊꯕꯛ ꯑꯝꯇ ꯑꯣꯏꯔꯔꯣꯏ, ꯃꯥꯏꯁꯨ ꯄꯥꯛꯑꯣꯏ꯫ ꯑꯣ, ꯏꯇꯩꯃ, ꯁꯥꯎꯕꯤꯒꯅꯣ꯫ ꯅꯅꯥꯎꯁꯦ ꯉꯁꯤꯗꯤ ꯋꯥꯈꯜꯁꯦ ꯈꯤꯇꯪ ꯅꯨꯡꯉꯥꯏꯒꯦ ꯍꯥꯏꯗꯅ ꯈꯤꯇꯪ ꯍꯦꯟꯖꯟꯈ꯭ꯔ ꯃꯥꯜꯂꯦ꯫ ꯑꯟꯗ꯭ꯔꯣꯒꯤ ꯑꯣꯏꯕ ꯑꯗꯨꯒꯤꯅꯦ ꯏꯇꯩꯃ꯫ ꯏꯇꯩꯃ, ꯁꯥꯎꯕꯤꯒꯅꯨꯀꯣ, ꯅꯅꯥꯎ ꯃꯇꯨꯡꯗꯤ ꯇꯧꯖꯔꯔꯣꯏꯕ꯫ ꯅꯪꯉꯣꯟꯗ ꯑꯁꯨꯛ ꯌꯥꯝꯅ ꯂꯨꯕ ꯊꯕꯛ ꯑꯃ ꯁꯤꯟꯅꯔꯒ ꯅꯪꯅ ꯑꯗꯨꯛ ꯌꯥꯝꯅ ꯂꯥꯏꯊꯣꯛꯅ ꯂꯩꯔꯤꯗꯣ ꯀꯩꯒꯤꯅꯣ? ꯍꯥ? ꯅꯥꯀꯣꯡ ꯑꯅꯤ ꯁꯨꯈꯤꯕꯗ ꯀꯔꯤ ꯑꯣꯏꯅꯤ ꯈꯪꯕ꯭ꯔꯥ ꯃꯁꯦ? ꯅꯪ ꯒ꯭ꯌꯥꯟ ꯈꯔ ꯇꯥꯎ ꯔꯘꯨ, ꯅꯠꯇ꯭ꯔꯕꯗꯤꯅꯦ, ꯑꯋꯥꯐꯝꯗ ꯄꯨꯂꯞꯅꯦ ꯇꯥꯃꯤꯟꯅꯗꯣꯏꯁꯦ꯫ ꯃꯇꯨꯡ ꯃꯅꯥꯎꯗꯤꯅꯦ, ꯑꯗꯨꯃꯥꯏꯅ ꯌꯨ ꯊꯛꯆꯜꯂꯒ ꯊꯕꯛꯇꯣ ꯇꯧꯒꯦ ꯈꯟꯒꯅꯨ꯫ ꯌꯥꯝꯅ ꯃꯤꯠ ꯅꯥ ꯁꯤꯡꯅ ꯇꯧꯒꯗꯕꯅꯤ, ꯈꯪꯉꯕ꯭ꯔꯥ? ꯍꯣꯏ ꯏꯇꯩꯃ, ꯃꯇꯨꯡ ꯃꯅꯥꯎꯗꯤꯅꯦ ꯊꯕꯛ ꯇꯧꯕꯗ ꯑꯩ ꯌꯨ ꯁꯨꯡꯊꯛ ꯊꯛꯆꯔꯔꯣꯏ ꯏꯇꯩꯃ꯫ ꯏꯇꯩꯃ, ꯁꯥꯎꯔꯅꯨ, ꯑꯩ ꯃꯇꯨꯡ ꯃꯅꯥꯎꯗꯤꯅꯦ ꯁꯨꯡꯇꯧ ꯇꯧꯖꯔꯔꯣꯏ ꯏꯇꯩꯃ꯫ ꯑꯗꯣ ꯏꯇꯩꯃ, ꯑꯇꯩ ꯃꯇꯝꯗꯗꯤ ꯑꯗꯨꯝ ꯊꯛꯆꯒꯦꯀꯣ꯫ ꯅꯁꯛꯇꯨꯒꯕ, ꯊꯕꯛ ꯇꯧꯕꯗꯅꯦ ꯌꯥꯝꯅ ꯆꯦꯛꯁꯤꯟꯅ ꯇꯧꯒꯗꯕꯅꯤꯅꯦ ꯔꯘꯨ ꯅꯪꯕꯣ꯫ ꯂꯣꯏꯔꯦ, ꯅꯁꯛꯀꯥꯗꯣ ꯂꯣꯏꯔꯦ꯫ ꯌꯨ ꯊꯛꯃꯟꯗꯅꯅꯦ ꯃꯍꯤꯡꯅ ꯂꯣꯏꯔꯦ ꯅꯃꯥꯏꯒꯗꯣ꯫ ꯎꯕꯗ ꯑꯁ, ꯍꯩꯅꯗ꯭ꯔꯦꯗ꯫ ꯃꯅꯝꯅ ꯃꯔꯣꯟ ꯅꯝꯊꯤꯕꯅꯦ, ꯊꯩꯅ ꯌꯥꯗ꯭ꯔꯦꯅꯦ꯫ ꯑꯣ, ꯏꯇꯩꯃ, ꯑꯗꯨꯃꯥꯏꯅ ꯍꯥꯏꯕꯤꯅꯨꯗ꯫ ꯑꯩ ꯃꯣꯠꯄꯒꯤ ꯅꯠꯇꯤꯌꯦ, ꯃꯅꯝꯁꯤꯗꯤ ꯌꯨ ꯊꯛꯄꯒꯤꯅꯦ꯫ ꯍꯣ, ꯑꯗꯨꯕꯨꯅꯦ ꯑꯩꯅ ꯍꯥꯏꯔꯤꯁꯦ꯫ ꯔꯘꯨ, ꯅꯪꯕꯨ ꯒ꯭ꯌꯥꯟꯗꯣ ꯈꯔ ꯇꯥꯔꯣ, ꯀꯩꯗꯧꯔꯒꯦꯅꯦ ꯅꯪꯕꯣ? ꯌꯨꯗꯣ ꯊꯛꯄꯒꯤꯅꯤꯅꯦ ꯃꯅꯝ ꯅꯝꯊꯤꯌꯦꯅ ꯑꯩꯅ ꯍꯥꯏꯗꯣ꯫ ꯊꯛꯄꯗꯣ ꯈꯔ ꯍꯜꯂꯣ꯫ ꯂꯣꯏꯔꯦꯅꯦ, ꯅꯁꯥꯒꯗꯣ ꯑꯝꯇ ꯌꯥꯔꯔꯣꯏꯅꯦ꯫ ꯍꯥ, ꯌꯨꯝꯕꯨꯗꯤ ꯌꯧꯔꯦꯕꯨ, ꯑꯁ, ꯑꯣꯏꯔꯝꯒꯗꯕ ꯐꯤꯕꯝꯁꯤꯡꯗꯨ ꯎꯕꯗ, ꯍꯦ ꯏꯁꯣꯔ, ꯑꯩꯒꯤ ꯑꯆꯥꯄꯣꯠꯁꯤꯡꯁꯦ ꯃꯣꯏ ꯂꯣꯏꯅ ꯆꯥꯔꯒꯅꯦ, ꯂꯣꯏꯅꯃꯛ ꯁꯥꯎꯕ ꯐꯍꯟꯕꯤꯔꯣꯀꯣ ꯉꯁꯤꯗꯒꯤ꯫ ꯑꯆꯥꯄꯣꯠꯁꯦ ꯑꯩꯈꯣꯏ ꯃꯔꯤ ꯄꯨꯟꯅ ꯌꯥꯝꯅ ꯅꯨꯡꯁꯤꯅꯅ ꯍꯔꯥꯎ ꯍꯔꯥꯎ ꯆꯥꯃꯤꯟꯅꯕ ꯑꯣꯏꯖꯒꯦꯀꯣ, ꯍꯦ ꯏꯁꯣꯔ꯫ ꯑꯗꯨꯒ ꯑꯆꯥꯄꯣꯠꯁꯦ ꯆꯥꯃꯤꯟꯅꯕꯒꯤ ꯅꯨꯡꯉꯥꯏꯕꯗꯣ, ꯑꯗꯨꯗꯨꯅ ꯍꯥꯟꯅꯒꯤ ꯅꯨꯡꯉꯥꯏꯇꯕ ꯀꯌꯥꯗꯣ ꯂꯣꯏꯅꯃꯛ ꯀꯥꯎꯊꯣꯛꯍꯟꯕꯤꯈ꯭ꯔꯣꯀꯣ, ꯍꯦ ꯏꯁꯣꯔ, ꯍꯦ ꯏꯁꯣꯔ꯫ ꯑꯗꯒꯤꯗꯤ ꯑꯩꯈꯣꯏꯒꯤ ꯏꯃꯥꯗꯣ ꯈꯪꯉꯤꯗꯅ, ꯃꯣꯏꯒꯤ ꯃꯇꯝꯗꯗꯤꯅꯦ, ꯑꯩꯈꯣꯏꯅ ꯍꯧꯖꯤꯛ ꯍꯧꯖꯤꯛ ꯁꯤꯖꯤꯟꯅꯔꯤꯕ ꯇꯨꯠꯄꯦꯁꯁꯦ ꯃꯣꯏꯗꯤ ꯁꯤꯖꯤꯟꯅꯗꯦꯕ꯫ ꯑꯦ, ꯏꯃꯥ, ꯑꯗꯨꯗꯤ ꯀꯃꯥꯏꯅ ꯁꯦꯡꯉꯤꯕ ꯃꯣꯏꯗꯤ? ꯑꯁ, ꯑꯗꯨ ꯇꯨꯠꯄꯦꯁꯇꯣ ꯌꯥꯎꯗ꯭ꯔꯗꯤ, ꯑꯁ, ꯀꯃꯥꯏꯅ ꯁꯦꯡꯗꯣꯏꯅꯣꯕ ꯃꯣꯏꯗꯤ? ꯑꯁ, ꯌꯥꯊꯤ ꯉꯥꯛꯇ ꯉꯥꯏꯔꯝꯃꯅꯤꯉꯣ, ꯏꯃꯥ꯫ ꯃꯁꯤꯅꯦ ꯍꯥꯏꯕꯁꯤꯗꯤ ꯌꯥꯊꯤꯁꯨ ꯊꯥꯡꯗꯤꯌꯦ, ꯈꯪꯉꯕ? ꯃꯇꯝ ꯃꯇꯝꯗꯨꯒꯤ ꯆꯠꯅꯕꯤꯅꯤ ꯅꯥꯎꯕ꯫ ꯀꯃꯥꯏꯅ ꯇꯧꯔꯤ ꯈꯪꯕ꯭ꯔꯥ? ꯃꯣꯏ ꯃꯇꯝꯗꯨꯗꯗꯤ ꯀꯩꯅ ꯁꯦꯡꯉꯤ ꯈꯪꯕ꯭ꯔꯥ? ꯑꯩꯈꯣꯏꯅ ꯃꯩ ꯇꯦꯛꯄꯗꯒ ꯁꯤꯖꯤꯟꯅꯕ ꯋꯥꯏꯗꯣ ꯈꯪꯉꯤꯗꯅ, ꯐꯧꯒꯤ ꯃꯀꯨꯗꯣ, ꯑꯗꯨꯗꯣ ꯃꯩ ꯊꯥꯕꯗ ꯍꯥꯞꯄꯦꯕꯀꯣ꯫ ꯃꯗꯨꯒꯤ ꯎꯠꯇꯨꯅꯅꯦ, ꯌꯥꯁꯤꯗ ꯒꯤꯗꯤ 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 ꯇꯛꯑꯒ ꯁꯦꯡꯕ꯫ ꯑꯗꯨ ꯑꯣꯏꯇꯥꯔꯒꯗꯤꯅꯦ, ꯌꯥꯗꯣ ꯂꯪꯇ꯭ꯔꯤꯛ ꯂꯪꯉꯦ ꯍꯦꯛꯇ꯫ ꯑꯗꯒꯤꯗꯤꯅꯦ, ꯌꯥ ꯆꯤꯛꯄ, ꯑꯗꯒꯤ ꯌꯥ ꯇꯤꯟ ꯆꯥꯕꯒꯨꯝꯕ ꯇꯧꯕꯁꯤꯅꯅꯦ, ꯃꯍꯤꯛ ꯃꯇꯥꯡ ꯍꯥꯠꯂꯦꯅ ꯀꯩꯅ ꯁꯤꯖꯤꯟꯅꯩ ꯈꯪꯕ꯭ꯔꯥ? ꯑꯩꯈꯣꯏꯒꯤ ꯇꯨꯔꯦꯟ ꯄꯥꯟꯗꯒ ꯍꯧꯕ ꯎꯔꯤꯛꯁꯤꯕꯤꯗꯣ ꯈꯪꯕ꯭ꯔꯥ? ꯅꯣꯏꯗꯤ ꯈꯪꯉꯝꯗꯕꯁꯨ ꯌꯥꯏꯀꯣ, ꯎꯔꯤꯛꯁꯤꯕꯤꯁꯦ ꯍꯤꯗꯥꯛ ꯃꯈꯜ ꯑꯃꯅꯦꯕ꯫ ꯎꯔꯤꯛꯁꯤꯕꯤꯁꯤꯗ ꯃꯌꯥꯅ ꯀꯛ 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 ꯆꯤꯛꯑꯒꯅꯦ, ꯑꯩꯈꯣꯏꯒꯤ ꯌꯥꯈꯣꯡꯁꯦ ꯀꯛ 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 ꯇꯧꯔ ꯊꯤꯟꯕ, ꯆꯞ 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 ꯁꯥꯒꯥꯏꯔꯒ ꯍꯥꯏꯇꯥꯔꯦ, ꯑꯗꯨꯃꯥꯏꯅ ꯇꯧꯔꯒ ꯁꯤꯖꯤꯟꯅꯩꯌꯦ꯫ ꯇꯨꯀꯠꯆꯩꯌꯦ, ꯎꯠꯅꯒ ꯁꯦꯡꯗꯣꯏꯕ꯫ ꯑꯁ, ꯃꯌꯥꯗꯣ ꯃꯨꯁꯤꯟ ꯃꯨꯔꯝꯃꯅꯤ ꯏꯃꯥꯗꯨꯗꯤ, ꯎꯠꯅ ꯁꯦꯡꯉꯗꯤ꯫ ꯃꯨꯗꯦ ꯃꯤ ꯅꯥꯎꯕ ꯅꯪꯕꯣ, ꯂꯪꯇ꯭ꯔꯤꯛ ꯂꯪꯗꯣꯏꯅꯦ꯫ ꯎꯠꯅꯕꯨ ꯁꯦꯡꯉꯕ ꯑꯗꯨꯝ ꯂꯪꯉꯦ꯫ ꯑꯩꯈꯣꯏꯅ ꯂꯥꯏꯒꯤ ꯀꯣꯟꯒ ꯐꯦꯡꯕꯗꯒ ꯎꯠ ꯁꯤꯖꯤꯟꯅꯗ꯭ꯔꯥ? ꯑꯗꯨ ꯀꯩꯒꯤꯅꯣ ꯈꯪꯕ꯭ꯔꯥ? ꯂꯥꯏꯒꯤ ꯀꯣꯟꯗꯣ ꯂꯪꯅꯅꯕꯅꯦꯕ꯫ ꯎꯠꯅꯦ ꯍꯥꯏꯕꯗꯨꯗ ꯅꯪ ꯋꯥꯈꯜꯗ ꯃꯨꯗꯕꯣꯏ ꯈꯜꯂꯤꯅꯦ꯫ ꯃꯨꯗꯦꯕ꯫ ꯑꯗꯨ ꯑꯣꯏꯁꯨ ꯑꯩꯗꯤ ꯁꯨꯛꯁꯦꯡ ꯍꯦꯛ ꯁꯦꯡꯖꯔꯣꯏ꯫ ꯑꯩꯗꯤ ꯇꯨꯠꯄꯦꯁꯅ ꯑꯗꯨꯝ ꯁꯦꯡꯅꯤ ꯂꯩꯔꯒ꯫ ꯑꯉꯥꯎꯕꯁꯤꯗꯤ꯫ ꯃꯤꯅ ꯇꯨꯠꯄꯦꯁ ꯊꯣꯛꯇ꯭ꯔꯤꯉꯩꯒꯤ ꯃꯇꯝꯗꯅꯦ ꯍꯥꯏꯔꯒ ꯇꯨꯠꯄꯦꯁ ꯂꯩꯔꯒ ꯁꯦꯡꯅꯤꯅꯦ꯫ ꯁꯣꯅꯣꯁꯤꯗꯤ꯫ ꯑꯗꯒꯤꯗꯤꯅꯦ, ꯊꯥꯏꯅꯗꯤ ꯌꯥ ꯃꯨꯕꯁꯦ ꯌꯥꯝꯅ ꯐꯖꯅꯔꯝꯃꯤ꯫ ꯃꯌꯥꯁꯦ ꯃꯨꯅꯅꯕꯅ ꯍꯤꯗꯥꯛꯀꯥꯁꯦ ꯁꯪ ꯃꯥꯜꯂꯦ꯫ ꯊꯥꯏꯅꯗꯤ ꯖꯥꯠ ꯖꯥꯠꯅꯤꯗ ꯌꯥꯝꯅ꯫ ꯑꯦ, ꯀꯩꯅꯣ ꯍꯥꯏꯁꯤꯕꯨ ꯏꯃꯥ? ꯃꯌꯥꯕꯨ ꯃꯨꯁꯤꯟ ꯃꯨꯔꯒ ꯐꯖꯔꯤꯕ? ꯑꯁ, ꯂꯣꯏꯔꯦꯍꯦ꯫ ꯃꯩꯇꯥꯟ ꯆꯥꯔꯨꯕ ꯃꯥꯜꯂꯝꯗꯣꯏꯅꯤ ꯃꯥ꯫ ꯀꯝꯕꯣꯡ ꯆꯥꯔꯨꯕꯒ꯫ ꯂꯣꯏꯔꯦ꯫ ꯃꯨꯁꯤꯟꯒ ꯃꯨꯔ ꯐꯖꯔꯝꯃꯅꯤ꯫ ꯃꯁꯤꯅ ꯍꯦꯛ ꯍꯥꯏꯕꯁꯤꯗꯤ, ꯍꯦꯛ ꯌꯥ ꯃꯨꯕ ꯍꯥꯏꯕꯗꯤꯅꯦ, ꯃꯨꯁꯤꯟ ꯃꯨꯕ, ꯃꯩꯇꯥꯟꯃꯨꯛ ꯃꯨꯕꯗꯣ ꯍꯥꯏꯕ ꯅꯠꯇꯦꯗ꯫ ꯑꯩꯈꯣꯏꯒꯤ ꯌꯥꯁꯦ ꯍꯥꯏꯐꯦꯠ, ꯀꯩ ꯍꯥꯏꯇꯥꯔꯦ, ꯍꯥꯏꯐꯦꯠ ꯃꯨꯔꯞ ꯇꯧꯕ ꯍꯥꯏꯇꯥꯔꯦ, ꯍꯥꯏꯐꯦꯠ ꯃꯨꯛ ꯃꯆꯨꯒꯤ ꯇꯥꯏꯞꯇꯀꯣ, ꯑꯗꯨꯃꯥꯏꯅ ꯆꯪꯕꯁꯦ ꯌꯥꯝꯅ ꯐꯖꯅꯔꯝꯃꯦꯌꯦ ꯃꯇꯝꯗꯨꯒꯤ ꯑꯣꯏꯅ꯫ ꯍꯦ ꯏꯁꯣꯔ, ꯃꯈꯣꯏ ꯑꯍꯨꯝꯃꯛꯇꯣ ꯑꯩꯅ ꯆꯪꯈꯤꯕ ꯃꯇꯝꯗ ꯍꯔꯥꯎ ꯍꯔꯥꯎ ꯂꯩꯍꯟꯕꯤꯔꯝꯃꯨꯀꯣ꯫ ꯅꯣꯏ ꯑꯍꯨꯝꯕꯨ ꯀꯩ ꯋꯥꯔꯤ ꯁꯥꯟꯅꯔꯝꯃꯤꯅꯣ? ꯌꯥꯝ ꯅꯣꯛꯇꯅꯒ ꯂꯩꯔꯝꯃꯤꯁꯤꯕꯣ? ꯑꯣ, ꯊꯕꯥ, ꯊꯣꯏ, ꯅꯥꯎꯕ, ꯄꯥꯕꯨꯡꯅꯅꯦ ꯑꯆꯥꯄꯣꯠ ꯈꯔ ꯂꯩꯔꯛꯄꯅꯤꯁꯦ꯫ ꯅꯣꯏꯅ ꯌꯥꯝꯅ ꯄꯥꯝꯖꯕ ꯑꯆꯥꯄꯣꯠ ꯉꯥꯛꯇꯅꯦ꯫ ꯆꯤꯛꯀꯟ ꯆꯧ, ꯑꯗꯒꯤ ꯆꯤꯛꯀꯟ ꯕꯤꯔꯌꯥꯅꯤ, ꯑꯗꯒꯤ ꯆꯤꯛꯀꯟ ꯃꯣꯃꯣ ꯂꯣꯏ ꯌꯥꯎꯔꯛꯑꯕꯅꯦ꯫ ꯁꯦ, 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 ꯑꯩꯈꯣꯏ ꯃꯔꯤ ꯆꯥꯁꯦ꯫ ꯁꯦ, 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 ꯁꯤ ꯂꯧꯔꯣ, ꯑꯗꯨꯒꯅꯦ, ꯄ꯭ꯂꯦꯠ ꯈꯔ ꯄꯨꯊꯣꯛꯑꯣ, ꯑꯗꯨꯒ ꯁꯦ, ꯁꯦ, ꯍꯥꯞꯄꯛꯑꯣ꯫ ꯊꯣꯏ, ꯏꯃꯥ ꯆꯪꯉꯒꯦ꯫ ꯏꯃꯥꯅꯦ, ꯊꯕꯛ ꯈꯔ ꯂꯩꯍꯧꯔꯤ꯫ ꯀꯥꯒꯗꯣ ꯄꯨꯡꯆꯥꯏ ꯆꯥꯏꯍꯧꯔꯤꯕꯅꯤ꯫ ꯉꯔꯥꯡ ꯐꯤ ꯁꯨꯔꯨꯕꯒꯤ ꯊꯨꯞꯀꯗꯕꯋꯣ, ꯍꯥꯞꯆꯤꯟꯒꯗꯕ ꯎꯄꯨꯗ ꯃꯌꯥꯝ ꯂꯩꯍꯧꯔꯤ꯫ ꯏꯃꯥ ꯆꯪꯉꯒꯦꯀꯣ꯫ ꯍꯣꯏ ꯏꯃꯥ꯫ ꯑꯩꯁꯨ ꯇꯨꯝꯅꯤꯡꯉꯛꯑꯦ꯫ ꯉꯥꯏꯍꯥꯛꯇꯪ ꯇꯨꯝꯊꯣꯛꯎꯈꯤꯒꯦ ꯏꯃꯥ꯫ ꯑꯩꯁꯨ ꯆꯪꯉꯒꯦ ꯏꯃꯥ꯫ ꯑꯦ, ꯂꯣꯏ ꯆꯪꯈ꯭ꯔꯦꯅꯦ ꯑꯅꯤꯃꯛ꯫ ꯑꯩꯅꯗꯤ ꯃꯣꯏ ꯆꯥꯃꯤꯟꯅꯅꯕꯅ ꯂꯩꯔꯛꯏ, ꯑꯗꯨꯒ, ꯅꯥꯎꯕ, ꯃꯣꯏ ꯀꯅꯥꯝ ꯆꯥꯅꯤꯡꯗ꯭ꯔ ꯃꯥꯜꯂꯦ, ꯂꯣꯏ ꯆꯪꯈ꯭ꯔꯦ꯫ ꯁꯦ, ꯁꯦ, ꯏꯄꯥ ꯏꯆꯥ ꯆꯥꯊꯣꯛꯁꯤꯁꯦ꯫ ꯄ꯭ꯂꯦꯠꯇ ꯈꯔ ꯈꯥꯏꯗꯣꯔꯛꯑꯣ꯫ ꯁꯦ, ꯁꯦ꯫ ꯄꯥꯕꯨꯡ, ꯑꯩꯁꯨ ꯇꯨꯝꯅꯤꯡꯉꯛꯑꯦ꯫ ꯉꯥꯛꯇꯪ ꯇꯨꯝꯃꯨꯈꯤꯒꯦ꯫ ꯄꯥꯕꯨꯡ ꯑꯗꯨꯝ ꯆꯥꯔꯣ꯫ ꯍꯩꯃꯥ, ꯃꯁꯤꯃꯁꯨ ꯆꯪꯈ꯭ꯔꯦꯅꯦ꯫ ꯀꯔꯤꯅꯣꯅꯦ ꯃꯣꯏ ꯑꯍꯨꯝꯁꯤꯕꯣ? ꯄꯨꯂꯞ ꯆꯪꯈ꯭ꯔꯤꯁꯤꯕꯣ? ꯑꯩꯅ ꯂꯥꯜꯂꯨꯕꯒꯤꯅꯤꯀꯣ ꯑꯩꯅ ꯉꯁꯤ ꯐꯪꯉꯤꯕꯁꯦ꯫ ꯀꯩꯁꯨ ꯀꯥꯏꯗꯦ, ꯐꯪꯖꯁꯅꯨ꯫ ꯑꯩꯒꯤ ꯏꯔꯥꯜꯅꯅꯤ꯫ ꯑꯆꯨꯝꯕꯒꯤꯗꯃꯛꯇꯗꯤ ꯀꯅꯥꯁꯨ ꯋꯥꯠꯇꯦ, ꯏꯁꯣꯔꯁꯨ ꯂꯩ꯫ ꯑꯩ ꯉꯁꯤꯗ ꯈꯪꯉꯦ꯫ ꯐꯪꯁꯅꯨ ꯑꯩꯁꯨ, ꯑꯩꯅ ꯂꯥꯜꯂꯨꯕꯒꯤꯅꯤ꯫ ꯊꯕꯥ, ꯅꯪꯅ ꯑꯗꯨꯃꯥꯏꯅ ꯑꯩꯉꯣꯟꯗꯒꯤ ꯊꯥꯞꯇꯣꯛꯅ ꯂꯩꯕꯗꯣ ꯑꯩ ꯌꯥꯝꯅ ꯅꯨꯡꯉꯥꯏꯇꯦ, ꯊꯕꯥ꯫ ꯑꯩꯉꯣꯟꯗ ꯀꯧꯅꯤꯡꯒꯨꯝ ꯉꯥꯡꯅꯤꯡꯗꯒꯨꯝ ꯇꯧꯕ ꯅꯇꯧꯗꯣ ꯎꯔꯒ ꯑꯩ ꯊꯋꯥꯏꯁꯦ ꯌꯥꯝꯅ ꯅꯨꯡꯉꯥꯏꯇꯦ, ꯊꯕꯥ꯫ ꯏꯆꯥ ꯑꯅꯤꯁꯤꯅꯁꯨ ꯃꯄꯥ ꯑꯩꯕꯨ ꯃꯤꯔꯥꯏꯕꯒꯨꯝ ꯇꯧꯔꯦ꯫ ꯅꯈꯣꯏ ꯄꯨꯝꯅꯃꯛꯅ ꯑꯩꯕꯨ ꯃꯤꯔꯥꯏꯕꯁꯦ ꯑꯩ ꯏꯁꯥꯁꯦ ꯇꯧꯐꯝ ꯈꯪꯗꯦ, ꯊꯕꯥ꯫ ꯏꯇꯣꯝꯇ ꯂꯩꯕꯗꯧꯅ ꯇꯧꯋꯦ, ꯏꯍꯥꯡ ꯍꯥꯡꯉꯦ, ꯊꯕꯥ꯫ ꯊꯕꯥ, ꯅꯪꯁꯨ ꯋꯥꯔꯧꯃꯜꯂꯤ꯫ ꯑꯗꯨꯛ ꯍꯛꯅ ꯋꯥꯔꯧꯕ꯭ꯔꯥ ꯑꯩꯕꯨ? ꯑꯩꯗꯤ ꯉꯥꯏꯍꯥꯛꯀꯤ ꯆꯤꯟꯗ ꯉꯥꯡꯈ꯭ꯔꯕꯁꯨ, ꯆꯩꯈ꯭ꯔꯕꯁꯨ, ꯄꯨꯛꯇꯗꯤ ꯀꯔꯤꯁꯨ ꯂꯩꯇꯕꯅꯤ, ꯊꯕꯥ꯫ ꯊꯕꯥ, ꯑꯩꯅ ꯁꯥꯎꯔꯒ ꯉꯥꯡꯅꯤ ꯉꯥꯡꯉꯣꯏ ꯈꯪꯗꯅ ꯍꯥꯏꯈꯤꯕ ꯋꯥꯍꯩ ꯀꯌꯥꯗꯨꯅ ꯉꯁꯤꯗꯤ, ꯊꯕꯥ, ꯅꯪꯒꯤ ꯊꯃꯣꯏ ꯌꯥꯝꯅ ꯁꯣꯛꯍꯜꯂꯕ꯭ꯔꯥ, ꯊꯕꯥ? ꯊꯕꯥ, ꯑꯩꯒꯤ ꯍꯥꯏꯅꯤ ꯍꯥꯏꯔꯣꯏ ꯈꯪꯗꯕ ꯋꯥꯍꯩ ꯀꯌꯥꯗꯨꯅ ꯅꯪꯉꯣꯟꯗ ꯊꯃꯣꯏ ꯌꯥꯝꯅ ꯁꯣꯛꯍꯜꯂꯕ꯭ꯔꯥ, ꯊꯕꯥ? ꯀꯔꯤꯒꯨꯝꯕ ꯑꯩꯅ ꯍꯥꯏꯈ꯭ꯔꯤꯕ ꯋꯥꯍꯩꯁꯤꯡꯗꯣ ꯊꯕꯥꯅ ꯑꯃꯨꯛ ꯑꯩꯒꯤ ꯏꯐꯝꯗ ꯍꯥꯏꯔꯛꯄ ꯇꯥꯔꯒꯗꯤ ꯑꯩꯁꯨ ꯊꯃꯣꯏ ꯁꯣꯛꯀꯗ꯭ꯔꯥ? ꯇꯥꯃꯣ, ꯅꯪꯗꯤ ꯑꯗꯨꯛ ꯍꯛꯅ ꯄꯨꯛꯆꯦꯜ ꯄꯤꯛꯂꯝꯒꯅꯤ ꯍꯥꯏꯕꯗꯤ, ꯇꯥꯃꯣ, ꯑꯩꯗꯤ ꯅꯣꯡꯃꯇ ꯈꯜꯂꯨꯗꯦ꯫ ꯑꯗꯨꯕꯨ ꯅꯪꯗꯤ ꯆꯤꯝꯕꯥꯜꯗ ꯈꯣꯏꯍꯤ ꯇꯩꯕ, ꯊꯃꯣꯏꯗ ꯍꯨ ꯐꯨꯝꯕ ꯑꯣꯏꯔꯝꯃꯦ ꯇꯥꯃꯣ꯫ ꯇꯥꯃꯣ, ꯌꯨꯝꯁꯦ ꯊꯥꯗꯣꯛꯇꯨꯅꯅꯦ ꯈꯔ ꯊꯨꯅ ꯆꯠꯄꯤꯈ꯭ꯔꯣ꯫ ꯊꯕꯥ, ꯑꯩꯅ ꯀꯔꯤ ꯂꯥꯟꯈꯤꯕꯩꯗꯃꯛꯇ ꯅꯪꯅ ꯌꯨꯝꯁꯤꯗꯒꯤ ꯆꯠꯂꯣ ꯍꯥꯏꯔꯤꯕꯅꯣ? ꯊꯕꯥ, ꯃꯔꯝꯗꯨꯗꯪꯗꯤ ꯍꯥꯏꯌꯣ꯫ ꯆꯠꯈ꯭ꯔꯕꯁꯨ ꯑꯩ ꯑꯩꯒꯤ ꯏꯔꯥꯟꯗꯨꯗꯪ ꯈꯪꯉꯒ ꯑꯩ ꯅꯨꯡꯉꯥꯏꯅ ꯆꯠꯈꯤꯒꯦ, ꯊꯕꯥ꯫ ꯌꯥꯔꯦ, ꯅꯪꯅ ꯑꯗꯨꯃꯥꯏꯅ ꯀꯞꯁꯤꯟ ꯂꯥꯎꯁꯤꯟꯅꯔꯒꯅꯦ ꯑꯩꯒꯤ ꯊꯃꯣꯏ ꯄꯦꯠꯊꯔꯛꯀꯗꯕ ꯅꯠꯇꯦ, ꯈꯪꯕ꯭ꯔꯥ? ꯃꯔꯝ ꯍꯥꯏꯕꯕꯨ ꯉꯁꯥꯏꯗꯒꯤ ꯁꯥꯟꯅꯔꯤꯕ ꯋꯥꯔꯤꯁꯦ ꯃꯔꯝꯅꯤ꯫ ꯆꯠꯈ꯭ꯔꯣ, ꯈꯔ ꯊꯨꯅ ꯆꯠꯈ꯭ꯔꯣ, ꯉꯁꯤꯃꯛ ꯌꯨꯝꯁꯦ ꯊꯥꯗꯣꯛꯇꯨꯅ ꯆꯠꯀꯗꯕꯅꯤ꯫ ꯊꯕꯥ, ꯑꯩꯅ ꯀꯔꯤ ꯂꯥꯟꯈꯤꯕꯒꯤꯅꯣ ꯅꯪꯅ ꯑꯩꯕꯨ ꯌꯨꯝꯁꯦ ꯊꯥꯗꯣꯛꯑꯣ ꯍꯥꯏꯅ ꯇꯥꯜꯂꯤꯕꯕꯨ? ꯑꯩꯒꯤꯗꯤ ꯀꯅꯥꯁꯨ ꯂꯩꯇ꯭ꯔꯦ ꯍꯥꯏꯕ ꯅꯪ ꯈꯪꯉꯤꯕ ꯅꯠꯇ꯭ꯔꯣ? ꯄꯨꯝꯅꯃꯛꯇꯒꯤ ꯅꯪꯅ ꯍꯦꯜꯂꯦ ꯈꯟꯗꯨꯅ ꯅꯪꯒꯤ ꯅꯅꯥꯛꯁꯤꯗ ꯂꯥꯛꯈꯤꯕ ꯅꯠꯇ꯭ꯔꯣ? ꯅꯔꯥꯟꯗꯣ ꯂꯩꯕꯒꯤꯅꯤꯅꯦ ꯑꯩꯅ ꯌꯨꯝꯁꯤꯗꯒꯤ ꯆꯠꯈ꯭ꯔꯣꯅ ꯍꯥꯏꯔꯤꯕꯗꯣ꯫ ꯆꯠꯈ꯭ꯔꯣ, ꯌꯨꯝꯁꯦ ꯊꯥꯗꯣꯛꯇꯨꯅꯅꯦ ꯈꯔ ꯊꯨꯅ ꯆꯠꯈ꯭ꯔꯣ꯫ ꯑꯩ ꯀꯔꯤꯝꯇ ꯇꯥꯅꯤꯡꯗꯦ꯫ ꯊꯃꯣꯏꯗ ꯍꯨ ꯐꯨꯝꯕ, ꯆꯤꯝꯕꯥꯟ ꯈꯣꯏꯍꯤ ꯇꯩꯕ, ꯄꯨꯛꯆꯦꯟ ꯄꯤꯛꯄ ꯅꯪꯒꯤ ꯂꯧꯅꯝ ꯂꯥꯡꯗ ꯑꯩꯅ ꯄꯪꯊꯒꯗꯕ ꯅꯠꯇꯦ꯫ ꯆꯠꯈ꯭ꯔꯣ ꯆꯠꯂꯣ, ꯌꯨꯝꯁꯦ ꯊꯥꯗꯣꯛꯇꯨꯅ ꯉꯁꯤꯃꯛ ꯆꯠꯀꯗꯕꯅꯤ꯫ ꯊꯕꯥ, ꯑꯆꯨꯝ ꯑꯔꯥꯟ ꯌꯦꯡꯉꯒ ꯕꯤꯆꯥꯔ ꯇꯧꯔꯕꯗꯤ ꯐꯒꯗꯕꯅꯤ꯫ ꯑꯩꯅ ꯀꯅꯥꯗ ꯀꯔꯤ ꯂꯥꯜꯂꯨꯕꯒꯤꯅꯣ? ꯐꯔꯦ, ꯑꯩ ꯌꯨꯝꯁꯦ ꯊꯥꯗꯣꯛꯇꯨꯅ ꯆꯠꯂꯒꯦ꯫ ꯑꯗꯨꯕꯨ ꯌꯨꯝꯁꯤꯅ ꯑꯩꯒꯤ ꯌꯨꯝ ꯑꯣꯏꯔꯝꯃꯕꯗꯤ ꯅꯪꯅ ꯍꯥꯏꯔꯤꯕ ꯋꯥꯍꯩꯁꯤꯡꯗꯣ ꯍꯥꯏꯔꯝꯗꯕꯁꯨ ꯌꯥꯏꯀꯣ꯫ ꯌꯥꯝꯅ ꯇꯣꯟꯗ꯭ꯔꯥ ꯅꯨꯄꯥꯒꯤ ꯃꯄꯣꯛꯁꯦ? ꯅꯈꯣꯏꯅ ꯍꯦꯜꯂꯦ ꯈꯟꯗꯨꯅ ꯅꯈꯣꯏꯒꯤ ꯅꯅꯥꯛꯇ ꯅꯔꯨꯝ ꯊꯨꯝꯅ ꯍꯤꯡꯒꯦ ꯈꯟꯅ ꯂꯥꯛꯆꯕꯅꯤ꯫ ꯑꯗꯨꯕꯨ ꯐꯔꯦ ꯊꯕꯥ, ꯑꯩ ꯌꯨꯝꯁꯦ ꯊꯥꯗꯣꯛꯇꯨꯅ ꯆꯠꯂꯒꯦ꯫ ꯆꯠꯈ꯭ꯔꯣ, ꯈꯔ ꯊꯨꯅ ꯆꯠꯈ꯭ꯔꯣ꯫ ꯊꯕꯥ, ꯊꯕꯥ, ꯑꯩ ꯉꯁꯤꯗꯤ ꯈꯪꯉꯦ ꯅꯪꯅ ꯑꯩꯕꯨ ꯀꯌꯥꯃꯨꯛ ꯌꯥꯝꯅ ꯋꯥꯔꯧꯔꯝꯒꯗꯒꯦ ꯍꯥꯏꯕ꯫ ꯑꯩꯉꯣꯟꯗ ꯄꯥꯟꯁꯤꯟꯗꯨꯅ ꯌꯦꯡꯕꯗ ꯑꯩꯅ ꯑꯁꯨꯛ ꯌꯥꯝꯅ ꯅꯨꯡꯉꯥꯏꯇ꯭ꯔꯁꯤꯅꯗꯤ ꯑꯁꯦꯡꯕ ꯊꯣꯛꯂꯤꯕ ꯅꯉꯣꯟꯗꯗꯤ ꯀꯌꯥꯃꯨꯛ ꯌꯥꯝꯅ ꯅꯨꯡꯉꯥꯏꯔꯝꯃꯔꯣꯏ꯫ ꯊꯕꯥ, ꯑꯩ ꯂꯥꯜꯂꯦ꯫ ꯑꯩꯕꯨ ꯑꯃꯨꯛꯇꯗꯤ ꯉꯥꯛꯄꯤꯌꯨ ꯊꯕꯥ꯫ ꯅꯨꯄꯥ ꯑꯣꯏꯕꯁꯤꯡꯅ ꯁꯥꯎꯅꯤꯡꯉꯤꯅꯦ ꯍꯥꯏꯗꯨꯅ ꯉꯥꯡꯅꯤ ꯉꯥꯡꯉꯣꯏ ꯈꯪꯗꯅ ꯉꯥꯏꯍꯥꯛ ꯉꯥꯏꯍꯥꯛꯀꯤ ꯅꯤꯡꯉꯛ ꯅꯤꯡꯉꯛꯄꯗꯣ ꯗꯣꯡ ꯗꯣꯡ ꯍꯥꯏꯗꯣꯛꯄ ꯃꯇꯝꯗ ꯃꯍꯥꯛꯀꯤ ꯅꯨꯄꯤꯗꯨꯅ ꯀꯌꯥꯗ ꯋꯥꯔꯧꯔꯝꯒꯗꯕ꯫ ꯑꯣ, ꯑꯩ ꯉꯁꯤꯗ ꯈꯪꯉꯤ꯫ ꯅꯨꯄꯤ ꯑꯣꯏꯕꯁꯤꯡꯗꯤ ꯃꯍꯥꯛꯀꯤ ꯃꯄꯨꯔꯣꯏꯕꯒꯤ ꯃꯈꯥꯗ, ꯃꯤꯅꯨꯡꯁꯤꯒꯤ ꯃꯈꯥꯗ ꯀꯦꯅ ꯅꯧꯅ ꯂꯩꯖꯕ ꯄꯥꯝꯖꯕꯅꯤ꯫ ꯑꯣ, ꯊꯃꯣꯏ ꯀꯌꯥ ꯀꯥꯏꯔꯝꯒꯅꯤ꯫ ꯅꯨꯄꯥ ꯑꯣꯏꯕꯁꯤꯡꯅ ꯉꯥꯡꯅꯤ ꯉꯥꯡꯉꯣꯏ ꯈꯪꯗꯅ ꯑꯊꯤꯕ ꯋꯥꯍꯩ ꯀꯌꯥꯅ ꯆꯩꯕꯤꯕꯗꯣ꯫ ꯍꯥ, ꯇꯣꯟꯈ꯭ꯔꯦꯗꯀꯣ ꯅꯨꯄꯤꯒꯤ ꯃꯄꯣꯛꯁꯦ꯫ ꯑꯩ ꯉꯁꯤꯗ ꯈꯪꯉꯤ ꯅꯨꯄꯤꯁꯤꯡꯅ ꯋꯥꯔꯧꯔꯝꯒꯗꯕ꯫ ꯑꯩ ꯂꯥꯜꯂꯦ ꯊꯕꯥ, ꯊꯕꯥ, ꯑꯩ ꯂꯥꯜꯂꯦ꯫ ꯊꯕꯥꯅ ꯑꯩꯕꯨ ꯌꯥꯝꯅ ꯋꯥꯔꯧꯔꯝꯃꯅꯤ꯫ ꯊꯕꯥ, ꯅꯪꯅ ꯑꯩꯒꯤ ꯏꯔꯥꯟꯁꯦ ꯑꯃꯨꯛꯇꯗꯤ ꯉꯥꯛꯄꯤꯌꯨ ꯊꯕꯥ꯫ ꯑꯩ ꯁꯨꯃꯥꯏꯅ ꯂꯩꯊꯣꯛꯄ ꯆꯨꯝꯗꯦ꯫ ꯑꯩ ꯊꯕꯥꯒꯤ ꯃꯅꯥꯛꯇ ꯆꯪꯉꯒ ꯊꯕꯥꯗ ꯊꯃꯣꯏ ꯁꯦꯡꯅ ꯑꯩꯒꯤ ꯏꯔꯥꯟꯁꯦ ꯉꯥꯛꯄꯤꯌꯨ ꯍꯥꯏꯖꯔꯒꯦ꯫ ꯑꯩ ꯈꯪꯉꯦ, ꯊꯕꯥꯒꯤ ꯄꯨꯛꯆꯦꯜ ꯑꯩ ꯆꯞ ꯆꯥꯅ ꯈꯪꯉꯦ꯫ ꯃꯍꯥꯛ ꯁꯣꯏꯗꯅ ꯑꯩꯕꯨ ꯉꯥꯛꯄꯤꯒꯅꯤ ꯍꯥꯏꯕ ꯑꯩ ꯈꯪꯉꯦ꯫ ꯑꯩ ꯊꯕꯥꯗ ꯍꯥꯏꯖꯔꯨꯔꯒꯦ꯫ ꯃꯁꯤꯒꯤ ꯅꯥꯎꯕ ꯍꯥꯏꯕ ꯑꯉꯥꯡꯁꯤꯅꯅꯦ, ꯅꯦꯠꯁꯦ ꯑꯃꯨꯛ ꯂꯣꯏ ꯂꯣꯏꯁꯤꯜꯂꯝꯃꯦꯕ꯫ ꯑꯁ, ꯈꯣꯏꯗꯧꯒꯁꯦ ꯁꯥꯎꯅꯤꯡꯉꯤꯗ ꯑꯩꯗꯤ꯫ ꯀꯔꯤꯅꯣꯕ ꯁꯤꯕꯨ? 2 GBꯁꯤꯕꯨ ꯂꯣꯏ ꯂꯣꯏꯁꯤꯜꯂꯝꯃꯦꯕ꯫ ꯑꯁ, ꯏꯃꯥꯟꯅꯕꯤꯅ ꯊꯥꯔꯛꯄ ꯅꯣꯠꯁꯈꯩꯁꯦ ꯗꯥꯎꯟꯂꯣꯗ ꯇꯧꯕ ꯌꯥꯗ꯭ꯔꯦꯕꯁꯦ꯫ ꯁꯤꯒꯤ ꯑꯉꯥꯡꯁꯦ, ꯑꯁ, ꯑꯩꯗꯤ ꯈꯣꯏꯗꯧꯁꯦ ꯁꯨꯝ ꯁꯥꯎꯅꯤꯡꯉꯛꯇꯣꯔꯦꯗ ꯑꯩꯗꯤ꯫ ꯊꯣꯏ, ꯅꯃꯥꯗꯣ ꯑꯩꯈꯣꯏ ꯀꯥꯗꯁꯨ ꯂꯩꯍꯧꯗꯦ, ꯇꯤꯚꯤ ꯀꯥꯗꯁꯨ ꯂꯩꯍꯧꯗꯦ꯫ ꯑꯗꯣ ꯀꯔꯥꯏ ꯂꯩꯒꯦ ꯈꯪꯕ꯭ꯔꯣ ꯅꯪꯕꯣ? ꯈꯣꯏꯗꯧꯅ ꯈꯣꯏꯗꯧꯒ ꯁꯥꯎꯅꯤꯡꯕꯅꯦ ꯉꯁꯤꯅꯦꯀꯣ꯫ ꯊꯣꯏ, ꯅꯪꯕꯨ ꯇꯥꯗ꯭ꯔꯕꯣ? ꯅꯃꯥꯗꯨꯕꯨ ꯀꯗꯥꯏꯗ ꯂꯩꯒꯦ ꯍꯥꯏꯕꯅꯤꯅꯦ? ꯍꯣ ꯍꯣ ꯍꯣ, ꯑꯩꯒꯤ ꯐꯤꯛꯀꯥꯎꯗ ꯌꯥꯎꯔꯤꯌꯦ ꯄꯥꯕꯨꯡ꯫ ꯃꯁꯤ ꯃꯆꯣꯝꯄꯣꯛ ꯅꯥꯏꯈꯤꯗ꯭ꯔꯦꯗ ꯃꯁꯦ꯫ ꯀꯗꯥꯏꯗꯕꯨ ꯆꯠꯈ꯭ꯔꯕꯅꯣ ꯈꯪꯗꯦꯗ꯫ ꯁꯤꯗ ꯆꯠꯀꯅꯤ, ꯁꯤꯗ ꯆꯠꯀꯅꯤꯁꯨ ꯍꯥꯏꯗꯦ꯫ ꯑꯁ, ꯅꯨꯡꯗꯥꯡꯒ ꯑꯣꯏꯕꯅꯦ, ꯃꯊꯥ ꯁꯥꯏꯗ꯫ ꯄꯥꯕꯨꯡꯒꯤ ꯃꯁꯛꯁꯦ ꯍꯦꯛ ꯎꯕꯒꯅꯦ, ꯈꯣꯏꯗꯧꯁꯦ ꯍꯦꯛꯇ ꯁꯥꯎꯅꯤꯡꯕ꯫ ꯁꯨꯡꯌꯦꯡ ꯍꯦꯛ ꯌꯦꯡꯅꯤꯡꯗꯦ꯫ ꯑꯆꯨꯝ ꯑꯔꯥꯟꯗꯤ ꯍꯦꯛ ꯈꯪꯗꯅ, ꯏꯁ, ꯅꯨꯄꯤꯕꯨ ꯇꯥꯟꯊꯣꯛꯅꯤꯡꯉꯒ ꯍꯦꯛꯇ ꯇꯥꯟꯊꯣꯛꯀꯦ ꯍꯥꯏꯕ꯫ ꯈꯣꯏꯗꯧꯒ ꯁꯥꯎꯅꯤꯡꯉꯤꯗ꯫ ꯑꯃꯨꯛꯁꯨ ꯅꯨꯡꯉꯥꯏꯔꯛꯇꯦ ꯄꯥꯕꯨꯡꯁꯦ꯫ ꯑꯩꯅꯒ ꯊꯤꯅ ꯊꯤꯅ ꯉꯥꯡꯉꯤꯁꯦ꯫ ꯑꯗꯣ ꯍꯦꯛꯇ ꯁꯥꯎꯅꯤꯡꯉꯛꯑꯦ꯫ ꯃꯤꯒꯤ ꯍꯤꯒꯥꯏ ꯋꯥꯗ ꯊꯥꯖꯔꯒ ꯏꯃꯥꯕꯨ ꯌꯨꯝꯗꯒꯤ ꯇꯥꯟꯊꯣꯛꯀꯦ ꯍꯥꯏꯕꯗꯨꯗꯤ ꯄꯥꯕꯨꯡ, ꯅꯆꯥꯅ ꯌꯥꯝꯅ ꯋꯥꯔꯧꯋꯦ꯫ ꯀꯗꯥꯏꯗꯅꯣ ꯂꯩꯔꯝꯗꯣꯏꯁꯤꯕꯣ? ꯃꯌꯥꯏ ꯀꯥꯁꯤꯗꯁꯨ ꯂꯩꯔꯝꯗꯦꯅꯦ ꯁꯦ꯫ ꯑꯁ, ꯅꯨꯡꯗꯥꯡꯒ ꯑꯣꯏꯁꯜꯂꯛꯄꯅꯦ꯫ ꯑꯁ, ꯀꯥꯏꯗ ꯂꯩꯔꯝꯅꯤ ꯁꯤꯗꯤ? ꯀꯥ ꯈꯨꯗꯤꯡ ꯂꯣꯏꯅ ꯆꯪꯉꯒ ꯌꯦꯡꯉꯨꯔꯕꯅꯦ, ꯑꯃꯠꯇ ꯂꯩꯍꯧꯗꯦ꯫ ꯀꯗꯥꯏꯗꯅꯣ ꯊꯝꯕꯥꯜ ꯅꯪꯅ ꯂꯩꯔꯤꯁꯤꯕꯣ? ꯑꯁ, ꯃꯊꯥ ꯁꯥꯏꯗ꯫ ꯅꯣꯡ ꯍꯩꯊꯗꯣꯏꯔꯥ ꯈꯪꯗꯦꯗ, ꯌꯥꯝ ꯑꯣꯝꯆꯥꯛꯅꯩꯌꯦ ꯉꯁꯤꯁꯦ꯫ ꯇꯨꯝꯃꯝꯗꯥꯏꯒꯤ ꯃꯥꯏ ꯇꯥꯕꯁꯤꯗ ꯏꯔꯨꯁꯨ ꯂꯨꯖꯊꯣꯛꯑꯒꯦ꯫ ꯑꯁꯨꯛ ꯌꯥꯝ ꯁꯥꯕꯁꯤꯕꯨ ꯉꯝꯄꯣꯟꯇꯦ꯫ ꯐꯦꯁ ꯋꯥꯁꯁꯤꯅꯅꯦ ꯑꯗꯨꯝ ꯊꯤꯅꯗꯣꯏꯅꯤ꯫ ꯇꯣ, ꯁꯤꯗꯁꯨ ꯂꯩꯇ꯭ꯔꯦꯕ꯫ ꯅꯥꯎꯕꯁꯤꯅꯅꯦ ꯍꯦꯛ ꯄꯥꯏꯔꯝꯃꯗꯤ ꯑꯗꯨꯝ ꯃꯥꯡꯉꯗꯕꯅꯤ꯫ ꯀꯗꯥꯏꯗ ꯊꯝꯃꯤꯅꯣ ꯈꯪꯗꯦꯃꯤ꯫ ꯀꯩꯗꯧꯔꯦ ꯄꯥꯕꯨꯡ? ꯑꯃꯨꯛ ꯆꯪꯉꯛꯑꯗꯤ? ꯀꯩ ꯍꯥꯏꯒꯦ ꯍꯥꯏꯅꯣ ꯄꯥꯕꯨꯡ? ꯀꯔꯤꯅꯣꯅꯦꯍꯦ? ꯑꯩꯁꯤꯕꯨ ꯅꯪꯒꯤ ꯀꯥꯗꯒ ꯆꯪꯉꯛꯄꯒ ꯌꯥꯗ꯭ꯔꯕꯣ? ꯀꯔꯤꯅꯣꯅꯦ ꯃꯁꯤ ꯑꯉꯥꯡꯁꯤꯕꯨ? ꯁꯛꯀ ꯏꯇꯥꯛ ꯇꯥꯛꯈꯠꯂꯗꯅ꯫ ꯑꯗꯣ ꯀꯩ ꯂꯩꯔꯒꯦ ꯍꯥꯏꯕ ꯄꯥꯕꯨꯡ? ꯅꯃꯥꯗꯣ ꯂꯩꯇꯦꯅꯦ꯫ ꯑꯩꯅ ꯆꯪꯉꯒ ꯊꯤꯕ ꯌꯥꯕ ꯊꯤꯔꯕꯅꯤꯅꯦ꯫ ꯅꯣꯏꯗꯒ ꯀꯔꯥꯏ ꯀꯔꯥꯏ ꯆꯠꯀꯅꯤ ꯀꯥꯏꯅꯒ ꯍꯥꯏꯔꯝꯕ ꯂꯩꯒꯦ? ꯑꯩꯉꯣꯟꯗꯗꯤ ꯀꯩꯝꯇ ꯍꯥꯏꯔꯝꯗꯦꯅꯦ꯫ ꯑꯩꯈꯣꯏꯗꯗꯤ ꯀꯩꯁꯨ ꯍꯥꯏꯔꯝꯗꯤꯌꯦ ꯄꯥꯕꯨꯡ꯫ ꯑꯗꯣ ꯄꯥꯕꯨꯡꯅ ꯌꯨꯝꯁꯤꯗꯒꯤ ꯌꯥꯝ ꯆꯠꯍꯟꯅꯤꯡꯗꯥꯏꯅꯦ? ꯆꯠꯆꯈ꯭ꯔꯁꯅꯨ ꯀꯩꯅꯣ ꯄꯥꯕꯨꯡ꯫ ꯄꯥꯕꯨꯡꯅ ꯑꯃꯨꯛ ꯌꯦꯡꯁꯤꯜꯂꯤꯗꯨꯅ ꯀꯩꯒꯤꯅꯣ ꯄꯥꯕꯨꯡ? ꯍꯦ, ꯑꯗꯨꯃꯥꯏꯅ ꯍꯥꯏꯒꯅꯨꯅꯦ꯫ ꯅꯃꯥꯗꯣ ꯌꯨꯝꯁꯤꯗꯒꯤ ꯆꯠꯍꯟꯈꯤꯕ ꯌꯥꯕ ꯅꯠꯇꯦꯅꯦ꯫ ꯏꯄꯥꯅꯅꯦ, ꯈꯪꯉꯨꯗꯕꯗꯒꯤ ꯇꯧꯈꯤꯕ ꯉꯥꯛꯇꯅꯤ ꯅꯥꯎꯕ꯫ ꯅꯃꯥ ꯆꯠꯍꯟꯕ ꯌꯥꯗꯦꯀꯣ꯫ ꯅꯃꯥꯁꯦ ꯑꯁꯦꯡꯕ ꯌꯨꯝꯕꯨꯔꯦꯝꯕꯤꯅꯤ꯫ ꯐꯔꯦ, ꯐꯔꯦ, ꯄꯣꯊꯥꯔꯣ, ꯄꯣꯊꯥꯔꯣ꯫ ꯍꯧꯖꯤꯛꯇꯗ ꯈꯪꯉꯛꯑꯕꯣ? ꯄꯥꯕꯨꯡ, ꯌꯥꯝ ꯌꯦꯡꯅꯤꯡꯗ꯭ꯔꯦ꯫ ꯊꯣꯛꯈ꯭ꯔꯣ ꯌꯥꯔꯦ꯫ ꯑꯩꯒꯤ ꯏꯆꯥꯅꯨꯄꯥꯁꯦ ꯇꯥꯈꯠꯈ꯭ꯔꯄꯣꯠꯅꯤ ꯁꯛꯁꯦ꯫ ꯀꯅꯥ ꯂꯧꯗꯅꯕꯨ ꯇꯥꯈꯠꯂꯤꯅꯣ ꯈꯪꯗꯦ꯫ ꯑꯁ, ꯃꯄꯥꯟꯁꯤꯗꯁꯨ ꯂꯩꯇꯦꯅꯦꯁꯦ꯫ ꯑꯩ ꯃꯊꯥ ꯌꯥꯝ ꯁꯥꯏꯗ꯫ ꯀꯗꯥꯏꯗꯅꯣꯕꯨ ꯍꯧꯖꯤꯛ ꯑꯩꯅ ꯊꯤꯔꯨꯗꯣꯏꯁꯤꯕꯨ? ꯑꯩꯅ ꯌꯦꯡꯕ ꯌꯥꯕ ꯃꯐꯝꯈꯩ ꯂꯣꯏꯅ ꯆꯠ ꯆꯠꯇꯅ ꯌꯦꯡꯉꯨꯔꯕꯅꯦ, ꯑꯃꯠꯇ ꯂꯩꯇꯦꯕꯁꯦ꯫ ꯑꯁ, ꯑꯩ ꯋꯥꯁꯔꯨꯝꯗꯤ ꯌꯦꯡꯗ꯭ꯔꯤꯅꯦ ꯆꯪꯉꯒ꯫ ꯑꯁꯨꯛ ꯊꯦꯡꯉꯀꯥꯟꯁꯤꯗ ꯋꯥꯁꯔꯨꯝꯗꯕꯨ ꯂꯩꯔꯝꯒꯗ꯭ꯔꯥꯅꯦ? ꯑꯩ ꯑꯝꯇ ꯌꯦꯡꯉꯨꯈꯤꯒꯦ꯫ ꯑꯁ, ꯑꯩꯅ ꯉꯁꯥꯏꯗꯒꯤ ꯊꯤꯔꯤꯅꯦꯕ ꯐꯦꯁ ꯋꯥꯁꯁꯦ, ꯑꯗꯨꯒ ꯁꯤ ꯀꯥꯆꯤꯟꯁꯤꯗ ꯂꯩꯔꯦꯕ꯫ ꯆꯠꯂꯣ ꯆꯠꯇꯕ ꯌꯥꯗ꯭ꯔꯕ ꯅꯪꯗꯤ꯫ ꯑꯁ, ꯋꯥꯏ ꯑꯃ ꯁꯪꯉꯦ ꯏꯔꯨꯖꯕꯁꯦ꯫ ꯅꯨꯡꯁꯥꯒ ꯁꯥꯕꯅꯦ꯫ ꯒ꯭ꯌꯥꯟꯗꯤ ꯈꯔ ꯇꯥꯔꯅꯤ ꯇꯨꯝꯕꯗ꯫ ꯐꯦꯁ ꯋꯥꯁꯁꯦ ꯊꯤꯕ ꯈꯪꯗꯗꯅꯅꯦ, ꯃꯥꯏꯒꯁꯦ ꯁꯥꯄꯣꯟ ꯑꯣꯏꯅ ꯇꯥꯔꯕꯅꯦ꯫ ꯑꯗꯨꯒ ꯑꯁꯤꯗ ꯑꯣꯏꯅ ꯂꯩ ꯂꯩꯔꯝꯃꯦ꯫ ꯍꯩꯃꯥ, ꯊꯕꯥ, ꯈꯪꯉꯤꯍꯦ꯫ ꯑꯩ ꯀꯩꯅꯣꯅꯦ꯫ ꯍꯩꯃꯥ, ꯇꯥꯃꯣ, ꯈꯪꯉꯤꯍꯦ꯫ ꯑꯁ, ꯇꯥꯃꯣ, ꯀꯩ ꯂꯩꯔꯒꯦ ꯁꯤꯗ ꯆꯪꯉꯛꯏꯁꯤꯕꯣ? ꯊꯣꯡꯗ ꯍꯥꯟꯅ ꯀꯣꯛ ꯀꯣꯛ ꯊꯤꯜꯂꯒ ꯆꯪꯉꯛꯄ ꯌꯥꯗ꯭ꯔꯣ, ꯇꯥꯃꯣ? ꯊꯕꯥ, ꯀꯩꯅꯣꯅꯦ꯫ ꯑꯩ ꯅꯪ ꯊꯤꯔꯛꯄ, ꯅꯠꯇꯦ꯫ ꯌꯥꯔꯦ ꯊꯕꯥ, ꯅꯪ ꯂꯣꯏꯁꯜꯂꯛꯑꯣ, ꯑꯗꯨꯒ ꯋꯥꯔꯤ ꯁꯥꯁꯦ꯫ ꯑꯩ ꯊꯣꯛꯑꯦ, ꯊꯕꯥ꯫ ꯑꯩ ꯊꯣꯛꯑꯦꯀꯣ, ꯊꯕꯥ꯫ ꯀꯔꯤ ꯆꯥꯒꯦꯅꯣ ꯉꯥꯎꯁꯤꯟꯅꯩꯅꯣ ꯈꯪꯗꯦ, ꯍꯅꯨꯊꯪꯁꯤꯗ꯫ ꯑꯁ, ꯑꯩꯗꯤ ꯈꯪꯕꯗ ꯃꯤꯍꯨꯟꯒꯥꯁꯦ ꯆꯦꯟꯈꯠꯈꯤꯕꯗꯒꯤ ꯀꯨꯝꯊꯔꯛꯎ ꯌꯥꯗ꯭ꯔꯦ, ꯀꯃꯥꯏꯅ ꯇꯧꯅꯤ? ꯀꯔꯤꯅꯣꯅꯦ ꯑꯩꯅ ꯇꯧꯔꯤꯁꯤꯕꯣ? ꯍꯟꯅ ꯇꯨꯅ ꯁꯨꯡꯌꯦꯡ ꯌꯦꯡꯗꯕꯁꯤꯕꯨ ꯀꯔꯤꯅꯣꯕ ꯑꯩꯁꯤꯕꯣ? ꯑꯁ, ꯍꯅꯨꯊꯪꯁꯤꯗꯅꯦ ꯄꯪꯆꯣꯞꯇ ꯆꯣꯞꯄꯤ ꯇꯧꯔꯤꯁꯦ꯫ ꯑꯁ, ꯑꯩꯗꯤ ꯊꯕꯥꯒꯤ ꯃꯃꯥꯡꯗ ꯏꯀꯥꯏꯖꯕꯅ ꯂꯣꯏꯔꯦ꯫ ꯑꯩꯗꯤ ꯀꯃꯥꯏꯅ ꯇꯧꯅꯤ? ꯍꯥꯟꯅꯗꯒꯤ ꯈꯔꯒ ꯈꯧꯇꯛ ꯈꯧꯇꯛ ꯆꯥꯅꯔ ꯂꯩꯔꯦ꯫ ꯑꯁ, ꯄꯦꯜꯂꯤꯍꯦ ꯁꯩꯇ ꯑꯩꯗꯤ꯫ ꯍꯟꯅ ꯇꯨꯅ ꯁꯨꯡꯌꯦꯡ ꯌꯦꯡꯗꯕꯒꯤꯅꯦ ꯑꯩꯅ ꯇꯥꯔꯤꯕ ꯗꯁꯥꯁꯦ꯫ ꯊꯕꯥꯅ ꯑꯩꯁꯦ ꯀꯩꯅꯦꯅ ꯈꯜꯂꯝꯒꯅꯤ꯫ ꯍꯅꯨꯊꯪꯁꯤꯗ ꯌꯥꯝꯅ ꯉꯥꯎꯁꯤꯟꯅꯕ ꯑꯣꯏꯅ ꯎꯔꯝꯃꯅꯦꯕ꯫ ꯑꯁ, ꯑꯣꯟꯊꯣꯛꯅ ꯏꯀꯥꯏꯖꯈ꯭ꯔꯦꯗ ꯑꯩꯗꯤ꯫ ꯇꯥꯃꯣ, ꯀꯩ ꯂꯩꯔꯒꯦ? ꯇꯥꯃꯣꯅ ꯍꯥꯏꯕꯤꯅꯤꯡꯕꯗꯣ ꯑꯗꯨꯝ ꯍꯥꯏꯕꯤꯔꯛꯑꯣ꯫ ꯊꯕꯥ, ꯑꯩꯅ ꯋꯥꯁꯔꯨꯝ ꯆꯪꯉꯛꯄꯗꯣ ꯅꯪ ꯁꯥꯎꯅꯨꯀꯣ꯫ ꯅꯪꯁꯦ ꯑꯩꯅ ꯀꯣꯏꯊꯤ ꯊꯤꯕ ꯑꯗ ꯐꯪꯗꯕꯗꯨꯗ ꯄꯥꯈꯠꯄꯣꯏ ꯀꯩꯑꯣꯏ ꯋꯥꯁꯔꯨꯝꯗꯨꯗ ꯒ꯭ꯔꯣꯡ ꯒ꯭ꯔꯣꯡ ꯆꯦꯟꯁꯤꯜꯂꯨꯔꯦ꯫ ꯑꯗꯣ ꯑꯩ ꯃꯇꯨꯡ ꯃꯅꯥꯎꯗꯤ ꯇꯧꯔꯔꯣꯏꯒꯦ꯫ ꯑꯗꯣ ꯅꯪ ꯂꯥꯟꯅ ꯂꯧꯅꯨꯀꯣ, ꯊꯕꯥ꯫ ꯑꯉꯥꯎꯕꯁꯤꯗꯤ꯫ ꯇꯥꯃꯣ, ꯁꯥꯎꯗꯦꯗ꯫ ꯑꯗꯣ ꯇꯥꯃꯣꯅ ꯍꯥꯏꯕꯤꯅꯤꯡꯉꯤꯗꯣ ꯀꯩꯅꯣ ꯑꯗꯨꯝ ꯍꯥꯏꯕꯤꯔꯛꯑꯣ꯫ ꯊꯕꯥ, ꯏꯃꯨꯡꯗ ꯁꯥꯕꯗꯤ ꯑꯉꯥꯡ ꯅꯨꯄꯤꯅ ꯇꯥꯔꯒ ꯅꯨꯡꯉꯥꯏꯗꯧ ꯃꯥꯟꯗ꯭ꯔꯦ꯫ ꯃꯄꯥꯟꯗ ꯑꯣꯏꯅ ꯉꯥꯛꯇꯪ ꯁꯥꯔꯨꯁꯤꯔꯥ? ꯇꯟꯕ꯭ꯔꯥ? ꯀꯔꯤ ꯋꯥꯔꯤꯅꯣꯅꯦ? ꯇꯥꯃꯣꯅ ꯑꯁꯨꯛ ꯂꯨꯅ ꯃꯄꯥꯟꯗꯒ ꯁꯥꯁꯦ ꯍꯥꯏꯔꯤꯁꯤꯕꯣ? ꯍꯣꯏ, ꯍꯣꯏ, ꯌꯥꯏꯌꯦ ꯇꯥꯃꯣ꯫ ꯁꯥꯁꯦ꯫ ꯇꯥꯃꯣ, ꯄꯨꯡꯁꯨ ꯑꯥ ꯌꯧꯔꯦ, ꯊꯦꯡꯉꯦ, 10:30 ꯍꯦꯜꯂꯦ꯫ ꯑꯗꯣ ꯇꯥꯃꯣꯅ ꯍꯥꯏꯕꯤꯅꯤꯡꯉꯤꯕ ꯋꯥꯗꯣ ꯀꯩ ꯋꯥꯅꯣ ꯇꯥꯃꯣ? ꯑꯗꯨꯝ ꯍꯥꯏꯕꯤꯔꯛꯑꯣ꯫ ꯊꯕꯥ, ꯅꯪꯒꯤ ꯊꯃꯣꯏꯅꯨꯡꯗ ꯂꯣꯠꯇꯨꯅ ꯊꯝꯂꯤꯕ ꯑꯋꯥꯕ, ꯅꯨꯡꯉꯥꯏꯇꯕ, ꯄꯦꯟꯗꯕ ꯃꯩꯆꯥꯛ ꯀꯌꯥ ꯑꯃ ꯂꯣꯠꯇꯨꯅ ꯊꯝꯃꯤ ꯍꯥꯏꯕ ꯑꯩ ꯉꯁꯤꯗ ꯈꯪꯉꯤ ꯊꯕꯥ꯫ ꯉꯁꯤꯗꯤ ꯑꯩ ꯃꯄꯨꯡ ꯐꯥꯅ ꯈꯪꯉꯤ꯫ ꯑꯩꯅ ꯑꯆꯨꯝ ꯑꯔꯥꯟ ꯌꯦꯡꯗꯅ, ꯍꯥꯏꯅꯤ ꯍꯥꯏꯔꯣꯏ ꯈꯪꯗꯅ ꯉꯥꯡꯈꯤꯕ ꯅꯨꯃꯤꯠꯇꯣ, ꯊꯕꯥ, ꯅꯉꯣꯟꯗ ꯐꯥꯎꯔꯝꯒꯗꯕ ꯊꯃꯣꯏꯗ ꯄꯦꯟꯗꯕ ꯃꯩꯆꯥꯛ ꯀꯌꯥ ꯑꯃ ꯆꯥꯛꯂꯝꯒꯗꯕꯗꯣ ꯑꯩ ꯉꯁꯤꯗꯤ ꯈꯪꯉꯤ ꯊꯕꯥ꯫ ꯊꯕꯥ, ꯑꯩꯕꯨ ꯑꯃꯨꯛꯇꯗꯤ ꯉꯥꯛꯄꯤꯌꯨꯅꯦ꯫ ꯊꯕꯥ, ꯑꯩ ꯅꯉꯣꯟꯗ ꯌꯥꯝꯅ ꯂꯥꯟꯈ꯭ꯔꯦ꯫ ꯑꯩꯕꯨ ꯑꯃꯨꯛꯇꯗꯤ ꯉꯥꯛꯄꯤꯌꯨ꯫ ꯅꯥꯎꯕ, ꯅꯥꯎꯕ, ꯏꯃꯥꯒ ꯄꯥꯕꯨꯡꯒꯗꯣ ꯂꯩꯍꯧꯗꯦ ꯍꯥꯏꯕ, ꯃꯈꯣꯏ ꯑꯅꯤꯃꯛ ꯑꯝꯇ꯫ ꯄꯥꯕꯨꯡꯗꯣ ꯑꯩꯅ ꯁꯥꯎꯅꯤꯡꯗꯅꯅꯦ, ꯈꯔ ꯉꯥꯡꯈꯤꯕꯅꯦ꯫ ꯅꯪꯅꯅꯦ, 2 GBꯗꯣ ꯂꯣꯏꯁꯤꯜꯂꯝꯕꯗꯨꯗꯅꯦ, ꯈꯣꯏꯗꯧꯗꯣ ꯁꯥꯎꯅꯤꯡ ꯁꯥꯎꯅꯤꯡ ꯂꯩꯔꯤꯉꯩꯗꯨꯗ ꯄꯥꯕꯨꯡꯗꯣ ꯆꯪꯉꯛꯑꯦ꯫ ꯑꯗꯨꯒ ꯏꯃꯥꯗꯣ ꯎꯕ꯭ꯔꯥ ꯈꯣꯠꯄ꯭ꯔꯥꯅ ꯍꯪꯉꯛꯄ꯫ ꯑꯗꯨꯗ ꯑꯩꯅ ꯁꯥꯎꯅꯤꯡꯗꯅꯅꯦ, "ꯑꯣ, ꯏꯃꯥꯗꯣ ꯐꯤꯀꯥꯎꯗ ꯌꯥꯎꯔꯤꯌꯦꯅ" ꯍꯥꯏꯈꯤꯕꯅꯦꯕ꯫ ꯑꯗꯨꯒꯤ ꯃꯆꯣꯝ ꯄꯪ ꯅꯥꯏꯗꯦ ꯈꯣꯠꯇꯦꯅ ꯇꯧꯔꯒꯅꯦ, ꯊꯣꯛꯈꯤꯕꯅꯦꯕ꯫ ꯑꯗꯨ ꯃꯣꯏ ꯑꯅꯤꯃꯛ ꯑꯝꯇ ꯂꯩꯇꯦ ꯍꯥꯏꯕ꯫ ꯑꯝꯇ ꯊꯣꯛꯎꯕ, ꯏꯕꯥꯅꯤ ꯑꯝꯇ ꯊꯤꯔꯨꯁꯤ ꯂꯥꯛꯑꯣ ꯍꯥꯏꯕꯅꯦ ꯃꯤ꯫ ꯑꯩ ꯃꯊꯥ ꯌꯥꯝ ꯁꯥꯏꯗ ꯑꯩ꯫ ꯑꯩꯈꯣꯏ ꯄꯥꯕꯨꯡꯁꯤꯁꯨꯅꯦ, ꯍꯟꯅꯨꯔꯀꯥꯟꯁꯤꯗꯅꯦ, ꯊꯣꯛ ꯊꯥꯛ ꯌꯥꯝ ꯇꯧꯋꯦꯕ꯫ ꯅꯨꯡꯗꯥꯡꯁꯤꯗ ꯑꯗꯨꯁꯨ꯫ ꯑꯉꯥꯡ ꯁꯨꯝ ꯑꯣꯟꯊꯣꯔꯛꯑꯕ ꯀꯩꯅꯣꯝ ꯇꯧꯔꯦ꯫ ꯑꯉꯥꯡ ꯑꯩꯈꯣꯏꯅ ꯃꯣꯏꯗ ꯅꯥꯎꯇꯤ ꯁꯥꯕꯒꯤ ꯃꯍꯨꯠꯇꯅꯦ, ꯃꯣꯏꯅ ꯑꯣꯏꯅ ꯅꯥꯎꯇꯤ ꯁꯥ ꯂꯩꯔꯦꯕ ꯆꯤꯆꯦ꯫ ꯑꯁ, ꯃꯊꯥ ꯌꯥꯝ ꯁꯥꯏꯗ꯫ ꯑꯗꯨꯅꯦ ꯍꯥꯏꯁꯦ ꯅꯥꯎꯕ꯫ ꯃꯣꯏ ꯑꯅꯤꯗ ꯁꯦꯟꯅꯕꯗꯅꯦ, ꯑꯁ, ꯑꯩꯗꯤꯅꯦ, ꯗꯝꯒꯥꯁꯦ ꯂꯣꯏꯔꯕꯅꯤꯗ꯫ ꯄꯥꯕꯨꯡꯗꯣ ꯑꯩꯈꯣꯏꯅꯒ ꯏꯟꯊꯤ ꯅꯨꯡꯉꯥꯏꯅꯒ ꯇꯧꯕꯤꯗꯕꯁꯤꯗ, ꯑꯁ, ꯏꯀꯥꯏꯗꯅꯒ ꯌꯨꯝꯒ ꯊꯥꯗꯣꯛꯑꯒ ꯆꯠꯈ꯭ꯔꯖꯥꯠꯂꯥꯕ ꯅꯥꯎꯕ? ꯍꯧꯒꯠꯂꯛꯑꯣꯃꯤ, ꯑꯝꯇ ꯊꯤꯔꯨꯁꯦꯃꯤ꯫ ꯍꯣꯏ ꯆꯦꯆꯦ꯫ ꯑꯁ, ꯃꯣꯏꯅ ꯑꯩꯈꯣꯏ ꯊꯤꯕꯤꯕꯒꯤ ꯃꯍꯨꯠꯇ ꯑꯩꯈꯣꯏꯅ ꯑꯣꯏꯅ ꯃꯣꯏ ꯊꯤꯗꯣꯏꯅꯤꯅꯦ꯫ ꯄꯦꯜꯂꯦꯍꯦ꯫ ꯑꯦ, ꯆꯦꯆꯦ, ꯆꯦꯆꯦ, ꯑꯁꯤꯗ ꯂꯩꯔꯦ ꯇꯨ꯫ ꯏꯃꯥꯒ ꯄꯥꯕꯨꯡꯒ ꯅꯠꯇ꯭ꯔꯣ ꯑꯁꯤꯗ ꯂꯩꯔꯤꯁꯦ ꯇꯨ, ꯁꯃꯟ ꯃꯔꯨꯝꯗ? ꯀꯗꯥꯏꯅꯣ? ꯑꯣ, ꯃꯥꯅꯦ, ꯃꯥꯅꯦ꯫ ꯑꯦ, ꯀꯩꯗꯧꯔꯤꯕ ꯁꯤꯗꯤ? ꯅꯥꯎꯕ, ꯂꯥꯡꯒꯅꯨꯀꯣ꯫ ꯏꯃꯥꯒ ꯄꯥꯕꯨꯡꯒꯁꯦ ꯀꯔꯤ ꯋꯥ ꯍꯥꯏꯅꯩꯅꯣꯗꯣ ꯇꯥꯁꯦꯕ꯫ ꯃꯣꯏꯅ ꯀꯩꯅꯣ ꯏꯃꯨꯡꯗꯒ ꯍꯥꯏꯅꯗꯒꯩ ꯑꯁꯤꯗꯒ ꯍꯥꯏꯅꯩꯁꯦ ꯌꯥꯝ ꯂꯨꯕ ꯋꯥ ꯃꯥꯜꯂꯦ꯫ ꯂꯥꯡꯒꯅꯨꯀꯣ ꯅꯥꯎꯕ, ꯇꯥꯁꯦꯕ ꯏꯕꯥꯅꯤ꯫ ꯑꯣ, ꯆꯦꯆꯦ, ꯄꯥꯕꯨꯡꯅ ꯑꯃꯨꯛ ꯏꯃꯥꯁꯦ ꯌꯨꯝꯗꯒꯤ ꯆꯠꯈ꯭ꯔꯣ ꯀꯥꯏꯅ ꯇꯥꯟꯗꯣꯏꯖꯥꯠꯂꯣ? ꯉꯁꯥꯏ ꯅꯃꯥꯗꯣ ꯀꯥꯏ ꯆꯠꯈꯤ ꯀꯥꯏꯅꯒ ꯌꯥꯝ ꯍꯪꯉꯝꯕꯅꯦ ꯑꯩꯉꯣꯟꯗ꯫ ꯑꯩꯉꯣꯟꯗꯁꯨ ꯍꯪꯉꯝꯕꯅꯦ, ꯅꯃꯥ ꯀꯥꯏ ꯂꯩ, ꯎꯗꯦ ꯈꯣꯠꯇꯦ ꯀꯥꯏꯅꯒ꯫ ꯅꯥꯎꯕ, ꯑꯗꯨꯒꯤ ꯑꯣꯏꯖꯥꯠꯂꯣ? ꯍꯩꯁ꯫ ꯑꯁ, ꯆꯦꯆꯦ, ꯀꯃꯥꯏꯅ ꯇꯧꯅꯤ ꯑꯗꯨꯗꯤ? ꯑꯩꯈꯣꯏ ꯄꯥꯕꯨꯡꯅ ꯀꯧꯊꯣꯛꯑꯒ ꯋꯥꯔꯤ ꯁꯥꯕ ꯑꯣꯏꯔꯝꯒꯅꯦꯕ ꯁꯣꯏꯗꯅꯒꯤ꯫ ꯑꯁ꯫ ꯑꯗꯨꯅꯦ, ꯏꯆꯝ ꯆꯝꯕ ꯋꯥꯔꯤ ꯑꯣꯏꯇꯥꯔꯒꯗꯤ ꯑꯩꯈꯣꯏ ꯇꯥꯔꯁꯨ ꯀꯩꯁꯨ ꯀꯥꯏꯗꯦ ꯈꯜꯂꯒ ꯏꯃꯨꯡꯗ ꯑꯗꯨꯝ ꯁꯥꯔꯝꯕ ꯌꯥꯕꯅꯦ꯫ ꯑꯗꯨꯒ ꯑꯁꯤꯗ ꯊꯑꯣꯏꯅ ꯀꯧꯊꯣꯛꯑꯒ ꯁꯥꯔꯤꯁꯤꯅꯗꯤ ꯇꯥꯟꯊꯣꯛꯇꯧ ꯃꯥꯜꯂꯦꯕꯣ ꯅꯥꯎꯕ꯫ ꯀꯩꯒꯨꯝꯕ ꯑꯩꯈꯣꯏꯒꯤ ꯃꯥꯡꯗ ꯋꯥꯔꯤꯗꯣ ꯁꯥ ꯇꯥꯔꯒꯗꯤ ꯑꯩꯈꯣꯏꯅ ꯇꯥꯔꯗꯤ ꯏꯃꯥꯇꯣꯟꯁꯦ ꯑꯃꯨꯛ ꯈꯥꯝꯃꯅꯤ ꯀꯥꯏꯅꯒ ꯇꯧꯔꯤꯖꯥꯠꯂꯣ? ꯑꯁ, ꯑꯩꯈꯣꯏ ꯄꯥꯕꯨꯡꯅ ꯈꯜꯂꯤꯁꯤꯕꯨ ꯀꯩ ꯋꯥꯈꯜꯅꯣꯕ ꯆꯦꯆꯦ? ꯑꯩ ꯁꯨꯝ ꯁꯥꯎꯅꯤꯡꯉꯛꯇꯣꯔꯦ ꯁꯤ ꯌꯧꯔꯛꯑꯗꯤ꯫ ꯅꯥꯎꯕ, ꯍꯥꯟꯅ ꯍꯦꯛꯇ ꯐꯤꯡꯒꯠꯈꯤꯅꯨ ꯉꯥꯏꯈꯣ꯫ ꯄꯥꯕꯨꯡꯅ ꯀꯧꯊꯣꯛꯑꯒ ꯋꯥꯔꯤ ꯁꯥꯔꯤꯁꯤꯒꯤ ꯃꯔꯝꯁꯦ ꯀꯩꯒꯤꯅꯣ ꯍꯥꯏꯕꯗꯣ ꯏꯕꯥꯅꯤ ꯑꯝꯇ ꯈꯪꯗꯣꯛꯁꯦ꯫ ꯇꯨꯃꯤꯟꯅ ꯑꯁꯤꯗꯅꯦ ꯂꯨꯝꯃꯒ ꯇꯥꯔꯁꯦ ꯀꯩ ꯍꯥꯏꯅꯩꯅꯣꯗꯣ꯫ ꯑꯗꯨꯒ ꯃꯈꯥ ꯆꯠꯊꯁꯦꯕ ꯏꯕꯥꯅꯤ꯫ ꯂꯥꯛꯑꯣ, ꯏꯕꯥꯅꯤ ꯇꯥꯔꯣꯁꯤ ꯂꯥꯛꯑꯣ꯫ ꯑꯗꯣ ꯆꯦꯆꯦ, ꯑꯩꯈꯣꯏꯅ ꯈꯜꯂꯤꯁꯦ ꯍꯦꯛ ꯆꯨꯝꯃꯝꯃꯗꯤ ꯑꯩꯗꯤ ꯍꯥꯏꯁꯤꯅꯤꯀꯣ꯫ ꯍꯣꯏ ꯆꯦꯆꯦ, ꯇꯥꯔꯨꯔꯁꯤ ꯂꯥꯛꯑꯣ꯫ ꯊꯕꯥ, ꯅꯪ ꯈꯨꯝꯗ꯭ꯔꯕꯗꯤ ꯀꯩꯗꯧꯔꯒꯦ? ꯑꯩꯕꯨ ꯉꯥꯛꯄꯤꯕ ꯉꯝꯃꯔꯣꯏ ꯍꯥꯏꯔꯤꯕꯔꯥ? ꯊꯕꯥ, ꯅꯨꯄꯥꯅꯦ ꯍꯥꯏꯗꯨꯅ ꯉꯝꯃꯤ ꯍꯥꯏꯕꯒꯤ ꯃꯇꯥꯒꯨꯝ ꯉꯥꯡꯅꯤꯡꯕꯗ ꯉꯥꯡꯕ, ꯕꯟ ꯂꯩꯇꯅ ꯍꯥꯏꯅꯤꯡꯕꯗ ꯍꯥꯏꯕ, ꯃꯤ ꯁꯥꯎꯅꯤ ꯁꯥꯎꯔꯣꯏ ꯈꯪꯗꯅ ꯗꯣꯡ ꯗꯣꯡ ꯉꯥꯡꯊꯣꯛꯄꯗꯣ, ꯊꯕꯥ, ꯑꯩ ꯃꯇꯨꯡ ꯃꯅꯥꯎ ꯇꯧꯔꯔꯣꯏ꯫ ꯑꯩ ꯇꯨꯡ ꯃꯥꯡ ꯌꯦꯡꯂꯒ ꯑꯐ ꯐꯠꯇ ꯈꯟꯊꯔꯒ ꯉꯥꯡꯂꯒꯦ꯫ ꯊꯕꯥ, ꯑꯩꯒꯤ ꯏꯔꯥꯜꯁꯦ ꯑꯃꯨꯛꯇꯗꯤ ꯉꯥꯛꯄꯤꯌꯨ ꯀꯩꯗꯧꯕꯒꯦ ꯅꯪꯅ? ꯊꯕꯥ, ꯅꯪꯅ ꯑꯩꯉꯣꯟꯗꯒꯤ ꯊꯥꯞꯅ ꯑꯗꯨꯃꯥꯏꯅ ꯂꯩꯕꯗꯣ ꯑꯩ ꯂꯩꯍꯟꯅꯤꯡꯗꯤꯌꯦ꯫ ꯁꯪꯁꯥꯔꯁꯤꯗ ꯏꯊꯟꯇ ꯂꯩꯕꯒꯨꯝꯅ ꯌꯥꯝꯅ ꯅꯨꯡꯉꯥꯏꯇꯦ꯫ ꯑꯩꯒꯤ ꯏꯆꯥ ꯑꯅꯤꯁꯤꯅꯁꯨ ꯃꯄꯥ ꯑꯩꯕꯨ ꯋꯥꯔꯧꯈ꯭ꯔ ꯃꯥꯅꯦ꯫ ꯅꯪꯅꯁꯨ ꯋꯥꯔꯧꯔꯦ꯫ ꯅꯈꯣꯏ ꯄꯨꯝꯅꯃꯛꯅ ꯑꯩꯕꯨ ꯋꯥꯔꯧꯕꯁꯦ ꯑꯩ ꯌꯥꯝꯅ ꯅꯨꯡꯉꯥꯏꯇꯤꯌꯦ ꯊꯕ꯫ ꯅꯪ ꯑꯗꯨꯃꯥꯏꯅ ꯇꯧꯒꯅꯨ꯫ ꯑꯩꯕꯨ ꯑꯃꯨꯛꯇꯗꯤ ꯉꯥꯛꯄꯤꯌꯨ ꯊꯕ꯫ ꯇꯥꯃꯣ, ꯅꯨꯄꯤꯁꯨ ꯊꯃꯣꯏ ꯄꯥꯜꯂꯦ꯫ ꯅꯨꯄꯤꯁꯨ ꯃꯤꯅꯤ ꯇꯥꯃꯣ꯫ ꯃꯌꯨꯝ ꯃꯀꯩ ꯊꯥꯗꯣꯛꯇꯨꯅ ꯅꯨꯄꯥꯗꯨꯒꯤ ꯃꯌꯨꯝꯗ ꯂꯥꯛꯑꯒ ꯂꯩꯔꯤꯕꯅꯤ, ꯇꯥꯡꯖꯔꯤꯕꯅꯤ꯫ ꯑꯗꯨꯕꯨ ꯅꯨꯄꯥꯗꯨꯒꯤ ꯃꯔꯨꯝ ꯊꯨꯞꯅ ꯂꯩꯔꯤꯕ ꯅꯨꯄꯤꯗꯨꯗ ꯑꯗꯨꯒꯨꯝꯕ ꯑꯀꯟꯕ ꯋꯥꯍꯩ ꯋꯥꯇꯥ ꯁꯤꯖꯤꯟꯅꯔꯒꯗꯤ ꯇꯥꯃꯣ, ꯅꯨꯄꯤꯗꯨꯒꯤ ꯊꯃꯣꯏꯗ ꯀꯩ ꯐꯥꯎꯔꯝꯒꯅꯤ ꯈꯪꯕꯤꯕ꯭ꯔꯥ? ꯇꯥꯃꯣꯁꯨ ꯅꯨꯄꯤꯃꯛ ꯑꯣꯏꯔꯝꯕ ꯇꯥꯔꯒꯗꯤ ꯈꯪꯉꯝꯒꯗꯕꯅꯤ꯫ ꯅꯨꯄꯥꯗꯤ 100ꯒꯤ ꯃꯄꯨꯅꯤ, ꯄꯨꯝꯅꯃꯛꯀꯤ ꯃꯄꯨꯁꯨ ꯅꯨꯄꯥꯅꯤ꯫ ꯍꯥꯏꯅꯤꯡꯕꯗ ꯍꯥꯏꯒꯅꯤ, ꯅꯨꯄꯥꯒꯤ ꯃꯈꯥꯗ ꯅꯨꯄꯤ ꯂꯩꯒꯗꯕꯅꯤ ꯍꯥꯏꯕꯒꯤ ꯃꯇꯤꯛ ꯇꯥꯃꯣ, ꯅꯥꯄꯟ ꯀꯥꯕꯁꯤꯁꯨ ꯌꯥꯝꯅ ꯐꯠꯇꯦ꯫ ꯇꯥꯃꯣ, ꯅꯨꯄꯤꯁꯨ ꯃꯤꯅꯦ, ꯊꯃꯣꯏ ꯄꯥꯜꯂꯦ꯫ ꯇꯥꯃꯣ, ꯑꯗꯨꯛ ꯍꯛꯅ ꯍꯟꯊꯅꯁꯨ ꯌꯦꯡꯕꯤꯒꯅꯨꯗ ꯅꯨꯄꯤꯕꯨ꯫ ꯑꯩꯗꯤ ꯇꯥꯃꯣꯁꯦ ꯊꯥꯛ ꯌꯥꯝ ꯋꯥꯡꯅ ꯈꯟꯖꯔꯨꯕꯅꯦ꯫ ꯑꯗꯨꯕꯨ ꯇꯥꯃꯣꯗꯤ ꯈꯨꯟꯅꯥꯏꯁꯤꯒꯤ ꯁꯦꯝꯗꯣꯛꯄꯗ ꯋꯥꯔꯒꯗꯕ ꯑꯃꯣꯠꯄ ꯋꯥꯈꯜ ꯆꯦꯟꯕ ꯃꯤꯑꯣꯏꯁꯤꯡꯗꯨꯒꯤ ꯃꯅꯨꯡꯗ ꯇꯥꯃꯣꯁꯨ ꯑꯃ ꯑꯣꯏꯕꯤꯔꯝꯃꯦ꯫ ꯊꯕ, ꯑꯩ ꯌꯥꯝꯅ ꯂꯥꯟꯈ꯭ꯔꯦ ꯅꯐꯝꯗ꯫ ꯑꯩꯕꯨ ꯑꯃꯨꯛꯇꯗꯤ ꯉꯥꯛꯄꯤꯌꯨ ꯀꯩꯗꯧꯕꯒꯦ? ꯊꯕ, ꯉꯁꯤꯗꯤ ꯑꯩꯕꯨ ꯄꯦꯟꯅꯕ ꯆꯩꯕꯤꯌꯨ꯫ ꯑꯩꯅ ꯂꯥꯜꯂꯨꯕꯒꯤꯅꯦ ꯊꯕ꯫ ꯈꯟꯊꯕ ꯋꯥꯠꯄ, ꯇꯨꯡ ꯃꯥꯡ ꯌꯦꯡꯗꯅ ꯊꯕꯛ ꯇꯧꯕ ꯑꯩꯗꯤ ꯊꯕ, ꯅꯆꯤꯟ ꯄꯦꯟꯅ ꯆꯩꯕꯤꯌꯨ꯫ ꯑꯩꯅ ꯂꯥꯜꯂꯨꯕꯒꯤꯅꯦ ꯊꯕ꯫ ꯊꯕ, ꯅꯪ ꯑꯩꯕꯨ ꯊꯥꯗꯣꯛꯇꯨꯅ ꯆꯠꯀꯦ ꯈꯟꯒꯅꯨ꯫ ꯌꯨꯝꯁꯦ ꯑꯩꯈꯣꯏ ꯄꯨꯝꯅꯃꯛꯀꯤꯅꯤ꯫ ꯊꯕ, ꯑꯩꯕꯨ ꯑꯃꯨꯛꯇꯗꯤ ꯉꯥꯛꯄꯤꯌꯨ꯫ ꯑꯩ ꯌꯥꯝꯅ ꯂꯥꯟꯈ꯭ꯔꯦ ꯅꯉꯣꯟꯗ꯫ ꯅꯪ ꯑꯃꯗꯤ ꯏꯆꯥ ꯑꯅꯤꯅꯁꯨ ꯑꯩꯕꯨ ꯏꯟꯊꯣꯛꯄꯁꯦ ꯑꯩ ꯌꯥꯝꯅ ꯅꯨꯡꯉꯥꯏꯇꯤꯌꯦ ꯊꯕ꯫ ꯑꯩ ꯏꯊꯟꯇ ꯂꯩꯕꯒꯨꯝꯅ ꯁꯪꯁꯥꯔꯁꯦ ꯏꯍꯥꯡ ꯍꯥꯡꯉꯤ꯫ ꯊꯕ, ꯑꯩꯒꯤ ꯏꯔꯥꯟꯁꯦ ꯑꯃꯨꯛꯇꯗꯤ ꯉꯥꯛꯄꯤꯌꯨ꯫ ꯇꯥꯃꯣ, ꯊꯃꯣꯏ ꯁꯦꯡꯅ ꯂꯥꯟꯈ꯭ꯔꯕꯗꯤ ꯂꯥꯟꯈ꯭ꯔꯦ, ꯁꯣꯏꯈ꯭ꯔꯕꯗꯤ ꯁꯣꯏꯈ꯭ꯔꯦ ꯍꯥꯏꯖꯔꯛꯄꯗ ꯉꯥꯛꯄꯤꯕ ꯉꯝꯃꯣꯏꯗꯕ ꯊꯃꯣꯏꯗꯨꯗꯤ ꯊꯕꯥꯗꯗꯤ ꯌꯥꯎꯗꯤꯌꯦ ꯇꯥꯃꯣ꯫ ꯊꯕꯥ꯫ ꯊꯕꯥ, ꯅꯍꯥꯛꯅ ꯑꯩꯒꯤ ꯀꯛꯉꯥꯎꯅꯔꯕ ꯑꯩꯒꯤ ꯄꯨꯟꯁꯤꯁꯦ ꯅꯍꯥꯛꯅ ꯃꯇꯝ ꯄꯨꯝꯕꯗ ꯍꯤꯃꯥꯏ ꯆꯨꯝꯕꯤꯌꯨꯀꯣ꯫ ꯊꯕꯥ, ꯑꯩ ꯅꯪꯒꯤ ꯄꯨꯛꯆꯦꯜ ꯆꯞ ꯆꯥꯅ ꯈꯪꯉꯤ꯫ ꯑꯩ ꯅꯪꯕꯨ ꯊꯥꯖꯩꯌꯦ ꯊꯕꯥ꯫ ꯅꯪꯗꯤ ꯊꯃꯣꯏ ꯆꯥꯎꯕꯤ, ꯃꯤꯅꯨꯡꯁꯤꯗꯅ ꯌꯣꯝꯂꯕꯤ ꯑꯊꯣꯏꯕꯤ ꯅꯨꯄꯤꯅꯦ꯫ ꯇꯥꯃꯣ, ꯌꯥꯔꯦꯁꯦ꯫ ꯑꯗꯣ ꯇꯥꯃꯣ, ꯑꯩꯅ ꯂꯥꯟꯈꯤꯕ ꯀꯌꯥ ꯌꯥꯎꯔꯕꯁꯨ ꯇꯥꯃꯣꯅ ꯉꯥꯛꯄꯤꯌꯨꯀꯣ꯫ ꯑꯌꯥ, ꯆꯦꯆꯦ, ꯑꯁꯤꯗꯤ ꯑꯩꯈꯣꯏꯅ ꯈꯜꯂꯝꯃꯤꯗꯨꯒ ꯌꯥꯝ ꯊꯤꯅ ꯑꯣꯟꯅꯔꯦ꯫ ꯑꯗꯨꯅꯦ ꯍꯥꯏꯁꯦ ꯅꯥꯎꯕ꯫ ꯑꯁ, ꯏꯕꯥꯅꯤꯅꯒ ꯉꯥꯛꯇꯪ ꯈꯜꯂꯝꯕ ꯋꯥꯈꯜꯗꯣ꯫ ꯄꯥꯕꯨꯡꯁꯤꯅ ꯏꯃꯥꯁꯦ ꯑꯃꯨꯛ ꯇꯥꯟꯊꯣꯛꯈꯤꯗ꯭ꯔꯣ ꯃꯥꯅꯦ ꯀꯧꯊꯣꯛꯏꯁꯦ ꯀꯥꯏꯅꯒ꯫ ꯑꯗꯣ ꯆꯦꯆꯦ, ꯑꯩꯈꯣꯏ ꯄꯥꯕꯨꯡꯒꯤ ꯃꯁꯛꯁꯦ, ꯅꯍꯥꯟ ꯏꯃꯥꯗ ꯉꯥꯡꯈꯤꯕ ꯆꯩꯈꯤꯕ ꯃꯌꯥꯝꯗꯣ, ꯑꯗꯨꯗꯨꯅ ꯃꯥꯏ ꯃꯁꯛꯁꯦ ꯁꯨꯛꯌꯦꯡ ꯍꯦꯛ ꯌꯦꯡꯅꯤꯡꯉꯝꯗꯕꯅꯦꯕ꯫ ꯑꯗꯣ ꯍꯧꯖꯤꯛꯇꯤ ꯄꯥꯕꯨꯡꯁꯦ ꯌꯥꯝ ꯅꯨꯡꯁꯤꯔꯦꯕꯣ꯫ ꯑꯋꯣꯏꯕ, ꯑꯩꯈꯣꯏ ꯄꯥꯕꯨꯡꯁꯦ, ꯑꯩꯁꯨꯅꯦ, ꯃꯥꯏ ꯃꯁꯛꯁꯦ ꯎꯔꯒꯅꯦ ꯈꯣꯏꯗꯧꯁꯦ ꯄꯪꯁꯥꯎꯗ ꯍꯦꯛꯇ ꯁꯥꯎꯅꯤꯡꯕ꯫ ꯃꯥꯅ ꯀꯧꯔꯛꯄ ꯈꯨꯗꯤꯡꯒꯤꯅꯦ ꯑꯩꯗꯤ ꯏꯁꯧ ꯂꯥꯡꯉꯒ ꯑꯗꯨꯝ ꯈꯨꯝꯃꯕꯅꯦ, ꯈꯪꯕ꯭ꯔꯥ? ꯑꯗꯨꯒ ꯑꯃꯨꯛꯁꯨ ꯅꯨꯡꯕꯨꯗꯤ ꯅꯨꯡꯉꯥꯏꯔꯛꯇꯦꯀꯣ꯫ ꯑꯗꯨꯗ ꯁꯨꯝ ꯅꯨꯡꯁꯤꯔꯛꯇꯕ ꯍꯥꯏꯇꯥꯔꯦ, ꯃꯥꯅ ꯇꯧꯈꯤꯕ ꯃꯌꯥꯝꯗꯣ, ꯍꯥꯏꯈꯤꯕ ꯃꯌꯥꯝꯗꯣ ꯅꯤꯡꯁꯤꯡꯉ ꯅꯤꯡꯁꯤꯡꯉꯒ꯫ ꯆꯦꯆꯦ, ꯄꯥꯕꯨꯡꯁꯦ ꯈꯪꯗꯤ ꯈꯪꯕꯖꯥꯠꯅꯤꯀꯣ꯫ ꯑꯩꯈꯣꯏꯅ ꯁꯥꯎꯔꯪ ꯃꯨꯔꯪꯒ ꯇꯧꯋꯦꯒꯁꯦ ꯃꯥ ꯈꯪꯗꯤ ꯈꯪꯉꯦꯕ꯫ ꯏꯆꯥ ꯑꯅꯤꯅꯁꯨ ꯏꯟꯊꯣꯛꯄꯤꯔꯦ ꯀꯥꯏꯅꯒ ꯅꯣꯛꯅꯤꯡꯗ꯭ꯔꯣ? ꯑꯩꯈꯣꯏ ꯄꯥꯕꯨꯡꯁꯦ ꯈꯪꯗꯤ ꯈꯪꯕꯖꯥꯠꯅꯤ꯫ ꯑꯁꯨꯃꯥꯏꯅꯒ ꯏꯃꯥꯁꯦ ꯊꯦꯝꯅꯧꯗꯅꯒ ꯅꯨꯡꯁꯤ ꯅꯨꯡꯁꯤꯅ ꯍꯥꯏꯕꯤꯔꯗꯤ ꯐꯩꯗꯅ꯫ ꯁꯣꯏꯈ꯭ꯔꯗꯤ ꯁꯣꯏꯈ꯭ꯔꯦ, ꯂꯥꯟꯈ꯭ꯔꯗꯤ ꯂꯥꯟꯈ꯭ꯔꯦ, ꯑꯁꯨꯃꯥꯏꯅ ꯍꯥꯏꯔꯗꯤ ꯐꯩꯗꯅ꯫ ꯄꯥꯕꯨꯡꯁꯦ ꯑꯁꯨꯃꯥꯏꯅꯒ ꯇꯧꯔꯛꯄꯁꯤꯗꯗꯤ ꯄꯥꯕꯨꯡꯁꯨ ꯌꯥꯝꯅ ꯅꯨꯡꯁꯤꯔꯛꯑꯦꯕꯣ꯫ ꯑꯗꯣ ꯆꯦꯆꯦ, ꯏꯃꯥꯒ ꯄꯥꯕꯨꯡꯒꯒꯤ ꯂꯣꯏꯔꯝꯗꯥꯏꯒꯤ ꯔꯣꯃꯥꯟꯁꯇꯨꯗꯤ ꯑꯁ, ꯑꯩꯗꯤ ꯄꯤꯒ ꯇꯥꯒꯦ ꯇꯧꯕꯩ ꯋꯥꯅꯤꯗ꯫ ꯃꯁꯤꯅ ꯍꯦꯛ ꯍꯥꯏꯕꯁꯤꯗꯤ꯫ ꯑꯗꯣ ꯅꯥꯎꯕ, ꯏꯕꯥꯅꯤ ꯏꯃꯨꯡ ꯆꯪꯉꯁꯤ ꯂꯥꯛꯑꯣ꯫ ꯏꯕꯥꯅꯤꯒꯤ ꯃꯊꯧ ꯇꯥꯗ꯭ꯔꯦ꯫ ꯏꯕꯥꯅꯤꯅ ꯈꯜꯂꯝꯃꯤꯕꯁꯤꯡꯗꯨꯁꯨꯅꯦ ꯑꯝꯇ ꯑꯣꯏꯗ꯭ꯔꯕꯅꯤꯅ ꯍꯧꯖꯤꯛꯇꯤ ꯑꯉꯥꯡ ꯊꯧꯔꯝ ꯅꯠꯇ꯭ꯔꯦꯕ꯫ ꯂꯥꯛꯑꯣ, ꯆꯪꯉꯁꯤ ꯂꯥꯛꯑꯣ꯫ ꯍꯣꯏ ꯆꯦꯆꯦ꯫ ꯑꯗꯣ ꯆꯪꯉꯁꯦꯕꯀꯣ꯫ ꯑꯗꯣ ꯆꯪꯗ꯭ꯔꯤꯉꯩꯗ ꯑꯩ ꯍꯨꯏꯁꯦꯟ ꯑꯝꯇꯪ ꯈꯣꯡꯉꯝꯒꯦ꯫ ꯌꯥꯕ꯭ꯔꯥ ꯆꯦꯆꯦ? ꯈꯨꯠꯇꯨꯝ ꯆꯥꯔꯅꯤ ꯑꯗꯩꯗꯤ ꯅꯥꯎꯕ, ꯅꯪ ꯆꯪꯉꯣ ꯌꯥꯔꯦ ꯏꯃꯨꯡꯗ꯫ ꯀꯔꯤ ꯑꯉꯥꯡꯅꯣ ꯈꯪꯗꯦꯃꯤ꯫ ꯑꯣ, ꯑꯗꯣ ꯆꯦꯆꯦ, ꯉꯁꯥꯏ ꯄꯥꯕꯨꯡꯅ ꯆꯤꯀꯟ ꯆꯧ ꯑꯗꯒꯤ ꯆꯤꯀꯟ ꯁꯃꯣꯁꯥ ꯂꯩꯔꯛꯄꯗꯣ ꯂꯩꯔꯝꯈꯤꯗ꯭ꯔꯣ? ꯈꯪꯗꯤꯌꯦ꯫ ꯂꯩꯔꯝꯈꯤꯗꯧꯗꯤ ꯃꯥꯜꯂꯦ꯫ ꯏꯃꯥꯁꯨ ꯆꯥꯗꯕꯅꯤꯅ ꯄꯥꯕꯨꯡ ꯃꯊꯟꯇꯗꯤ ꯀꯩꯁꯨ ꯆꯥꯔꯝꯃꯣꯏꯕ꯫ ꯑꯗꯨꯗꯤ ꯆꯦꯆꯦ, ꯏꯕꯥꯅꯤ ꯆꯥꯊꯣꯛꯎꯔꯁꯦ꯫ ꯑꯁ, ꯉꯁꯥꯏ ꯄꯥꯕꯨꯡꯅ ꯂꯩꯔꯛꯄꯗꯨꯗꯅꯦ, ꯑꯩꯗꯤ ꯆꯥꯅꯤꯡꯕꯅ ꯂꯣꯏꯔꯝꯅꯦꯕ꯫ ꯑꯗꯣ ꯏꯃꯥꯒ ꯆꯦꯆꯦꯒꯅ ꯆꯪꯈ꯭ꯔꯕꯗꯨꯗ ꯑꯩꯁꯨ ꯑꯗꯨꯝ ꯆꯥꯅꯤꯡ ꯆꯥꯅꯤꯡꯅꯅꯦ ꯈꯥꯡꯉꯒ ꯑꯗꯨꯝ ꯆꯪꯉꯕꯅꯦ꯫ ꯅꯥꯎꯕ, ꯅꯪꯁꯨ ꯑꯗꯨꯃꯥꯏꯅ ꯇꯧꯕ꯭ꯔꯥ? ꯑꯩꯁꯨꯅꯦꯃꯤ, ꯆꯥꯅꯤꯡ ꯆꯥꯅꯤꯡꯅꯅꯦ ꯆꯥꯅꯤꯡꯗꯕ ꯁꯥꯔꯒꯅꯦ ꯑꯗꯨꯝ ꯆꯪꯉꯕꯅꯦ ꯍꯥꯏꯕ꯫ ꯉꯁꯥꯏ ꯄꯥꯕꯨꯡꯅ ꯃꯌꯣꯝ ꯌꯣꯝꯃꯒ ꯄꯨꯁꯜꯂꯛꯄꯗꯣ, ꯑꯁ, ꯃꯅꯝ ꯈꯨꯅꯨꯡꯁꯤꯗꯣ, ꯆꯥꯅꯤꯡꯕꯅ ꯂꯣꯏꯔꯦ ꯍꯥꯏꯕ ꯑꯩꯗꯤ꯫ ꯑꯗꯣ ꯆꯥꯅꯤꯡꯗꯕ ꯁꯥꯔꯒꯅꯦ ꯑꯗꯨꯝ ꯆꯪꯉꯕꯅꯦ ꯑꯩꯁꯨ꯫ ꯑꯗꯨꯗꯤ ꯂꯥꯛꯑꯣ, ꯏꯕꯥꯅꯤ ꯊꯤꯔꯒꯅꯦ ꯆꯥꯊꯣꯛꯎꯔꯁꯤ ꯂꯥꯛꯑꯣ꯫ ꯍꯣꯏ, ꯆꯥꯊꯣꯛꯎꯔꯁꯦ꯫ ꯃꯣꯏ ꯑꯅꯤꯅꯦ ꯑꯁꯤꯗ ꯑꯗꯨꯝ ꯃꯥꯏ ꯂꯩꯖꯍꯧꯔꯅꯤ꯫ ꯂꯥꯛꯑꯣ ꯆꯦꯆꯦ, ꯏꯕꯥꯅꯤ ꯆꯥꯊꯣꯛꯎꯔꯁꯤ ꯂꯥꯛꯑꯣ꯫ ꯊꯕ, ꯑꯩ ꯅꯪꯒꯤ ꯄꯨꯛꯆꯦꯜ ꯃꯌꯦꯛ ꯁꯦꯡꯅ ꯈꯪꯕ ꯉꯝꯃꯤ꯫ ꯊꯕ, ꯑꯩꯅ ꯅꯪꯕꯨ ꯀꯩꯗꯧꯅꯨꯡꯗꯁꯨ ꯊꯥꯗꯣꯛꯂꯔꯣꯏ꯫ ꯅꯪꯗꯤ ꯑꯩꯒꯤ ꯄꯨꯟꯁꯤꯒꯤ ꯈꯣꯡꯂꯣꯏꯅꯤ꯫ ꯊꯕ, ꯑꯩꯕꯨꯁꯨ ꯊꯥꯗꯣꯛꯄꯤꯒꯅꯨꯀꯣ꯫ ꯇꯥꯃꯣ, ꯑꯩꯗꯤ ꯇꯥꯃꯣꯁꯦ ꯑꯩꯒꯤ ꯊꯃꯣꯏꯒꯤ ꯅꯤꯡꯊꯧꯅꯤ ꯍꯥꯏꯅ ꯈꯟꯖꯔꯤꯕꯅꯤ꯫ ꯑꯩꯅ ꯀꯩꯗꯧꯅꯨꯡꯗꯁꯨ ꯇꯥꯃꯣꯕꯨ ꯊꯥꯗꯣꯛꯇꯨꯅ ꯆꯠꯂꯣꯏ꯫ ꯍꯥꯏꯅꯩꯗꯅ ꯇꯥꯃꯣ, ꯅꯨꯄꯤꯗꯨꯅ ꯃꯥꯒꯤ ꯅꯨꯄꯥꯗꯣ ꯅꯤꯡꯊꯧꯃꯛꯅꯤ ꯈꯟꯅ ꯂꯥꯠꯆꯔꯒꯗꯤ, ꯅꯨꯄꯥꯗꯨꯒꯤ ꯂꯣꯏꯅꯕꯤ ꯑꯣꯏꯔꯤꯕ ꯅꯨꯄꯤꯗꯨꯗꯤ ꯅꯤꯡꯊꯧꯒꯤ ꯅꯨꯄꯤ ꯃꯍꯥꯔꯥꯅꯤꯅꯤ ꯈꯟꯅ ꯆꯥꯎꯊꯣꯛꯆꯔꯤꯕꯅꯤ꯫ ꯅꯨꯄꯥꯗꯨꯅꯁꯨꯅꯦ ꯇꯥꯃꯣ, ꯃꯍꯥꯛꯀꯤ ꯅꯨꯄꯤꯗꯣ ꯃꯍꯥꯔꯥꯅꯤꯒꯨꯝꯅ ꯂꯨꯅ ꯆꯥꯟꯅ ꯇꯧꯕꯤꯔꯕ, ꯑꯗꯨ ꯑꯣꯏꯇꯥꯔꯒꯗꯤ ꯃꯍꯥꯔꯥꯅꯤꯒꯤ ꯅꯨꯄꯥꯗꯤ ꯅꯤꯡꯊꯧ ꯑꯣꯏꯗ꯭ꯔꯣ ꯇꯥꯃꯣ? ꯑꯗꯨꯒ ꯀꯩꯒꯨꯝꯕ ꯅꯨꯄꯥꯗꯨꯅ ꯃꯥꯒꯤ ꯅꯨꯄꯤꯗꯣ ꯃꯤꯅꯥꯏꯅꯦ ꯈꯜꯂꯕ, ꯑꯗꯨ ꯑꯣꯏꯇꯥꯔꯒꯗꯤ ꯃꯤꯅꯥꯏ ꯅꯨꯄꯤꯒꯤ ꯅꯨꯄꯥꯗꯤ ꯃꯤꯅꯥꯏ ꯅꯨꯄꯥꯅꯦ ꯇꯥꯃꯣ꯫ ꯑꯗꯨꯒ ꯅꯨꯄꯤꯗꯨꯅꯁꯨ ꯃꯍꯥꯛꯀꯤ ꯅꯨꯄꯥꯗꯣ ꯃꯤꯅꯥꯏꯅꯦ ꯈꯜꯂꯕ, ꯑꯗꯨ ꯑꯣꯏꯇꯥꯔꯒꯗꯤ ꯃꯤꯅꯥꯏ ꯅꯨꯄꯥꯗꯨꯒꯤ ꯃꯤꯅꯥꯏ ꯅꯨꯄꯤ ꯇꯥꯗ꯭ꯔꯥ ꯇꯥꯃꯣ? ꯇꯥꯃꯣ, ꯌꯨꯝ ꯄꯥꯟꯕꯁꯦ ꯌꯥꯝꯅ ꯂꯨꯏ꯫ ꯇꯨꯔꯦꯟꯒꯤ ꯂꯩꯉꯣꯏꯗꯒꯤꯁꯨ ꯍꯦꯟꯅ ꯀꯨꯞꯄꯦ ꯍꯥꯏꯅꯔꯤꯕꯅꯤ꯫ ꯑꯐꯕ ꯅꯨꯡꯉꯥꯏꯕ ꯌꯨꯝꯕꯥꯟ ꯑꯃ ꯑꯣꯏꯍꯟꯒꯦ ꯍꯥꯏꯕ ꯇꯥꯔꯒꯗꯤ ꯅꯨꯄꯥ ꯅꯨꯄꯤꯗꯣ ꯊꯣꯡ ꯃꯥꯟꯅꯅ ꯆꯠꯃꯤꯟꯅꯕ ꯇꯥꯏ꯫ ꯑꯗꯨꯒ ꯑꯃꯅ ꯑꯃꯒꯤ ꯊꯥꯖꯕ ꯃꯥꯡꯕ ꯌꯥꯕ ꯊꯕꯛ ꯇꯧꯔꯣꯏꯗꯕꯅꯤ ꯇꯥꯃꯣ꯫ ꯑꯗꯨꯒ ꯀꯩꯒꯨꯝꯕ ꯅꯨꯄꯥ ꯅꯨꯄꯤ ꯑꯅꯤꯗꯣ ꯑꯃꯅ ꯑꯃꯒꯤ ꯊꯥꯖꯅꯕꯁꯦ ꯁꯨꯝ ꯃꯥꯡꯍꯟꯅꯔꯛꯂꯕ, ꯑꯗꯨ ꯑꯣꯏꯇꯥꯔꯒꯗꯤ ꯃꯃꯩꯊꯪꯗꯗꯤꯅꯦ ꯇꯥꯃꯣ, ꯑꯃꯅ ꯑꯃꯒꯤ ꯋꯥ ꯑꯃꯠꯇ ꯇꯥꯅꯔꯛꯂꯔꯣꯏ꯫ ꯅꯋꯥ ꯂꯧꯗꯦ ꯍꯥꯏꯗꯨꯅꯅꯦ, ꯃꯥꯅ ꯃꯥꯅ ꯊꯣꯛꯄ ꯑꯄꯥꯝ ꯑꯄꯥꯝꯕ ꯁꯨꯝ ꯇꯧꯅꯔꯛꯂꯅꯤ꯫ ꯑꯗꯒꯤꯗꯤ ꯃꯃꯩꯊꯪꯗꯗꯤ ꯏꯃꯨꯡ ꯑꯗꯣ ꯀꯥꯡꯈꯣꯡ ꯆꯥꯏꯔꯒꯅꯦ ꯑꯗꯨꯝ ꯂꯣꯏꯁꯤꯟꯈꯤꯅꯤ꯫ ꯊꯕꯥ, ꯅꯪꯁꯦ ꯑꯩꯅ ꯈꯜꯂꯝꯕ ꯏꯆꯝ ꯆꯝꯕ ꯊꯕꯥꯗꯣ ꯑꯣꯏꯔꯝꯗ꯭ꯔꯦ꯫ ꯊꯕꯥ, ꯅꯪꯗꯤ ꯃꯇꯤꯛ ꯃꯒꯨꯟ ꯂꯩꯕꯤ, ꯃꯁꯦꯛ ꯃꯉꯥꯜ ꯅꯥꯏꯕꯤ, ꯑꯈꯥꯡ ꯀꯟꯕꯤ ꯅꯨꯄꯤꯅꯤ꯫ ꯂꯝꯗꯝꯁꯤꯒꯤ ꯅꯨꯄꯤꯅꯤ ꯍꯥꯏꯕꯗ ꯌꯥꯝꯅ ꯃꯇꯤꯛ ꯆꯥꯏ, ꯌꯥꯝꯅ ꯆꯥꯎꯊꯣꯛꯅꯤꯡꯉꯥꯏꯅꯤ꯫ ꯊꯕꯥ, ꯅꯪꯅ ꯍꯥꯏꯔꯤꯕꯁꯤꯡꯗꯣ ꯂꯣꯏꯅ ꯆꯨꯝꯃꯤ꯫ ꯀꯛꯅꯤꯡꯉꯥꯏ ꯋꯥꯍꯩ ꯑꯃ ꯐꯥꯎꯕ ꯌꯥꯎꯗꯦ꯫ ꯊꯕꯥ, ꯅꯪꯁꯦ ꯋꯥꯈꯜ ꯂꯧꯁꯤꯡ ꯌꯥꯝꯅ ꯂꯩꯔꯝꯕꯩ ꯋꯥꯅꯤꯗ꯫ ꯇꯥꯃꯣ, ꯄꯪꯊꯥ ꯊꯥꯒꯠꯄꯤꯔꯦ꯫ ꯑꯩꯃꯨꯛ ꯇꯣꯟꯕ ꯂꯩꯄꯣꯟꯇꯦꯗ, ꯇꯥꯃꯣ꯫ ꯑꯗꯣ, ꯇꯥꯃꯣ, ꯌꯥꯝꯅ ꯊꯦꯡꯉꯦ, ꯆꯪꯉꯁꯤ꯫ ꯂꯝꯕꯤ ꯆꯠꯄ ꯃꯤꯅ ꯎꯔꯒ ꯀꯩ ꯀꯩꯅꯣ ꯚꯥꯞ ꯂꯥꯟꯅ ꯈꯟꯅꯔꯅꯦꯕ꯫ ꯊꯕꯥ, ꯈꯟꯅꯤꯡꯉꯩ ꯈꯟꯖꯁꯅꯨ꯫ ꯀꯩꯅꯣ, ꯑꯩꯒꯤ ꯅꯨꯄꯤꯒ ꯑꯩꯒ ꯋꯥꯔꯤ ꯁꯥꯕꯕꯨ ꯀꯔꯤꯒꯤ ꯂꯥꯟꯅ ꯂꯧꯗꯣꯏꯅꯣ? ꯂꯧꯅꯤꯡꯉꯩ ꯂꯧꯖꯁꯅꯨ꯫ ꯁꯤꯗꯒꯤꯗꯤꯅꯦ, ꯃꯣꯏꯅ ꯉꯥꯡꯕ ꯑꯃꯠꯇ ꯇꯥꯔꯔꯣꯏꯗꯕꯅꯤ꯫ ꯑꯩꯒꯤꯗꯤ ꯅꯪ ꯂꯩꯔꯤꯁꯤꯗꯤ, ꯅꯪꯒꯅꯦ ꯇꯥꯊꯣꯛ ꯇꯥꯁꯤꯟ ꯂꯣꯏꯅꯃꯛ ꯇꯧꯔꯗꯕꯅꯤ ꯁꯤꯗꯒꯤꯗꯤ꯫ ꯃꯣꯏꯅ ꯉꯥꯡꯕ ꯋꯥ ꯑꯃꯠꯇ ꯇꯥꯔꯔꯣꯏ ꯊꯕꯥ ꯑꯩ꯫ ꯑꯁ, ꯇꯥꯃꯣ, ꯌꯥꯔꯦꯕ, ꯃꯤꯅ ꯇꯥꯔꯒ ꯏꯀꯥꯏꯖꯩ ꯍꯥꯏꯕ ꯑꯩ꯫ ꯌꯦ, ꯇꯥꯅꯤꯡꯉꯒ ꯇꯥꯁꯅꯨ꯫ ꯍꯧꯖꯤꯛꯇꯤꯅꯦ, ꯃꯋꯥ ꯀꯅꯥꯝ ꯂꯧꯗꯦ꯫ ꯃꯤ ꯋꯥ ꯂꯧꯔꯨꯕꯅꯅꯤꯅꯦ, ꯊꯕꯥ, ꯅꯪꯒ ꯑꯩꯒ ꯂꯥꯞꯅꯍꯟꯒꯦ ꯇꯧꯔꯤꯗꯣ꯫ ꯑꯁ, ꯇꯥꯃꯣꯁꯤꯗꯤꯕ, ꯁꯨꯝ ꯀꯣꯗꯔ ꯂꯩꯌꯦꯕ꯫ ꯇꯥꯃꯣ, ꯆꯪꯕꯤꯔꯛꯑꯣꯀꯣ꯫ ꯑꯩ ꯍꯥꯟꯅ ꯆꯪꯖꯔꯝꯃꯒꯦ꯫ ꯅꯥꯎꯕ, ꯄꯥꯕꯨꯡꯅ ꯐ꯭ꯔꯤꯖ ꯃꯊꯛꯇ ꯊꯝꯃꯝꯕ ꯃꯥꯜꯂꯦ꯫ ꯑꯁꯤ ꯂꯧꯊꯣꯔꯛꯑꯣ, ꯑꯗꯨꯒ ꯏꯕꯥꯅꯤ ꯆꯥꯕ ꯍꯧꯔꯁꯦ꯫ ꯎꯁ, ꯌꯥꯝ ꯍꯥꯎꯅꯤ, ꯆꯤꯆꯦ꯫ ꯍꯣꯏ, ꯂꯧꯊꯔꯒꯦ꯫ ꯏꯕꯥꯅꯤ ꯆꯥꯕ ꯍꯧꯔꯁꯦ ꯍꯦꯛꯇ꯫ ꯑꯗꯣ ꯏꯃꯥꯒꯤꯁꯨ ꯈꯔ ꯈꯥꯏꯗꯣꯛꯑꯝꯃꯣ, ꯑꯗꯨꯒ ꯏꯕꯥꯅꯤ ꯆꯥꯕ ꯍꯧꯔꯁꯦ꯫ ꯄꯥꯕꯨꯡꯗꯤ ꯆꯥꯗꯧ ꯃꯥꯟꯗꯦꯕ, ꯃꯥꯗꯤ ꯄꯥꯝꯗꯕꯅꯦꯕ ꯁꯤꯒꯨꯝꯕ ꯑꯆꯥꯄꯣꯠꯁꯦ꯫ ꯍꯣꯏ ꯆꯦꯆꯦ, ꯈꯔ ꯈꯥꯏꯗꯣꯛꯑꯝꯃꯒꯦ꯫ ꯑꯁ, ꯃꯣꯃꯣꯁꯦ ꯑꯩꯗꯤꯅꯦ, ꯄꯣꯂꯥꯡ ꯑꯆꯧꯕ ꯑꯃ ꯆꯥꯎ ꯍꯥꯏꯔꯁꯨꯅꯦ, ꯂꯣꯏ ꯆꯥꯕ ꯉꯝꯅꯤ ꯑꯩꯗꯤ꯫ ꯅꯪꯅꯕꯨ ꯉꯝꯗ꯭ꯔꯗꯤ ꯀꯩꯅꯣ? ꯄꯨꯔꯥ ꯈꯔꯨꯡꯅꯤ ꯀꯩꯅꯣ ꯅꯪꯗꯤ꯫ ꯑꯗꯣ ꯁꯠ ꯁꯠ ꯂꯧꯊꯣꯔꯛꯑꯣ, ꯋꯥꯁꯨ ꯉꯥꯡꯗꯅ ꯑꯃꯨꯛ ꯂꯩꯔꯦ꯫ ꯆꯦꯆꯦ, ꯁꯤꯈꯩꯁꯦ ꯈꯥꯛꯑꯝꯃꯒꯦ, ꯑꯗꯨꯒ ꯁꯤꯈꯩꯁꯦ ꯂꯣꯏ ꯄꯨꯊꯣꯔꯛꯑꯒꯦ, ꯏꯕꯥꯅꯤ ꯆꯥꯊꯣꯛꯑꯁꯦ꯫ ꯍꯣꯏ, ꯍꯣꯏ, ꯑꯗꯨꯈꯩꯗꯣ ꯈꯥꯛꯑꯝꯃꯣ꯫ ꯑꯗꯣ ꯃꯈꯨꯝ ꯑꯃꯅꯅꯦ ꯐꯖꯅ ꯈꯨꯝꯖꯤꯜꯂꯝꯃꯨꯀꯣ꯫ ꯑꯗꯨꯒ ꯑꯗꯨꯈꯩꯗꯣ ꯄꯨꯊꯣꯔꯛꯑꯣ, ꯑꯗꯨꯒ ꯏꯕꯥꯅꯤ ꯆꯥꯕ ꯍꯧꯔꯁꯤ ꯂꯥꯛꯑꯣ꯫ ꯅꯥꯎꯕ, ꯑꯗꯨꯒꯅꯦ ꯃꯩꯗꯣ ꯑꯝꯇ ꯊꯥꯜꯂꯝꯃꯣ꯫ ꯏꯕꯥꯅꯤ ꯆꯥꯕꯗꯅꯦ ꯑꯝꯇ ꯎꯔꯔꯣꯏ꯫ ꯀꯅꯥꯅ ꯍꯦꯟꯅ ꯆꯥꯔꯤꯅꯣ, ꯀꯅꯥꯅ ꯍꯦꯟꯅ ꯆꯥꯗ꯭ꯔꯤꯅꯣꯗꯣ ꯑꯝꯇ ꯈꯪꯉꯔꯣꯏ꯫ ꯃꯩꯗꯨꯒ ꯊꯥꯜꯂꯛꯑꯝꯃꯣ, ꯅꯪꯅ ꯍꯧꯒꯠꯂꯤꯉꯩꯗ꯫ ꯍꯣꯏ, ꯍꯣꯏ, ꯊꯥꯜꯂꯛꯀꯦ, ꯊꯥꯜꯂꯛꯀꯦ꯫ ꯅꯪꯁꯤꯅꯅꯦ ꯏꯆꯦ, ꯑꯩꯅ ꯍꯦꯟꯅ ꯆꯥꯈ꯭ꯔꯅꯤꯅ ꯑꯗꯨꯝ ꯄꯥꯈꯠꯇꯅ ꯍꯦꯛ ꯂꯩ꯫ ꯑꯩꯅ ꯈꯔ ꯄꯨꯛ ꯆꯥꯎꯕꯁꯤꯗ꯫ ꯈꯨꯍꯥꯎꯁꯦ ꯆꯦꯆꯦ, ꯃꯣꯏꯒꯤ ꯗꯣꯂꯤꯒꯤ ꯃꯣꯃꯣꯁꯦ ꯌꯥꯝ ꯍꯥꯎꯋꯦ ꯍꯥꯏꯕ꯫ ꯑꯁ, ꯁꯤꯒꯤ ꯃꯣꯃꯣꯁꯦ ꯍꯦꯛ ꯆꯥꯗꯅ ꯍꯦꯛ ꯑꯩꯕꯨ ꯇꯨꯝꯃꯝꯅꯤꯗ꯫ ꯑꯁꯨꯛ ꯌꯥꯝ ꯍꯥꯎꯕꯁꯦ꯫ ꯑꯩꯗꯤ ꯅꯥꯎꯕ ꯆꯤꯛꯀꯟ ꯆꯧꯁꯤꯅ ꯍꯦꯜꯂꯦ ꯍꯥꯎꯕ꯫ ꯑꯗꯨꯅꯦ, ꯁꯤ ꯆꯥꯗꯅ ꯇꯨꯝꯃꯝꯃꯗꯤ ꯌꯦꯡꯉꯨꯅꯦ, ꯄꯥꯞ ꯄꯨꯔꯣꯏꯗ꯭ꯔꯕ ꯁꯤꯕꯣ? ꯑꯁꯨꯛ ꯌꯥꯝ ꯍꯥꯎꯕꯁꯤꯕꯨ ꯆꯥꯍꯧꯗ꯭ꯔꯗꯤ꯫ ꯍꯥꯎꯋꯦ ꯍꯥꯏꯕ꯫ ꯆꯦꯆꯦ, ꯑꯩ ꯑꯣꯛꯇꯤꯌꯦ꯫ ꯏꯃꯥꯒꯤ ꯈꯥꯏꯗꯣꯛꯑꯝꯕꯗꯣ, ꯑꯗꯨꯗꯒꯤ ꯑꯃ ꯑꯅꯤꯗ ꯍꯥꯞꯄꯤꯔꯛꯎꯕ ꯑꯩꯒꯤ꯫ ꯑꯁ, ꯅꯥꯎꯕ, ꯅꯪ ꯄꯨꯔꯥ ꯈꯔꯨꯡ ꯑꯣꯜꯂꯦꯉꯣ꯫ ꯅꯨꯡꯗꯥꯡꯒꯤ ꯆꯥꯛꯁꯨ ꯇꯣꯛꯑꯕꯅꯦꯕ ꯅꯪꯁꯦ꯫ ꯆꯥꯛ ꯆꯥꯕ ꯇꯣꯛꯑꯒ ꯑꯃꯨꯛ ꯆꯥꯁꯜꯂꯤꯅꯦꯕ꯫ ꯑꯗꯨꯃꯛꯇꯗ ꯅꯪ ꯑꯣꯛꯇꯦ ꯍꯥꯏꯗꯨꯕꯨ꯫ ꯑꯁ, ꯀꯔꯥꯏꯗꯕꯨ ꯊꯝꯃꯤꯅꯣ ꯈꯪꯖꯤꯜꯂꯛꯆꯗꯦꯗ ꯑꯩ ꯅꯪꯒꯤ ꯆꯈꯥꯎꯗꯣ꯫ ꯑꯁ, ꯆꯦꯆꯦ, ꯅꯪꯁꯤꯗꯤ ꯇꯜꯂꯦ꯫ ꯁꯨꯝ ꯉꯥꯡꯉꯒ ꯂꯩꯃꯦ꯫ ꯏꯃꯥ ꯆꯪꯉꯗꯤ ꯏꯀꯥꯏꯖꯩ ꯍꯥꯏꯕ꯫ ꯍꯥꯞꯄꯛꯑꯣ ꯍꯥꯏꯕ ꯑꯝꯇ꯫ ꯑꯣ, ꯍꯥꯄꯛꯀꯦ, ꯀꯩꯗꯧꯔꯒꯦ? ꯈꯔꯨꯡ ꯍꯥꯏꯁꯤꯅꯤ꯫ ꯆꯦꯆꯦ, ꯁꯥꯎꯔꯛꯀꯅꯣꯕꯀꯣ꯫ ꯃꯣꯃꯣꯗꯣ ꯑꯗꯨ ꯈꯔꯒ ꯍꯥꯞꯄꯤꯔꯛꯑꯣꯕ꯫ ꯅꯪꯅꯅꯦ, ꯍꯥꯞꯄꯨ ꯍꯥꯞꯄꯨꯅ ꯀꯌꯥꯔꯛꯅꯣ ꯍꯥꯞꯄꯤꯗꯣ? ꯏꯃꯥꯒꯤꯅꯦ, ꯑꯃꯠꯇ ꯂꯩꯍꯧꯗ꯭ꯔꯕꯅꯦ꯫ ꯅꯪꯁꯤꯗꯤꯕ, ꯈꯖꯤꯛꯈꯛꯅꯦ ꯑꯩꯅ ꯈꯥꯛꯑꯝꯃꯤꯗꯣ꯫ ꯅꯥꯎꯕ, ꯅꯪ ꯅꯕꯨꯛꯇꯣ ꯀꯪꯈꯠꯂꯒ ꯁꯤꯔꯅꯤ ꯅꯪ꯫ ꯅꯪ ꯅꯁꯥ ꯉꯝꯗ꯭ꯔꯤ ꯅꯠꯇ꯭ꯔꯥ? ꯌꯥꯔꯦ, ꯌꯥꯝ ꯍꯦꯟꯖꯜꯂꯨꯔꯅꯨ꯫ ꯀꯔꯤ ꯆꯥꯔꯤꯅꯣ? ꯌꯥꯝꯅ ꯍꯥꯎꯅ ꯆꯥꯏꯀꯣ꯫ ꯑꯣ, ꯏꯃꯥ, ꯏꯃꯥ, ꯑꯁ, ꯈꯪꯉꯤꯍꯦ꯫ ꯆꯪꯉꯛꯄꯒꯤ ꯃꯈꯣꯟꯁꯨ ꯇꯥꯍꯧꯗꯕꯗꯨꯗ, ꯑꯁ, ꯃꯤꯍꯨꯟꯁꯦ, ꯍꯣꯏ ꯏꯃꯥ꯫ ꯏꯆꯥꯊꯣꯏ, ꯅꯪꯁꯨ ꯈꯪꯕ꯭ꯔꯥ? ꯏꯃꯥꯁꯨ ꯉꯁꯥꯏ ꯈꯪꯉꯤꯅꯦ ꯋꯥꯁꯔꯨꯝꯗ, ꯈꯪꯕ꯭ꯔꯥ? ꯅꯣꯏ ꯄꯥꯕꯨꯡꯗ꯫ ꯑꯦ, ꯀꯩꯅꯣꯅꯦ ꯍꯥꯏꯁꯤꯕꯣ? ꯋꯥꯁꯔꯨꯝꯗ ꯈꯪꯉꯤꯕ? ꯑꯗꯨꯁꯨ ꯑꯩꯈꯣꯏ ꯄꯥꯕꯨꯡꯗ? ꯀꯩꯅꯣ ꯍꯥꯏꯁꯤꯕꯣ, ꯏꯃꯥ? ꯀꯩꯁꯨ ꯅꯠꯇꯦꯗ꯫ ꯈꯪꯕ ꯅꯠꯇꯦꯗ꯫ ꯈꯪꯉꯦ ꯍꯥꯏꯒꯦ ꯇꯧꯕꯅꯦ꯫ ꯅꯣꯏ ꯀꯩꯅꯣ ꯆꯥꯔꯤꯔꯣ? ꯉꯁꯥꯏ ꯄꯥꯕꯨꯡꯅ ꯂꯩꯔꯛꯄꯗꯣ ꯆꯥꯔꯤꯔꯣ? ꯈꯪꯕ ꯅꯠꯇꯦ, ꯈꯪꯉꯦ ꯍꯥꯏꯒꯦ ꯇꯧꯕꯅꯦ꯫ ꯀꯔꯤ ꯍꯥꯏꯅꯣ ꯁꯤꯕꯣ? ꯑꯩꯈꯣꯏ ꯃꯥꯁꯤꯁꯨꯅꯦ, ꯉꯁꯥꯏ ꯄꯥꯕꯨꯡꯒ ꯈꯔ ꯀꯞꯃꯤꯟꯅꯔꯨꯕꯅꯔ ꯀꯩꯅꯣ? ꯈꯪꯉꯤꯃꯛꯇꯗꯨꯗꯕꯨ ꯈꯪꯕ ꯅꯠꯇꯦ, ꯈꯪꯉꯦ ꯍꯥꯏꯒꯦ ꯇꯧꯕꯅꯤ ꯍꯥꯏꯁꯤꯅꯦ꯫ ꯌꯥꯏꯌꯦ꯫ ꯃꯥꯅꯦ ꯏꯃꯥ, ꯉꯁꯥꯏ ꯄꯥꯕꯨꯡꯅ ꯂꯩꯔꯛꯄꯗꯨꯅꯦ꯫ ꯅꯥꯎꯕ ꯏꯕꯥꯅꯤꯁꯦ ꯆꯥꯗꯤ ꯌꯥꯝ ꯆꯥꯅꯤꯡꯉꯕꯀꯣ, ꯑꯗꯣ ꯆꯥꯅꯤꯡꯗꯕ ꯁꯥꯔꯒ ꯑꯗꯨꯝ ꯆꯪꯉꯕ ꯏꯕꯥꯅꯤꯁꯨ꯫ ꯑꯗꯣ ꯍꯧꯖꯤꯛꯇꯣ ꯆꯥꯅꯤꯡꯃꯟꯗꯅ ꯂꯧꯊꯣꯛꯑꯒ ꯆꯥꯔꯝꯕꯅꯦ꯫ ꯑꯗꯣ ꯑꯩꯒꯤꯗꯤ ꯈꯥꯛꯇꯕ ꯅꯣꯏ ꯑꯅꯤ? ꯈꯥꯛꯑꯦ꯫ ꯑꯗꯣ ꯅꯥꯎꯕꯅꯅꯦ, ꯆꯦꯒꯞꯄꯤ ꯁꯦꯟꯗ꯭ꯔꯥꯡ ꯇꯧꯕꯗ, ꯏꯃꯥ, ꯃꯣꯃꯣ ꯑꯅꯤ ꯈꯛꯇꯪ ꯈꯥꯛꯑꯝꯕꯅꯦ꯫ ꯑꯇꯩꯗꯤ ꯃꯥ ꯂꯣꯏꯅ ꯀꯛꯈ꯭ꯔꯕꯅꯦ꯫ ꯆꯦꯆꯦ ꯅꯪꯁꯨ ꯍꯦꯟꯃꯟꯗ꯭ꯔꯣ ꯑꯗꯨꯗꯤ? ꯑꯩ ꯈꯛꯇꯪ ꯆꯥꯕꯩ ꯇꯥꯏꯞꯇ꯫ ꯆꯦꯆꯦꯗꯤ ꯑꯝꯇ ꯆꯥꯗ꯭ꯔꯕ ꯉꯁꯥꯏꯗꯒꯤ? ꯏꯁ, ꯑꯩꯅ ꯂꯣꯏ ꯀꯛꯈ꯭ꯔꯕꯅꯤ ꯀꯥꯏꯅ꯫ ꯀꯌꯥꯔꯛꯅꯣ ꯅꯪꯅ ꯑꯩꯉꯣꯟꯗ ꯍꯥꯞꯄꯨ ꯍꯥꯞꯄꯨꯅ ꯑꯩꯅ ꯍꯥꯞꯄꯤꯔꯤꯗꯣ? ꯆꯥꯕꯗꯣ ꯅꯪꯅ ꯂꯣꯏꯅꯃꯛꯅꯤ ꯅꯪꯅ ꯆꯥꯏꯗꯣ ꯑꯅꯝꯕꯅ꯫ ꯑꯩꯗꯤꯅꯦ ꯃꯃꯤꯡꯇꯪꯒꯤ꯫ ꯌꯥꯔꯦ ꯌꯥꯔꯦ, ꯁꯦ, ꯏꯆꯥ ꯑꯅꯤꯅꯦ ꯈꯟꯅꯧ ꯍꯥꯏꯕ ꯅꯠꯇꯦ, ꯏꯃꯥꯅꯅꯦ ꯐꯥꯒꯤ ꯇꯧꯕꯅꯤꯗ꯫ ꯏꯆꯥ ꯑꯅꯤꯅ ꯏꯃꯥꯒꯤꯅꯦꯅ ꯈꯥꯛꯑꯝꯃꯤꯗꯣ ꯌꯥꯝꯅ ꯍꯔꯥꯎꯋꯦ꯫ ꯌꯥꯝꯅ ꯆꯥꯅꯤꯡꯗ꯭ꯔꯁꯨꯅꯦ ꯈꯥꯛꯄꯤꯔꯝꯃꯤꯁꯦ ꯌꯥꯝꯅ ꯍꯔꯥꯎꯋꯦ꯫ ꯏꯃꯥꯒꯤꯅꯤ ꯈꯟꯗꯨꯅ ꯇꯝꯕꯤꯔꯝꯃꯤꯁꯦ ꯁꯤꯃꯨꯛ ꯅꯨꯡꯉꯥꯏꯕ ꯑꯅꯤ ꯁꯨꯗ꯭ꯔꯦ꯫ ꯑꯦ, ꯇꯥꯃꯣ, ꯀꯗꯥꯏ ꯆꯠꯇꯣꯏꯅꯣ ꯑꯌꯨꯛ ꯉꯟꯇꯥꯁꯤꯗ? ꯑꯣ, ꯑꯔꯨꯕ ꯆꯦ ꯑꯃꯒꯤ ꯁꯥꯏꯟ ꯇꯧꯍꯜꯂꯨꯒꯦ ꯇꯧꯕꯅꯤ꯫ ꯑꯩꯈꯣꯏ ꯑꯣꯐꯤꯁꯥꯔꯗꯣ ꯉꯁꯤ ꯒꯨꯍꯥꯇꯤ ꯊꯥꯗꯣꯛꯑ ꯆꯠꯈ꯭ꯔꯅꯤ꯫ ꯑꯗꯨꯅ ꯑꯌꯨꯛ ꯉꯟꯇꯥꯁꯤꯗꯅꯦ, ꯆꯠꯇ꯭ꯔꯤꯉꯩ ꯃꯃꯥꯡꯗ ꯑꯝꯇ ꯇꯧꯍꯜꯂꯨꯒꯦ ꯇꯧꯕꯅꯤ꯫ ꯆꯥꯛꯇꯣ ꯅꯪ ꯈꯔ ꯊꯣꯡꯉꯝꯃꯣ꯫ ꯑꯁ, ꯉꯝꯖꯔꯣꯏ, ꯉꯝꯖꯔꯣꯏ꯫ ꯑꯩꯅ ꯆꯥꯛ ꯊꯣꯡꯗꯣꯏꯕ? ꯇꯥꯃꯣ ꯍꯜꯂꯒ ꯑꯗꯨꯝ ꯊꯣꯡꯉꯣ꯫ ꯑꯩ ꯆꯥꯛ ꯊꯣꯡꯕ ꯉꯝꯃꯣꯏꯀꯣ꯫ ꯍꯥꯏ ꯍꯥꯏ, ꯀꯥꯔꯟ ꯇꯧꯒꯅꯨ꯫ ꯊꯣꯡꯗꯕ ꯌꯥꯔꯣꯏ꯫ ꯅꯪꯕꯨ ꯀꯔꯤ ꯊꯕꯛ ꯂꯩꯒꯦ? ꯍꯥ? ꯀꯔꯤ ꯊꯕꯛ ꯂꯩꯒꯦꯕ ꯑꯌꯨꯛꯁꯤꯗ? ꯑꯩꯅ ꯂꯣꯏꯅ ꯇꯧꯕ ꯌꯥꯕ ꯇꯧꯔꯝꯃꯕ ꯅꯠꯇ꯭ꯔꯣ? ꯇꯧꯅꯨ, ꯇꯧꯅꯨ꯫ ꯆꯥꯛꯇꯣ ꯈꯔ ꯊꯣꯡꯇꯣꯛꯑꯝꯃꯨ ꯐꯖꯅ꯫ ꯑꯩꯅ ꯍꯜꯂꯛꯄꯗꯅꯦ, ꯊꯕꯛ ꯊꯦꯡꯅꯤ꯫ ꯑꯩꯅ ꯍꯜꯂꯛꯄꯗ ꯆꯥꯛ ꯆꯥꯔꯒ ꯊꯕꯛ ꯀꯥꯅꯅꯕ ꯊꯣꯡꯉꯝꯃꯨꯀꯣ꯫ ꯇꯥꯃꯣꯅ ꯊꯣꯡꯒꯦ ꯍꯥꯏꯔꯗꯤꯅꯦ, ꯑꯗꯨꯝ ꯍꯜꯂꯒ ꯊꯣꯡꯕꯁꯨ ꯌꯥꯕꯅꯦ꯫ ꯅꯠꯇ꯭ꯔꯒꯅ ꯉꯁꯥꯏ ꯉꯜꯂꯤꯉꯩꯗ ꯀꯣꯛ ꯊꯣꯡꯇꯣꯛꯑꯝꯕ ꯌꯥꯗ꯭ꯔꯣ? ꯑꯅꯝꯕ ꯃꯇꯝꯗ ꯆꯥꯛꯁꯦ ꯑꯩꯅ ꯊꯣꯡꯉꯕ ꯅꯠꯇ꯭ꯔꯣ? ꯍꯥ? ꯑꯩꯅ ꯆꯥꯛꯁꯦ ꯊꯣꯡꯉꯝꯃꯒ ꯊꯕꯛ ꯀꯥꯔꯒ ꯆꯠꯄ ꯉꯥꯛꯇꯅꯤ ꯑꯅꯝꯕꯅ꯫ ꯉꯁꯤꯁꯦ ꯑꯩ ꯊꯕꯛ ꯆꯠꯀꯗꯧꯔꯤ꯫ ꯆꯥꯛꯁꯦ ꯅꯪ ꯈꯔ ꯊꯣꯡꯉꯨ ꯍꯥꯏꯕꯁꯤꯕꯨ ꯀꯌꯥꯝ ꯀꯥꯏꯒꯦ? ꯇꯧꯅꯨ, ꯇꯧꯅꯨ ꯀꯣ, ꯑꯗꯨꯒꯨꯝꯕ ꯊꯕꯛꯇꯣ ꯇꯧꯒꯅꯨ꯫ ꯅꯨꯄꯤꯅꯦ ꯍꯥꯏꯗꯨꯅ ꯅꯣꯏꯗ ꯑꯩꯅ ꯏꯃꯨꯡꯒꯤ ꯊꯕꯛ ꯄꯨꯝꯕ ꯂꯣꯏꯅꯃꯛ ꯇꯧꯗ ꯌꯥꯗꯦꯅ ꯇꯧꯍꯟꯕ꯭ꯔꯣ ꯅꯣꯏꯕꯣ? ꯑꯩꯁꯨ ꯃꯇꯦꯡ ꯄꯥꯡꯕ ꯌꯥꯕ ꯃꯌꯥꯝ ꯄꯥꯡꯉꯤꯅ꯫ ꯑꯩꯁꯦ ꯃꯇꯦꯡ ꯄꯥꯡꯕ ꯌꯥꯝꯅ ꯍꯦꯟꯃꯜꯂꯕꯅꯤ, ꯈꯪꯉꯕ꯭ꯔꯥ? ꯅꯣꯏ ꯅꯥꯎ ꯌꯥꯝꯅ ꯆꯥꯎꯔꯕꯅꯤ ꯀꯣ꯫ ꯏꯃꯨꯡꯁꯤꯗ ꯂꯩꯃꯤꯟꯅꯔꯕꯗꯤꯅꯦ, ꯃꯇꯦꯡ ꯄꯥꯡꯅꯒꯗꯕꯅꯤ꯫ ꯅꯨꯄꯥ ꯍꯥꯏꯕ ꯂꯩꯇꯦ, ꯅꯨꯄꯤ ꯍꯥꯏꯕ ꯂꯩꯇꯦ, ꯈꯪꯉꯕ꯭ꯔꯥ? ꯆꯥꯛꯇꯣ ꯌꯥꯝ ꯊꯨꯅ ꯊꯣꯡꯉꯝꯃꯣ꯫ ꯑꯗꯨꯒꯅꯦ, ꯅꯆꯥꯅꯨꯄꯤꯅ ꯇꯧꯔꯤꯁꯤꯁꯨ ꯈꯔ ꯌꯦꯡꯁꯤꯜꯂꯨꯅꯦ꯫ ꯁ꯭ꯀꯨꯜ ꯐꯪꯉꯦ, ꯁꯨꯇꯤ ꯊꯥꯔꯕꯅꯤꯅ ꯃꯁꯤꯗꯩꯁꯤꯗ ꯐꯣꯟ ꯑꯃ ꯄꯥꯏꯔꯒ ꯀꯥ ꯃꯅꯨꯡꯁꯤꯗ ꯀꯔꯤ ꯇꯧꯔꯤꯅꯣ ꯈꯪꯗꯦ꯫ ꯈꯔ ꯈꯔ ꯌꯦꯡꯉꯨꯅꯦ ꯅꯪꯕꯣ꯫ ꯂꯣꯏꯅꯃꯛ ꯃꯥꯡꯕ ꯇꯥꯔꯦꯅꯦ꯫ ꯐꯔꯦ ꯐꯔꯦ, ꯆꯥꯛꯇꯣ ꯊꯣꯡꯇꯣꯛꯎꯔꯣ꯫ ꯑꯗꯨꯒ ꯆꯥꯛꯇꯣ ꯐꯖꯅ ꯂꯣꯏꯔꯒ ꯂꯩꯔꯝꯃꯣ꯫ ꯑꯩꯅ ꯍꯜꯂꯛꯄꯗꯣ ꯊꯦꯡꯉꯛꯄ ꯌꯥꯏ, ꯉꯟꯕ ꯌꯥꯏ, ꯇꯝꯕ ꯉꯝꯗꯦ꯫ ꯆꯥꯛꯇꯣ ꯂꯣꯏꯔꯒ ꯐꯖꯅ ꯂꯩꯔꯝꯃꯣ, ꯑꯩ ꯊꯕꯛ ꯀꯥꯒꯗꯕꯅꯤꯅ꯫ ꯁꯣꯝꯗ, ꯁꯣꯝꯗ, ꯁꯣꯝꯗ꯫ ꯅꯠꯇꯦ, ꯅꯠꯇꯦ꯫ ꯀꯥꯞꯁꯜꯂꯨꯅꯦ꯫ ꯑꯁ, ꯆꯦꯜꯂꯣ, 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 ꯂꯪꯉꯛꯑꯦꯕ꯫ ꯀꯥꯞꯁꯜꯂꯣ, ꯀꯥꯞꯁꯜꯂꯣ, ꯀꯥꯞꯁꯜꯂꯣ꯫ ꯊꯤꯟꯒꯥꯏꯌꯣ꯫ ꯇꯨ, ꯇꯨ, ꯑꯁꯤꯒꯤ ꯎꯁꯤꯒꯤ ꯃꯔꯨꯝꯁꯦ ꯑꯁꯤꯗ ꯂꯨꯝꯃꯒ ꯂꯩꯈ꯭ꯔꯕꯅꯦ꯫ ꯂꯪꯖꯜꯂꯨꯅꯦ, ꯂꯪꯖꯜꯂꯣ ꯃꯤ꯫ ꯑꯁ꯫ ꯉꯥꯏꯍꯥꯛꯇꯪ ꯂꯨꯗꯣ ꯁꯥꯟꯅꯔꯨꯒꯦ ꯇꯧꯕꯁꯤꯗꯅꯦ, ꯌꯦꯠꯈ꯭ꯔꯄꯣꯠꯅꯤ꯫ ꯈꯣꯏꯗꯧꯅ ꯈꯣꯏꯗꯧꯒ ꯁꯥꯎꯅꯤꯡꯕꯅꯦ꯫ ꯑꯁ, ꯂꯨꯗꯣ ꯁꯥꯟꯅꯕꯁꯨ ꯆꯠꯅꯤꯡꯉꯤ꯫ ꯆꯥꯛꯁꯤꯅ ꯑꯃꯨꯛ ꯀꯃꯥꯏꯅ ꯇꯧꯗꯣꯏꯕ? ꯆꯥꯛꯁꯤꯅ ꯔꯥꯏꯁ ꯀꯨꯀꯔꯗ ꯊꯣꯡꯉꯕ, ꯑꯗꯨꯒ ꯍꯦꯟꯖꯥꯡꯁꯤꯅ ꯃꯍꯤ ꯊꯥꯡꯒꯠꯂꯝꯃꯕ꯫ ꯁꯧꯕ ꯉꯥꯏꯕ ꯑꯣꯏꯅꯅꯦ, ꯂꯨꯗꯣ ꯔꯥꯎꯟ ꯑꯃꯅꯤꯗꯤ ꯁꯥꯟꯅꯕ ꯌꯥꯔꯅꯤ꯫ ꯆꯦꯡꯁꯤꯁꯨ ꯏꯁꯤꯡꯁꯦ ꯏꯪꯉꯤꯉꯩꯗ ꯍꯥꯞꯆꯤꯜꯂꯕꯅꯦ꯫ ꯀꯩꯁꯨ ꯇꯧꯔꯣꯏꯗ꯫ ꯔꯥꯏꯁ ꯀꯨꯀꯔꯅꯕꯨ ꯊꯣꯡꯉꯗꯤꯅꯦ, ꯄꯪꯍꯥꯎꯗ ꯍꯥꯎꯕꯅꯦ꯫ ꯃꯥ ꯃꯥꯏ ꯑꯗꯨꯝ ꯊꯣꯡꯖꯔꯝꯃꯖꯅꯤ꯫ ꯑꯗꯨꯒ ꯍꯦꯟꯖꯥꯡꯁꯤꯅ ꯀꯩ ꯊꯣꯡꯁꯤꯒꯦ? ꯈꯔ ꯀꯨꯏꯅ ꯊꯣꯡꯕ ꯌꯥꯕ ꯍꯦꯟꯖꯥꯡ ꯑꯃ, ꯑꯣ, ꯍꯋꯥꯏ ꯀꯪꯇꯛ꯫ ꯍꯋꯥꯏ ꯀꯪꯇꯛꯁꯦ ꯀꯨꯀꯔꯗ ꯀꯥꯝꯃꯔꯣꯏ꯫ ꯍꯦꯛꯇ ꯐꯨꯠꯂꯒꯦ ꯃꯁꯤ ꯍꯦꯛꯇ꯫ ꯑꯍꯥꯟꯕꯗ ꯃꯍꯤ ꯍꯥꯟꯅ ꯁꯧꯍꯜꯂꯕ, ꯃꯍꯤ ꯁꯧꯕ ꯉꯥꯏꯕꯗꯨꯗ ꯑꯃꯨꯛ ꯁꯥꯟꯅꯔꯨꯔꯕ, ꯑꯗꯒꯤ ꯃꯍꯤ ꯁꯧꯔꯒ ꯍꯋꯥꯏꯗꯣ ꯑꯃꯨꯛ ꯍꯥꯞꯆꯤꯜꯂꯕ, ꯑꯗꯨ ꯃꯨꯟꯕ ꯑꯃꯨꯛ ꯉꯥꯏꯔꯕ꯫ ꯑꯣ, ꯑꯗꯨ ꯑꯣꯏꯇꯥꯔꯗꯤ ꯂꯨꯗꯣꯁꯦ ꯑꯁ ꯐꯅꯌꯥꯝ ꯁꯥꯟꯅ ꯌꯥꯔꯅꯤ ꯑꯗꯨꯏꯗꯤ꯫ ꯁꯤꯗꯤ ꯃꯤꯅ ꯌꯥꯝꯅ ꯊꯤꯅ ꯅꯩꯈ꯭ꯔꯦꯕꯁꯦ꯫ ꯁꯥꯟꯅꯕ ꯍꯩꯇꯕ ꯅꯣꯏꯒ ꯁꯥꯟꯅꯃꯤꯟꯅꯕꯁꯤꯅꯦ, ꯄꯣꯗꯅ ꯑꯗꯨꯝ ꯂꯩꯗꯣꯔꯕꯅꯤ, ꯈꯪꯉꯕ? ꯈꯔ ꯍꯩꯖꯕ ꯑꯩꯁꯨꯅꯦ ꯑꯗꯨꯝ ꯄꯣꯔꯗꯕꯅꯤ꯫ ꯁꯅꯥꯇꯣꯝꯕꯤ, ꯇꯥꯕ꯭ꯔꯣ? ꯇꯨ, ꯍꯤꯟꯖꯥꯡ ꯃꯍꯤ ꯊꯥꯡꯒꯠꯂꯝꯕꯅꯦ, ꯁꯧꯔꯀꯥꯟꯗꯅꯦ ꯏꯃꯥꯗ ꯄꯥꯎ ꯍꯥꯏꯔꯛꯑꯣ꯫ ꯑꯩ ꯅꯗꯣꯝꯆꯥ ꯊꯔꯣ ꯍꯣꯏꯗ ꯂꯨꯗꯣ ꯁꯥꯟꯅꯔꯨꯒꯦꯀꯣ꯫ ꯃꯤ ꯂꯣꯏꯅꯃꯛ ꯉꯥꯏ ꯂꯩꯔꯕꯅꯦ꯫ ꯑꯩ ꯑꯃ ꯋꯥꯠꯄꯗꯅꯦ ꯁꯥꯟꯅꯕ ꯍꯧꯕ ꯌꯥꯔꯣꯏꯗꯣꯏꯅꯤ꯫ ꯁꯦ, ꯁꯦ, ꯈꯔ ꯌꯦꯡꯉꯝꯃꯣ꯫ ꯃꯁꯤ ꯑꯉꯥꯡꯁꯦ ꯀꯩꯗꯧꯔꯤꯕꯅꯣ ꯈꯪꯗꯦꯕ꯫ ꯁꯨꯡꯇꯥ ꯍꯦꯛ ꯇꯥꯔꯣꯏꯗꯕꯅꯤ꯫ ꯈꯨꯝꯃꯛꯇ꯭ꯔꯤꯁꯤ ꯎꯔꯕꯁꯦ? ꯑꯩꯅ ꯁꯣꯝ ꯅꯥꯀꯟꯗ ꯊꯕꯛꯀꯤ ꯊꯕꯛ ꯉꯥꯛꯇꯅꯤ ꯇꯧꯔꯤꯁꯦ꯫ ꯃꯁꯤꯗꯩꯁꯤꯗ ꯃꯅꯥꯀꯣꯡꯁꯤꯗꯅꯦ ꯍꯦꯗꯐꯣꯟ ꯑꯃ ꯍꯥꯞꯆꯤꯜꯂꯒꯅꯦ ꯃꯤꯅ ꯉꯥꯡꯕ ꯁꯛꯄ ꯀꯩꯝ ꯇꯥꯔꯣꯏꯗꯣꯏꯅꯦꯕ꯫ ꯃꯁꯤ ꯀꯃꯥꯏꯅ ꯇꯧꯗꯣꯏꯅꯣ ꯈꯪꯗꯦꯗ ꯑꯩ꯫ ꯍꯟꯗꯛꯃꯨꯛꯀꯅꯦ ꯃꯤꯅ ꯍꯦꯛ ꯅꯩꯍꯜꯂꯕ, ꯌꯦꯡꯉꯨ, ꯑꯩꯅ ꯍꯥꯏꯔꯤꯁꯤꯅꯤ, ꯅꯣꯏ ꯑꯝꯇ ꯍꯤꯡꯗ꯭ꯔꯦ ꯈꯪꯉꯨ ꯅꯣꯏ꯫ ꯁꯥꯟꯅꯔꯤꯅꯦꯅ ꯍꯩꯇꯦ ꯍꯩꯇꯅꯥꯕ꯫ ꯁꯅꯥꯇꯣꯝꯕꯤ, ꯉꯁꯥꯏꯗꯒꯤ ꯑꯩꯅ ꯀꯧꯔꯤꯁꯦ ꯅꯪ ꯇꯥꯗꯕ꯭ꯔꯣ? ꯀꯌꯥꯗꯅ ꯌꯦꯡꯉꯨꯅꯦ ꯃꯁꯦ꯫ ꯑꯩꯅ ꯀꯥꯁꯤꯗ ꯆꯪꯉꯛꯄꯁꯤ ꯐꯥꯎꯕꯗ ꯃꯁꯥꯁꯦ ꯈꯪꯗꯦꯕꯁꯦ꯫ ꯃꯤꯅ ꯀꯧꯕ ꯂꯝꯕ ꯀꯩꯝ ꯇꯥꯕ ꯖꯥꯠ ꯅꯠꯇꯦ, ꯃꯅꯥꯀꯣꯡꯁꯤꯗꯕꯨ ꯍꯥꯞꯈ꯭ꯔꯕꯗꯤ ꯂꯣꯏꯔꯦ ꯃꯥ꯫ ꯍꯩ, ꯁꯅꯥꯇꯣꯝꯕꯤ, ꯅꯪ ꯉꯁꯥꯏꯗꯒꯤ ꯑꯩꯅ ꯀꯧꯔꯤꯁꯦ ꯅꯪ ꯇꯥꯗꯕ꯭ꯔꯣ ꯅꯪꯕꯣ? ꯎꯏ ꯃꯥ, ꯈꯪꯉꯤꯅꯦ꯫ ꯀꯩꯅꯣꯅꯦ ꯏꯃꯥ, ꯅꯪꯕꯨ ꯉꯥꯎꯔꯕꯣ? ꯀꯩꯝꯇꯁꯨ ꯍꯥꯏꯗꯅ ꯑꯩꯒꯤ ꯅꯥꯀꯟꯁꯤꯗ ꯂꯦꯞꯄꯝꯃꯤꯗꯣ ꯀꯩꯒꯤꯅꯣ? ꯀꯧꯔꯛꯄ ꯌꯥꯗ꯭ꯔꯣ? ꯈꯪꯕꯨ ꯈꯪꯉꯤꯅꯦ, ꯇꯨꯃꯤꯟꯅ ꯂꯥꯛꯑꯒ ꯃꯤꯒꯤ ꯀꯥꯁꯤꯗ ꯂꯦꯞ ꯂꯩꯔꯝꯃꯤꯁꯤꯕꯣ꯫ ꯑꯩ ꯅꯅꯥꯀꯣꯡꯗꯣ ꯁꯦꯒꯥꯏꯅꯤ ꯉꯁꯤ ꯀꯣ꯫ ꯉꯁꯥꯏꯗꯒꯤ ꯑꯩꯅ ꯅꯉꯣꯟꯗ ꯀꯧꯔꯤꯁꯦ, ꯂꯩꯀꯥꯏ ꯄꯨꯝꯕꯁꯦ ꯂꯣꯏꯅꯃꯛ ꯇꯥꯔꯝꯃꯗꯕꯅꯦ꯫ ꯅꯪ ꯉꯁꯥꯏꯗꯒꯤ ꯑꯩꯅ ꯀꯧꯔꯤꯁꯦ ꯅꯪ ꯇꯥꯗꯦꯕ ꯅꯪ꯫ ꯅꯅꯥꯀꯣꯡꯗꯨꯗ ꯅꯪ ꯍꯦꯗꯐꯣꯟꯗꯨ ꯑꯃ ꯍꯥꯞꯆꯤꯜꯂꯒ ꯅꯪ ꯑꯆꯨꯝꯕꯒ ꯑꯃꯨꯛ ꯁꯥꯔꯛꯏꯁꯦ ꯎꯔꯕꯁꯦ? ꯑꯩꯅꯦ ꯂꯨꯗꯣ ꯁꯥꯟꯅꯕ ꯊꯦꯡꯉꯦ꯫ ꯑꯩ ꯑꯃ ꯋꯥꯠꯄꯗꯅꯦ ꯁꯥꯟꯅꯕ ꯌꯥꯔꯣꯏꯗꯣꯏꯅꯦ꯫ ꯃꯌꯥꯝꯁꯦ ꯉꯁꯥꯏꯗꯒꯤ ꯉꯥꯏꯔꯒ ꯂꯩꯔꯕꯅꯦ꯫ ꯄꯥꯕꯨꯡꯗꯣ ꯀꯩꯅꯣ ꯆꯠꯈꯤꯕꯅꯤ, ꯊꯕꯛ ꯆꯠꯈꯤꯕꯅꯤ꯫ ꯍꯜꯂꯛꯑꯒ ꯆꯥꯛ ꯆꯥꯒꯦ ꯍꯥꯏꯔꯛꯑꯅꯤ꯫ ꯆꯥꯛꯇꯤꯅꯦ ꯉꯁꯥꯏꯅ ꯂꯣꯏꯔꯝꯃꯅꯤ, ꯔꯥꯏꯁ ꯀꯨꯀꯔꯗ ꯍꯥꯞꯄꯝꯃꯕꯅꯦ꯫ ꯑꯗꯨꯒ ꯀꯩꯅꯣꯗꯣ, ꯍꯦꯟꯖꯥꯡꯗꯣ ꯃꯍꯤ ꯊꯥꯡꯒꯠꯂꯝꯕꯅꯤ꯫ ꯁꯧꯔꯀꯥꯟꯗꯅꯦ ꯑꯩꯉꯣꯟꯗ ꯄꯥꯎ ꯄꯤꯔꯛꯑꯣ, ꯈꯪꯉꯕ꯭ꯔꯥ? ꯈꯔ ꯌꯦꯡꯉꯨꯆꯣ ꯆꯠꯂꯣ ꯆꯥꯛꯈꯨꯝꯃꯥꯡꯗ꯫ ꯑꯩ ꯆꯠꯂꯦꯀꯣ꯫ ꯃꯣꯏꯒꯤ ꯍꯧꯅꯕꯤꯁꯦ ꯇꯧꯔꯛꯑꯗꯕꯅꯤ꯫ ꯑꯩꯅ ꯁꯣꯝꯗ ꯒꯦꯝꯁꯦ ꯈꯔ ꯅꯨꯡꯉꯥꯏꯅ ꯁꯥꯟꯅꯔꯛꯑꯗꯤꯅꯦ, ꯍꯧꯔꯛꯑꯗꯕꯅꯤ꯫ ꯃꯣꯏꯒꯤ ꯀꯩꯅꯣꯝ ꯍꯥꯏꯕꯤꯁꯦ ꯑꯗꯨꯝ ꯍꯧꯔꯛꯑꯗꯕꯅꯤ꯫ ꯈꯣꯏꯗꯧꯒ ꯈꯣꯏꯗꯧ ꯌꯥꯝ ꯁꯥꯎꯅꯤꯡꯉꯤꯗ ꯑꯩꯗꯤ꯫ ꯒꯦꯝꯗꯣ ꯁꯥꯟꯅꯕ ꯍꯧꯗ꯭ꯔꯤꯉꯩꯗ ꯍꯥꯏꯕ ꯑꯣꯏꯗꯤ ꯐꯩꯗꯅ, ꯍꯦꯛ ꯍꯧꯔꯨꯔꯗꯤꯅꯦ ꯀꯩꯅꯣꯝꯃ ꯑꯗꯨꯝ ꯍꯥꯏꯔꯛꯑꯗꯝꯅꯦꯕ꯫ ꯑꯩꯅ ꯁꯤ ꯍꯥꯏꯔꯤꯁꯦ ꯒꯦꯝ ꯁꯥꯟꯅꯕ ꯃꯤ ꯌꯥꯎꯔꯝꯃꯗꯤ, ꯑꯩꯉꯣꯟꯗ ꯐꯥꯎꯔꯤꯁꯦ ꯅꯣꯏꯗꯁꯨ ꯐꯥꯎꯔꯝꯅꯤꯀꯣ꯫ ꯕꯤꯠꯀ ꯂꯩꯇꯦꯍꯦ꯫ ꯏꯃꯥꯅ ꯍꯦꯟꯖꯥꯡ ꯃꯍꯤꯗꯣ ꯊꯥꯡꯒꯠꯄ ꯍꯧꯔꯝꯗ ꯉꯥꯏꯔꯤꯕꯅꯤꯅ ꯃꯍꯤ ꯀꯩꯁꯨ ꯁꯧꯔꯝꯈꯤꯔꯣꯏꯗ꯫ ꯍꯣꯔꯦꯟ ꯉꯥꯏꯍꯥꯛ ꯂꯩꯔꯒ ꯊꯣꯛꯑ ꯂꯣꯏꯔꯦ꯫ ꯒꯦꯝꯗꯣ ꯃꯈꯥ ꯆꯠꯊꯒꯦ ꯀꯥꯟꯗꯦ꯫ ꯇꯥꯃꯣ, ꯆꯥꯛꯇꯣ ꯐꯖꯅ ꯆꯥꯕꯤꯈꯣꯀꯣ꯫ ꯀꯥꯂꯦꯟꯅꯤꯅꯅꯦ, ꯅꯨꯡꯁꯥ ꯌꯥꯝ ꯁꯥꯏ꯫ ꯑꯗꯨꯅ ꯏꯁꯥ ꯌꯥꯝ ꯆꯣꯛꯊꯕꯅꯦ, ꯇꯥꯃꯣ꯫ ꯀꯥꯂꯦꯟꯅꯤ, ꯅꯨꯡꯁꯥ ꯁꯥꯏ, ꯆꯥꯛ ꯆꯥꯅꯤꯡꯗꯦꯅ ꯁꯨꯝ ꯆꯥꯗ꯭ꯔꯒꯗꯤꯅꯦ, ꯍꯦꯟꯅ ꯍꯦꯟꯅ ꯆꯣꯛꯊꯕꯅꯦ, ꯇꯥꯃꯣ꯫ ꯌꯥꯔꯤꯈꯩꯗꯤ ꯊꯦꯝꯃ ꯊꯦꯝꯃꯒ ꯑꯗꯨꯝ ꯆꯥꯁꯜꯂꯣ, ꯇꯥꯃꯣ꯫ ꯇꯥꯃꯣ, ꯆꯥꯛꯇꯣ ꯐꯖꯅ ꯆꯥꯗ꯭ꯔꯕꯗꯤ ꯌꯥꯝ ꯆꯣꯛꯊꯔꯅꯤꯌꯦ꯫ ꯑꯩꯈꯣꯏꯗꯤ ꯌꯨꯝꯗ ꯂꯩꯍꯧꯕꯅꯤꯅ ꯐꯩ, ꯇꯥꯃꯣꯗꯤ ꯍꯣꯔꯦꯟ ꯄꯨꯡ 5-6 ꯐꯥꯎꯕ ꯑꯣꯐꯤꯁꯇ ꯂꯩꯗꯣꯏꯅꯦ꯫ ꯅꯨꯡꯁꯥꯁꯤꯁꯨ ꯌꯥꯝꯅ ꯁꯥꯏ꯫ ꯆꯨꯝꯃꯦ ꯊꯕ꯫ ꯍꯣꯔꯦꯟ ꯄꯨꯡ 5-6 ꯐꯥꯎꯕꯅꯦ ꯐꯝꯃꯒ ꯂꯩꯗꯣꯔꯤꯕꯅꯦ ꯑꯩꯁꯦ꯫ ꯈꯔ ꯂꯩꯔꯗꯤꯅꯦ ꯄꯥꯏꯜꯒ ꯅꯥꯔꯛꯇꯣꯔꯤ ꯄꯣꯠꯅꯤꯗ ꯐꯝꯃꯟꯗꯅ꯫ ꯏꯁꯥꯁꯦ ꯁꯥꯖꯦꯜ ꯉꯥꯏꯍꯥꯛ ꯉꯥꯏꯍꯥꯛ ꯇꯧꯗ꯭ꯔꯗꯤ ꯌꯥꯔꯔꯣꯏ꯫ ꯑꯗꯣ ꯅꯥꯎꯕ ꯍꯣꯏ, ꯊꯣꯏ ꯍꯣꯏꯗꯤ ꯆꯥꯈꯤꯔꯣꯏ ꯍꯥꯏꯕ꯭ꯔꯣ? ꯁꯥꯔꯤꯉꯩꯗ ꯆꯥꯎ ꯍꯥꯏꯌꯨꯅꯦ꯫ ꯅꯪꯁꯨ ꯆꯥꯊꯣꯛꯑꯣ꯫ ꯇꯥꯃꯣ, ꯊꯣꯏꯒ ꯅꯥꯎꯕꯒꯗꯣ ꯉꯥꯛꯇꯪ ꯂꯩꯔꯒ ꯆꯥꯒꯦꯅ ꯍꯥꯏꯌꯦ, ꯁ꯭ꯀꯨꯜꯁꯨ ꯆꯠꯂꯣꯏꯗꯕꯅꯤꯅ꯫ ꯇꯥꯃꯣ ꯍꯥꯟꯅ ꯆꯥꯔꯁꯅꯣꯅ ꯇꯧꯕꯅꯦ꯫ ꯇꯥꯃꯣ, ꯑꯩꯈꯣꯏ ꯄꯨꯟꯅ ꯆꯥꯍꯧꯔꯒꯦ꯫ ꯇꯥꯃꯣ ꯍꯥꯟꯅ ꯆꯥꯕꯤꯔꯣ꯫ ꯍꯣ ꯍꯣ, ꯐꯔꯦ ꯐꯔꯦ, ꯑꯗꯨꯗꯤ ꯁꯥꯔꯤꯉꯩꯗ ꯍꯦꯛ ꯆꯥꯊꯣꯛꯃꯤꯟꯅꯔꯣ꯫ ꯁꯨꯃꯥꯏꯅ ꯍꯔꯥꯎ ꯍꯔꯥꯎ ꯂꯩꯃꯤꯟꯅꯕꯁꯤꯅ ꯐꯠꯇ꯭ꯔꯁꯦ? ꯋꯥꯈꯜꯁꯦ ꯀꯌꯥꯗ ꯅꯨꯡꯉꯥꯏꯁꯦ꯫ ꯍꯥꯟꯅꯗꯤ ꯅꯣꯏ ꯑꯍꯨꯝꯁꯤꯅ ꯑꯩꯉꯣꯟꯁꯤꯗ ꯏꯟꯊꯤ ꯅꯨꯡꯉꯥꯏꯅ ꯇꯧꯗꯕꯗꯨ ꯎꯔꯒꯅꯦ, ꯌꯨꯝꯗꯒ ꯍꯟꯖꯅꯤꯡꯗꯦꯗ ꯊꯕ꯫ ꯁꯦ, ꯁꯤ ꯑꯣꯏꯗꯤ ꯀꯌꯥꯝ ꯅꯨꯡꯉꯥꯏꯔꯦꯁꯦ꯫ ꯋꯥꯈꯜꯒꯁꯦ ꯅꯨꯡꯉꯥꯏꯔꯦꯗꯅꯁꯦ, ꯍꯔꯥꯎ ꯍꯔꯥꯎ ꯂꯩꯃꯤꯟꯅꯔꯗꯤ꯫ ꯊꯕꯛꯀ ꯆꯠꯄꯗꯅꯦ, ꯃꯥꯡꯒꯣꯟꯒ ꯑꯣꯏꯗꯧ ꯃꯥꯜꯂꯤꯍꯦ ꯊꯕ꯫ ꯑꯁ, ꯇꯥꯃꯣ, ꯌꯥꯔꯦꯕ꯫ ꯍꯧꯈ꯭ꯔꯕꯗꯤ ꯍꯧꯈ꯭ꯔꯦꯗꯅ꯫ ꯑꯃꯨꯛ ꯅꯧꯍꯧꯅꯅ ꯄꯨꯊꯣꯛꯅꯔꯔꯣꯏꯁꯦꯕ꯫ ꯇꯥꯃꯣ, ꯍꯣꯔꯦꯟ ꯍꯜꯂꯛꯄꯗ ꯁꯝꯗꯣ ꯀꯛꯄꯤꯔꯛꯄ ꯌꯥꯒꯗ꯭ꯔꯥ? ꯁꯝꯗꯣ ꯌꯥꯝꯅ ꯁꯥꯡꯉꯦ꯫ ꯉꯁꯤꯁꯦ ꯅꯨꯃꯤꯠꯁꯨ ꯌꯥꯝꯅ ꯐꯩ꯫ ꯅꯤꯡꯊꯧꯀꯥꯕꯁꯨ ꯑꯣꯏꯕꯁꯤꯗ꯫ ꯑꯗꯣ ꯀꯔꯤ? ꯁꯝ ꯁꯥꯡꯉꯦꯕ? ꯑꯗꯣ ꯀꯩꯗꯧꯔꯕ? ꯍꯥꯏꯌꯨ, ꯍꯥꯏꯌꯨ꯫ ꯑꯗꯣ ꯀꯩꯗꯧꯔꯒꯦꯕ? ꯇꯥꯃꯣ, ꯁꯝꯗꯣ ꯁꯥꯡꯉꯦ, ꯑꯗꯨꯗ ꯁꯨꯝ ꯀꯛꯑꯣꯅ ꯍꯥꯏꯒꯦ ꯇꯧꯕꯅꯦ꯫ ꯇꯥꯃꯣꯅ ꯌꯥꯝꯅ ꯁꯥꯎꯒꯗꯕ ꯑꯣꯏꯔꯗꯤ ꯍꯥꯏꯔꯔꯣꯏꯒꯦ꯫ ꯇꯥꯃꯣ, ꯁꯝꯗꯣ ꯑꯗꯨꯝ ꯁꯥꯡꯍꯜꯂꯁꯦ꯫ ꯍꯩ, ꯑꯩꯁꯦ ꯀꯅꯥꯅꯣ, ꯍꯥ? ꯑꯩꯁꯦ ꯀꯅꯥꯅꯣꯕ? ꯇꯥꯃꯣ, ꯊꯕꯥ, ꯑꯩꯁꯦ ꯅꯪꯒꯤꯅꯤꯅꯦ, ꯅꯪꯒꯤ꯫ ꯅꯪꯅ ꯁꯤ ꯅꯨꯡꯉꯥꯏꯇꯦ, ꯁꯤ ꯇꯧꯁꯤ ꯈꯣꯠꯁꯤꯅ ꯍꯥꯏꯕꯗ ꯑꯩꯅ ꯀꯩꯗꯧꯕ ꯌꯥꯔꯣꯏꯗꯣꯏꯅꯣ? ꯅꯠꯇꯦ, ꯅꯪꯅ ꯑꯗꯨꯛ ꯌꯥꯝꯅ ꯀꯣꯏꯅ ꯍꯪꯒꯣꯏꯅ ꯉꯥꯡꯉꯤꯗꯣ ꯀꯩꯒꯤꯅꯣꯕ? ꯇꯥꯃꯣ, ꯁꯝ ꯁꯥꯡꯉꯦ, ꯅꯨꯡꯉꯥꯏꯇꯦ, ꯀꯛꯊꯠꯂꯨ ꯍꯥꯏꯔꯒ ꯂꯣꯏꯔꯦ꯫ ꯑꯩꯅ ꯃꯗꯨꯗꯩꯗꯨꯗ ꯌꯥꯔꯣꯏ ꯍꯥꯏꯗꯧꯁꯨ ꯅꯠꯇꯦ꯫ ꯑꯗꯣ ꯅꯪꯅ ꯌꯥꯝꯅ ꯀꯤꯅ ꯍꯥꯏꯔꯤꯗꯣ ꯀꯩꯒꯤꯅꯣꯕ? ꯁꯝꯁꯦ ꯍꯣꯔꯦꯟ ꯇꯣꯛ ꯂꯥꯎꯅ ꯀꯛꯊꯣꯛꯑꯒ ꯂꯣꯏꯔꯦ ꯀꯩꯅꯣ꯫ ꯑꯁ, ꯇꯥꯃꯣ, ꯑꯩꯗꯤ ꯃꯤꯍꯨꯟꯒꯥꯁꯦ ꯑꯥ ꯌꯧꯔꯦ ꯍꯥꯏꯕ꯫ ꯀꯔꯤ ꯈꯣꯟꯗꯥ ꯂꯛꯇꯥꯅꯣ ꯈꯪꯗꯦꯃꯤ꯫ ꯇꯥꯃꯣ, ꯑꯩꯗꯤꯅꯦ, ꯅꯨꯄꯥꯅ ꯁꯝꯅꯥ ꯁꯥꯡꯕꯁꯦ ꯌꯥꯝꯅ ꯍꯩꯅꯗꯦꯕ꯫ ꯑꯗꯨꯗ ꯁꯨꯝ ꯑꯩꯒꯤ ꯅꯨꯡꯉꯥꯏꯇꯕ, ꯑꯩꯅ ꯄꯥꯝꯖꯗꯕꯗꯣ ꯇꯥꯃꯣꯗ ꯑꯣꯏꯍꯟꯅꯤꯡꯗꯕ, ꯑꯗꯨꯒꯤ ꯁꯨꯝ ꯍꯥꯏꯕꯅꯦ ꯇꯥꯃꯣ꯫ ꯇꯥꯃꯣ, ꯁꯣꯏꯗꯅꯒꯤ ꯍꯣꯔꯦꯟ ꯀꯛꯄꯤꯔꯧꯀꯣ꯫ ꯍꯣꯔꯦꯟ ꯀꯣꯛ ꯀꯛꯊꯣꯛꯑꯒ ꯂꯣꯏꯔꯦ ꯀꯩꯅꯣ, ꯑꯗꯨꯕꯨ ꯋꯥ ꯑꯣꯏꯅ ꯇꯧꯔꯗꯅ꯫ ꯑꯗꯣ, ꯊꯕꯥ, ꯅꯪꯅ ꯄꯥꯝꯗꯕ ꯊꯕꯛꯁꯨ ꯑꯩꯅ ꯀꯩꯗꯧꯅꯨꯡꯗꯁꯨ ꯇꯧꯔꯣꯏ꯫ ꯑꯗꯣ ꯑꯩꯅ ꯄꯥꯝꯗꯕ ꯊꯕꯛꯁꯨ ꯅꯪ ꯀꯩꯗꯧꯅꯨꯡꯗ ꯇꯧꯒꯦ ꯈꯟꯒꯅꯨꯀꯣ꯫ ꯇꯥꯃꯣ, ꯇꯥꯃꯣꯅ ꯄꯥꯝꯗꯕ, ꯅꯨꯡꯉꯥꯏꯔꯣꯏꯗꯕ ꯊꯕꯛꯇꯤ ꯑꯩ ꯀꯩꯗꯧꯅꯨꯡꯗꯁꯨ ꯇꯧꯔꯣꯏꯌꯦ, ꯇꯥꯃꯣ꯫ ꯈꯪꯉꯤꯗ ꯑꯩꯁꯨ ꯅꯪꯒꯤ ꯄꯨꯛꯆꯦꯜ ꯃꯌꯦꯛ ꯁꯦꯡꯅ ꯈꯪꯉꯦ, ꯊꯕꯥ ꯑꯩ꯫ ꯑꯗꯣ ꯑꯩꯗꯤ ꯅꯪꯅ ꯍꯥꯏꯕ ꯂꯣꯏꯅ ꯏꯜꯂꯗꯕꯅꯦ꯫ ꯅꯪꯅ ꯇꯧ ꯍꯥꯏꯕ ꯊꯕꯛꯈꯩꯅꯦ ꯑꯩ ꯂꯣꯏꯅ ꯇꯧꯔꯗꯕꯅꯦ, ꯊꯕꯥ꯫ ꯑꯁ, ꯇꯥꯃꯣ, ꯅꯨꯄꯤꯅ ꯍꯥꯏꯕ ꯏꯟꯕ ꯅꯨꯄꯥꯁꯦ ꯑꯗꯥ ꯃꯣꯔꯥꯅꯦ ꯍꯥꯏꯅꯩꯗꯨꯗꯤ꯫ ꯅꯨꯄꯤꯅ ꯍꯥꯏꯕ ꯂꯣꯏꯅ ꯏꯟꯕꯗꯤ ꯐꯠꯇꯦꯗ꯫ ꯃꯤꯅ ꯑꯗꯥ ꯃꯣꯔꯥꯅꯤ, ꯑꯗꯥ ꯃꯣꯔꯥꯅꯤ ꯍꯥꯏꯖꯖꯅꯤꯀꯣ꯫ ꯅꯨꯄꯤꯅ ꯍꯥꯏꯕ ꯏꯟꯕ ꯅꯨꯄꯥꯁꯦ ꯑꯗꯥ ꯃꯣꯔꯥꯅꯦ ꯍꯥꯏ ꯇꯥꯔꯒꯗꯤ, ꯊꯕꯥ, ꯅꯨꯄꯥꯅ ꯍꯥꯏꯕ ꯏꯟꯕ ꯅꯨꯄꯤꯗꯤ ꯀꯩ ꯇꯥꯔꯦ ꯑꯗꯨꯗꯤ? ꯑꯗꯤ ꯃꯣꯔꯤ ꯇꯥꯔꯦꯅꯦ꯫ ꯑꯩꯗꯤ ꯌꯥꯝ ꯅꯣꯛꯅꯤꯡꯉꯦ, ꯀꯃꯥꯏꯅ ꯇꯧꯅꯤ? ꯇꯥꯃꯣ, ꯇꯥꯃꯣꯅ ꯍꯦꯛ ꯍꯥꯏꯕꯁꯤꯃ꯫ ꯅꯣꯛꯇꯅꯒꯁꯨ ꯇꯧꯔꯤꯅꯦ ꯃꯁꯤ ꯅꯨꯄꯤꯁꯦ꯫ ꯑꯁꯦꯡꯕꯅꯤꯅꯦ ꯑꯩꯅ ꯍꯥꯏꯔꯤꯁꯦ, ꯊꯕꯥ꯫ ꯑꯗꯥ ꯃꯣꯔꯥꯁꯨ ꯑꯣꯏꯖꯒꯦ, ꯑꯗꯤ ꯃꯣꯔꯤꯁꯨ ꯑꯣꯏꯕꯤꯌꯨ, ꯑꯩꯗꯤ ꯁꯤꯗ ꯂꯩꯔꯦꯀꯣ, ꯊꯕꯥ꯫ ꯇꯥꯃꯣ, ꯑꯗꯨꯗꯤ ꯇꯥꯃꯣꯁꯨ ꯑꯗꯥ ꯃꯣꯔꯥ ꯑꯣꯏꯕꯤꯔꯣ, ꯑꯩꯁꯨ ꯑꯗꯤ ꯃꯣꯔꯤ ꯑꯣꯏꯖꯔꯒꯦ꯫ ꯌꯥꯔꯕꯣ ꯇꯥꯃꯣ? ꯇꯥꯃꯣ, ꯌꯥꯝ ꯅꯣꯛꯅꯤꯡꯉꯦ ꯍꯥꯏꯕ ꯑꯩꯗꯤ꯫ ꯑꯩꯒꯤ ꯗꯥꯎꯁꯤꯗꯤꯅꯦꯀꯣ, ꯌꯥꯍꯧꯔꯛꯄꯒꯅꯦ ꯇꯜꯂꯦꯗ꯫ ꯊꯕꯛ ꯀꯥꯗꯧꯒ ꯇꯜꯂꯦꯗ ꯑꯩꯗꯤ꯫ ꯑꯣꯐꯤꯁꯥꯔꯗꯨꯒꯤ ꯁꯥꯏꯟ ꯂꯧꯕꯗꯨ ꯅꯪꯅꯅꯕꯅꯦꯅ ꯍꯣꯕꯦ ꯍꯣꯕꯦ ꯆꯠꯄꯅꯦ꯫ ꯅꯪꯗ꯭ꯔꯦ꯫ ꯐꯔꯦ, ꯃꯊꯪ ꯊꯣꯛꯂꯛꯄꯗ ꯂꯧꯕ ꯍꯥꯏꯕꯗꯨꯅꯤ꯫ ꯆꯥꯛꯀꯥꯗꯨꯕꯨ ꯂꯣꯏꯈ꯭ꯔꯕ ꯈꯪꯗꯦꯅꯦ ꯇꯧꯔꯤꯁꯦ꯫ ꯃꯋꯥ ꯃꯄꯥꯎ ꯑꯃꯠꯇ ꯇꯥꯗꯦꯅꯦ ꯃꯣꯏ ꯑꯅꯤ ꯂꯩꯍꯧꯕꯕꯨ꯫ ꯀꯔꯤ ꯃꯅꯝꯅꯣꯅꯦ ꯑꯩꯅ ꯅꯝꯃꯤꯁꯤꯕꯣ? ꯀꯥꯊꯤꯅꯤꯅꯦ ꯅꯝꯃꯤꯁꯦ꯫ ꯀꯗꯥꯏꯗ ꯃꯩ ꯆꯥꯛꯄ ꯌꯥꯎꯔꯖꯥꯠꯅꯣꯅꯦ? ꯍꯩꯁ, ꯀꯗꯥꯏꯗꯅꯣꯃ ꯃꯩ ꯆꯥꯛꯄ ꯃꯥꯜꯂꯤꯗ꯫ ꯃꯅꯝꯁꯦ ꯌꯥꯗꯦꯕꯁꯦ꯫